282001꯫ ꯉꯁꯤꯒꯤ ꯄꯨꯛꯅꯤꯡꯒꯤ ꯋꯥꯔꯣꯜꯒꯤ ꯐꯥꯔꯁ ꯀꯣꯂꯔ ꯀꯅꯥꯅ ꯑꯣꯏꯕꯒꯦ ꯍꯥꯏꯕꯗꯨ ꯌꯦꯡꯃꯤꯟꯅꯁꯤ꯫ ꯑꯗꯨꯒ ꯑꯩꯈꯣꯏꯒꯤ ꯅꯝꯕꯔ ꯍꯥꯡꯗꯣꯛꯆꯗꯨꯅ ꯂꯩꯖꯔꯦ꯫ ꯅꯝꯕꯔꯁꯤꯗ ꯀꯣꯜ ꯇꯧꯕꯤꯗꯨꯅ ꯑꯗꯣꯝ ꯑꯗꯣꯝꯅ ꯑꯗꯣꯝꯒꯤ ꯄꯨꯛꯅꯤꯡꯗ ꯐꯥꯎꯕꯤꯔꯛꯄ ꯋꯥꯈꯜꯂꯣꯟꯁꯤꯡ, ꯃꯌꯥꯝꯗ ꯁꯤꯌꯔ ꯇꯧꯕꯤꯅꯤꯡꯕꯁꯤꯡ ꯁꯤꯌꯔ ꯇꯧꯕꯤꯌꯨ꯫ ꯂꯣꯏꯅꯅ ꯉꯁꯤꯒꯤ YouTube live streaming, GTPL cable network, ꯂꯣꯏꯅꯅ ꯈꯨꯠꯁꯦꯝ radio app, Diamond TV Facebook, Diamond TV YouTube page ꯄꯨꯝꯅꯃꯛꯇ ꯂꯩꯕꯤꯔꯤꯕꯁꯤꯡ ꯏꯀꯥꯏ ꯈꯨꯝꯅꯖꯕ ꯎꯠꯆꯔꯤ, ꯍꯟꯅ ꯍꯟꯅ ꯇꯔꯥꯝꯅ ꯑꯣꯛꯆꯔꯤ꯫ ꯇꯔꯨꯅꯤ ꯈꯣꯟꯖꯦꯡꯕꯝ ꯊꯥꯒꯠꯆꯔꯤ, ꯕꯤꯂꯥꯡꯕꯝ ꯄ꯭ꯔꯥꯅꯦꯁꯣꯔꯤ ꯈꯨꯟꯗ꯭ꯔꯥꯛꯄꯝ ꯇꯔꯥꯝꯅ ꯑꯣꯛꯆꯔꯤ꯫ ꯄꯨꯝꯅꯃꯛ ꯉꯁꯤꯒꯤ ꯐꯥꯔꯁ ꯏꯍꯥꯟ ꯍꯥꯟꯅ ꯆꯪꯕꯤꯔꯛꯄꯁꯤꯡ, ꯂꯥꯡꯂꯦꯟ ꯇꯣꯅꯁꯦꯝ, ꯁꯤꯡꯉꯝ ꯇꯃꯥ ꯊꯥꯒꯠꯆꯔꯤ ꯄꯨꯝꯅꯃꯛ꯫ ꯑꯍꯥꯟꯕꯃꯛꯇꯗ ꯉꯔꯥꯡꯒꯤ ꯏꯄꯥꯎ ꯅꯨꯃꯤꯠꯀ ꯃꯔꯤ ꯂꯩꯅꯅ ꯃꯌꯥꯝꯅ ꯄꯤꯕꯤꯔꯛꯈꯤꯕ ꯋꯤꯁ ꯍꯟꯅ ꯍꯟꯅ ꯊꯥꯒꯠꯆꯔꯤ꯫ ꯑꯗꯨꯒ ꯄꯨꯝꯅꯃꯛꯄꯨ ꯌꯥꯏꯐꯕ ꯑꯐꯕ ꯄꯤꯕꯤꯔꯛꯄꯗꯨꯒꯤꯗꯃꯛ ꯃꯌꯥꯝ ꯄꯨꯝꯅꯃꯛꯁꯨ ꯑꯐꯕ ꯌꯥꯏꯐꯕ ꯑꯣꯏꯃꯤꯟꯅꯔꯁꯤ꯫ ꯄꯨꯝꯅꯃꯛ ꯑꯇꯝꯅꯅ ꯑꯃꯠꯇꯗ ꯂꯣꯏꯅꯃꯛ ꯋꯤꯁ thank you ꯍꯥꯏꯕ ꯉꯝꯖꯗ꯭ꯔꯒꯁꯨ ꯁꯝꯖꯤꯟꯖꯔꯒ ꯄꯨꯝꯅꯃꯛꯄꯨ ꯏꯀꯥꯏ ꯈꯨꯝꯅꯖꯕ ꯎꯠꯆꯔꯤ꯫ ꯍꯟꯅ ꯍꯟꯅ ꯉꯁꯤꯒꯤ ꯐꯥꯔꯁ ꯀꯣꯂꯔꯒꯤ ꯈꯨꯗꯣꯡꯆꯥꯕꯗꯨ ꯄꯤꯖꯔꯀꯥꯟꯗ ꯀꯅꯥꯅ ꯀꯔꯤ ꯍꯥꯏꯔꯦ ꯍꯥꯏꯕꯗꯨ ꯈꯪꯃꯤꯟꯅꯁꯤ꯫ ꯑꯗꯨꯒ RTI activist Joykumar police ꯔꯤꯃꯥꯟ ꯂꯧꯈ꯭ꯔꯦ, ꯃꯍꯥꯛꯄꯨ ꯈꯨꯗꯛꯇ ꯊꯥꯗꯣꯛꯀꯗꯕꯅꯤ ꯍꯥꯏꯅ CACHRꯅ ꯋꯥꯐꯝ ꯑꯁꯤ ꯐꯣꯡꯗꯣꯛꯈ꯭ꯔꯦ꯫ ꯊꯥ ꯑꯁꯤꯒꯤ 24ꯗ BJPꯒꯤ ꯑꯦꯛꯁ ꯁꯔꯚꯤꯁꯃꯦꯟ ꯁꯦꯜꯒꯤ ꯀꯟꯚꯦꯅꯔ ꯂꯥꯏꯁ꯭ꯔꯝ ꯔꯥꯃꯦꯁꯣꯔ, ꯆꯍꯤ 58, ꯑꯄꯣꯛꯄ L ꯅꯤꯃꯥꯏ, ꯊꯧꯕꯥꯜ ꯈꯦꯇ꯭ꯔꯤ ꯂꯩꯀꯥꯏ ꯂꯩꯕꯕꯨ ꯅꯣꯡꯃꯩꯅ ꯀꯥꯞꯂꯝꯕꯒꯤ ꯁꯤꯈꯤꯕ ꯊꯧꯗꯣꯛꯀꯤ ꯃꯇꯥꯡꯗ ꯄꯨꯂꯤꯁꯅ ꯂꯧꯈꯠꯂꯛꯄ ꯀꯦꯁ ꯑꯃꯒ ꯃꯔꯤ ꯂꯩꯅꯅ ꯅꯨꯃꯤꯗꯥꯡ ꯄꯨꯡ 8 ꯈꯔ ꯍꯦꯜꯂꯛꯄ ꯑꯗꯨꯋꯥꯏꯗ ꯊꯧꯕꯥꯜꯒꯤ SDPOꯅ ꯂꯨꯆꯤꯡꯕ ꯇꯤꯝ ꯑꯃꯅ ꯋꯥꯡꯈꯩ ꯍꯤꯖꯝ ꯂꯩꯀꯥꯏꯗ ꯂꯩꯕ ꯃꯌꯨꯝꯗꯒꯤ ꯐꯥꯖꯤꯟꯈꯤꯕ ꯑꯦꯗꯚꯣꯀꯦꯠ ꯑꯃꯁꯨ ꯑꯣꯏꯔꯤꯕ RTI activist Wahengbam Joykumar, 52 ꯆꯍꯤ, ꯑꯄꯣꯛꯄ ꯂꯩꯈꯤꯗ꯭ꯔꯕ W ꯕꯤꯔꯃꯨ, ꯄꯨꯂꯤꯁꯅ ꯐꯥꯈꯤꯕ ꯑꯗꯨ ꯃꯔꯤ ꯂꯩꯅꯅ ꯃꯦꯖꯤꯁꯇ꯭ꯔꯦꯠꯀꯤ ꯃꯥꯡꯗ ꯄꯨꯊꯣꯛꯂꯕ ꯃꯇꯨꯡꯗ ꯃꯊꯪ ꯊꯥꯒꯤ 2 ꯐꯥꯎꯕ ꯅꯨꯃꯤꯠ 5ꯅꯤꯒꯤ ꯀꯁꯇꯗꯤ ꯔꯤꯃꯥꯟ ꯂꯧꯈ꯭ꯔꯦ ꯍꯥꯏꯔꯤ꯫ Civil Society Coalition on Human Rights in Manipur and United Nationsꯀꯤ ꯀꯟꯚꯦꯅꯔ ꯐꯨꯂꯦꯟꯗ꯭ꯔꯣ ꯀꯣꯟꯁꯝ ꯑꯃꯗꯤ ꯀꯣ-ꯀꯟꯚꯦꯅꯔ ꯖꯩ ꯆꯤꯡꯈꯥꯝꯅ ꯄꯨꯟꯅ ꯈꯨꯠꯌꯦꯛ ꯄꯤꯗꯨꯅ ꯑꯊꯨꯕ ꯃꯇꯝꯗ ꯊꯥꯗꯣꯔꯛꯀꯗꯕꯅꯤ ꯍꯥꯏꯕꯁꯨ ꯍꯥꯏꯔꯤ꯫ ꯑꯦꯅꯤꯋꯦ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯇꯣꯝꯕꯤꯅꯤ, ꯁꯥꯔ꯫ ꯇꯔꯥꯝꯅ ꯑꯣꯛꯆꯔꯤ, ꯇꯣꯝꯕꯤ꯫ ꯁꯥꯔ, ꯉꯔꯥꯡꯒꯤ ꯁꯥꯔ ꯍꯣꯏꯒꯤ ꯂꯤꯂꯥꯗꯨꯒꯤ ꯃꯃꯤꯡꯗꯨ ꯑꯝꯇ ꯈꯪꯖꯒꯦ ꯇꯧꯕꯅꯤ, ꯁꯥꯔ꯫ ꯂꯥꯛꯂꯔꯣꯏ ꯑꯃꯨꯛ ꯌꯦꯅꯤꯡꯊꯥ ꯍꯥꯏꯕ, ꯇꯣꯝꯕꯤ꯫ ꯌꯥꯝ ꯐꯖꯩꯅ ꯍꯥꯏꯕ, ꯏꯆꯥꯅꯤꯄꯥ ꯌꯦꯡꯕ ꯆꯠꯄ꯫ ꯑꯗꯨ ꯏꯆꯥꯅꯤꯄꯥꯅ ꯃꯃꯤꯡꯗꯨ ꯈꯪꯗ꯭ꯔꯦ, ꯏꯃꯥ ꯑꯝꯇ ꯍꯪꯉꯨ ꯐꯣꯟ ꯇꯧꯔꯒꯅ ꯍꯥꯏꯕ꯫ ꯂꯥꯛꯂꯔꯣꯏ ꯑꯃꯨꯛ ꯍꯟꯅ ꯌꯦꯅꯤꯡꯊꯥ ꯍꯥꯏꯕ꯫ ꯍꯣꯏ, ꯍꯣꯏ, ꯂꯥꯛꯂꯔꯣꯏ ꯑꯃꯨꯛ ꯌꯦꯅꯤꯡꯊꯥ꯫ ꯑꯣ꯫ ꯍꯣꯏ, ꯍꯣꯏ, ꯁꯥꯔ, ꯑꯗꯨ ꯊꯝꯖꯔꯒꯦ, ꯁꯤ ꯈꯤꯇꯪ ꯈꯪꯖꯅꯤꯡꯅ ꯍꯪꯖꯕꯅꯦ꯫ Thank you, thank you, ꯇꯣꯝꯕꯤ꯫ ꯉꯔꯥꯡ ꯂꯤꯂꯥꯁꯦ ꯌꯥꯝꯅ ꯅꯨꯡꯉꯥꯏꯒꯗꯧꯅꯤ꯫ ꯉꯔꯥꯡꯁꯦ ꯑꯩꯈꯣꯏꯅ ꯖꯦꯅꯦꯔꯦꯇꯔ ꯈꯤꯟꯐꯝꯁꯦ ꯁꯣꯏꯈꯤꯗꯅꯕ, ꯊꯕꯛꯁꯦ ꯈꯤꯇꯪ ꯆꯤꯟꯕꯒ, ꯑꯩꯈꯣꯏꯒꯤ ꯌꯨꯝ ꯑꯅꯤ ꯀꯥꯔꯛ ꯍꯥꯏꯇꯥꯔꯦ, ꯑꯩꯈꯣꯏꯒꯤ ꯁꯥꯎꯟꯗꯣ ꯄꯛ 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 ꯇꯧꯕꯗꯨꯅ ꯉꯁꯥꯏꯒꯤ ꯖꯦꯅꯦꯔꯦꯇꯔ ꯃꯈꯣꯟꯗꯨꯅ ꯑꯉꯛꯄ ꯑꯣꯏꯈ꯭ꯔꯦ꯫ ꯑꯗꯣ ꯈꯤꯇꯪ ꯂꯥꯞꯅ ꯈꯤꯜꯂꯝꯃꯒꯗꯤ ꯑꯃꯨꯛ ꯍꯦꯟꯅ ꯅꯨꯡꯉꯥꯏꯕ ꯌꯥꯕꯅꯤ꯫ ꯑꯗꯣ ꯑꯦꯅꯤꯋꯦ, ꯍꯧꯈ꯭ꯔꯦ ꯄꯨꯝꯅꯃꯛ꯫ Thank you so much ꯍꯥꯏꯕꯤꯔꯛꯄꯁꯤꯒꯤꯗꯃꯛꯇ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯃꯌꯥꯝꯅ ꯐꯣꯡꯗꯣꯛꯄꯤꯔꯣ ꯑꯗꯣꯝ ꯑꯗꯣꯝꯒꯤ ꯄꯨꯛꯅꯤꯡꯒꯤ ꯋꯥꯔꯣꯜꯗ꯫ ꯉꯁꯤꯒꯤ ꯄꯨꯛꯅꯤꯡꯒꯤ ꯋꯥꯔꯣꯜꯒꯤ ꯁꯤꯖꯤꯟꯅꯖꯔꯤꯕ ꯅꯝꯕꯔ ꯍꯥꯡꯗꯣꯛꯆꯔꯦ ꯄꯨꯝꯅꯃꯛ꯫ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ, ꯂꯦꯡꯁꯤꯟꯕꯤꯔꯛꯂꯤꯕ ꯑꯃꯗꯤ ꯐꯦꯁꯕꯨꯛ ꯄꯦꯖꯇ ꯂꯥꯛꯄꯤꯔꯤꯕꯁꯤꯡꯕꯨꯁꯨ ꯍꯟꯅ ꯍꯟꯅ ꯏꯀꯥꯏ ꯈꯨꯝꯅꯖꯔꯤ, ꯍꯟꯅ ꯍꯟꯅ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ꯫ ꯁꯥꯔ, ꯀꯩꯅꯣ, ꯄꯨꯛꯅꯤꯡ ꯋꯥꯔꯣꯜ ꯅꯠꯇ꯭ꯔꯣ ꯁꯤꯕꯣ? ꯍꯣꯏ, ꯍꯣꯏ, ꯃꯤꯡꯒ ꯂꯩꯐꯝꯒ ꯍꯥꯏꯕꯤꯁꯤ꯫ ꯀꯩꯅꯣ, ꯈꯨꯟꯗ꯭ꯔꯥꯛꯄꯝꯗꯒꯤ ꯇꯣꯝꯕꯤ꯫ ꯇꯔꯥꯝꯅ ꯑꯣꯛꯆꯔꯤ, ꯍꯥꯏꯕꯤꯁꯤ꯫ ꯁꯥꯔ, ꯀꯩꯅꯣ, ꯍꯌꯦꯡꯁꯦ ꯑꯩꯈꯣꯏ ꯑꯅꯤ ꯂꯥꯛꯆꯒꯦ ꯇꯧꯕꯅꯦ, ꯁꯥꯔ ꯂꯩꯒꯗ꯭ꯔꯣ, ꯀꯃꯥꯏꯅ ꯇꯧꯕꯅꯣ? ꯍꯌꯦꯡꯁꯦ ꯑꯗꯨꯝ ꯑꯌꯨꯛꯇꯤ ꯉꯥꯏꯍꯥꯛꯇꯪ ꯑꯗꯨꯝ ꯂꯩꯖꯅꯤ, ꯑꯗꯣ ꯑꯌꯨꯛꯀꯤ ꯃꯇꯨꯡꯗꯩꯗꯤ ꯑꯩꯗꯤ ꯂꯤꯂꯥ ꯇꯝꯕ ꯑꯃꯨꯛ ꯆꯠꯆꯒꯗꯧꯕ꯫ ꯂꯤꯂꯥꯁꯦ ꯍꯥꯡꯆꯤꯠ ꯐꯣꯡꯒꯗꯕ ꯂꯤꯂꯥ ꯑꯃ ꯌꯥꯝ ꯀꯟꯅ ꯇꯝꯃꯤ ꯍꯧꯖꯤꯛꯁꯦ꯫ ꯉꯁꯤꯁꯨ ꯑꯃꯨꯛ ꯆꯠꯆꯗꯧꯔꯤꯕꯅꯤ꯫ ꯑꯣ꯫ ꯑꯗꯣ ꯑꯩꯈꯣꯏ ꯑꯅꯤ ꯍꯌꯦꯡ꯫ ꯑꯗꯨꯗꯤ ꯁꯥꯔ ꯄꯨꯡ ꯀꯌꯥꯐꯥꯎ ꯂꯩꯗꯣꯏꯕ? ꯑꯌꯨꯛꯀꯤ ꯑꯗꯨꯝ ꯄꯨꯡ ꯀꯩꯅꯣꯐꯥꯎꯗꯤ ꯑꯗꯨꯝ ꯂꯩꯔꯅꯤ꯫ ꯄꯨꯡ 11 ꯁ꯭ꯋꯥꯏꯐꯥꯎꯗꯤ ꯑꯗꯨꯝ ꯂꯩꯔꯅꯤ꯫ ꯑꯩꯈꯣꯏ ꯁꯤꯗꯒꯤ, ꯌꯨꯝꯗꯒꯤ ꯑꯌꯨꯛ 7:30, 8 ꯑꯗꯥꯏ ꯊꯣꯛꯂꯛꯄꯗ ꯑꯗꯥꯏꯗ꯫ ꯅꯪꯅꯤꯗ ꯑꯗꯨꯝ, ꯌꯥꯝ ꯀꯨꯏꯔꯣꯏ ꯄꯨꯡ꯫ ꯅꯪꯕꯁꯨ ꯌꯥꯏꯗ꯫ ꯅꯪꯅꯤ, ꯅꯪꯅꯤ, ꯅꯪꯅꯤ꯫ ꯑꯩꯈꯣꯏ ꯆꯥꯛ ꯉꯟꯇꯥꯅ ꯑꯗꯨꯝ ꯊꯣꯡꯗꯣꯛꯑ ꯆꯥꯊꯣꯛꯑꯒ꯫ ꯍꯣꯏ, ꯁꯥꯔ, ꯑꯗꯨ ꯍꯥꯏꯖꯒꯦ, ꯑꯗꯨꯝ ꯁꯥꯔ ꯂꯩꯒꯗ꯭ꯔꯥ ꯂꯩꯔꯣꯏꯗ꯭ꯔꯥꯅ ꯁꯥꯔ, ꯑꯗꯨꯗꯤ ꯉꯔꯥꯡꯁꯦ ꯁꯥꯔꯁꯦ ꯑꯗꯨꯝ ꯑꯩꯁꯦ ꯀꯩꯅꯣ ꯐꯣꯟ ꯇꯧꯖꯕꯅꯦ, ꯁꯨꯡꯐꯪ ꯐꯪꯗ꯭ꯔꯕ ꯑꯩꯁꯦ ꯉꯔꯥꯡꯁꯦ꯫ ꯍꯣꯏ, ꯍꯣꯏ, ꯍꯣꯏ꯫ ꯁꯥꯔꯒꯤ ꯕꯥꯔꯗꯦꯁꯨ ꯇꯥꯏ ꯑꯗꯨꯗ꯫ ꯍꯣꯏ, ꯍꯣꯏ, thank you, thank you, thank you. ꯌꯥꯝ ꯁꯥꯔ, ꯅꯨꯡꯉꯥꯏꯖꯩ꯫ ꯊꯝꯖꯔꯒꯦ ꯁꯥꯔ, ꯑꯗꯣ ꯍꯌꯦꯡ ꯑꯗꯨꯝ ꯑꯩꯈꯣꯏ ꯂꯥꯛꯆꯔꯒꯦ꯫ ꯐꯅꯤ, ꯐꯅꯤ, ꯐꯅꯤ꯫ ꯊꯥꯒꯠꯆꯔꯤ꯫ ꯍꯣꯏ, ꯁꯥꯔ꯫ ꯌꯥꯝ ꯅꯨꯡꯉꯥꯏꯖꯩ ꯃꯌꯥꯝ ꯄꯨꯝꯅꯃꯛ, ꯏꯔꯩꯆꯥ ꯂꯝꯗꯝꯁꯤꯒꯤ ꯃꯌꯥꯝ ꯄꯨꯝꯅꯃꯛ, ꯃꯔꯨꯞ ꯃꯄꯥꯡ, ꯏꯆꯦ ꯏꯆꯜꯁꯤꯡ꯫ ꯑꯗꯨꯒ ꯊꯣꯏꯗꯣꯛꯄ ꯕꯥꯔꯗꯦ ꯇꯧꯏ ꯈꯣꯠꯂꯤ ꯑꯗꯨ ꯇꯧꯏꯅ ꯀꯩꯁꯨ ꯁꯦꯂꯦꯕ꯭ꯔꯦꯠ ꯇꯧꯖꯕ ꯅꯠꯆꯗꯦ꯫ ꯅꯨꯡꯁꯤꯖꯔꯕ ꯁꯨꯝ ꯑꯩꯒꯤ ꯑꯦꯗꯃꯤꯟꯁꯤꯡ, ꯗꯣꯅꯔꯁꯀꯤ ꯂꯩꯔꯤꯕ ꯑꯩꯒꯤ ꯏꯆꯥ ꯏꯅꯥꯎ ꯍꯥꯏꯇꯥꯔꯦ, ꯄꯩꯁꯥꯁꯨ ꯄꯥꯏꯖꯈꯤꯗ꯭ꯔꯕ, ꯀꯣꯏꯆꯦꯟ ꯆꯦꯟꯖꯕ ꯃꯣꯏ ꯃꯉꯥ ꯇꯔꯨꯛ ꯆꯦꯜꯂꯒ ꯂꯥꯛꯑꯦ꯫ ꯀꯦꯛꯀ ꯃꯆꯥ ꯑꯃꯒ ꯁꯨꯝ ꯂꯩꯔꯒ ꯂꯥꯛꯆꯕꯗꯣ, ꯏꯆꯥꯁꯤꯡ, ꯏꯅꯥꯎꯁꯤꯡ ꯍꯥꯏꯇꯥꯔꯦ, ꯃꯌꯥꯝꯅ꯫ ꯑꯗꯨꯒ thank you, thank you so much ꯄꯨꯝꯅꯃꯛ ꯌꯥꯏꯐꯕ ꯑꯐꯕ ꯑꯣꯏꯔꯁꯅꯨ꯫ ꯑꯗꯨꯒ ꯉꯁꯤꯒꯤ ꯃꯊꯪꯒꯤ ꯀꯣꯂꯔꯗ ꯈꯨꯗꯣꯡꯆꯥꯕ ꯄꯤꯖꯔꯀꯥꯟꯗ, ꯂꯨꯄꯥ ꯀ꯭ꯔꯣꯔ 7 ꯂꯣꯝꯒꯤ ꯕ꯭ꯔꯥꯎꯟ ꯁꯨꯒꯔ ꯐꯥꯔꯦ ꯍꯥꯏꯔꯤ꯫ ꯇꯦꯡꯅꯧꯄꯜ ꯕꯇꯥꯂꯤꯌꯟ ꯑꯁꯥꯝ ꯔꯥꯏꯐꯜꯁꯅ ꯉꯔꯥꯡ ꯈꯨꯗꯦꯡꯊꯥꯕꯤ ꯈꯨꯜꯗꯒꯤ ꯃꯥꯂꯦꯝꯒꯤ ꯀꯩꯊꯦꯜꯗ ꯂꯨꯄꯥ ꯀ꯭ꯔꯣꯔ 1.5 ꯔꯣꯝ ꯑꯣꯏꯒꯗꯕ ꯇꯣꯉꯥꯟ ꯇꯣꯉꯥꯟꯕ ꯃꯌꯣꯝ 12 ꯊꯣꯛꯅ ꯌꯣꯝꯃꯒ ꯄꯨꯔꯝꯕ ꯕ꯭ꯔꯥꯎꯟ ꯁꯨꯒꯔ ꯒ꯭ꯔꯥꯝ 525 ꯐꯥꯔꯦ ꯍꯥꯏꯔꯤ꯫ ꯐꯥꯕ ꯂꯦꯞꯇꯦ, ꯄꯨꯊꯣꯔꯛꯄ ꯂꯦꯞꯇꯦ, ꯁꯨꯡꯕ ꯂꯦꯞꯇꯦ, ꯌꯣꯟꯕ ꯂꯦꯞꯇꯦ꯫ ꯄꯨꯂꯤꯁꯇ ꯅꯨꯡꯅ ꯊꯥꯔꯒ, ꯗ꯭ꯔꯒ ꯐꯥꯕꯒꯤꯗꯃꯛꯇ ꯄꯨꯂꯤꯁꯇ ꯅꯨꯡ ꯊꯥꯔꯒ ꯆꯦꯟꯈꯤꯕ ꯑꯍꯨꯝ ꯃꯄꯥꯟ ꯂꯩꯕꯥꯛꯇ ꯆꯦꯟꯈꯤꯒꯦ ꯇꯧꯔꯝꯕꯗꯨ ꯑꯦꯌꯥꯔꯄꯣꯔꯠꯇꯒꯤ ꯐꯥꯔꯦ ꯍꯥꯏꯔꯤ꯫ ꯑꯉꯛ ꯑꯉꯛꯄ ꯊꯧꯗꯣꯛꯁꯤꯡꯅ ꯍꯥꯏꯖꯕ ꯇꯥꯏ꯫ ꯈꯦꯇ꯭ꯔꯤꯃꯌꯨꯝ ꯔꯣꯁꯟ, ꯏꯌꯥꯝꯕ ꯉꯁꯤꯗꯤ ꯀꯦꯁ ꯆꯠꯂꯨ ꯌꯥꯝ ꯃꯥꯜꯂꯦꯅ ꯇꯥꯛꯄꯤꯔꯛꯑꯦ꯫ ꯑꯩꯁꯨ ꯉꯁꯥꯏꯗꯤ ꯃꯥꯜꯂꯦꯃꯤꯅꯦ꯫ ꯇꯁꯦꯡꯕꯗꯤ, ꯐꯤꯂꯝ ꯑꯃ ꯇꯧꯕꯗꯣ, ꯀꯔꯤꯕ? ꯌꯦꯁ, ꯅꯨꯡ ꯑꯣꯟꯈ꯭ꯔꯕ ꯊꯃꯣꯏ ꯐꯤꯂꯝꯗ ꯎꯀꯤꯜ ꯁꯥꯏꯀꯣ꯫ ꯑꯗ ꯑꯩ ꯐꯨꯔꯤꯠꯁꯦ ꯑꯉꯧꯕꯒ ꯑꯔꯥꯡꯕꯒꯅꯤ ꯂꯤꯠꯂꯤꯁꯦ, ꯑꯗꯣ ꯂꯥꯏꯠꯁꯤꯅ ꯌꯥꯗ꯭ꯔꯦ, ꯑꯉꯧꯕ ꯑꯗꯨꯝ ꯑꯣꯟꯈ꯭ꯔꯦ ꯍꯥꯏꯇꯥꯔꯦ꯫ ꯑꯦꯅꯤꯋꯦ, thank you so much, ꯊꯥꯒꯠꯆꯔꯤ ꯍꯥꯏꯕꯤꯔꯛꯄ, ꯀꯣꯜ ꯂꯥꯛꯇ꯭ꯔꯤꯉꯩꯗ ꯍꯥꯏꯇꯥꯔꯦ, ꯃꯌꯥꯝ ꯅꯣꯛꯅꯕ ꯔꯣꯁꯟ, ꯌꯥꯝ ꯅꯨꯡꯉꯥꯏꯖꯩ ꯍꯥꯏꯕꯤꯔꯛꯄꯁꯤꯒꯤꯗꯃꯛ꯫ ꯉꯁꯤꯁꯦ ꯀꯦꯁꯁꯨ ꯇꯥꯕꯅꯤ ꯍꯥꯏꯕ ꯇꯥꯏ, ꯑꯩꯁꯦ ꯀꯦꯁꯁꯨ ꯇꯥꯏ ꯉꯁꯤꯁꯦ꯫ ꯁꯣ, ꯀꯦꯁ ꯆꯦꯠꯂꯨꯕ ꯃꯥꯜꯂꯤꯅ ꯇꯧꯈ꯭ꯔꯦ꯫ ꯊꯥꯒꯠꯆꯔꯤ ꯄ꯭ꯔꯃꯦꯁꯣꯔꯤ, ꯀꯩꯁꯨ ꯀꯥꯏꯕ ꯂꯩꯇꯦ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯍꯜꯂꯣ꯫ ꯑꯣ, ꯍꯥꯏꯕꯤꯌꯨ꯫ ꯃꯤꯡ, ꯂꯩꯐꯝ ꯍꯥꯏꯕꯤꯁꯦ, ꯀꯗꯥꯏꯗꯒꯤ ꯀꯣꯜ ꯇꯧꯕꯤꯔꯛꯄꯅꯣ? ꯑꯣ, ꯏꯆꯥꯒꯤ ꯉꯁꯤ ꯕꯥꯔꯗꯦ ꯇꯧꯋꯦ, ꯑꯗꯣ ꯇꯥꯗꯕꯗꯨꯗ ꯃꯌꯥꯝ ꯍꯥꯏꯅꯔꯛꯄꯁꯤꯗ꯫ ꯕꯥꯔꯗꯦꯗꯤ ꯉꯔꯥꯡ ꯂꯣꯏꯈ꯭ꯔꯦ꯫ ꯑꯣ, ꯑꯣ, ꯏꯃꯥ, ꯑꯇꯩ ꯀꯩꯁꯨ ꯀꯥꯏꯗꯦ꯫ ꯅꯆꯥ ꯅꯁꯨꯒꯤ ꯃꯄꯥꯟ ꯆꯥꯅ ꯅꯨꯡꯉꯥꯏ ꯌꯥꯏꯐꯅ ꯄꯨꯟꯁꯤ ꯅꯨꯡꯁꯥꯡ ꯂꯩꯌꯨ ꯍꯥꯏꯗꯅ ꯇꯧꯖꯔꯛꯄꯅꯤ ꯏꯃꯥꯅ꯫ Thank you, thank you. ꯕꯥꯔꯗꯦ ꯂꯣꯏꯈ꯭ꯔꯦ ꯏꯃꯥ, ꯑꯗꯨꯕꯨ ꯀꯩꯁꯨ ꯀꯥꯏꯗꯦꯀꯣ, ꯌꯥꯏꯐꯕ ꯄꯤꯕꯤꯕ꯫ Thank you so much, ꯏꯃꯥꯀꯣ꯫ ꯑꯗꯣ ꯏꯕꯨꯡꯉꯣꯒꯤ ꯐꯪꯁꯟ ꯇꯥꯔꯤꯛ 4 ꯍꯥꯏꯁꯦ ꯑꯌꯨꯛꯂ ꯅꯨꯡꯊꯤꯜꯂꯣ? ꯑꯌꯨꯛꯇꯒꯤ ꯍꯧꯒꯗꯕꯅꯤ, ꯄꯨꯡ 9 ꯁ꯭ꯋꯥꯏꯗꯒꯤꯀꯣ꯫ ꯑꯗꯣ 9 ꯆꯞ ꯆꯥꯅ ꯍꯧꯗ꯭ꯔꯁꯨ ꯑꯩꯈꯣꯏ ꯍꯧꯅꯕꯗꯤ ꯍꯣꯠꯅꯖꯒꯅꯤ꯫ ꯍꯧꯖꯤꯛꯇꯤ ꯈꯔ ꯈꯔꯁꯨ ꯁꯥꯒꯠꯂꯛꯑꯦ꯫ ꯑꯗꯨꯅ ꯁꯤꯗꯒꯤ ꯇꯧꯕꯁꯤꯅ ꯅꯨꯃꯤꯗꯥꯡꯐꯥꯎ ꯇꯧꯖꯒꯗꯣꯏꯅꯤ ꯏꯃꯥ꯫ ꯑꯗꯨꯅ ꯂꯥꯛꯄꯤꯌꯣ ꯃꯌꯥꯝꯁꯨ ꯀꯣ ꯏꯃꯥ, ꯆꯥꯛ ꯈꯔ ꯈꯔ ꯁꯨꯝ ꯆꯥꯊꯣꯛꯄꯤꯔꯒ ꯂꯥꯛꯄꯤꯌꯣ꯫ ꯁꯤꯗꯩꯗ ꯃꯐꯝꯁꯤꯗ ꯆꯥ ꯊꯛꯃꯤꯟꯅꯗꯅ ꯑꯩꯈꯣꯏ ꯏꯃꯥ ꯏꯕꯦꯟꯁꯤꯡ ꯃꯌꯥꯝ ꯑꯩꯈꯣꯏ ꯅꯨꯡꯉꯥꯏꯅ ꯊꯧꯔꯝ ꯄꯥꯡꯊꯣꯛꯃꯤꯟꯅꯁꯦ꯫ ꯍꯣꯏ, ꯍꯣꯏ, ꯍꯣꯏ꯫ ꯑꯗꯨꯒꯤ ꯏꯆꯥꯗ ꯏꯃꯥꯅ ꯁꯨꯝ ꯍꯥꯏꯖꯅꯤꯡꯗꯅ ꯅꯣꯡꯃ ꯏꯆꯥꯗ ꯍꯥꯏꯈꯤꯕꯗꯣ, ꯑꯩ ꯏꯆꯥ ꯅꯨꯄꯤꯅ ꯍꯥꯏꯈꯤꯕ ꯁꯨꯃꯇꯤ ꯍꯥꯏꯗꯨ ꯑꯩꯅꯦ꯫ ꯍꯣꯏ, ꯍꯣꯏ꯫ ꯑꯗꯩꯗ ꯁꯨꯝ ꯂꯥꯛꯅꯤꯡꯕ, ꯏꯕꯨꯡꯉꯣꯒꯤꯗ ꯂꯥꯛꯄꯁꯨ ꯉꯝꯗꯕ, ꯑꯗꯣ ꯍꯟꯗꯛꯀꯤꯁꯤꯗ ꯃꯇꯥꯡ ꯆꯥꯔꯦ ꯂꯥꯛꯍꯧꯔꯒꯦꯅ ꯈꯟꯅ ꯇꯧꯖꯔꯛꯄꯅꯤ ꯏꯃꯥꯅ꯫ ꯂꯥꯛꯄꯤꯌꯨ, ꯂꯥꯛꯄꯤꯌꯨ ꯃꯌꯥꯝ, ꯏꯃꯥ ꯏꯕꯦꯟꯁꯤꯡ ꯃꯌꯥꯝꯒꯤ ꯑꯩꯈꯣꯏꯅ ꯇꯧꯖꯔꯤꯕ ꯃꯌꯥꯝꯒꯤꯅꯤ, ꯂꯥꯛꯄꯤꯌꯨ꯫ ꯄꯨꯝꯅꯃꯛ ꯍꯥꯏꯕ ꯇꯥꯔꯦ, ꯁꯤꯗ ꯂꯣꯏꯅ ꯂꯥꯛꯄꯤꯕ ꯌꯥꯔꯦ꯫ ꯍꯣꯏ, ꯍꯣꯏ, ꯍꯣꯏ꯫ Thank you, thank you, ꯏꯃꯥ, ꯊꯥꯒꯠꯆꯔꯤ꯫ ꯍꯣꯏ, ꯍꯣꯏ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯊꯥꯒꯠꯆꯔꯤ꯫ ꯉꯔꯥꯡꯒꯤ ꯊꯧꯔꯝ ꯌꯥꯝꯅ ꯅꯨꯡꯉꯥꯏ ꯍꯥꯏꯅ ꯄꯨꯅꯤꯠ ꯀꯨꯃꯥꯔꯤ ꯀꯣꯟꯖꯦꯡꯕꯝ꯫ ꯅꯨꯡꯁꯤꯖꯔꯕ ꯑꯩꯒꯤ ꯃꯇꯤꯛ ꯆꯥꯖꯗ꯭ꯔꯕ ꯂꯩꯖꯔꯤꯕ ꯁ꯭ꯇꯥꯐ ꯏꯆꯤꯜ ꯏꯅꯥꯎꯁꯤꯡꯅ ꯌꯥꯝ ꯊꯦꯡꯅ ꯐꯥꯎꯕ ꯊꯧꯔꯝ ꯇꯧꯕꯤꯈ꯭ꯔꯦ꯫ ꯉꯔꯥꯡꯒꯤꯗꯤ ꯌꯥꯝ ꯅꯨꯡꯉꯥꯏꯖꯩ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯑꯣ, ꯏꯃꯥ ꯀꯣꯟꯊꯧꯖꯝꯗꯩ ꯏꯃꯥ ꯇꯕꯥꯕꯤꯅꯦꯕ꯫ ꯏꯃꯥ ꯇꯕꯥꯕꯤ꯫ ꯑꯩꯁꯦ ꯉꯔꯥꯡ ꯏꯆꯥꯒꯤ ꯃꯄꯣꯛ ꯅꯨꯃꯤꯠꯇꯅꯦ ꯐꯣꯟ ꯇꯧꯕ ꯁꯨꯛꯐꯪ ꯐꯪꯗ꯭ꯔꯦ꯫ ꯍꯣꯏ, ꯍꯣꯏ, ꯍꯣꯏ꯫ ꯑꯗꯣ ꯉꯁꯤ ꯑꯃꯨꯛ ꯇꯧꯔꯛꯏꯅꯤ ꯏꯃꯥꯅ꯫ ꯍꯣꯏ, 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 ꯏꯃꯥ꯫ ꯌꯥꯝ ꯅꯨꯡꯉꯥꯏꯖꯔꯦ, ꯑꯧ, ꯌꯥꯝ ꯅꯨꯡꯉꯥꯏꯖꯔꯦ꯫ ꯏꯆꯥꯒꯤꯗꯃꯛꯇ ꯌꯥꯏꯐ ꯃꯪꯒꯣꯜ ꯄꯤꯕꯗꯤ ꯃꯄꯣꯛ ꯅꯨꯃꯤꯠ ꯅꯠꯇ꯭ꯔꯁꯨ ꯃꯃꯥꯅ ꯃꯆꯥꯗ ꯄꯤꯕꯗꯤ ꯌꯥꯏꯀꯣ꯫ ꯍꯣꯏ, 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 ꯏꯃꯥ꯫ Thank you, thank you, ꯏꯃꯥ꯫ ꯑꯧ, ꯏꯆꯥꯒꯤ ꯉꯔꯥꯡ ꯃꯄꯣꯛ ꯅꯨꯃꯤꯠ ꯂꯥꯛꯄꯒ ꯂꯣꯏꯅꯅ ꯏꯆꯥꯅ ꯇꯧꯔꯨ ꯇꯧꯔꯨ ꯊꯕꯛ ꯈꯨꯗꯤꯡꯃꯛꯇ ꯑꯐꯕꯇ ꯑꯣꯏꯌꯨ꯫ ꯏꯆꯥꯗ ꯑꯅꯥ ꯑꯌꯦꯛ ꯑꯁꯣꯛ ꯑꯄꯟ ꯀꯔꯤꯃꯠꯇ ꯅꯪꯉꯅꯨ꯫ ꯄꯨꯟꯁꯤ ꯅꯨꯡꯁꯥꯡꯕ ꯇꯦꯛꯇ ꯀꯥꯏꯗꯅ ꯅꯨꯡꯉꯥꯏꯅ ꯂꯩꯌꯨ꯫ ꯏꯆꯥꯒꯤ ꯄꯨꯟꯁꯤꯗ ꯃꯥꯏꯊꯤꯕ ꯍꯥꯏꯕꯗꯣ ꯂꯩꯔꯅꯨ꯫ ꯏꯆꯥꯒꯤ ꯉꯔꯥꯡꯒꯤ ꯃꯄꯣꯛ ꯅꯨꯃꯤꯠ ꯑꯗꯨꯒꯨꯝꯕꯗꯣ ꯆꯍꯤ 100 100 ꯂꯥꯛꯄ ꯑꯣꯏꯔꯁꯅꯨ ꯍꯥꯏꯗꯅ ꯏꯃꯥꯅ ꯂꯥꯞꯂꯕ ꯃꯐꯝꯁꯤꯗꯒꯤ ꯏꯆꯥꯒꯤꯗꯃꯛꯇ ꯏꯁꯣꯔꯒꯤ ꯃꯐꯝꯗ ꯌꯥꯏꯐ ꯃꯪꯒꯣꯜ ꯅꯤꯔꯤꯀꯣ꯫ Thank you, ꯏꯃꯥ, ꯊꯥꯒꯠꯆꯔꯤ꯫ ꯌꯥꯝ ꯅꯨꯡꯉꯥꯏꯖꯩ, ꯏꯃꯥ, ꯑꯩꯈꯣꯏꯁꯨ꯫ ꯑꯗꯨꯒ ꯏꯃꯥꯗꯤ ꯏꯆꯥꯒꯤ ꯂꯤꯁꯅꯔ ꯃꯤꯠ ꯐꯦꯕ꯭ꯔꯨꯋꯥꯔꯤꯒꯤ ꯇꯥꯡ 4ꯗꯨ ꯂꯥꯞꯄꯅꯤꯅ ꯂꯥꯛꯄ ꯉꯝꯃꯔꯣꯏ꯫ ꯑꯩꯈꯣꯏ ꯁꯤꯗꯒꯤꯗꯤ ꯏꯃꯥꯒ ꯂꯥꯛꯃꯤꯟꯅꯅꯕ ꯃꯔꯨꯞ ꯃꯄꯥꯡ ꯀꯅꯥꯝꯁꯨ ꯂꯩꯇꯦꯕ꯫ ꯍꯣꯏ, ꯏꯃꯥ, ꯌꯥꯝꯅ ꯂꯥꯞꯄꯨꯕ ꯅꯠꯇꯦ꯫ ꯀꯣꯟꯊꯧꯖꯝꯁꯦ ꯑꯩꯈꯣꯏ ꯁꯤꯗꯒꯤꯅꯦ, ꯃꯩꯇꯩ ꯂꯩꯐꯥꯏ ꯐꯥꯎꯖꯤꯜꯂꯒ ꯍꯤꯌꯥꯡꯊꯥꯡ ꯐꯥꯎꯔꯒ ꯆꯠꯄꯗ ꯀꯣꯟꯊꯧꯖꯝ ꯌꯧꯕꯗꯅꯦ, ꯏꯃꯥ, ꯄꯨꯡ 1ꯈꯛ ꯆꯪꯉꯦ꯫ ꯑꯣꯟꯂꯤ 1 ꯑꯋꯥꯔ ꯈꯛ ꯆꯪꯉꯦ꯫ ꯑꯩꯈꯣꯏꯅ ꯁꯤꯗꯒꯤ ꯏꯝꯐꯥꯜ ꯍꯥꯏꯒꯠꯄꯒ ꯑꯗꯣꯝꯗ ꯈꯖꯤꯛꯇꯅꯤ, ꯃꯤꯅꯤꯠ 5-10 ꯈꯛꯇꯅꯤ ꯍꯥꯏꯗꯣꯛꯄ꯫ ꯑꯣ, ꯑꯗꯨꯕꯨ ꯏꯃꯥꯅꯅꯦ, ꯍꯣꯏ, ꯍꯣꯏ, ꯍꯣꯏ꯫ ꯂꯥꯏꯚꯇꯗꯤ ꯑꯗꯨꯝ ꯌꯦꯡꯉꯒꯦꯅ ꯈꯜꯂꯦ꯫ ꯍꯣꯏ, ꯍꯣꯏ, ꯏꯃꯥ, ꯁꯣꯏꯗꯅ ꯅꯨꯃꯤꯠꯇꯨꯒꯤ ꯚꯥꯕꯣꯛ ꯑꯣꯏꯕꯤꯔꯣ꯫ ꯑꯣ꯫ ꯏꯃꯥꯁꯦ, ꯍꯣꯏ, ꯍꯣꯏ, ꯍꯣꯏ꯫ ꯀꯩꯅꯣꯅꯦ, ꯏꯄꯥꯡ ꯑꯃꯠꯇꯒ ꯂꯩꯔꯒꯗꯤ ꯑꯩꯗꯤ ꯌꯥꯝ ꯂꯥꯛꯅꯤꯡꯕ ꯏꯆꯥꯒꯤ ꯃꯅꯥꯛꯇ, ꯑꯗꯨꯕꯨ ꯏꯁꯣꯔꯅ ꯅꯣꯡꯗꯝꯃꯒꯗꯤ ꯅꯣꯡꯃꯗꯤ ꯏꯆꯥꯒ ꯎꯅꯒꯦꯅꯗꯤ ꯏꯃꯥꯅꯗꯤ ꯈꯜꯂꯤ꯫ ꯍꯣꯏ, ꯍꯣꯏ, ꯏꯃꯥ, ꯀꯩꯁꯨ ꯑꯇꯦꯛ ꯑꯀꯥꯏ ꯌꯥꯎꯔꯣꯏꯗ, ꯀꯣꯟꯊꯧꯖꯝꯗ ꯀꯔꯤꯗ, ꯑꯃꯨꯛ ꯂꯤꯂꯥ ꯂꯥꯛꯄꯗ ꯊꯦꯡꯅꯔ ꯂꯣꯏꯔꯦ, ꯏꯃꯥ, ꯀꯣ꯫ ꯑꯣ, ꯃꯊꯪꯒꯤ ꯂꯤꯂꯥ ꯂꯥꯛꯄꯗꯗꯤ ꯏꯃꯥꯅ ꯅꯪ ꯁꯣꯏ ꯉꯥꯏꯔꯝꯃꯅꯤ꯫ Thank you, thank you, ꯏꯃꯥ, ꯊꯥꯒꯠꯆꯔꯤ꯫ ꯑꯣ, ꯏꯃꯥ, ꯁꯤ ꯍꯥꯏꯔꯒ ꯊꯝꯃꯒꯦꯀꯣ꯫ ꯊꯥꯒꯠꯆꯔꯤ, ꯊꯥꯒꯠꯆꯔꯤ, ꯌꯥꯝ ꯅꯨꯡꯉꯥꯏꯖꯩ꯫ ꯑꯣ, ꯐꯔꯦ, ꯐꯔꯦ꯫ ꯃꯌꯥꯝ ꯅꯨꯡꯁꯤꯕꯤꯔꯕ, ꯅꯨꯡꯁꯤꯖꯔꯕ ꯃꯌꯥꯝ ꯄꯨꯝꯅꯃꯛ ꯍꯥꯏꯖꯕ ꯇꯥꯏ꯫ ꯏꯃꯥ ꯏꯕꯦꯜꯁꯤꯡ ꯃꯌꯥꯝ ꯄꯨꯝꯅꯃꯛꯅ ꯍꯔꯥꯎꯖꯗꯅꯅꯦ, ꯀꯣꯜ ꯇꯧꯖꯕ, ꯑꯩꯈꯣꯏꯕꯨ ꯊꯥꯒꯠꯄꯤꯕ ꯈꯣꯠꯄ ꯇꯧꯕꯗ ꯍꯥꯏꯇꯥꯔꯦ, ꯃꯌꯥꯝꯅ ꯂꯥꯟꯅ ꯂꯧꯕꯤꯒꯅꯨꯅ ꯍꯥꯏꯖꯒꯦ꯫ ꯏꯃꯥꯁꯤꯡꯁꯦ ꯀꯩꯁꯨ ꯍꯩꯖꯕ ꯅꯠꯆꯗꯦ ꯃꯈꯣꯏꯗꯤ꯫ ꯃꯌꯥꯝꯅ ꯑꯁ ꯄꯨꯛꯅꯤꯡꯒꯤ ꯋꯥꯔꯣꯜꯁꯤꯗ ꯃꯣꯏ ꯃꯃꯥ ꯃꯆꯥ ꯊꯥꯒꯠꯅꯗꯅ ꯂꯩꯔꯦꯅ ꯃꯌꯥꯝꯅ ꯈꯟꯕꯤꯈꯤꯅꯨ꯫ ꯃꯤꯑꯣꯏꯕꯒꯤ ꯃꯤꯅꯨꯡꯁꯤ ꯍꯥꯏꯕ ꯇꯥꯏ, ꯑꯃꯒ ꯑꯃꯒ ꯅꯨꯡꯁꯤꯅꯕꯒꯤ ꯂꯤꯄꯨꯟ ꯑꯃꯈꯛ ꯁꯥꯒꯠꯆꯕꯅꯤ꯫ ꯏꯃꯥꯁꯤꯡ ꯑꯁꯤꯒ ꯑꯩꯒ ꯁꯛ ꯎꯅꯔꯨꯕꯁꯨ ꯅꯠꯇꯦ, ꯃꯌꯥꯝ ꯄꯨꯝꯅꯃꯛꯅ ꯍꯥꯏꯇꯥꯔꯦꯀꯣ꯫ ꯑꯗꯨꯒ ꯅꯨꯡꯁꯤꯕꯤꯕ ꯑꯩꯈꯣꯏꯅ ꯇꯧꯖꯕꯁꯤꯡ ꯍꯥꯏꯕ ꯇꯥꯏ, ꯃꯆꯥꯅ ꯀꯔꯤꯒꯤꯗꯃꯛꯇ, ꯃꯆꯥꯁꯤꯡꯅ ꯇꯧꯕ ꯊꯕꯛꯇ ꯃꯃꯥꯁꯤꯡꯅ ꯀꯔꯤꯒꯤ ꯁꯤꯡꯊꯥꯕ, ꯁꯤꯡꯊꯥꯗꯕ? ꯑꯗꯨ ꯃꯌꯥꯝ ꯄꯨꯝꯅꯃꯛ ꯌꯦꯡꯃꯤꯟꯅꯁꯦ꯫ ꯍꯜꯂꯣ, ꯖꯦꯝꯁ꯫ ꯍꯜꯂꯣ, ꯇꯔꯥꯝꯅ ꯑꯣꯛꯆꯔꯤ꯫ ꯑꯣ, ꯑꯩ ꯋꯥꯡꯖꯤꯡꯗꯒꯤꯅꯦ꯫ ꯃꯤꯡ ꯀꯔꯤ ꯀꯧꯕꯤꯕꯒꯦ? ꯏꯕꯤ ꯍꯥꯏꯅ ꯀꯧꯏ, ꯁꯣꯏꯕꯝ ꯅꯤꯉꯣꯜꯅꯦ꯫ ꯑꯗꯨ ꯑꯣꯖꯥ ꯕꯤꯍꯥꯔꯤꯗꯨꯕꯨ ꯍꯦꯛ ꯀꯥꯡꯕꯨꯔꯕ, ꯍꯩꯀꯨꯖꯝꯒꯤ ꯑꯣꯖꯥ ꯕꯤꯍꯥꯔꯤꯗꯣ? ꯑꯧ, ꯑꯩꯒꯤ ꯏꯄꯨꯅꯦ, ꯑꯩꯈꯣꯏꯒꯤ, ꯄꯨꯔꯥ ꯑꯩꯒ ꯌꯦꯛ, ꯍꯥꯏꯗꯤ ꯐꯨ ꯀꯥꯏꯅꯕ ꯍꯥꯏꯕ ꯇꯥꯏ, ꯌꯦꯛ ꯅꯠꯇꯦ, ꯐꯨ ꯀꯥꯏꯕ꯫ ꯑꯣ, ꯑꯩꯈꯣꯏꯅ ꯍꯥꯏ ꯁ꯭ꯀꯨꯜ ꯇꯝꯕꯗ ꯇꯝꯕꯤꯔꯦꯕ꯫ ꯏꯃꯥꯁꯦ ꯍꯧꯖꯤꯛꯅꯦ, ꯍꯥꯏꯗ꯭ꯔꯕꯥꯗꯇ ꯂꯩꯌꯦꯕ꯫ ꯍꯣꯏ, ꯍꯣꯏ꯫ ꯏꯆꯥꯅꯨꯄꯤꯁꯤ ꯂꯂꯥꯝꯕꯨꯡꯗ ꯑꯣꯡꯕ, ꯑꯗ ꯏꯌꯥ ꯅꯤꯄꯥꯗꯣ ꯅꯪ ꯏꯟꯖꯤꯅꯤꯌꯥꯔ ꯑꯣꯏꯗꯅ ꯍꯥꯏꯗ꯭ꯔꯕꯥꯗꯀꯤ ꯀꯨꯀꯨꯠꯄꯜꯂꯤ ꯍꯥꯏꯕ ꯂꯝꯗꯨꯗ ꯂꯩꯌꯦꯕꯀꯣ꯫ ꯍꯣꯏ, ꯍꯣꯏ꯫ ꯑꯗꯨ ꯃꯌꯥꯡ ꯃꯔꯛꯇ ꯂꯩꯕ ꯃꯣꯏꯗꯤ ꯇꯦꯂꯨꯒꯨ ꯉꯥꯡꯉꯦ, ꯃꯌꯥꯡ ꯃꯔꯛꯇ ꯂꯩꯕꯅ ꯏꯕꯨꯡꯉꯣꯁꯤ ꯄꯥꯎꯁꯤ ꯁꯨꯝ ꯇꯥꯔꯒ ꯋꯥꯈꯜ ꯅꯨꯡꯉꯥꯏꯔꯦ, ꯄꯨꯛꯅꯤꯡ ꯅꯨꯡꯉꯥꯏꯔꯦ, ꯍꯦ ꯅꯍꯥ ꯑꯣꯏꯊꯣꯛꯑꯦ꯫ ꯍꯣꯏ, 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 ꯍꯣꯏ꯫ ꯑꯗꯣ ꯆꯍꯤꯗꯤ 70 ꯈꯔ ꯍꯦꯜꯂꯦꯀꯣ꯫ ꯍꯣꯏ, ꯍꯣꯏ꯫ ꯑꯗꯣ ꯏꯃꯥ ꯐꯣꯟꯗ ꯑꯗꯨꯝ ꯇꯥꯍꯟꯕ꯭ꯔꯣ, ꯀꯃꯥꯏꯅ ꯇꯧꯒꯦ? ꯑꯣ, ꯏꯁꯨ ꯑꯅꯤꯗꯨꯅ ꯐꯣꯟꯁꯤ ꯃꯦꯠꯄꯤꯔꯦ꯫ ꯑꯍꯥꯟꯕꯗ ꯐꯣꯟ ꯄꯥꯏꯕ ꯍꯩꯇꯦ꯫ ꯑꯗꯒꯤ ꯆꯦꯗ ꯏꯊꯣꯛꯑꯦ, ꯃꯣꯏꯅ ꯁ꯭ꯀꯨꯜ ꯆꯠꯈ꯭ꯔ ꯆꯦꯗ ꯏꯊꯣꯛꯑꯒ ꯅꯪꯒꯤ ꯀꯩꯅꯣꯗꯣ, ꯃꯀꯣꯛ ꯃꯀꯣꯛꯇꯨ ꯅꯝꯃꯦ, ABC ꯌꯥꯎꯕꯗꯣ꯫ ꯑꯗꯨꯅ ꯐꯣꯟ ꯇꯧꯅꯤꯡꯕꯅꯤ, ꯑꯗꯨ ꯇꯧꯕ ꯍꯩꯇꯗꯅ ꯂꯥꯏꯔꯤꯛꯇꯨ ꯌꯥꯝ ꯍꯩꯍꯧꯗ꯭ꯔꯦꯕ꯫ ꯑꯗꯨꯗꯤ ꯂꯥꯛꯀꯗꯣꯔꯤꯕ ꯀꯔꯤ ꯊꯥꯅꯣ ꯃꯊꯪ ꯊꯥꯁꯦ? ꯐꯦꯕ꯭ꯔꯨꯋꯥꯔꯤ꯫ ꯐꯦꯕ꯭ꯔꯨꯋꯥꯔꯤꯒꯤ ꯇꯥꯡ 14ꯗ ꯏꯁꯨ ꯑꯃ, ꯁꯤꯗ ꯍꯥꯏꯗ꯭ꯔꯕꯥꯗꯇ ꯀ꯭ꯂꯥꯁ 10 ꯊꯥꯗꯧꯕ, ꯃꯃꯤꯡ ꯑꯀꯥꯁ ꯀꯧꯕ, ꯑꯗꯨꯒꯤ ꯕꯥꯔꯗꯦ ꯍꯥꯞꯅꯤꯡꯉꯦꯕ꯫ ꯌꯨꯝꯗꯗꯤ ꯃꯥꯒꯤ ꯀꯩꯅꯣ, ꯄꯔꯤꯈꯥ ꯑꯣꯏꯅ ꯌꯥꯝ ꯆꯥꯎꯅ ꯇꯧꯔꯔꯣꯏꯗꯣ ꯍꯥꯞꯄ ꯌꯥꯒꯗ꯭ꯔꯥ? ꯀꯔꯤ ꯀꯔꯤ ꯆꯪꯒꯗꯒꯦ? ꯀꯔꯤꯝꯇ ꯆꯪꯗꯦ ꯏꯃꯥ, ꯅꯣꯡꯃ ꯋꯥꯠꯂꯤꯉꯩꯗ ꯐꯣꯇꯣ ꯊꯥꯕꯤꯔꯛꯑꯣ, ꯃꯃꯤꯡ ꯃꯊꯥ ꯏꯔꯒ ꯊꯥꯕꯤꯔꯛꯑꯣ, ꯀꯩꯁꯨ ꯂꯩꯇꯦ ꯏꯃꯥ, ꯑꯇꯩ ꯀꯩꯁꯨ ꯆꯪꯅꯤꯡꯉꯥꯏ ꯂꯩꯇꯦ꯫ ꯅꯣꯡꯃ ꯋꯥꯠꯂꯤꯉꯩꯗꯗꯤ ꯊꯥꯕꯤꯔꯛꯑꯣ꯫ ꯍꯣꯏ, ꯑꯩ ꯆꯍꯤ ꯑꯃ ꯍꯥꯀꯨꯝꯒꯤ ꯃꯥꯔꯆꯇ ꯆꯪꯕꯅꯤ, ꯀꯨꯝꯁꯤꯒꯤ ꯃꯥꯔꯆꯇ ꯊꯣꯛꯂꯛꯀꯅꯤ꯫ ꯑꯗꯨ ꯐꯣꯟ ꯇꯧꯕꯁꯨ ꯍꯩꯇꯦ꯫ ꯑꯗꯨꯒ ꯋꯥꯡꯖꯤꯡ ꯁꯣꯈꯥꯏ ꯂꯩꯀꯥꯏ, ꯑꯣꯖꯥ ꯕꯤꯍꯥꯔꯤ ꯍꯣꯏ ꯂꯩꯀꯥꯏꯅꯤ꯫ ꯁꯣꯏꯕꯝ ꯅꯤꯉꯣꯜ, ꯃꯤꯡꯅ ꯏꯕꯦꯌꯥꯏꯃ ꯀꯧꯏꯀꯣ꯫ ꯍꯣꯏ, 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 ꯍꯣꯏ꯫ ꯇꯨꯔꯦꯜ ꯍꯣꯏꯒ ꯇꯨꯔꯦꯜ ꯋꯥꯡ ꯋꯥꯡꯃꯅꯦ꯫ ꯍꯣꯏ, ꯍꯣꯏ, ꯍꯣꯏ꯫ ꯍꯥꯏꯗ꯭ꯔꯕꯥꯗꯁꯤꯗ ꯂꯩꯕꯗꯤ ꯇꯦꯂꯨꯒꯨ ꯂꯣꯟꯕꯅꯤꯅ, ꯃꯩꯇꯩꯂꯣꯟ ꯂꯣꯟꯗꯕꯅꯤꯅ ꯏꯕꯨꯡꯉꯣꯒꯤ ꯋꯥꯍꯩ ꯋꯥꯇꯥꯁꯤ ꯇꯥꯔꯒ ꯋꯥꯈꯜ ꯅꯨꯡꯉꯥꯏꯕ, ꯑꯗꯒꯤ ꯄꯨꯟꯁꯤ ꯁꯥꯡꯕꯒꯤ ꯃꯑꯣꯡꯗꯣ ꯂꯥꯛꯑꯦꯕꯀꯣ꯫ ꯍꯣꯏ, ꯍꯣꯏ꯫ ꯃꯛꯇꯗ ꯑꯗꯣ ꯉꯔꯥꯡ ꯍꯦꯄꯤ ꯕꯥꯔꯗꯦ ꯑꯣꯏꯒꯦꯔꯥ, ꯍꯦꯄꯤ ꯕꯥꯔꯗꯦ꯫ ꯍꯣꯏ, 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 thank you, thank you, ꯏꯃꯥ꯫ ꯑꯣ, ꯅꯥꯒꯅꯨꯀꯣ, ꯅꯥꯔꯗꯤ꯫ ꯍꯣꯏ, ꯍꯣꯏ꯫ ꯍꯧꯖꯤꯛꯁꯦ ꯅꯪ ꯏꯁꯩ ꯁꯛꯄꯁꯤꯡ ꯌꯥꯝ ꯅꯥꯅꯔꯦ, ꯊꯥꯎ ꯆꯥꯒꯅꯨ꯫ ꯑꯗꯒꯤ ꯏꯁꯤꯡ ꯃꯥꯏꯁꯤꯡ ꯂꯨꯝꯕꯨ ꯂꯨꯝꯕꯨ ꯁꯥꯕ ꯈꯣꯠꯄ ꯊꯛꯎ꯫ ꯏꯃꯥꯁꯨ ꯗꯥꯏꯕꯦꯇꯤꯁ ꯄꯦꯁꯦꯟꯅꯤ, ꯏꯟꯁꯨꯂꯤꯟꯗꯤ ꯀꯥꯞꯇ꯭ꯔꯤ꯫ ꯍꯣꯏ, ꯍꯣꯏ꯫ ꯑꯗꯨ ꯍꯛꯆꯥꯡ ꯑꯁꯤꯗꯤ ꯑꯍꯥꯎꯕꯁꯤ ꯆꯥꯅꯤꯡꯉꯤ ꯃꯌꯥꯝꯅꯤꯅ, ꯑꯗꯨ ꯆꯥꯔꯝꯗꯥꯏꯗꯅꯤ ꯏꯃꯥ ꯅꯤꯡꯁꯤꯡꯉꯛꯎꯀꯣ꯫ ꯍꯣꯏ, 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 ꯏꯃꯥ꯫ ꯑꯣ, ꯃꯔꯛ ꯇꯧꯔꯛꯀꯦꯀꯣ꯫ ꯐꯅꯤ, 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 ꯏꯃꯥ, ꯌꯥꯝ ꯅꯨꯡꯉꯥꯏꯖꯔꯦ꯫ ꯀꯩꯅꯣ, ꯋꯥꯡꯖꯤꯡꯗꯒꯤ ꯁꯣꯈꯥꯏ ꯂꯩꯀꯥꯏꯗꯒꯤ ꯑꯣꯖꯥ ꯕꯤꯍꯥꯔꯤꯗꯣ, ꯃꯣꯏꯒꯤ ꯁꯥꯇ꯭ꯔ ꯃꯣꯏ ꯃꯅꯥꯛꯇꯩ꯫ ꯊꯝꯃꯒꯦ, ꯊꯝꯃꯒꯦ, ꯑꯩ ꯂꯥꯛꯀꯅꯤ꯫ ꯏꯁꯨꯁꯤꯡ ꯄꯨꯔꯒ ꯃꯅꯤꯄꯨꯔ ꯊꯣꯛꯂꯛꯑꯒꯀꯣ꯫ Thank you, thank you, ꯏꯃꯥ, ꯊꯥꯒꯠꯆꯔꯤ꯫ ꯋꯥꯡꯖꯤꯡꯒꯤ ꯑꯩꯈꯣꯏꯒꯤ ꯏꯄꯨ ꯕꯤꯍꯥꯔꯤ ꯍꯥꯏꯇꯥꯔꯦ, ꯂꯩꯈꯤꯗ꯭ꯔꯦ꯫ ꯑꯗꯣ ꯃꯥꯒꯤ ꯏꯃꯨꯡ ꯃꯅꯨꯡꯅꯦ ꯑꯩꯁꯦ꯫ ꯑꯗꯨꯒ ꯑꯩꯈꯣꯏ ꯏꯄꯨ ꯕꯤꯍꯥꯔꯤꯁꯦ ꯈꯣꯡꯖꯣꯝꯗꯒꯤꯅꯦ ꯍꯥꯏꯇꯥꯔꯦ꯫ ꯈꯣꯡꯖꯣꯝꯗꯒꯤ ꯍꯣꯡꯉꯒ ꯋꯥꯡꯖꯤꯡꯗ ꯂꯩꯈꯤꯕꯅꯦ꯫ ꯑꯗꯨꯅ ꯑꯩꯒꯤ ꯏꯃꯨꯡꯅꯦ ꯍꯥꯏꯇꯥꯔꯦ, ꯑꯩ ꯏꯃꯨꯡ ꯃꯅꯨꯡ, ꯑꯩꯒꯤ ꯏꯄꯨꯅꯦ, ꯑꯗꯨꯒ ꯋꯥꯡꯖꯤꯡꯗ ꯍꯩꯒ꯭ꯔꯨꯖꯝ ꯇꯥꯔꯤꯕꯁꯤꯡ ꯍꯥꯏꯕ ꯇꯥꯏ꯫ ꯑꯗꯨꯒ ꯑꯩꯈꯣꯏꯒꯤ ꯏꯄꯨꯒꯤ ꯃꯆꯥ ꯃꯁꯨ, ꯑꯩꯈꯣꯏ ꯏꯈꯨꯔꯥ ꯏꯇꯣꯟ ꯃꯌꯥꯝ ꯂꯩꯌꯦ꯫ ꯑꯗꯨꯒ ꯃꯈꯣꯏ ꯑꯗꯨꯗꯒꯤ ꯃꯆꯥꯅꯨꯄꯤ ꯑꯃꯁꯨ ꯑꯩꯈꯣꯏ ꯁꯣꯝꯗ ꯑꯩꯈꯣꯏ ꯀꯀꯥ ꯑꯃꯅ ꯌꯣꯛꯏꯅꯦ ꯍꯥꯏꯇꯥꯔꯦ꯫ Anyway, thank you so much, ꯊꯥꯒꯠꯆꯔꯤ꯫ ꯌꯥꯝ ꯅꯨꯡꯉꯥꯏꯖꯩ ꯍꯥꯏꯕꯤꯔꯛꯄꯁꯦ꯫ ꯁꯤꯅꯦ ꯑꯩꯅ ꯉꯁꯥꯏꯉꯩ ꯍꯥꯏꯖꯕ ꯃꯌꯥꯝꯗꯣ, ꯃꯌꯥꯝ, ꯏꯃꯥ ꯏꯕꯦꯜ ꯃꯌꯥꯝꯅ ꯍꯔꯥꯎꯖꯕꯁꯦ ꯃꯌꯥꯝ ꯂꯥꯟꯅ ꯂꯧꯕꯤꯒꯨꯝꯁꯦ꯫ ꯃꯌꯥꯝ ꯍꯩꯖꯗ ꯃꯣꯏꯗꯤ ꯀꯔꯤ ꯏꯁꯨ ꯌꯥꯎꯔꯨꯅꯤ, ꯀꯔꯤꯝ ꯈꯪꯖꯕ ꯅꯠꯆꯗꯦ꯫ ꯑꯗꯨꯅ ꯃꯈꯣꯏꯅ ꯑꯃꯨꯛꯇꯪ ꯃꯣꯃꯣꯟ ꯃꯤꯅꯣꯛ ꯅꯣꯛꯆꯕꯗꯨꯅꯤ ꯑꯩꯈꯣꯏꯅ ꯇꯧꯖꯕꯁꯦ꯫ ꯑꯗꯨꯅ ꯃꯌꯥꯝꯁꯨ ꯑꯗꯨꯝ ꯏꯁꯨ ꯄꯨꯈꯠꯂ ꯑꯗꯨꯝ ꯂꯥꯛꯄꯤꯌꯨ꯫ ꯄꯨꯛꯅꯤꯡꯒꯤ ꯋꯥꯔꯣꯜ ꯍꯥꯏꯁꯤꯅꯤ, ꯄꯨꯛꯅꯤꯡꯗ ꯐꯥꯎꯕꯗꯨꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯁꯥꯔ, ꯑꯩ ꯑꯅꯤꯇꯥ ꯑꯣꯏꯅꯥꯝꯅꯦ, ꯍꯧꯕ ꯃꯔꯛꯇꯒꯤ꯫ Thank you. ꯁꯔꯨꯛ ꯌꯥꯕꯤꯔꯛꯄ, ꯍꯥꯏꯕꯤꯁꯦ꯫ ꯁꯥꯔ, ꯈꯤꯇꯪ ꯊꯦꯡꯗꯤ ꯊꯦꯡꯉꯦ꯫ ꯉꯔꯥꯡ ꯁꯥꯔꯒꯤ ꯀꯩꯅꯣ, ꯕꯥꯔꯗꯦ ꯇꯧꯕꯗꯣ, ꯏꯁꯩ ꯂꯤꯂꯥ ꯇꯧꯕ꯭ꯔꯣ, ꯁꯥꯔ? ꯑꯩꯒꯤ ꯕꯔꯊꯗꯦꯒꯤꯗꯃꯛꯇ ꯇꯧꯕꯗꯤ ꯅꯠꯇꯦ, ꯑꯗꯣ ꯌꯥꯝ ꯆꯥꯟꯅꯕ ꯍꯥꯏꯇꯥꯔꯦ, ꯑꯩꯒꯤ ꯍꯦꯛ ꯂꯩꯀꯥꯏꯗ꯫ ꯉꯔꯥꯡ ꯑꯩꯈꯣꯏ ꯄꯂꯦꯟꯗ ꯂꯨꯍꯣꯡꯕ ꯑꯃ ꯂꯥꯛꯆꯔꯝꯕ꯫ ꯍꯣꯏ, ꯍꯣꯏ꯫ ꯑꯗ ꯑꯩꯅ ꯁꯥꯔꯒꯤ ꯕꯥꯔꯗꯦꯒꯤ ꯂꯤꯂꯥ ꯇꯧꯔꯤ ꯄꯂꯦꯟꯅꯦꯅ ꯈꯟꯕ꯫ ꯁꯥꯔ, ꯑꯩ ꯀꯩꯅꯣ ꯇꯧꯋꯦ, ꯁꯨꯝ ꯀꯩ ꯐꯣꯟ ꯇꯧꯁꯦ, ꯑꯩꯈꯣꯏꯅꯦ, ꯀꯩꯅꯣꯗꯣ, ꯉꯍꯥꯟꯈꯩꯗꯤ ꯁꯨꯝ ꯌꯥꯎꯗ ꯂꯩꯕꯅꯤ, ꯁꯨꯝ ꯌꯥꯎꯅꯤꯡꯕꯅ ꯀꯩꯅꯣ ꯇꯧꯔꯦ꯫ ꯗꯣꯅꯔ ꯒ꯭ꯔꯨꯞꯇꯣ ꯑꯩꯈꯣꯏ ꯌꯥꯎꯖꯔꯒꯦ, ꯉꯁꯤ ꯑꯗꯨꯝ ꯍꯥꯏꯔꯒ ꯄꯩꯁꯥ ꯀꯥꯞꯆꯔꯒꯦ, ꯑꯗꯨꯁꯨ ꯍꯥꯏꯖꯒꯦ ꯇꯧꯕ꯫ ꯑꯗꯒꯤ ꯑꯩꯈꯣꯏꯒꯤ ꯀꯣꯂꯔ ꯃꯤꯠ ꯇꯧꯕꯗꯣ꯫ ꯍꯣꯏ, ꯍꯣꯏ꯫ ꯑꯗꯨꯒꯤꯁꯨ ꯈꯤꯇꯪ ꯍꯥꯞꯆꯔꯒꯦ꯫ ꯌꯥꯝꯅ ꯂꯥꯛꯄꯁꯨ ꯉꯝꯅꯕ ꯍꯣꯠꯅꯖꯒꯦ꯫ ꯑꯩꯈꯣꯏꯒꯤ ꯁꯤꯗ ꯑꯍꯜ ꯑꯃꯈꯛ ꯂꯩꯌꯦ, ꯏꯗꯣꯝꯆꯥ ꯈꯛ꯫ ꯑꯗꯨ ꯆꯠꯁꯤꯅ ꯀꯩꯅꯣ ꯇꯧꯋꯦ꯫ ꯑꯣ, ꯑꯩꯗꯤ ꯉꯔꯥꯡ ꯁꯥꯔꯒꯤ ꯕꯥꯔꯗꯦꯅꯤ꯫ ꯁꯥꯔ, ꯍꯦꯄꯤ ꯕꯥꯔꯗꯦ, ꯊꯦꯡꯕꯨꯗꯤ ꯊꯦꯡꯉꯦ꯫ ꯍꯣꯏ, thank you, thank you, thank you. ꯑꯩ ꯁꯥꯔꯁꯦ ꯕꯥꯔꯗꯦ ꯂꯤꯂꯥꯒꯗ ꯑꯩꯈꯣꯏ ꯉꯥꯏꯍꯥꯛ ꯌꯦꯡꯁꯤꯔꯅ ꯉꯥꯏꯕꯅꯦ꯫ ꯑꯗ ꯍꯧꯍꯧꯗ꯭ꯔꯤꯕ, ꯊꯦꯡꯉꯦꯕ, ꯀꯣꯅꯨꯡꯗ ꯂꯨꯍꯣꯡꯕ ꯆꯠꯄ꯫ ꯑꯣ, ꯍꯣ, ꯍꯣ꯫ ꯅꯠꯇꯦ, ꯀꯔꯤ, ꯄꯂꯦꯟ꯫ ꯄꯂꯦꯟ, ꯄꯂꯦꯟ꯫ ꯑꯣꯀꯦ꯫ ꯁꯥꯔ, ꯊꯝꯖꯔꯒꯦꯀꯣ꯫ Thank you, ꯊꯥꯒꯠꯆꯔꯤ꯫ ꯉꯔꯥꯡꯁꯦ ꯑꯩꯈꯣꯏꯒꯤ ꯇ꯭ꯔꯥꯏꯕꯦꯜ ꯃꯥꯔꯀꯦꯠ ꯑꯃ ꯁꯪꯒꯥꯏ ꯈꯣꯡꯖꯣꯝꯗ, ꯑꯩꯈꯣꯏꯒꯤ ꯕꯖꯥꯔ ꯃꯌꯥꯗ ꯍꯥꯏꯇꯥꯔꯦ, ꯑꯗꯨꯒ ꯇ꯭ꯔꯥꯏꯕꯦꯜ ꯏꯆꯤꯟ ꯏꯅꯥꯎꯁꯤꯡ ꯃꯌꯥꯝꯒꯤ, ꯑꯗꯣ ꯃꯁꯤꯅ ꯁꯪꯒꯥꯕꯁꯤ ꯊꯧꯔꯝꯁꯤꯅ ꯑꯩꯈꯣꯏꯒꯤ ꯍꯧꯖꯤꯛ ꯍꯧꯖꯤꯛ ꯑꯩꯈꯣꯏ ꯋꯥꯡꯖꯤꯡ ꯇꯦꯟꯊꯥ ꯀꯦꯟꯗ꯭ꯔꯒꯤ MLA ꯑꯣꯏꯕꯤꯔꯤꯕ ꯄꯥꯎꯅꯝ ꯕ꯭ꯔꯣꯖꯦꯟ ꯁꯤꯡ ꯃꯤꯡ ꯄꯟꯖꯔꯕꯗ, ꯃꯍꯥꯛꯅ ꯁꯥꯕꯤꯕꯅꯤ ꯇ꯭ꯔꯥꯏꯕꯦꯜ ꯃꯥꯔꯀꯦꯠꯁꯤ꯫ ꯑꯗꯨ ꯃꯁꯤ ꯈꯨꯠꯁꯤꯟꯅꯕꯒꯤ ꯊꯧꯔꯝꯒ ꯃꯔꯤ ꯂꯩꯅꯅ ꯉꯔꯥꯡꯁꯤ ꯂꯤꯂꯥ ꯑꯃ ꯇꯧꯕꯅꯤ꯫ ꯑꯗꯨꯒ ꯌꯥꯝ ꯆꯥꯟꯅꯈ꯭ꯔꯕ ꯍꯥꯏꯇꯥꯔꯦ, ꯑꯩꯒꯤ ꯕꯔꯊꯗꯦꯒꯤ ꯇꯧꯕꯒ ꯆꯞ ꯃꯥꯟꯅꯈ꯭ꯔꯦ ꯍꯥꯏꯇꯥꯔꯦ꯫ ꯑꯗꯣ ꯑꯁꯦꯡꯕꯗꯤ ꯑꯩꯒꯤ ꯅꯠꯇꯦ꯫ ꯌꯦꯁ, ꯑꯩꯈꯣꯏꯒꯤ ꯃꯥꯏꯀꯩꯗꯒꯤ ꯑꯩꯈꯣꯏꯅ ꯍꯣꯠꯅꯖꯕꯗꯤ ꯍꯥꯏꯇꯥꯔꯦ, ꯑꯩꯈꯣꯏ ꯂꯩꯀꯥꯏꯗ ꯇꯧꯕꯅꯤꯅꯀꯣ꯫ ꯑꯗꯨꯒ thank you so much, ꯊꯥꯒꯠꯆꯔꯤ, ꯌꯥꯝ ꯅꯨꯡꯉꯥꯏꯖꯩ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯏꯕꯨꯡꯉꯣ, ꯏꯟꯗꯣꯝꯆꯥ ꯀꯩꯀꯣꯟꯗꯒꯤ ꯏꯟꯗꯣꯝꯆꯥꯅꯦ꯫ ꯇꯔꯥꯝꯅ ꯑꯣꯛꯆꯔꯤ, ꯏꯟꯗꯣꯝꯆꯥ, ꯀꯔꯤ ꯋꯥꯐꯝ ꯍꯥꯏꯕꯤꯅꯤꯡꯉꯤ? ꯏꯟꯗꯣꯝꯆꯥ ꯀꯩꯁꯨ ꯑꯇꯩ ꯍꯥꯏꯅꯤꯡꯉꯥꯏ ꯂꯩꯇꯦ꯫ ꯏꯆꯥꯒꯤ ꯊꯧꯔꯝ ꯈꯨꯗꯤꯡꯃꯛ ꯏꯟꯗꯣꯝꯆꯥ ꯂꯣꯏꯅ ꯇꯥꯏ, ꯀꯃꯦꯟ ꯀꯩꯀꯩ ꯇꯧꯕ ꯈꯣꯠꯄꯗꯤ ꯑꯩ ꯀꯔꯤꯝꯐꯥꯎ ꯌꯥꯎꯗ꯭ꯔꯦ꯫ ꯑꯗꯨꯒ ꯉꯔꯥꯡ ꯉꯥ ꯐꯤ ꯅꯥꯄꯣꯡ ꯅꯨꯃꯤꯠꯀꯤ ꯇꯧꯕꯗꯣ ꯏꯟꯗꯣꯝꯆꯥꯗꯣ ꯐꯣꯟꯗꯤ ꯌꯥꯝ ꯇꯧꯕꯅꯦ ꯅꯉꯣꯟꯗꯁꯨ ꯄꯤꯒꯦꯅ, ꯑꯗꯣ ꯐꯪꯗ꯭ꯔꯕ꯫ ꯑꯗꯣ ꯉꯁꯤꯗꯤ ꯏꯟꯗꯣꯝꯆꯥꯁꯨ ꯄꯤꯒꯦ, ꯕꯣꯔ ꯄꯤꯒꯦꯅ ꯑꯩꯁꯨ ꯇꯧꯔꯛꯄꯅꯦ꯫ Thank you. ꯍꯣ, ꯐꯔꯦ, ꯐꯔꯦ, ꯃꯌꯥꯝꯒꯤ ꯁꯦꯕꯥ ꯌꯥꯝ ꯀꯨꯏꯅ ꯆꯍꯤꯁꯦ, ꯆꯍꯤ 1, 10, 20ꯒꯤ ꯋꯥ ꯅꯠꯇ꯭ꯔꯦ꯫ ꯆꯍꯤ 100, 200 ꯍꯦꯟꯅ ꯃꯌꯥꯝꯒꯤ ꯁꯦꯕꯥ ꯐꯪꯕ ꯑꯣꯏꯁꯅꯨꯅ ꯏꯟꯗꯣꯝꯆꯥꯅ ꯕꯣꯔ ꯄꯤꯔꯛꯑꯦ, ꯑꯅꯥ ꯑꯌꯦꯛ ꯄꯨꯝꯅꯃꯛ ꯌꯥꯎꯗꯕ ꯑꯣꯏꯁꯅꯨ ꯍꯥꯏꯗꯅ꯫ Thank you, thank you, ꯏꯟꯗꯣꯝꯆꯥ꯫ ꯊꯥꯒꯠꯆꯔꯤ, ꯌꯥꯝ ꯅꯨꯡꯉꯥꯏꯖꯩ꯫ ꯐꯔꯦ, ꯁꯔꯨꯛ ꯌꯥꯕꯤꯕ ꯀꯀꯥ ꯈꯣꯏ, ꯏꯟꯗꯣꯝꯆꯥ ꯈꯣꯏ, ꯑꯉꯥꯡꯈꯩ ꯃꯌꯥꯝ ꯂꯩꯕꯤꯔꯤꯕ ꯌꯨꯝ ꯊꯥꯗꯣꯛꯑꯒ ꯀꯩꯀꯣꯜꯗ ꯍꯥꯏꯕ ꯇꯥꯔꯦ, ꯊꯕꯛ ꯇꯧꯗꯨꯅ ꯂꯩꯕꯤꯔꯤꯕ, ꯌꯨꯝ ꯈꯣꯡꯖꯣꯝꯗꯒꯤ ꯍꯥꯏꯇꯥꯔꯦ꯫ ꯁꯣ, ꯊꯕꯛ ꯔꯤꯇꯥꯌꯔ ꯑꯣꯏꯔꯒꯗꯤ ꯁꯣꯏꯗꯅ ꯈꯣꯡꯖꯣꯝꯗ ꯍꯜꯂꯛꯈꯤꯅꯤ꯫ ꯏꯟꯗꯣꯝꯆꯥ ꯍꯣꯏꯁꯨ ꯌꯥꯝ ꯅꯨꯡꯉꯥꯏꯖꯩ꯫ ꯍꯟꯅ ꯍꯟꯅ ꯊꯥꯒꯠꯆꯔꯤ ꯏꯟꯗꯣꯝꯆꯥ ꯌꯥꯎꯕꯤꯕ ꯇꯧꯕꯤꯕ꯫ ꯑꯗꯨꯒ ꯍꯣꯏ, ꯄꯨꯟꯁꯤꯒꯤ ꯋꯥꯗꯤ ꯃꯄꯨꯅ ꯄꯤꯕꯤꯔꯝꯕ ꯅꯨꯃꯤꯠꯇꯨ ꯃꯤꯀꯨꯞꯇꯨ ꯐꯥꯎꯕ ꯍꯤꯡꯖꯕ ꯍꯥꯏꯕ ꯇꯥꯏ꯫ ꯑꯗꯨꯕꯨ ꯁꯣ, ꯀꯔꯤ ꯀꯔꯤ ꯃꯌꯥꯝ ꯑꯃ ꯇꯧꯒꯗꯕ ꯋꯥꯠꯂꯤ ꯍꯥꯏꯇꯥꯔꯦ꯫ ꯌꯦꯡꯃꯤꯟꯅꯁꯤ ꯀꯗꯥꯏ ꯐꯥꯎꯕ ꯇꯥꯏꯕꯪ ꯃꯄꯨꯅ ꯄꯤꯕꯤꯔꯤꯕ ꯍꯥꯏꯕꯗꯨ ꯌꯦꯡꯃꯤꯟꯅꯔꯁꯤ꯫ Thank you so much, ꯊꯥꯒꯠꯆꯔꯤ꯫ ꯁꯤꯒꯅꯤ ꯈꯪꯂꯤꯕ, ꯑꯩꯈꯣꯏꯒꯤ ꯈꯪꯅ ꯍꯤꯡꯂꯤꯕ ꯇꯥꯏꯕꯪ ꯃꯤꯑꯣꯏꯕ ꯉꯥꯛꯇꯅꯤ꯫ ꯅꯣꯡꯃꯗꯤ ꯁꯣꯏꯗꯅ ꯁꯤꯒꯗꯕ꯫ ꯉꯥꯌꯣꯛ ꯆꯐꯨ ꯑꯃꯒꯤ ꯃꯅꯨꯡꯗ ꯉꯥ ꯌꯣꯛꯇꯨꯅ ꯂꯩꯔꯤꯕꯒꯨꯝ ꯍꯥꯏꯇꯥꯔꯦ꯫ ꯃꯄꯨꯅ ꯂꯧꯈꯠꯂ ꯂꯧꯈꯠꯂ ꯄꯣꯞ ꯄꯣꯞ ꯊꯥꯔ ꯍꯥꯠꯂꯛꯄ꯫ ꯃꯗꯨꯒꯤ ꯄꯨꯟꯁꯤꯒ ꯆꯞ ꯃꯥꯟꯅꯩ꯫ ꯑꯍꯥꯟꯕ ꯑꯀꯣꯟꯕ ꯍꯥꯏꯕ ꯆꯍꯤ ꯍꯟꯕ ꯍꯟꯗꯕ ꯂꯩꯇꯦ꯫ ꯅꯍꯥꯁꯨ ꯑꯗꯨꯝ ꯁꯤ, ꯑꯍꯟꯁꯨ ꯑꯗꯨꯝ ꯁꯤ꯫ ꯑꯍꯟ ꯑꯗꯨꯝ ꯂꯩꯍꯧꯔ ꯅꯍꯥ ꯍꯥꯟ ꯁꯤꯈꯤꯕꯁꯨ ꯌꯥꯎꯏ꯫ ꯅꯍꯥꯁꯤꯡ ꯂꯩꯍꯧꯔꯒ ꯑꯍꯟꯁꯤꯡ ꯉꯟꯇꯥ ꯉꯟꯇꯥ ꯁꯤꯈꯤꯕꯁꯨ ꯌꯥꯎꯏ꯫ ꯄꯨꯟꯁꯤꯒꯤ ꯀꯔꯤ ꯍꯥꯏꯇꯥꯔꯦ, ꯂꯤꯂꯥ ꯑꯃꯅꯤ ꯍꯥꯏꯕ ꯇꯥꯏ꯫ ꯊꯥꯒꯠꯆꯔꯤ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯂꯩꯇ꯭ꯔꯤꯡꯗꯕꯤ, ꯁꯥꯟꯇꯤꯄꯨꯔ, ꯁꯅꯥꯝꯕꯤ꯫ ꯇꯔꯥꯝꯅ ꯑꯣꯛꯆꯔꯤ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯉꯔꯥꯡ ꯕꯥꯔꯗꯦ ꯇꯧꯔꯦ, ꯑꯗꯣ ꯐꯣꯟ ꯐꯪꯍꯧꯗ꯭ꯔꯦ, ꯉꯁꯤ ꯇꯧꯔꯛꯏꯕ꯫ ꯑꯗꯨ ꯊꯕꯛꯁꯤ ꯋꯥꯅ ꯁꯨꯔꯨꯔꯒ ꯑꯩꯈꯣꯏꯗꯤ ꯀꯔꯤ ꯍꯥꯏꯇꯥꯔꯦ, ꯄꯨꯛꯅꯤꯡ ꯋꯥꯔꯣꯟꯁꯤꯅꯅꯦ ꯑꯩꯈꯣꯏꯗꯤ ꯍꯩꯊꯥ ꯄꯣꯊꯥ ꯑꯣꯏꯔꯤꯕ꯫ ꯁꯤ ꯅꯪꯅꯕ ꯄꯕꯠ ꯁꯨꯔꯒꯅꯦ, ꯄꯣꯊꯥꯔꯒꯅꯦ ꯉꯥꯏꯍꯥꯛ ꯇꯥꯕ꯫ ꯑꯗꯒꯤ ꯁꯤ ꯑꯃꯨꯛ ꯁꯨꯔꯅꯤꯕ ꯍꯣꯔꯦꯟ꯫ ꯑꯗꯒꯤ ꯑꯃꯨꯛ ꯅꯨꯡꯗꯥꯡ ꯄꯣꯊꯥꯕ ꯑꯃꯨꯛ ꯏꯁꯇꯦꯇ ꯇꯥꯏ ꯍꯥꯏꯁꯦ ꯑꯃꯨꯛ ꯍꯩꯊꯥ ꯄꯣꯊꯥꯗꯧꯅ ꯑꯃꯨꯛꯁꯨ ꯇꯥꯔꯤꯕ ꯑꯩꯈꯣꯏꯁꯦ꯫ ꯄꯣꯊꯥꯐꯝ ꯑꯣꯏꯕ꯫ ꯑꯗꯨ ꯁꯥꯔꯁꯦ ꯑꯩꯈꯣꯏꯒꯤꯗꯤ ꯆꯥꯎꯔꯕ ꯎꯔꯨꯝ ꯑꯃꯅꯦꯅ ꯍꯥꯏꯖꯒꯦ ꯇꯧꯕ꯫ ꯌꯥꯝ ꯅꯨꯡꯉꯥꯏꯖꯩ꯫ ꯑꯩꯈꯣꯏ ꯂꯣꯏꯅꯃꯛ ꯍꯥꯏꯁꯤꯀꯣ, ꯑꯩ ꯈꯛꯇ ꯅꯠꯇꯕꯀꯣ, ꯑꯩꯈꯣꯏ ꯏꯆꯤꯟ ꯏꯅꯥꯎ ꯃꯌꯥꯝ ꯇꯧꯕꯤꯔꯤ ꯃꯌꯥꯝꯁꯦ ꯍꯥꯏꯇꯥꯔꯦꯀꯣ꯫ ꯌꯥꯝ ꯅꯨꯡꯉꯥꯏꯖꯩ꯫ ꯑꯗꯨꯅꯦ, ꯁꯥꯔꯁꯦ ꯑꯩꯈꯣꯏꯒꯤꯗꯤ ꯄꯣꯊꯥꯐꯝꯁꯨ ꯑꯣꯏꯔꯦ, ꯎꯔꯨꯝꯁꯨ ꯑꯣꯏꯔꯦ, ꯌꯥꯝ ꯅꯨꯡꯉꯥꯏꯖꯔꯦ ꯍꯥꯏꯒꯦ ꯇꯧꯕ꯫ Thank you, thank you, ꯊꯥꯒꯠꯆꯔꯤ꯫ ꯌꯥꯝ ꯅꯨꯡꯉꯥꯏꯖꯩ꯫ ꯊꯝꯖꯔꯒꯦ, ꯁꯥꯔ꯫ Thank you, thank you. ꯃꯌꯥꯝꯁꯨ ꯁꯔꯨꯛ ꯌꯥꯕꯤꯔꯣ, ꯑꯗꯨꯒ ꯅꯨꯡꯇꯤꯒꯤ ꯊꯣꯛꯂꯤꯕ ꯏꯁꯨꯁꯤꯡꯗ ꯃꯌꯥꯝ ꯄꯨꯈꯠꯄꯤꯅꯤꯡꯕ ꯂꯩꯔꯁꯨ ꯍꯥꯏꯕꯤꯌꯨ꯫ ꯀꯔꯤ ꯀꯔꯤ ꯉꯁꯤꯒꯤ ꯃꯥꯡꯗ ꯇꯥꯔꯤꯕꯁꯤꯡ ꯍꯥꯏꯔꯒꯗꯤ ꯌꯨꯝꯊꯣꯡꯒꯤ ꯇꯦꯛꯁ ꯄꯤꯒꯗꯕꯅꯤ ꯍꯥꯏꯕ ꯊꯣꯡ ꯍꯛꯆꯤꯟꯅ ꯂꯧꯏ, IDS꯫ ꯃꯟꯇ꯭ꯔꯤ ꯄꯨꯈ꯭ꯔꯤ ꯂꯝꯂꯣꯡꯒꯩ ꯃꯩꯇꯩ ꯈꯨꯟꯖꯥꯁꯤꯡꯗꯒꯤ ꯂꯝ ꯑꯁꯤꯗꯒꯤ ꯂꯩꯕ ꯂꯧ ꯄꯔꯤ 3 ꯂꯩꯔꯒ ꯇꯥꯔꯛꯈꯤꯕ ꯀꯥꯡꯂꯨꯞ ꯑꯇꯣꯞꯄ ꯈꯔ ꯍꯥꯏꯕ ꯇꯥꯏ, ꯃꯁꯤꯅ ꯁꯦꯝꯂꯒ ꯐꯣꯔꯦꯟ ꯀꯟꯇ꯭ꯔꯤ ꯑꯃꯗꯤ ꯃꯤ ꯂꯥꯛꯄ ꯈꯔꯒꯤ ꯊꯧꯑꯣꯏꯟꯁꯤꯟ ꯃꯥꯟꯕ ꯃꯑꯣꯡꯗ ꯌꯨꯝꯗꯥꯡꯕꯅ ꯈꯩꯅꯥꯕꯗꯧꯅ ꯇꯧꯕꯒꯤ ꯊꯧꯑꯣꯡ ꯈꯔ ꯊꯣꯛꯄꯒꯤ ꯇꯦꯛꯁ ꯄꯤꯒꯗꯕꯅꯤ ꯍꯥꯏꯕꯒꯤ ꯋꯥꯐꯝꯗꯨ ꯌꯥꯅꯤꯡꯗꯕ ꯐꯣꯡꯗꯣꯔꯛꯄꯒꯤ ꯋꯥꯐꯝ ꯐꯣꯡꯉꯤ꯫ ꯍꯜꯂꯣ꯫ ꯁꯥꯔ, ꯑꯩ ꯑꯣꯖꯤꯠ ꯁꯣꯀꯩꯕꯝ, LMGꯒꯤ ꯁꯦꯀ꯭ꯔꯦꯇꯔꯤꯅꯤ꯫ ꯑꯣꯖꯥ ꯑꯣꯖꯤꯠ, ꯇꯔꯥꯝꯅ ꯑꯣꯛꯆꯔꯤ, ꯍꯥꯏꯕꯤꯌꯨ, ꯀꯔꯤ ꯍꯥꯏꯕꯤꯅꯤꯡꯕ? ꯉꯁꯤꯁꯤ ꯌꯥꯝ ꯅꯨꯡꯉꯥꯏꯇꯕ, ꯉꯁꯥꯏꯗꯒꯤ ꯄꯨꯛꯅꯤꯡꯁꯦ ꯅꯨꯡꯁꯤꯔꯒ ꯑꯗꯨꯝ ꯂꯩꯕ꯫ ꯑꯗꯨꯗ ꯑꯩꯅ ꯇꯥꯖꯔꯤꯕ, ꯑꯩꯅ ꯈꯟꯖꯔꯤꯕ ꯄꯥꯎꯁꯤ ꯑꯣꯏꯔꯝꯗꯧ ꯃꯥꯜꯂꯤ꯫ ꯍꯥꯏꯕꯤꯔꯛꯑꯣ, ꯑꯣꯖꯥ꯫ ꯁꯥꯃꯨꯔꯣꯡ ꯃꯈꯥ ꯂꯩꯀꯥꯏꯗꯒꯤ ꯑꯉꯣꯝ ꯖꯨꯒꯦꯁꯣꯔ꯫ ꯁꯤ ꯇꯥꯡ 28ꯗ ꯃꯍꯥꯛꯀꯤ ꯂꯣꯏꯅꯕꯤ ꯔꯨꯃꯤꯇꯥꯗꯒꯤ ꯀꯤꯗꯅꯤꯁꯤ ꯁꯤꯟꯕꯅꯦ꯫ LMGꯗꯁꯨ ꯑꯩꯈꯣꯏ ꯃꯇꯦꯡ ꯄꯥꯡꯕꯤꯌꯨꯅ ꯑꯗꯨꯃꯥꯏꯅ ꯇꯧꯗꯅ ꯑꯩꯈꯣꯏꯒꯤ ꯄ꯭ꯔꯁꯤꯗꯦꯟꯅ ꯑꯩꯈꯣꯏꯒꯤ ꯄꯥꯎ ꯍꯥꯏꯔꯛꯈꯤꯕ ꯂꯩ꯫ ꯃꯃꯥꯡꯗꯁꯨ ꯃꯍꯥꯛꯀꯤ ꯃꯌꯥꯝꯕ ꯃꯅꯥꯎ ꯀꯧꯏ꯫ ꯍꯣꯏ꯫ ꯃꯍꯥꯛꯅꯁꯨ ꯄꯥꯎ ꯍꯥꯏꯔꯛꯈꯤꯕ ꯂꯩ꯫ ꯃꯈꯣꯏꯒꯤ ꯏꯃꯨꯡꯁꯤ ꯅꯨꯡꯉꯥꯏꯇꯕ ꯑꯃꯅ, ꯃꯅꯥꯎꯒꯤ ꯃꯆꯥꯅꯨꯄꯤꯁꯤꯁꯨ ꯊꯥꯡ ꯇꯥ ꯁꯥꯟꯅꯕꯅꯤ꯫ ꯃꯥꯁꯨ ꯑꯩꯈꯣꯏꯒꯤ ꯔꯤꯝꯁꯇ, ꯀꯔꯤ, ꯖꯦꯅꯤꯝꯁꯇ ꯁꯤꯟꯈꯤ꯫ ꯃꯍꯥꯛꯁꯨ ꯑꯩꯈꯣꯏ ꯃꯇꯦꯡ ꯄꯥꯡꯈꯤ, ꯂꯨꯄꯥ 20,000꯫ ꯑꯗ ꯃꯥꯗꯤ ꯍꯧꯖꯤꯛ ꯀꯩꯅꯣ, ꯁꯤꯟꯕꯗꯨ ꯊꯣꯏꯗꯣꯛꯄ ꯈꯨꯗꯣꯡꯊꯤꯕ ꯅꯪꯗ꯭ꯔꯦ꯫ ꯑꯗꯨꯕꯨ ꯃꯅꯥꯎꯒꯤ ꯃꯅꯥꯎꯅꯨꯄꯥ ꯖꯨꯒꯦꯁꯣꯔꯁꯤ ꯇꯥꯡ 28ꯗ ꯁꯤꯜꯂꯒ ꯑꯩꯈꯣꯏ ꯂꯥꯏꯕꯛ ꯊꯤꯕꯗꯒꯤ ꯉꯁꯤꯗꯨ ꯑꯌꯨꯛꯇ ꯑꯣꯖꯥ ꯃꯅꯥꯎꯅ ꯑꯩꯉꯣꯟꯗ ꯀꯞꯄꯒ ꯄꯥꯎ ꯇꯝꯃꯦ, "ꯁꯥꯔ, ꯁꯨꯃꯥꯏ ꯁꯨꯃꯥꯏꯅ ꯇꯧꯅ ꯎꯄꯥꯏ ꯂꯩꯈꯤꯗ꯭ꯔꯦ, ꯁꯨꯃꯥꯏ ꯁꯨꯃꯥꯏꯅ ꯇꯧꯔꯦꯅ"꯫ ꯌꯥꯝ ꯅꯨꯡꯉꯥꯏꯇꯕ ꯍꯥꯏꯇꯥꯔꯦ꯫ ꯑꯩꯈꯣꯏꯅꯁꯨ ꯃꯌꯥꯝ ꯃꯊꯪ ꯃꯊꯪ ꯂꯩꯕꯅꯤ, ꯑꯩꯈꯣꯏ ꯃꯁꯤ ꯇꯧꯔꯒ ꯂꯣꯏꯔꯒ ꯑꯩꯈꯣꯏ ꯑꯗꯨꯝ ꯄꯥꯅꯕ ꯍꯣꯠꯅꯖꯒꯦꯅ ꯍꯥꯏꯈꯤꯕ꯫ ꯑꯗ ꯌꯥꯝ ꯅꯨꯡꯉꯥꯏꯇꯕ ꯍꯥꯏꯇꯥꯔꯦꯗ, ꯍꯥꯏꯕꯗꯤ ꯊꯋꯥꯏꯁꯤ ꯀꯟꯅꯅꯕ ꯑꯔꯩꯕꯤ ꯊꯥꯛꯇ ꯍꯣꯠꯅꯕꯅꯤ ꯃꯈꯣꯏ ꯏꯃꯨꯡꯁꯨ, ꯑꯗꯨꯕꯨ ꯑꯩꯈꯣꯏꯅꯁꯨ ꯄꯥꯡꯅꯕ ꯀꯟꯅ ꯑꯩꯈꯣꯏꯒꯤ ꯑꯟꯗꯔ ꯄ꯭ꯔꯣꯁꯦꯁꯇ ꯂꯩ ꯍꯥꯏꯇꯥꯔꯦ꯫ ꯑꯗꯨꯕꯨ ꯎꯄꯥꯏ ꯂꯩꯈꯤꯗ꯭ꯔꯦ꯫ ꯃꯍꯥꯛꯀꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕꯒꯤꯗꯃꯛꯇ ꯑꯗꯨ ꯃꯄꯨꯗ ꯊꯧꯅꯤꯖꯔꯤ ꯍꯥꯏꯕ ꯋꯥꯐꯝꯁꯤ ꯐꯣꯡꯗꯣꯛꯆꯒꯦ꯫ ꯌꯥꯝ ꯅꯨꯡꯉꯥꯏꯇꯦ ꯍꯥꯏꯗꯅ ꯃꯗꯨꯒꯤ ꯁꯨꯝ ꯈꯪꯍꯟꯖꯔꯛꯀꯦꯅ ꯇꯧꯖꯔꯛꯄꯅꯤ꯫ ꯄꯨꯛꯅꯤꯡ ꯋꯥꯔꯣꯜ ꯌꯥꯝ ꯅꯨꯡꯉꯥꯏꯇꯦ ꯑꯣꯖꯥ ꯎꯖꯤꯠ, ꯑꯩ ꯉꯁꯥꯏ ꯒ꯭ꯔꯨꯞꯇꯁꯨ ꯎꯖꯔꯦ꯫ ꯄꯥꯎꯗꯨ ꯇꯥꯕꯗ ꯅꯨꯡꯉꯥꯏꯇꯕ ꯐꯥꯎꯏ꯫ ꯑꯗꯨꯒ ꯀꯤꯗꯅꯤ ꯐꯥꯎꯕ ꯁꯤꯟꯕ ꯃꯥꯏ ꯅꯨꯄꯤꯗꯒꯤ ꯄꯤꯔꯒ ꯁꯤꯟꯈ꯭ꯔꯕꯅꯦꯕꯀꯣ꯫ ꯑꯣꯖꯥ ꯎꯖꯤꯠ ꯇꯥꯕꯤꯀꯣ? ꯆꯨꯝꯃꯤ, ꯆꯨꯝꯃꯤ, ꯆꯨꯝꯃꯤ꯫ ꯇꯥꯡ 28ꯗ꯫ ꯑꯣ, ꯑꯣ, ꯇꯥꯡ 28ꯗ꯫ ꯅꯨꯡꯉꯥꯏꯇꯦ ꯑꯗꯨ, ꯑꯁ, ꯈꯪꯗꯦ ꯀꯔꯤ ꯍꯥꯏꯗꯣꯏꯅꯣ꯫ ꯁꯤꯜꯂꯒꯁꯨ ꯂꯩꯇꯕꯁꯦ ꯀꯔꯤ ꯍꯥꯏꯗꯣꯏꯅꯣ ꯑꯣꯖꯥ? ꯊꯣꯛꯅ ꯅꯨꯡꯉꯥꯏꯈꯤꯗ꯭ꯔꯦ꯫ ꯊꯥꯒꯠꯆꯔꯤ ꯑꯣꯖꯥ ꯎꯖꯤꯠ꯫ ꯍꯥꯏꯕꯤꯌꯨ, ꯑꯇꯩ ꯀꯔꯤ ꯆꯤꯊꯕ ꯂꯩꯕꯤꯔꯤ? ꯑꯇꯣꯞꯄ ꯑꯃꯅ ꯑꯩꯈꯣꯏꯒꯤ ꯇꯦꯟꯊꯥ ꯈꯨꯅꯧꯗꯒꯤ ꯑꯉꯥꯡ ꯄꯥꯈꯪ ꯃꯆꯥ ꯑꯃ ꯑꯩꯈꯣꯏ ꯁꯣꯁꯤꯌꯦꯜ ꯃꯦꯗꯤꯌꯥꯗ ꯊꯦꯡꯅꯔꯦ꯫ ꯊꯦꯡꯅꯕꯗꯨꯁꯨ ꯌꯥꯝ ꯅꯨꯡꯉꯥꯏꯇꯦ꯫ ꯏꯃꯨꯡꯗꯨꯁꯨ ꯌꯨꯝꯐꯝꯗꯒꯤ ꯍꯦꯟꯅ ꯂꯩꯇꯕ, ꯌꯨꯝ ꯂꯩꯇ꯭ꯔꯒꯁꯨ ꯌꯥꯝ ꯅꯥꯇꯩ ꯆꯥꯗꯕꯒꯤ ꯐꯤꯕꯝꯗ ꯐꯣꯇꯣꯗꯨꯗ ꯎꯏ, ꯇꯤꯚꯤ ꯄꯥꯎꯗꯁꯨ ꯀꯩꯗꯁꯨ ꯎꯏ꯫ ꯃꯔꯝ ꯑꯗꯨꯅ ꯑꯩꯈꯣꯏꯒꯤ ꯏꯃꯨꯡꯗꯨꯒꯤ ꯖꯤꯄꯦ ꯅꯝꯕꯔꯒꯨꯝꯕ ꯀ꯭ꯂꯕ ꯑꯃ ꯀꯟꯅ ꯆꯦꯟꯕ ꯃꯥꯜꯂꯤ꯫ ꯃꯣꯏ ꯂꯩꯀꯥꯏ ꯀ꯭ꯂꯕꯀꯤꯗꯨꯅ ꯍꯧꯖꯤꯛ ꯑꯩꯈꯣꯏ ꯇꯦꯟꯊꯥꯒꯤ ꯌꯨꯝꯊꯣꯡ ꯈꯨꯗꯤꯡ ꯆꯪꯗꯅꯁꯨ ꯄꯩꯁꯥ ꯈꯥꯏ ꯃꯥꯜꯂꯦ꯫ ꯑꯗꯨꯕꯨ ꯀꯤꯗꯅꯤ ꯁꯤꯟꯕ ꯈꯣꯠꯄꯁꯤꯗꯤ ꯒꯣꯔꯃꯦꯟꯒꯤ ꯃꯥꯏꯀꯩꯗꯒꯤ ꯃꯇꯦꯡ ꯄꯤꯔꯒꯁꯨ ꯌꯥꯝ ꯆꯪꯕꯅꯦꯕ꯫ ꯆꯪꯕꯅꯤꯅ ꯃꯌꯥꯝꯅ ꯂꯨꯄꯥ 5ꯗ ꯑꯣꯏꯔꯁꯨ 10ꯗ ꯑꯣꯏꯔꯁꯨ, ꯁꯣꯁꯤꯌꯦꯜ ꯃꯦꯗꯤꯌꯥꯗꯗꯤ ꯂꯨꯄꯥ 10ꯁꯨ ꯌꯥꯝ ꯌꯥꯝꯃꯤ꯫ ꯑꯗꯨꯒ ꯑꯩꯈꯣꯏꯅ ꯊꯝꯖꯅꯤꯡꯉꯤ ꯋꯥꯐꯝꯗꯤ, ꯑꯩꯈꯣꯏ ꯄꯥꯎꯁꯤ ꯇꯥꯔꯒ ꯄꯥꯡꯗꯅ ꯑꯩꯈꯣꯏꯒꯤ ꯂꯩꯕꯗꯨꯗꯤ ꯇꯧꯕꯤꯒꯅꯨ꯫ ꯃꯔꯝꯗꯤ ꯃꯅꯤꯄꯨꯔ ꯃꯤ ꯂꯥꯛ ꯌꯥꯝꯃꯤ, ꯑꯗꯨꯕꯨ ꯃꯤ ꯂꯥꯛ 3 ꯈꯛꯇꯅ ꯂꯨꯄꯥ 10 10 ꯄꯥꯡꯕꯗ ꯂꯨꯄꯥ ꯂꯥꯛ 30 ꯑꯗꯨꯝ ꯇꯥꯗꯣꯏꯅꯤ꯫ ꯑꯗꯨꯅ ꯑꯦꯅꯤ ꯔꯦꯗꯤꯑꯣ ꯇꯥꯕꯤꯔꯤꯕ ꯃꯌꯥꯝꯅ ꯂꯨꯄꯥ 10 ꯁꯨꯛꯄꯥꯡ ꯄꯥꯡꯗꯕꯗꯤ ꯇꯧꯕꯤꯒꯅꯨ꯫ ꯑꯗꯣꯝꯅ ꯂꯩꯇ꯭ꯔꯦ ꯍꯥꯏꯔꯁꯨ ꯂꯨꯄꯥ 10ꯗꯗꯤ ꯄꯥꯡꯕꯤꯌꯨ ꯍꯥꯏꯗꯨꯅ ꯇꯦꯟꯊꯥꯒꯤ ꯑꯩꯈꯣꯏꯒꯤ ꯀꯤꯗꯅꯤ ꯐꯦꯜ ꯑꯣꯏꯔꯤꯕ ꯏꯆꯥꯅꯨꯄꯥ ꯍꯥꯏꯇꯥꯔꯦ, ꯆꯍꯤ 23 ꯑꯃꯨꯛꯇ ꯁꯨꯔꯤ꯫ ꯌꯥꯝꯅ ꯅꯨꯡꯁꯤ꯫ ꯑꯗꯨꯅ ꯀ꯭ꯂꯕꯀꯤ ꯊꯕꯛ ꯊꯧꯔꯝꯗꯁꯨ ꯊꯋꯥꯏ ꯌꯥꯝꯅ ꯌꯥꯎꯖꯕ ꯑꯉꯥꯡꯅꯤ ꯍꯥꯏꯗꯅ ꯃꯣꯏ ꯍꯧꯖꯤꯛꯀꯤ ꯚꯤꯗꯤꯑꯣꯗꯨꯗ ꯑꯗꯒꯤ ꯈꯕꯔꯗꯨꯗ ꯍꯥꯏ꯫ ꯑꯗꯨꯅ ꯃꯥꯒꯤ ꯄꯨꯟꯁꯤꯁꯨ ꯌꯥꯔꯒꯗꯤ ꯑꯄꯣꯛꯄꯤ ꯃꯃꯥꯅ ꯃꯥꯒꯤ ꯀꯤꯗꯅꯤ ꯅꯥꯝꯃ ꯄꯤꯅꯅꯕꯒꯤ ꯑꯩꯈꯣꯏ ꯑꯗꯨꯝꯕ ꯀꯩꯅꯣ ꯂꯩꯔꯕꯅꯤ꯫ ꯃꯔꯝ ꯑꯗꯨꯅ ꯌꯥꯔꯒꯗꯤ ꯃꯍꯥꯛꯀꯤ ꯄꯨꯟꯁꯤꯁꯤꯁꯨ ꯑꯃꯨꯛꯇꯪ ꯀꯟꯃꯤꯟꯅꯁꯤ ꯍꯥꯏꯗꯨꯅ ꯈꯨꯕꯥꯛ ꯆꯥꯡꯌꯦꯡ 10 ꯂꯣꯟꯅꯗꯨꯅ ꯑꯩꯈꯣꯏꯒꯤ ꯃꯅꯤꯄꯨꯔꯗ ꯂꯩꯕꯤꯔꯤꯕ ꯑꯩꯈꯣꯏꯒꯤ ꯍꯥꯏꯔꯤꯕ ꯆꯦꯅꯦꯜꯁꯨ ꯇꯥꯕꯤꯔꯤꯕ ꯅꯠꯇ꯭ꯔꯒꯅ ꯀꯣꯟꯅ ꯎꯕꯤꯒꯗꯧꯔꯤꯕ ꯃꯌꯥꯝꯅ ꯂꯨꯄꯥ 10ꯗ ꯑꯣꯏꯔꯁꯨ ꯃꯇꯦꯡ ꯄꯥꯡꯕꯤꯌꯨ ꯍꯥꯏꯗꯨꯅ ꯏꯃꯨꯡ ꯑꯁꯤꯒꯤ ꯑꯩꯈꯣꯏꯒꯤ ꯕꯤꯍꯥꯞꯇ ꯏꯃꯨꯡ ꯑꯁꯤꯒꯤ ꯏꯆꯥꯅꯨꯄꯥꯁꯤ ꯀꯟꯅꯅꯕ ꯍꯣꯠꯅꯕꯗ LMGꯒꯤ ꯁꯦꯀ꯭ꯔꯦꯇꯔꯤ ꯑꯃ ꯑꯣꯏꯅ ꯃꯤꯌꯥꯝꯗ ꯍꯥꯏꯖꯔꯤ ꯍꯥꯏꯕ ꯋꯥꯐꯝꯁꯤꯃꯁꯨ ꯐꯣꯡꯗꯣꯛꯆꯒꯦ꯫ ꯌꯥꯝ ꯅꯨꯡꯉꯥꯏꯖꯩ ꯇꯥꯛꯄꯤꯕ ꯑꯣꯖꯥ ꯎꯖꯤꯠ꯫ ꯑꯗꯨꯒ ꯍꯧꯖꯤꯛ ꯍꯧꯖꯤꯛꯁꯨ ꯑꯩꯈꯣꯏꯒꯤꯁꯨ ꯃꯤ ꯑꯅꯤꯒꯤ ꯀꯟꯅ ꯁꯦꯟ ꯈꯥꯏꯔꯤ, ꯑꯣꯖꯥ ꯖꯤꯇꯦꯟ ꯀꯨꯃꯥꯔꯒ SP ꯏꯉꯣꯆꯥꯒ꯫ ꯑꯗꯨꯒ ꯃꯁꯤꯒꯤ ꯃꯊꯪꯗ ꯍꯥꯏꯕ ꯇꯥꯔꯦ, ꯏꯃꯨꯡꯁꯤꯒꯤ ꯑꯩꯈꯣꯏ ꯁꯣꯏꯗꯅ ꯑꯩꯈꯣꯏꯒꯤ ꯃꯥꯏꯀꯩꯗꯒꯤꯁꯨ ꯃꯇꯦꯡ ꯄꯥꯡꯒꯅꯤ꯫ ꯑꯗꯨꯒ ꯃꯈꯣꯏꯒꯤ ꯌꯥꯝ ꯅꯨꯡꯉꯥꯏꯖꯕ ꯍꯥꯏꯒꯗ꯭ꯔꯥ, ꯂꯝꯗꯝꯗꯨꯒꯤ ꯈꯨꯟꯖꯥꯁꯤꯡꯅ ꯑꯩꯈꯣꯏꯒꯤ ꯑꯣꯇꯣꯒ ꯇꯣꯡꯉꯒ ꯂꯥꯛꯑꯦ ꯍꯥꯏꯕ ꯇꯥꯏ, ꯑꯣꯖꯥ ꯎꯖꯤꯠ ꯑꯩꯒꯤ ꯅꯥꯛꯇ ꯂꯥꯛꯑꯦ, ꯃꯇꯦꯡ ꯄꯥꯡꯕꯤꯁꯤ ꯀꯥꯏꯅ ꯇꯧꯔꯒ ꯂꯥꯛꯑꯦ꯫ ꯈꯨꯟꯅ ꯊꯋꯥꯏ ꯌꯥꯎꯕꯗꯨ ꯎꯕꯗ ꯌꯥꯝꯅ ꯅꯨꯡꯉꯥꯏ ꯍꯥꯏꯕ ꯇꯥꯏ꯫ ꯑꯗꯨꯒ ꯌꯥꯝ ꯅꯨꯡꯉꯥꯏ, ꯌꯥꯝ ꯅꯨꯡꯉꯥꯏ꯫ ꯁꯨꯃꯥꯏꯅ ꯑꯩꯈꯣꯏꯒꯤ ꯂꯩꯀꯥꯏꯒꯤ ꯑꯋꯥꯕ ꯑꯃ ꯇꯥꯕꯗ ꯀꯩꯔꯣꯜ ꯂꯩꯀꯥꯏ ꯃꯌꯥꯝ ꯊꯣꯛꯑꯀꯥꯟꯗ ꯃꯥꯒꯤ ꯃꯥꯒꯤ ꯑꯗꯨꯒꯤ ꯑꯗꯥꯒꯤꯅ ꯊꯤꯗꯅ ꯃꯌꯥꯝꯅ ꯉꯝꯖꯕ ꯂꯨꯄꯥ 5, 10 ꯁꯨꯃꯥꯏꯅ ꯈꯥꯏꯕ ꯇꯧꯕꯁꯦ ꯁꯨꯔꯦꯟꯒꯤ ꯍꯥꯛꯇꯛꯇꯁꯨ ꯋꯥꯡꯖꯤꯡ ꯂꯝꯗꯤꯡ ꯃꯌꯥꯝꯅ ꯈꯣꯝꯄꯥꯛ ꯆꯪꯗꯅ ꯈꯥꯏꯈꯤꯕꯗꯣ ꯌꯥꯝ ꯅꯨꯡꯉꯥꯏ꯫ ꯑꯗꯨꯒ ꯂꯩꯀꯥꯏ ꯑꯃꯗ ꯑꯋꯥꯕ ꯁꯨꯃꯥꯏꯅ ꯇꯥꯔꯀꯥꯟꯗ ꯂꯩꯀꯥꯏꯗꯨꯅ ꯇꯨꯃꯤꯟꯅ ꯂꯩꯕꯁꯦ ꯊꯃꯣꯏ ꯀꯥꯏꯅꯤꯡꯉꯥꯏ ꯑꯣꯏ ꯍꯥꯏꯕ ꯇꯥꯏ꯫ ꯑꯗꯨꯅ ꯑꯩꯈꯣꯏꯒꯤ ꯃꯥꯏꯀꯩꯗꯒꯤꯁꯨ, ꯗꯥꯏꯃꯟ ꯗꯣꯅꯔꯁꯀꯤ ꯃꯥꯏꯀꯩꯗꯒꯤꯁꯨ, ꯑꯗꯨꯒ ꯇꯥꯕꯤꯕ ꯗꯥꯏꯃꯟ ꯐꯦꯃꯤꯂꯤ ꯃꯌꯥꯝꯁꯤ ꯇꯧꯔꯀꯥꯟꯗ ꯉꯝꯖꯕ ꯑꯉꯥꯡꯗꯨꯒꯤ ꯃꯇꯦꯡ ꯈꯔꯗꯤ ꯑꯩꯈꯣꯏ ꯁꯣꯏꯗꯅ ꯉꯝꯖꯕꯗꯤ ꯇꯧꯖꯒꯦ ꯍꯥꯏꯕ ꯋꯥꯐꯝꯁꯤꯁꯨ ꯊꯝꯖꯔꯤ꯫ ꯑꯗꯨꯒ ꯇꯦꯟꯊꯥꯒꯤ ꯃꯤꯌꯥꯝ ꯏꯃꯨꯡ ꯑꯗꯨꯒꯤ ꯃꯇꯦꯡ ꯄꯥꯡꯕꯤꯅ ꯇꯥꯖꯕꯗ ꯑꯗꯨꯛꯀꯤ ꯃꯇꯤꯛ ꯅꯨꯡꯉꯥꯏꯖꯩ꯫ ꯑꯗꯨꯒ ꯃꯇꯦꯡ ꯄꯥꯡꯕꯤ ꯌꯥꯝꯃꯁꯨ ꯌꯥꯝꯗ꯭ꯔꯁꯨ ꯂꯨꯄꯥ 10, 10ꯗꯪ ꯑꯣꯏꯔꯁꯨ ꯃꯇꯦꯡ ꯄꯥꯡꯕꯤꯌꯨ ꯃꯌꯥꯝꯅꯁꯨ ꯍꯥꯏꯖꯕ ꯇꯥꯔꯦ꯫ ꯁꯣ, ꯑꯣꯖꯥ ꯎꯖꯤꯠ, thank you so much, ꯊꯥꯒꯠꯆꯔꯤ꯫ ꯑꯋꯥ ꯑꯅꯥ ꯃꯌꯥꯝꯒꯤ ꯄꯨꯗꯨꯅ ꯑꯗꯨꯝ ꯂꯥꯛꯑꯕ ꯑꯣꯖꯥ ꯎꯖꯤꯠ, ꯊꯥꯒꯠꯆꯔꯤ ꯍꯟꯅ ꯍꯟꯅ꯫ ꯉꯁꯤꯒꯤ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯈꯨꯗꯣꯡꯊꯤꯕ ꯍꯥꯏꯕꯁꯦ ꯇꯝꯕ ꯉꯝꯗꯦ, ꯑꯩꯈꯣꯏ ꯇꯥꯏꯕꯪ ꯃꯤꯑꯣꯏꯕ ꯁꯤꯒꯗꯕ ꯉꯥꯛꯇꯅꯤ꯫ ꯑꯗꯨꯒ ꯑꯋꯥ ꯑꯅꯥ ꯇꯥꯔꯛꯄ ꯃꯇꯝꯗ ꯑꯩꯈꯣꯏ ꯃꯁꯦꯟ ꯈꯨꯠ ꯂꯣꯠꯁꯤꯟꯗꯨꯅ ꯂꯩꯕꯒꯤ ꯃꯇꯝꯗꯨ ꯅꯠꯇ꯭ꯔꯦ꯫ ꯈꯖꯤꯛꯇꯪ ꯑꯣꯏꯔꯁꯨ ꯑꯗꯣꯝꯒꯤ ꯂꯨꯄꯥ 10 ꯑꯃꯗꯤ ꯑꯗꯨꯝ ꯁꯣꯏꯗꯅ ꯄꯤꯕ ꯉꯝꯒꯅꯤ ꯈꯜꯂꯤ꯫ 10 10ꯁꯦ ꯃꯤ ꯂꯥꯈ ꯑꯃ ꯄꯤ ꯇꯥꯔꯗꯤ ꯌꯥꯝꯈ꯭ꯔ ꯄꯣꯠꯅꯤ, ꯂꯥꯈ 10ꯅꯦꯕ꯫ ꯃꯅꯤꯄꯨꯔ ꯃꯤ ꯂꯥꯈ, ꯑꯩꯈꯣꯏ ꯚꯣꯇꯔꯗ ꯂꯥꯈ 20 ꯍꯦꯟꯈ꯭ꯔꯕꯅꯤ, ꯚꯣꯠ ꯊꯥꯗꯕ ꯌꯥꯕ ꯃꯤꯗ꯫ ꯑꯗꯨꯅ ꯂꯩꯔꯤꯕꯁꯤꯗꯩꯗ ꯂꯥꯈ ꯑꯃꯈꯛꯇꯪꯅ ꯂꯨꯄꯥ 10, ꯂꯥꯈ 10 ꯑꯃꯈꯛ ꯄꯤꯕꯗ ꯍꯥꯏꯇꯥꯔꯦ, ꯑꯃꯃꯝꯈꯛ ꯀꯥꯏꯊꯣꯛꯅꯕꯗ ꯍꯌꯦꯡ ꯑꯃꯒꯤꯁꯨ ꯑꯃꯨꯛ ꯃꯇꯦꯡ ꯄꯥꯡꯅꯔ ꯂꯣꯏꯔꯦ, ꯑꯃꯒꯤꯁꯨ ꯑꯃꯨꯛ ꯄꯥꯡꯅꯔ ꯂꯣꯏꯔꯦ꯫ ꯑꯗꯨ ꯌꯥꯗꯤ ꯂꯣꯏ ꯌꯥꯕ ꯉꯥꯛꯇꯅꯤ꯫ ꯃꯌꯥꯝ ꯄꯥꯡꯕꯨꯗꯤ ꯄꯥꯡꯅꯗꯦ, ꯃꯌꯥꯝꯅ ꯊꯥꯖꯅꯗꯕꯒꯤ ꯑꯣꯏꯕ ꯌꯥꯏ, ꯑꯗꯨꯕꯨ ꯊꯥꯖꯅꯕꯁꯨ ꯑꯗꯨꯝ ꯂꯩ, ꯅꯨꯡꯁꯤꯕꯁꯨ ꯂꯩ꯫ ꯑꯗꯨꯕꯨ ꯄꯥꯡꯗꯕꯅ ꯄꯥꯡꯗꯁꯅꯨ, ꯑꯄꯥꯡꯕꯁꯤꯡ ꯑꯗꯨꯗꯤ ꯑꯃꯒꯤ ꯋꯥ ꯂꯩꯇꯦ, ꯑꯃꯒꯤ ꯋꯥ ꯂꯩꯇꯦ, ꯈꯔ ꯈꯔ ꯃꯇꯦꯡ ꯄꯥꯡꯅꯁꯦꯅ ꯑꯗꯨꯝ ꯍꯥꯏꯖꯒꯦ꯫ ꯁꯣ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯤ꯫ ꯊꯥꯒꯠꯆꯔꯤ꯫ ꯀꯦꯁ ꯆꯠꯂꯨꯕ ꯃꯥꯜꯂꯦ ꯁꯤꯅ ꯃꯌꯥꯝꯁꯨ ꯍꯥꯏꯕꯤꯔꯦ꯫ ꯇꯁꯦꯡꯕꯗꯤ ꯀꯦꯁꯁꯨ ꯂꯩꯕꯅꯦ, ꯑꯗꯨꯅ ꯀꯦꯁꯁꯨ ꯆꯠꯄꯅꯦ꯫ ꯉꯁꯤꯁꯦ ꯎꯀꯤꯜ ꯑꯣꯏꯅ ꯆꯠꯄ ꯅꯠꯇꯦ꯫ ꯁꯣ ꯃꯌꯥꯝ ꯑꯗꯨꯝ ꯈꯪꯕꯤ ꯂꯩꯔꯦꯗꯅꯀꯣ꯫ Thank you so much, ꯊꯥꯒꯠꯆꯔꯤ꯫ ꯃꯊꯪꯒꯤ ꯀꯣꯂꯔ ꯑꯃꯃꯨꯛ ꯂꯧꯈꯠꯆꯒꯦ꯫ ꯃꯊꯪꯒꯤ ꯀꯣꯂꯔꯅ ꯀꯔꯤ ꯍꯥꯏꯔꯦ ꯍꯥꯏꯕꯗꯨ ꯌꯦꯡꯃꯤꯟꯅꯁꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯥꯎ, ꯁꯥꯔ, ꯑꯩ ꯀꯩꯅꯣ, ꯁꯨꯅꯤꯇꯥ ꯈꯨꯟꯗ꯭ꯔꯥꯛꯄꯝ, ꯇꯦꯔꯥꯄꯨꯔ ꯈꯨꯅꯧ ꯂꯩꯀꯥꯏ, ꯈꯪꯉꯕꯣ? ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔ, ꯏꯟꯁꯄꯦꯛꯇꯔ ꯗꯌꯥꯒꯤꯁꯦ ꯇꯥꯕꯁꯨ ꯌꯥꯝꯅ ꯅꯨꯡꯉꯥꯏꯖꯩ, ꯅꯨꯃꯤꯠ ꯈꯨꯗꯤꯡꯒꯤꯁꯨ ꯑꯗꯨꯝ ꯇꯥꯖꯩ꯫ ꯑꯗꯣ ꯀꯃꯦꯟꯁꯤ ꯑꯩ ꯑꯗꯨꯝ ꯄꯤꯖꯕꯅꯦ, ꯄꯥꯊꯣꯛꯄꯗꯗꯤ ꯏꯌꯥꯎ ꯌꯥꯎꯕꯤꯔꯛꯇꯕ꯫ ꯀꯃꯦꯟꯗ ꯀꯔꯤ, ꯑꯥꯏꯗꯤ ꯀꯔꯤ ꯂꯩꯒꯦ? ꯑꯗꯨꯝ ꯀꯃꯦꯟ ꯍꯥꯏꯗꯤ ꯏꯟꯁꯄꯦꯛꯇꯔ ꯗꯌꯥꯒꯤ ꯁꯨꯝ ꯌꯥꯝꯅ ꯅꯨꯡꯉꯥꯏꯖꯩ ꯍꯥꯏꯕꯒꯤ ꯑꯗꯨꯝ ꯅꯠꯇꯦ, ꯅꯠꯇꯦ꯫ ꯐꯣꯡꯗꯣꯛꯆꯕꯗꯨꯅꯦꯕꯀꯣ꯫ ꯅꯠꯇꯦ꯫ ꯑꯗꯣꯝꯒꯤ ꯑꯥꯏꯗꯤꯗꯨ ꯀꯔꯤ ꯑꯣꯏꯒꯦ ꯍꯥꯏꯕ? ꯑꯥꯏꯗꯤ ꯃꯃꯤꯡ꯫ ꯁꯨꯅꯤꯇꯥ ꯈꯨꯟꯗ꯭ꯔꯥꯛꯄꯝ꯫ ꯑꯗꯨꯗꯤ ꯑꯩꯈꯣꯏꯗ ꯊꯣꯛꯇꯦ꯫ ꯑꯣ꯫ ꯑꯗꯨꯗꯤ ꯐꯖꯅ ꯑꯃꯨꯛꯇꯪ ꯊꯣꯛꯇꯕ ꯌꯥꯔꯣꯏ꯫ ꯃꯗꯨ ꯑꯍꯩꯕ ꯑꯃ ꯇꯧꯔꯒꯅꯦ, ꯏꯃꯦꯜ ꯑꯃ ꯁꯥꯏꯟ ꯏꯟ ꯇꯧꯕꯤꯔꯣ꯫ ꯁꯥꯏꯟ ꯏꯟ ꯇꯧꯕꯅ ꯑꯃ ꯂꯩ꯫ ꯑꯗꯨꯒ ꯑꯩꯈꯣꯏꯅ ꯂꯥꯏꯚ ꯁꯥꯟꯅꯔꯤꯉꯩꯗꯣ ꯄꯤꯒꯗꯧꯕ꯫ ꯂꯥꯏꯚꯇ ꯇꯥꯕꯤꯕ꯭ꯔꯥ? ꯂꯥꯏꯚ ꯂꯣꯏꯔꯒ ꯇꯥꯕꯤꯕ꯭ꯔꯥ? ꯂꯥꯏꯚꯇ ꯑꯗꯨꯝ ꯇꯥꯖꯩꯌꯦ꯫ ꯂꯥꯏꯚꯇ ꯑꯗꯨꯝ ꯇꯥꯏ꯫ ꯑꯗꯨꯗꯤ ꯑꯗꯣꯝꯅ ꯏꯔꯤꯗꯣ ꯑꯩꯈꯣꯏꯗ ꯊꯣꯛꯇ꯭ꯔꯤꯗꯣ ꯑꯗꯨꯒꯤ ꯃꯔꯝ ꯑꯃ ꯂꯩꯌꯦꯕ꯫ ꯑꯗꯣꯝꯒꯤ ꯑꯥꯏꯗꯤꯗꯣ꯫ ꯑꯍꯥꯟꯕ ꯑꯩꯅ ꯀꯃꯦꯟ ꯑꯃꯈꯛ ꯄꯤꯖꯈꯤꯕꯗꯗꯤ ꯁꯥꯔ ꯑꯗꯨꯝ ꯄꯥꯊꯣꯛꯄꯤꯕꯗ ꯌꯥꯎꯕꯤꯈꯤ꯫ ꯑꯩ ꯌꯥꯝ ꯍꯔꯥꯎꯖꯕ ꯍꯥꯏꯇꯥꯔꯦ꯫ ꯑꯗꯨ ꯁꯨꯃꯥꯏꯅ ꯇꯧꯕꯤꯌꯨ, ꯑꯩꯈꯣꯏꯅ ꯄꯥꯕ ꯍꯧꯕꯗꯣ ꯑꯗꯩꯗꯨꯗ ꯏꯕꯤꯌꯣꯕ꯫ ꯄꯥꯕ ꯍꯧꯗ꯭ꯔꯤꯉꯩꯗ ꯏꯕꯗꯤ ꯄꯥꯗꯦꯕꯀꯣ꯫ ꯑꯣ, ꯑꯣ꯫ ꯑꯗꯨꯃꯥꯏꯅ ꯂꯩꯒꯗꯧꯕ꯫ ꯑꯗꯣ ꯁꯥꯟꯅꯔꯤꯉꯩꯗꯨꯗꯗꯤ ꯀꯅꯥꯅ ꯀꯔꯤ ꯍꯥꯏꯔꯦ ꯑꯩꯈꯣꯏ ꯑꯗꯨ ꯌꯦꯡ ꯁꯪꯕꯖꯥꯠ ꯅꯠꯇꯦ꯫ ꯉꯁꯥꯏ ꯁꯣꯝꯗ ꯀꯞꯄꯣ ꯂꯥꯎꯕ ꯇꯧꯕꯅꯤ꯫ ꯑꯩꯈꯣꯏꯅ ꯀꯃꯦꯟ ꯄꯥꯖꯔꯒꯦ ꯍꯥꯏꯕꯗꯣ ꯑꯗꯨꯒꯤ ꯃꯇꯝꯗꯨꯗ ꯏꯕꯤꯒꯗꯧꯕ꯫ ꯑꯣ, ꯑꯣ꯫ ꯑꯗꯨ ꯑꯗꯨꯒ ꯈꯛꯇꯪꯅꯤ꯫ ꯁꯥꯔ, ꯌꯥꯝ ꯅꯨꯡꯉꯥꯏꯖꯕ ꯑꯃꯅꯅꯦ, ꯉꯔꯥꯡꯒꯤ ꯀꯩꯅꯣ, ꯁꯤꯔꯤꯌꯦꯜꯗꯨꯗ ꯑꯩꯈꯣꯏꯒꯤ ꯒꯥꯡꯃꯩꯅ, ꯒꯥꯡꯃꯩꯒꯤ ꯋꯥꯇꯤꯜꯁꯦ ꯆꯥꯔꯗꯤ ꯌꯥꯝꯅ ꯅꯨꯡꯉꯥꯏꯔꯅꯤ, ꯃꯊꯧ ꯇꯧꯔꯅꯤ ꯍꯥꯏꯔꯒ, "ꯑꯥꯏ, ꯎ, ꯋꯥꯎ" ꯀꯥꯏꯅ ꯇꯧꯕꯗꯣ ꯁꯥꯔ, ꯑꯗꯨꯝ ꯅꯤꯡꯁꯤꯡꯉꯒ ꯑꯗꯨꯝ ꯅꯣꯛ ꯂꯩꯔꯕ꯫ ꯍꯣꯏ, ꯍꯣꯏ, ꯍꯣꯏ꯫ ꯌꯥꯝ ꯅꯨꯡꯉꯥꯏꯖꯕ ꯍꯥꯏꯇꯥꯔꯦ꯫ Thank you, thank you. ꯑꯩꯁꯦ ꯀꯣꯃꯦꯗꯤꯌꯥꯟ ꯑꯃꯗꯤ ꯅꯠꯇꯦ, ꯑꯗꯣ ꯀꯣꯃꯦꯗꯤꯌꯥꯟ ꯑꯃ ꯅꯠꯇ꯭ꯔꯒꯁꯨ ꯒꯥꯡꯃꯩꯅ ꯍꯦꯛ ꯇꯧꯕ ꯃꯑꯣꯡ, ꯑꯗꯩ ꯅꯣꯛꯅꯤꯡ ꯅꯣꯛꯅꯤꯡꯕ ꯋꯥ ꯌꯥꯎꯕꯁꯤꯡꯗꯣ ꯂꯝꯕꯤꯗ ꯆꯠꯄꯗ ꯃꯤꯅ ꯑꯩ ꯎꯔ ꯅꯣꯛꯄ ꯌꯥꯎꯏ꯫ ꯑꯗꯨꯒ ꯒꯥꯡꯃꯩꯅ ꯍꯥꯏꯈꯤꯕ ꯗꯥꯏꯂꯣꯛꯇꯣ ꯂꯝꯕꯤꯗ ꯑꯩꯉꯣꯟꯗ ꯍꯥꯏꯔꯛꯄ ꯌꯥꯎꯋꯦꯕ꯫ ꯑꯗꯨꯒ ꯀꯩꯅꯣꯒ ꯍꯥꯏꯔꯛꯄꯁꯨ ꯌꯥꯎꯋꯦ꯫ ꯃꯧ ꯐꯠꯇꯕꯤ ꯁꯥꯕꯗꯣ, ꯃꯧ ꯐꯠꯇꯕꯤꯒꯤ ꯃꯃꯤꯡ ꯀꯧꯔꯛꯄ ꯌꯥꯎꯋꯦ ꯑꯩꯉꯣꯟꯗ ꯂꯝꯕꯤꯗ꯫ ꯄꯨꯟꯁꯤ ꯅꯨꯡꯁꯥꯡꯅ ꯅꯥꯗ ꯌꯦꯛꯇꯅ, ꯌꯥꯝꯅ ꯈꯪꯗꯦ, ꯁꯥꯔꯅ ꯅꯤꯡꯕꯤꯔꯤꯕ ꯈꯨꯗꯤꯡꯃꯛ ꯃꯥꯏ ꯄꯥꯛꯄ ꯑꯣꯏꯕꯤꯌꯣꯅ ꯑꯁꯤ ꯈꯤꯇꯪ ꯍꯥꯏꯖꯒꯦ ꯇꯧꯖꯕꯅꯤ꯫ Thank you so much. ꯍꯣꯏ, ꯍꯣꯏ꯫ ꯊꯥꯒꯠꯆꯔꯤ꯫ ꯑꯩꯅ ꯇꯞꯇꯥꯒꯤ ꯋꯥꯔꯤ ꯂꯤꯕꯗꯨꯗ ꯁꯆꯤꯃꯥꯅ ꯇꯧꯕꯗꯣ ꯑꯩꯉꯣꯟꯗ ꯁꯆꯤꯃꯥꯅ ꯀꯧꯔꯛꯄ ꯌꯥꯎꯋꯦꯕ ꯂꯝꯕꯤꯗ꯫ Thank you, thank you so much. ꯊꯥꯒꯠꯆꯔꯤ ꯃꯌꯥꯝ ꯁꯞꯄꯣꯔꯠ ꯇꯧꯕꯤꯕ꯫ ꯇꯥꯕꯤꯌꯨ ꯉꯁꯤꯁꯨ ꯉꯔꯥꯡꯒꯤ ꯋꯥꯔꯤ, ꯂꯣꯏꯍꯧꯗꯕ ꯋꯥꯔꯤꯒꯤ ꯃꯈꯥ ꯇꯥꯃꯤꯟꯅꯁꯤ꯫ ꯑꯗꯨꯒ AK ꯇꯣꯝꯊꯤꯟ, ꯁꯥꯔ, ꯇꯤꯚꯤꯒꯤ ꯆꯦꯅꯦꯜꯒꯤ ꯈꯨꯗꯣꯡꯆꯥꯕ ꯂꯧꯖꯔꯀꯥꯟꯗ ꯍꯪꯒꯠꯆꯒꯦ ꯃꯗꯨꯗꯤ ꯍꯧꯖꯤꯛꯀꯤ ꯃꯇꯝ ꯑꯁꯤ ꯒꯥꯔꯤ ꯊꯧꯕꯗ ꯊꯧꯒꯗꯕ ꯇꯜꯂꯦ, ꯃꯔꯝꯗꯤ ꯍꯧꯖꯤꯛ ꯇ꯭ꯔꯥꯐꯤꯛ ꯁꯤꯒꯅꯦꯜꯁꯦ ꯁꯨꯔꯁꯨ ꯁꯨꯗ꯭ꯔꯁꯨ, ꯀꯩ ꯍꯥꯏꯅꯣ, ꯁꯦꯜ, ꯑꯣꯀꯦ, ꯇ꯭ꯔꯥꯐꯤꯛꯁꯤꯡ ꯑꯁꯦ ꯍꯥꯏꯕ, ꯇ꯭ꯔꯥꯐꯤꯛꯁꯤꯡ ꯑꯁꯦ ꯁꯦꯜ, ꯆꯦ ꯁꯨꯔꯁꯨ ꯁꯨꯗ꯭ꯔꯁꯨ ꯄꯪꯂꯧꯗ ꯂꯧꯕꯤꯔꯦ ꯁꯥꯔ꯫ ꯅꯥꯒꯥꯃꯄꯥꯜꯁꯤꯗꯤ ꯄꯦꯁꯦꯟꯖꯔ ꯒꯥꯔꯤ ꯑꯗꯨꯒ ꯇꯣꯂꯣꯞ ꯄꯤꯗꯕꯒꯤ ꯑꯣꯏꯔꯤꯕ꯭ꯔꯥ, ꯅꯠꯇ꯭ꯔꯒ ꯃꯈꯣꯏꯒꯤ ꯇꯣꯂꯣꯞꯄꯨ ꯀꯣꯟꯅꯗ꯭ꯔꯕ ꯃꯥꯜꯂꯦ? ꯇ꯭ꯔꯥꯐꯤꯛꯁꯤꯡ ꯄꯩꯁꯥ ꯌꯥꯝ ꯂꯧꯏ, ꯀꯔꯤꯅꯣ ꯃꯁꯤ ꯃꯇꯥꯡꯁꯤ ꯍꯥꯏꯗꯅ ꯌꯦꯡꯁꯤꯜꯍꯟꯅꯤꯡꯕꯒꯤ ꯋꯥꯐꯝ ꯑꯃ, ꯒꯥꯔꯤ ꯊꯧꯕ ꯉꯝꯗ꯭ꯔꯦ ꯍꯥꯏꯗꯅ ꯇꯥꯛꯄꯤꯔꯦ꯫ ꯑꯗꯨꯒ ꯊꯥꯒꯠꯆꯔꯤ ꯍꯥꯏꯕꯤꯔꯛꯄ AK ꯇꯣꯝꯊꯤꯟ, ꯀꯗꯥꯏ ꯐꯥꯎꯕ ꯆꯨꯝꯃꯤꯅꯣ, ꯑꯗꯨꯒ ꯆꯦ ꯆꯥꯡ ꯌꯥꯎꯔꯒ ꯌꯥꯎꯗ꯭ꯔꯒꯅ ꯇꯧꯕꯁꯤꯕꯨ ꯇꯧꯔꯤꯕ꯭ꯔꯥ ꯇꯁꯦꯡꯅꯃꯛ? ꯇꯣꯝꯊꯤꯟꯅ ꯐꯣꯡꯗꯣꯛꯄꯤꯔꯤꯁꯤꯅꯗꯤ ꯍꯥꯏꯕ ꯇꯥꯏ꯫ ꯑꯗꯨꯕꯨ ꯑꯗꯣꯝꯒꯤ ꯋꯥꯀꯠꯅꯤꯀꯣ꯫ ꯊꯥꯒꯠꯆꯔꯤ꯫ ꯍꯜꯂꯣ꯫ ꯍꯜꯂꯣ꯫ ꯁꯥꯔ, ꯑꯩ ꯇꯧꯖꯔꯤꯁꯦ ꯅꯝꯕꯣꯜ ꯅꯥꯎꯔꯦꯝꯗꯒꯤ ꯏꯕꯣꯝꯕꯤ ꯃꯉꯥꯡ, ꯁꯥꯔ꯫ ꯏꯕꯣꯝꯕꯤ, ꯇꯔꯥꯝꯅ ꯑꯣꯛꯆꯔꯤ, ꯍꯥꯏꯕꯤꯌꯨ, ꯀꯔꯤ ꯍꯥꯏꯕꯤꯅꯤꯡꯕ? ꯁꯥꯔ, ꯇꯔꯥꯝꯅ ꯊꯥꯒꯠꯆꯔꯤ ꯐꯣꯡꯗꯣꯛꯆꯔꯤ꯫ ꯁꯥꯔ, ꯑꯩꯈꯣꯏꯒꯤ ꯃꯅꯤꯄꯨꯔꯁꯤ ꯍꯧꯖꯤꯛꯁꯦ ꯑꯩꯈꯣꯏ ꯅꯣꯡꯃ ꯀꯥꯡꯗꯅ ꯇꯦꯡꯅꯧꯄꯜ, ꯃꯣꯔꯦ ꯁ꯭ꯋꯥꯏꯁꯦ ꯑꯩꯈꯣꯏ ꯗ꯭ꯔꯒ ꯐꯥꯕꯒꯤ ꯄ꯭ꯔꯣꯕ꯭ꯂꯦꯝ ꯇꯠꯇꯅ ꯊꯣꯛꯑꯦ꯫ ꯑꯁꯤ ꯑꯩꯈꯣꯏ ꯂꯝ ꯂꯝ ꯈꯨꯗꯤꯡꯃꯛꯇꯁꯨ ꯑꯩꯈꯣꯏꯒꯤ ꯏꯟꯈꯠꯂꯛꯏꯕ ꯅꯍꯥꯁꯤꯡ ꯂꯣꯏꯅ ꯃꯥꯡꯕ ꯇꯥꯔꯦ ꯗ꯭ꯔꯒꯇ꯫ ꯑꯗꯨꯅ ꯂꯝꯗꯝ ꯑꯁꯤꯗ ꯂꯩꯔꯤꯕ ꯁꯪꯁꯊꯥꯟ ꯈꯨꯗꯤꯡꯃꯛ, ꯀ꯭ꯂꯕ ꯁꯪꯁꯊꯥꯟ ꯈꯨꯗꯤꯡꯃꯛ, ꯃꯩꯔꯥ ꯄꯥꯏꯕꯤ ꯈꯨꯗꯤꯡꯃꯛ ꯑꯩꯈꯣꯏ ꯃꯅꯤꯄꯨꯔꯗ ꯗ꯭ꯔꯒ ꯀꯟꯅ ꯃꯨꯠꯊꯠꯃꯤꯟꯅꯁꯤ꯫ ꯍꯧꯖꯤꯛ ꯃꯤꯁꯇꯔ ꯕꯤꯔꯦꯟꯅ ꯄꯨꯂꯤꯁ ꯃꯉꯥ ꯁꯁꯄꯦꯟ ꯇꯧꯈꯤꯕ ꯁꯤꯁꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯑꯩꯈꯣꯏꯒꯤ ꯂꯩꯀꯥꯏ ꯂꯩꯀꯥꯏꯗ ꯅꯝꯕꯔ 4 ꯗ꯭ꯔꯒꯀꯤ ꯑꯩꯈꯣꯏ ꯌꯣꯟꯕ ꯊꯤꯡꯕ ꯉꯝꯗꯦ꯫ ꯃꯁꯤ ꯐꯥꯕꯁꯨ ꯂꯦꯞꯇꯦ꯫ ꯃꯁꯤꯗ ꯑꯩꯈꯣꯏ ꯃꯅꯤꯄꯨꯔꯗ ꯂꯩꯔꯤꯕ ꯑꯩꯈꯣꯏ ꯄ꯭ꯔꯖꯥ ꯈꯨꯗꯤꯡꯃꯛ ꯑꯩꯈꯣꯏ ꯍꯧꯒꯠꯂꯛꯏꯕ ꯅꯍꯥꯁꯤꯡ ꯃꯥꯡꯕ ꯇꯥꯔꯦ꯫ ꯑꯩꯈꯣꯏ ꯑꯃꯨꯛꯇꯪ ꯄꯨꯟꯅ ꯍꯧꯃꯤꯟꯅꯁꯦꯅ ꯁꯤ ꯈꯤꯇꯪ ꯁꯖꯦꯁꯟ ꯇꯧꯖꯅꯤꯡꯕ ꯍꯥꯏꯇꯥꯔꯦ, ꯁꯥꯔ꯫ ꯊꯥꯒꯠꯆꯔꯤ, ꯌꯥꯝ ꯅꯨꯡꯉꯥꯏꯖꯩ, ꯕꯣꯝꯕꯤ꯫ ꯌꯥꯝ ꯐꯖꯕ ꯁꯣꯁꯦꯜ ꯏꯁꯨ ꯍꯥꯏꯕ ꯇꯥꯏ ꯄꯨꯊꯣꯛꯄꯤꯕ꯫ ꯊꯥꯒꯠꯆꯔꯤ꯫ ꯑꯩꯈꯣꯏ ꯄꯨꯝꯅꯃꯛ ꯊꯧꯗꯥꯡ ꯌꯥꯃꯤꯟꯅꯒꯗꯕꯅꯤ꯫ ꯑꯆꯨꯝꯕꯅꯤ, ꯕꯣꯝꯕꯤꯅ ꯇꯥꯛꯄꯤꯕ ꯋꯥꯐꯝ꯫ ꯇꯧꯕꯗꯤ ꯑꯩꯈꯣꯏꯗꯒꯤ ꯍꯦꯟꯅ ꯁꯥꯊꯤꯕ ꯂꯩꯕꯥꯛ ꯃꯌꯥꯝ ꯂꯩꯌꯦ, ꯗ꯭ꯔꯒ ꯊꯤꯡꯕ ꯉꯝꯗꯕꯁꯨ ꯃꯌꯥꯝ ꯂꯩꯀꯣ, ꯑꯗꯨꯒ ꯂꯥꯛꯁꯜꯂꯒ ꯂꯩꯕꯁꯨ ꯂꯩꯀꯣ꯫ ꯑꯃꯕꯨ ꯑꯣꯏꯔꯦ, ꯑꯃꯕꯨ ꯑꯣꯏꯔꯦ, ꯇꯣꯇꯦꯜꯂꯤ ꯊꯤꯡꯕ ꯉꯝꯗ꯭ꯔꯁꯨ ꯊꯤꯡꯅꯕꯒꯤ ꯍꯣꯠꯅꯔꯤꯕ ꯈꯔꯁꯤꯅ ꯈꯔ ꯃꯈꯩꯗꯤ ꯐꯔꯤꯅꯦꯕ꯫ ꯐ꯭ꯔꯤ ꯂꯣꯏ ꯊꯥꯗꯣꯛ ꯇꯥꯔꯒꯗꯤ ꯀꯔꯤ ꯇꯧꯗꯣꯏꯅꯣ? ꯍꯧꯖꯤꯛ ꯂꯧꯎ ꯁꯤꯡꯎꯕꯗ ꯂꯨꯄꯥ 60,000-70,000 ꯐꯪꯅꯅꯕꯒꯤ ꯃꯄꯨꯝ ꯊꯤꯠꯄ ꯃꯈꯩ ꯂꯧꯃꯤꯅ ꯍꯣꯠꯅꯩ꯫ ꯂꯧꯃꯤꯅ ꯈꯔ ꯍꯣꯠꯅꯔꯒ ꯂꯨꯄꯥ ꯀ꯭ꯔꯣꯔ 1, 2, 3, 4, 5, 6, 7 ꯑꯃꯨꯛꯇꯗ ꯁꯤꯖꯟ ꯑꯃꯗ ꯐꯪ ꯇꯥꯔꯒꯗꯤ ꯑꯗꯣꯂꯣꯝꯗ ꯑꯣꯏꯅ ꯂꯣꯏ ꯃꯥꯏ ꯑꯣꯟꯁꯤꯟꯈꯤ ꯇꯥꯕꯅꯤ꯫ ꯑꯦꯅꯤꯋꯦ, ꯑꯃ ꯑꯣꯏꯔꯦ, ꯑꯃ ꯑꯣꯏꯔꯦ, ꯃꯊꯪꯒꯤ ꯀꯣꯂꯔ ꯑꯃ ꯂꯥꯛꯈ꯭ꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ꯫ ꯍꯜꯂꯣ꯫ ꯒꯨꯗ ꯑꯥꯐꯇꯔꯅꯨꯟ꯫ ꯁꯥꯔ, ꯑꯩ ꯄꯥꯉꯟ ꯇꯥꯕꯤꯗꯒꯤ ꯁ꯭ꯌꯥꯝꯆꯟꯗ꯭ꯔ꯫ ꯇꯔꯥꯝꯅ ꯑꯣꯛꯆꯔꯤ, ꯄꯥꯉꯟ ꯇꯥꯕꯤꯗꯒꯤ꯫ ꯑꯩ ꯉꯔꯥꯡꯒꯤ ꯀꯩꯅꯣꯒꯤ ꯁꯥꯔꯒꯤ ꯕꯥꯔꯗꯦꯒꯤ ꯀꯩꯅꯣꯗꯣ ꯌꯥꯝ ꯅꯨꯡꯉꯥꯏ ꯍꯥꯏꯒꯦ ꯇꯧꯕꯅꯤ꯫ ꯍꯣꯏ, ꯍꯣꯏ, ꯍꯣꯏ꯫ ꯑꯩꯒꯤ ꯏꯁꯩ ꯈꯔ ꯊꯥꯕ ꯑꯉꯥꯡꯁꯤꯡꯅ ꯅꯨꯃꯤꯗꯥꯡꯗ ꯊꯧꯔꯝ ꯀꯌꯥ ꯇꯧꯕꯤꯕ ꯍꯥꯏꯕ ꯇꯥꯔꯦ꯫ ꯍꯥꯏꯕꯤꯌꯨ, ꯍꯥꯏꯕꯤꯌꯨ, ꯑꯇꯩ꯫ ꯌꯥꯝ ꯅꯨꯡꯉꯥꯏꯖꯩ꯫ ꯑꯗꯣ ꯁꯥꯔ, ꯍꯧꯖꯤꯛꯀꯤ ꯇꯦꯟꯊꯥꯒꯤ ꯑꯉꯥꯡ ꯑꯃꯒꯤ ꯍꯥꯏꯕꯗꯣ, ꯑꯗꯣ ꯑꯩꯈꯣꯏꯁꯨ ꯁꯨꯝ ꯇꯥꯕꯗ ꯁꯥꯔꯒꯤ ꯁꯨꯝ ꯃꯇꯦꯡ ꯈꯤꯇꯪ ꯄꯥꯡꯖꯅꯤꯡꯕ꯫ ꯑꯗꯣ ꯁꯥꯔꯒꯤ ꯁꯤꯒꯤ ꯅꯝꯕꯔꯁꯤꯗ ꯑꯗꯨꯝ ꯀꯥꯞꯆꯔꯛꯄ ꯌꯥꯒꯗ꯭ꯔꯥ? ꯁꯤꯒꯤ ꯅꯝꯕꯔꯁꯤꯗꯤ ꯀꯥꯞꯄ ꯌꯥꯗꯦ, ꯅꯝꯕꯔꯁꯤꯗꯒꯤ ꯂꯧꯕꯤꯕ ꯌꯥꯏ꯫ ꯑꯗꯨꯒ ꯅꯝꯕꯔ ꯑꯗꯨꯝ ꯖꯤꯄꯦ ꯂꯧꯖꯒꯦꯅ ꯍꯥꯏꯕꯗꯤ ꯌꯥꯏ, ꯑꯗꯨꯒ ꯐꯖꯅ ꯃꯤꯡ ꯂꯩꯐꯝ ꯏꯔꯒ ꯄꯤꯕꯤꯔꯛꯀꯗꯕ꯫ ꯑꯗꯨꯒ ꯑꯩꯈꯣꯏꯒꯤ ꯁ꯭ꯇꯥꯐꯁꯤꯡ, ꯑꯗꯨꯒ ꯑꯩꯈꯣꯏ ꯃꯁꯤꯒꯤꯗꯃꯛ ꯃꯌꯥꯝ ꯄꯤꯔꯛꯏ ꯄꯩꯁꯥꯁꯤꯡꯁꯦ ꯂꯣꯏꯅ ꯏꯁꯤꯜꯂꯒ ꯆꯦ ꯑꯃꯗ ꯇꯧꯔ ꯊꯝꯖꯔꯒ ꯍꯥꯏꯇꯥꯔꯦ, ꯄꯨꯟꯁꯤꯜꯂꯀꯥꯟꯗ ꯑꯩꯈꯣꯏꯒꯤ ꯗꯣꯅꯔꯁꯀꯤ ꯑꯃꯨꯛ ꯊꯥꯒꯤ ꯂꯥꯛꯏꯕ ꯄꯩꯁꯥꯁꯤꯗꯒꯤ ꯑꯃꯨꯛ ꯀꯥꯏꯊꯣꯛꯑꯒ ꯍꯥꯞꯆꯤꯜꯂꯀꯥꯟꯗ ꯑꯅꯤꯁꯦ ꯄꯨꯟꯁꯤꯟꯅꯔꯀꯥꯟꯗ ꯉꯝꯖꯕ ꯃꯇꯦꯡꯁꯦ ꯄꯥꯡꯕꯅꯤ ꯍꯥꯏꯕ ꯇꯥꯔꯦ꯫ ꯑꯗꯨꯅ ꯑꯉꯝꯕ ꯃꯇꯦꯡ ꯍꯥꯏꯕ ꯇꯥꯔꯦ, ꯀꯩꯁꯨ ꯀꯥꯏꯕ ꯂꯩꯇꯦ꯫ ꯍꯧꯖꯤꯛ ꯍꯧꯖꯤꯛꯃꯛꯀꯤꯗꯤ ꯑꯩꯈꯣꯏꯁꯦ ꯖꯤꯇꯦꯟ ꯀꯨꯃꯥꯔꯒꯤ, ꯏꯁꯩ ꯁꯛꯄ ꯖꯤꯇꯦꯟ ꯀꯨꯃꯥꯔ, ꯑꯗꯨꯒ ꯃꯁꯤꯒꯤ ꯃꯊꯪꯗ ꯑꯩꯈꯣꯏꯒꯤ ꯇꯥꯏꯉꯣꯆꯥ, ꯅꯍꯥꯟꯋꯥꯏ ꯑꯩꯈꯣꯏꯅ ꯀꯣꯔꯣꯅꯥꯒꯤ ꯃꯅꯨꯡꯗ ꯍꯥꯏꯕ ꯇꯥꯔꯦ, ꯌꯥꯝ ꯋꯥꯅꯔꯤꯉꯩ ꯃꯇꯝꯗ ꯄꯩꯁꯥ ꯌꯥꯝ ꯄꯥꯡꯕ ꯉꯝꯈꯤꯗꯕ, ꯍꯟꯗꯛ ꯑꯃꯨꯛ ꯃꯇꯦꯡ ꯄꯥꯡꯅꯕ ꯍꯣꯠꯅꯔꯛꯄꯗ ꯉꯁꯤꯁꯨ ꯂꯥꯎꯊꯣꯛꯆꯒꯦ, ꯄꯩꯁꯥ ꯄꯥꯡꯕꯤꯔꯛꯄ ꯈꯔꯁꯨ ꯑꯗꯨꯝ ꯂꯩ꯫ ꯀꯔꯤ ꯀꯔꯤ ꯆꯤꯊꯕ ꯂꯩꯕ꯭ꯔꯥ ꯏꯆꯤꯟ ꯏꯅꯥꯎ, ꯍꯥꯏꯕꯤꯌꯨ ꯃꯈꯥ, ꯀꯔꯤ ꯀꯔꯤ? ꯁꯥꯔ, ꯊꯣꯏꯗꯣꯛꯄꯗꯤ ꯂꯩꯇꯦ, ꯑꯗꯨꯕꯨ ꯑꯩꯅ ꯈꯤꯇꯪ ꯊꯝꯖꯅꯤꯡꯕ ꯁꯔꯀꯥꯔꯒꯤꯗ ꯄꯨꯛꯅꯤꯡ ꯈꯤꯇꯪ ꯆꯤꯡꯁꯤꯟꯖꯅꯤꯡꯕ, ꯑꯩꯈꯣꯏ ꯍꯧꯖꯤꯛ ꯁꯣꯔꯣꯛ ꯄꯥꯛꯊꯣꯛꯑꯅꯦꯅꯀꯣ, ꯍꯧꯖꯤꯛ ꯇꯧꯔꯤꯕ ꯁꯣꯔꯣꯛꯁꯤ ꯌꯥꯝ ꯄꯥꯛꯊꯣꯛꯑꯅꯦꯅ ꯇꯧꯔꯦ꯫ ꯑꯗꯨ ꯁꯔꯀꯥꯔꯒꯤ ꯃꯥꯏꯀꯩꯗꯒꯤ ꯑꯩꯅ ꯍꯥꯏꯖꯅꯤꯡꯕꯗꯤ, ꯑꯩꯈꯣꯏꯒꯤ ꯄꯥꯛꯊꯣꯛꯀꯗꯕ ꯂꯩꯔꯒꯗꯤ ꯆꯍꯤ 50 ꯑꯃ, 20 ꯑꯃ, 30 ꯑꯃ ꯆꯠꯅꯅꯕ, ꯑꯩꯈꯣꯏ ꯍꯧꯖꯤꯛ ꯁꯨꯒꯅꯨꯒꯤ ꯂꯥꯏꯟꯁꯤ ꯑꯩꯈꯣꯏꯅ ꯆꯍꯤ 15ꯃꯨꯛꯀꯤ ꯃꯃꯥꯡꯗ ꯎ ꯋꯥ ꯊꯥꯗꯅ ꯌꯥꯝ ꯐꯖꯅ ꯐꯖꯔꯦ ꯎꯁꯦ꯫ ꯑꯗꯨ ꯍꯧꯖꯤꯛ ꯄꯥꯛꯊꯣꯔꯛꯄ ꯀꯥꯟꯗꯗꯤ ꯎꯁꯦ ꯑꯃꯨꯛ ꯂꯣꯏꯅ ꯃꯥꯡꯈꯤꯗꯣꯔꯦ ꯍꯥꯏꯕ꯫ ꯑꯗꯨꯅ ꯃꯁꯤ ꯀꯔꯤꯒꯨꯝꯕ ꯍꯟꯗꯛ ꯄꯥꯛꯊꯣꯔꯛꯄ ꯇꯥꯔꯒꯗꯤ ꯇꯨꯡ ꯐꯥꯎꯕꯒꯤ ꯌꯦꯡꯕꯤꯔꯒ ꯈꯔ ꯌꯥꯝꯅ ꯄꯥꯛꯊꯣꯛꯀꯗꯕ ꯆꯥꯡꯗꯨ ꯊꯝꯕꯤꯔꯒ ꯃꯗꯨꯒꯤ ꯃꯇꯥꯏ ꯃꯇꯥꯏꯗꯨꯗ ꯎ ꯋꯥꯁꯤ ꯊꯥꯖꯤꯜꯂꯒ ꯂꯝꯁꯤ ꯈꯣꯞꯆꯤꯜꯂꯛꯇꯅꯕ ꯀꯩꯗꯧꯅꯕ ꯇꯧꯔꯒ ꯊꯝꯍꯧꯔꯒꯗꯤ ꯍꯌꯦꯡ ꯃꯁꯤ ꯇꯨꯡ ꯐꯥꯎꯒꯤ ꯑꯣꯏꯅ ꯀꯥꯟꯅꯒꯗ꯭ꯔꯥ ꯍꯥꯏꯅ ꯈꯟꯖꯕ꯫ ꯊꯥꯒꯠꯆꯩ, ꯌꯥꯝ ꯅꯨꯡꯉꯥꯏꯖꯩ ꯏꯆꯤꯟ ꯏꯅꯥꯎ ꯍꯥꯏꯕꯤꯔꯤꯁꯦ꯫ ꯑꯗꯣ ꯂꯝꯕꯤ ꯁꯦꯝꯕꯁꯦ ꯃꯣꯏꯒꯤ ꯄ꯭ꯂꯥꯟꯁꯤ 20 ꯌꯔꯁ ꯍꯥꯏꯇꯥꯔꯦ, ꯆꯍꯤ 20 20ꯒꯤ ꯄ꯭ꯂꯥꯟ ꯉꯥꯛꯇꯅꯤ ꯍꯥꯏ ꯃꯈꯣꯏꯅ ꯇꯧꯕꯁꯦ꯫ ꯑꯗꯨꯅ ꯃꯗꯨꯗꯨꯒꯤ ꯕꯖꯦꯠ ꯍꯥꯏꯕ ꯇꯥꯏ, ꯉꯁꯤꯒꯤꯗꯒꯤ ꯆꯍꯤ 20ꯒꯤ ꯃꯇꯨꯡꯗꯗꯤ ꯀꯔꯤ ꯑꯣꯏꯔꯛꯀꯗꯒꯦ ꯍꯥꯏꯕꯁꯤ ꯈꯪꯗꯕ꯫ ꯁꯤꯚꯤꯂꯥꯏꯖꯦꯁꯟ, ꯃꯤꯑꯣꯏꯕꯒꯤ ꯁꯤꯚꯤꯂꯥꯏꯖꯦꯁꯟ ꯆꯥꯎꯈꯠꯂꯛꯄꯅ ꯍꯦꯟꯒꯠꯂꯛꯄꯒꯤ꯫ ꯑꯗꯨꯕꯨ ꯏꯆꯤꯟ ꯏꯅꯥꯎ, ꯂꯝꯕꯤ ꯃꯇꯥꯏꯗ ꯎ ꯊꯥꯕꯁꯦ, ꯃꯁꯤ ꯎꯔꯨꯝ ꯂꯥꯡꯕꯒꯤꯗꯤ ꯐꯕ ꯍꯥꯏꯕ ꯇꯥꯏ, ꯑꯗꯨꯒ ꯎꯁꯤꯅ ꯉꯥꯛꯊꯣꯛꯄ ꯉꯥꯛꯁꯤꯟꯕ ꯍꯥꯏꯕꯗꯤ ꯀꯔꯤꯒꯨꯝꯕ ꯂꯣꯛꯀꯨꯝꯕ ꯂꯩꯇꯕꯅꯤꯅ ꯎꯁꯤꯗ ꯌꯩꯁꯤꯜꯂꯒ ꯒꯥꯔꯤ ꯑꯦꯛꯁꯤꯗꯦꯟ ꯇꯧꯕꯗ ꯒꯥꯔꯤ ꯊꯧꯔꯛꯄꯁꯦ ꯁꯤꯅꯕꯒꯤ ꯃꯆꯥꯛ ꯑꯃꯁꯨ ꯑꯣꯏ ꯍꯥꯏ꯫ ꯑꯅꯤꯁꯨꯕꯗ, ꯅꯣꯡ ꯅꯨꯡꯁꯤꯠ ꯁꯤꯠꯂꯛꯄ ꯇꯥꯔꯒꯗꯤ ꯂꯝꯕꯤꯗ ꯒꯥꯔꯤ ꯊꯧꯔꯤꯉꯩꯗ ꯎꯗꯨꯅ ꯑꯊꯧꯕ ꯒꯥꯔꯤ ꯃꯊꯛꯇ ꯇꯥꯁꯤꯜꯂꯛꯑꯒꯗꯤ ꯍꯦꯟꯅ ꯈꯨꯗꯣꯡ ꯊꯤꯅꯤ ꯍꯥꯏ꯫ ꯊꯥꯐꯝ ꯊꯣꯛꯄ ꯑꯩꯈꯣꯏꯅ ꯖꯒꯥ, ꯂꯝꯕꯤ ꯅꯠꯇꯕ, ꯀꯔꯤ ꯍꯥꯏꯕ ꯇꯥꯏ, ꯑꯇꯩ ꯑꯇꯩ ꯆꯤꯡꯆꯦꯞꯀꯨꯝꯕ, ꯑꯇꯩ ꯂꯝꯍꯥꯡ ꯇꯨꯝꯍꯥꯡ ꯑꯇꯩꯁꯤꯡꯗ ꯊꯥꯕꯅ ꯍꯦꯟꯅ ꯐꯩꯒꯥꯏꯁꯨ ꯍꯥꯏꯅꯕ ꯌꯥꯎꯏ꯫ ꯑꯗꯨꯅ ꯃꯁꯤꯅ ꯆꯥꯎꯈꯠꯂꯕ ꯂꯩꯕꯥꯛꯁꯤꯡꯗꯗꯤ ꯑꯩꯈꯣꯏꯒꯤ ꯌꯥꯝ ꯀꯟꯅ ꯁꯣꯛꯇꯕ, ꯇꯨꯔꯛꯑꯁꯨ ꯀꯩꯅꯣ ꯇꯧꯔꯣꯏꯗꯕ, ꯑꯅꯦꯝꯕꯒꯨꯝꯕ ꯀꯔꯤꯒꯨꯝꯕ ꯌꯥꯝ ꯇꯧꯕꯁꯨ ꯌꯥꯎꯏ꯫ ꯌꯥꯝ ꯅꯨꯡꯉꯥꯏꯖꯩ ꯏꯆꯤꯟ ꯏꯅꯥꯎꯅ ꯍꯥꯏꯕꯤꯔꯛꯄꯗꯣ꯫ ꯌꯥꯟꯊꯠꯂꯒ ꯃꯥꯡꯍꯟꯕꯗꯨ ꯃꯤꯑꯣꯏꯕꯅ ꯀꯨꯏꯅ ꯆꯪꯉꯒ ꯌꯥꯟꯊꯠꯈꯤꯕꯗꯨ ꯄꯥꯝꯃꯨꯏ꯫ ꯄ꯭ꯂꯥꯟ ꯈꯔ ꯈꯔ ꯌꯥꯎꯅ ꯊꯕꯛ ꯇꯧꯕꯤꯌꯨ ꯍꯥꯏꯕꯅꯤ ꯍꯥꯏꯕ ꯇꯥꯏ꯫ Thank you so much, ꯊꯥꯒꯠꯆꯔꯤ꯫ ꯂꯝꯕꯤꯗꯤ ꯄꯥꯛꯊꯣꯔꯛꯇꯕ ꯌꯥꯔꯣꯏ, ꯅꯣꯡꯃ ꯅꯣꯡꯃꯒꯤ ꯄꯥꯛꯊꯣꯔꯛꯀꯅꯤ꯫ ꯁꯤꯚꯤꯂꯥꯏꯖꯦꯁꯟ ꯃꯤꯑꯣꯏꯕꯒꯤꯗꯤ ꯑꯗꯨꯝ ꯆꯪꯁꯤꯜꯂꯛꯀꯅꯤ ꯅꯣꯡꯃ ꯅꯣꯡꯃꯒꯤ꯫ ꯇꯧꯕꯗꯤ ꯆꯍꯤ 5-5ꯒꯤ ꯄ꯭ꯂꯥꯟꯗ, ꯆꯍꯤ 20ꯒꯤ ꯄ꯭ꯂꯥꯟꯗ ꯂꯝꯕꯤ ꯁꯦꯝꯃꯤ꯫ ꯃꯅꯤꯄꯨꯔꯗ ꯁꯦꯝꯃꯤꯕ ꯏꯟꯇꯔ ꯔꯣꯗ ꯚꯤꯂꯦꯖꯁꯤꯡꯗꯤ 5 ꯌꯔꯁ ꯉꯥꯛꯇꯅꯤ꯫ ꯍꯥꯏꯋꯦ ꯁꯦꯝꯃꯤꯁꯤꯅ 20 ꯌꯔꯁ ꯉꯥꯛꯇꯅꯤ꯫ 20ꯒꯤ ꯃꯇꯨꯡꯗ ꯀꯔꯤ ꯑꯣꯏꯒꯗꯒꯦ ꯍꯥꯏꯕꯗꯣ, ꯃꯊꯪꯒꯤ ꯃꯤꯔꯣꯟ, ꯃꯊꯪꯒꯤ ꯃꯤꯔꯣꯜ ꯂꯥꯛꯄꯗꯗꯤ ꯗꯕꯜ ꯂꯦꯟ, ꯐꯣꯔ ꯂꯦꯟ ꯑꯅ ꯂꯥꯛꯀꯗꯧꯔꯤꯕꯅꯤ ꯍꯥꯏꯖꯔꯤꯕ꯫ ꯑꯦꯅꯤꯋꯦ, ꯃꯇꯝꯗꯨꯗꯁꯨ ꯑꯑꯣꯟꯕ ꯑꯍꯣꯡꯕ ꯑꯗꯨꯝ ꯂꯥꯛꯀꯗꯧꯔꯤꯕꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯎꯂꯧ ꯃꯈꯥ ꯂꯩꯀꯥꯏꯗꯒꯤ ꯂꯣꯡꯖꯝ ꯁꯥꯟꯇꯤꯕꯂꯥ꯫ ꯇꯔꯥꯝꯅ ꯑꯣꯛꯆꯔꯤ, ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔ, ꯑꯩꯅ ꯍꯥꯏꯖꯅꯤꯡꯕꯗꯤ, ꯑꯩ ꯄꯨꯛꯅꯤꯡ ꯁꯨꯝ ꯐꯥꯎꯔꯛꯄ ꯋꯥꯈꯜ ꯑꯝꯇ ꯐꯣꯡꯗꯣꯛꯆꯒꯦ ꯇꯧꯕ꯫ ꯀꯩꯁꯨ ꯀꯥꯏꯗꯦ, ꯍꯥꯏꯕꯤꯁꯤ꯫ ꯑꯣ, ꯑꯩꯁꯦ ꯑꯪꯒꯟꯋꯥꯗꯤ ꯋꯥꯀꯔ ꯑꯣꯏꯖꯩꯌꯦꯕ꯫ ꯑꯗꯣ ꯑꯩꯈꯣꯏ ꯎꯂꯧ ꯁꯦꯛꯇꯔꯁꯤꯗ ꯑꯩꯈꯣꯏ ꯁꯦꯟꯇꯔ 13 ꯂꯩꯌꯦꯕꯀꯣ꯫ ꯁꯦꯟꯇꯔ 13ꯁꯤꯒꯤ ꯑꯩꯈꯣꯏꯒꯤ ꯊꯥ ꯊꯥꯒꯤ ꯁꯦꯛꯇꯔ ꯃꯤꯇꯤꯡ ꯑꯅ ꯑꯃꯃꯝ ꯄꯥꯡꯊꯣꯛꯆꯩꯌꯦꯕ, ꯑꯃꯨꯛꯃꯨꯛ ꯊꯥ ꯈꯨꯗꯤꯡꯒꯤ꯫ ꯁꯤꯗ ꯑꯩꯈꯣꯏ ꯂꯨꯄꯥ 50-50ꯁꯤ ꯁꯨꯝ ꯈꯥꯏꯒꯠꯅꯔꯀꯥꯟꯗ ꯑꯩꯈꯣꯏꯒꯤ ꯑꯄꯨꯟꯕ ꯄꯩꯁꯥꯁꯦ, ꯁꯤꯗꯒꯤ ꯑꯩꯈꯣꯏꯒꯤ ꯀꯩꯅꯣꯒꯤ ꯎꯂꯧꯒꯤ ꯑꯩꯈꯣꯏꯒꯤ ꯑꯋꯥ ꯑꯅꯥ ꯇꯥꯔꯛꯄ, ꯑꯗꯒꯤ ꯑꯩꯈꯣꯏꯒꯤ ꯋꯥꯀꯔ ꯃꯁꯦꯟꯗ ꯍꯥꯏꯕꯗꯤ ꯑꯣꯄꯔꯦꯁꯟꯒꯨꯝꯕ ꯇꯧꯔꯛꯄ, ꯑꯗꯒꯤ ꯁꯨꯝ ꯅꯥꯔꯛ ꯌꯦꯛꯂꯛꯄ ꯌꯥꯎꯔꯛꯄꯗꯅꯦ, ꯑꯩꯈꯣꯏ ꯄꯨꯟ ꯄꯨꯟꯅ ꯈꯥꯏꯔꯒ ꯃꯇꯦꯡꯁꯤ ꯄꯥꯡꯖꯩꯌꯦꯕꯀꯣ꯫ ꯌꯥꯝ ꯐꯩ꯫ ꯑꯗꯣ ꯁꯤꯁꯦ ꯑꯩꯈꯣꯏ ꯍꯥꯟꯅ ꯈꯪꯖꯔꯝꯗꯦꯕ ꯁꯥꯔ꯫ ꯁꯥꯔꯒꯤ ꯄꯨꯛꯅꯤꯡꯒꯤ ꯋꯥꯔꯣꯜꯁꯤ ꯇꯥꯔꯨꯕꯗꯒꯤꯅꯦ, ꯑꯩꯈꯣꯏꯁꯤ ꯁꯨꯃꯥꯏꯅ ꯇꯧꯁꯤꯅꯅꯦ, ꯑꯩꯈꯣꯏ ꯒ꯭ꯔꯨꯞ ꯃꯁꯦꯟꯁꯤ ꯇꯥꯟꯅꯔꯒ ꯁꯥꯔꯒꯤ ꯋꯥꯈꯜꯂꯣꯟꯕꯨ ꯄꯥꯝꯖꯕꯅꯤꯅꯕꯀꯣ꯫ ꯍꯣꯏ, ꯍꯣꯏ꯫ ꯁꯨꯃꯥꯏꯅ ꯍꯧꯗꯣꯛꯆꯕ꯫ ꯑꯗꯨ ꯍꯥꯏꯖꯒꯦ ꯇꯧꯕꯅꯤ꯫ ꯌꯥꯝ ꯅꯨꯡꯉꯥꯏꯌꯦ ꯑꯗꯨꯃꯥꯏꯅ ꯍꯥꯏꯕꯗꯣ꯫ ꯍꯥꯏꯕꯗꯤ ꯁꯥꯔ, ꯀꯩꯅꯣꯝꯇꯒ ꯍꯥꯏꯖꯒꯦꯕꯀꯣ꯫ ꯍꯥꯏꯕꯤꯁꯦ, ꯍꯥꯏꯕꯤꯁꯦ꯫ ꯑꯣ, ꯉꯔꯥꯡꯒꯤ ꯑꯦꯂꯦꯛꯁ ꯂꯣꯡꯖꯝꯗꯣ, ꯏꯅꯥꯎꯅꯨꯄꯤꯒꯤ ꯃꯆꯥꯅꯦꯕꯀꯣ꯫ ꯃꯥꯁꯦ IQ ꯌꯥꯝ ꯂꯩꯕ ꯑꯉꯥꯡꯅꯦ꯫ ꯑꯗꯣ ꯁ꯭ꯀꯨꯜꯒꯤ ꯀꯩꯒꯨꯝꯕ ꯑꯃꯒꯤ ꯐꯪꯁꯟ ꯄꯥꯡꯊꯣꯛꯄꯗ ꯃꯥꯒꯤ ꯑꯦꯡꯀꯔ ꯑꯣꯏꯕꯒꯤ ꯍꯦꯛ ꯍꯦꯛ ꯅꯦꯛꯑꯦꯕꯀꯣ꯫ ꯑꯗꯣ ꯂꯤꯁꯅꯔ ꯃꯤꯠꯁꯤꯗ ꯃꯥ ꯂꯥꯛꯀꯅꯤ, ꯑꯗꯨꯗ ꯃꯥꯒꯤ ꯄꯔꯐꯣꯔꯃꯦꯟꯁ ꯃꯇꯦꯛ ꯑꯃꯇ ꯎꯠꯍꯟꯒꯦ ꯌꯥꯔꯣꯏꯗ꯭ꯔꯣ ꯁꯥꯔ? ꯂꯥꯛꯑꯣ, ꯂꯥꯛꯑꯣ, ꯂꯥꯛꯄꯤꯌꯨ, ꯂꯥꯛꯄꯤꯌꯨ꯫ ꯀꯩꯁꯨ ꯀꯥꯏꯕ ꯂꯩꯇꯤꯌꯦ꯫ ꯑꯗꯨꯗꯨꯒ ꯑꯩ ꯉꯔꯥꯡ ꯍꯥꯏꯒꯦꯅ ꯉꯔꯥꯡꯁꯨ ꯐꯪꯗ꯭ꯔꯦ, ꯑꯗꯨꯝ ꯃꯦꯠꯄꯅꯦ꯫ Okay, okay. ꯁꯥꯔꯒꯤ ꯊꯧꯔꯝꯗꯤ ꯑꯩꯗꯤ 2018ꯗꯒꯤ ꯑꯗꯨꯝ ꯗꯥꯏꯃꯟ ꯔꯦꯗꯤꯑꯣ ꯂꯩꯕꯗꯒꯤ ꯇꯥꯔꯛꯑꯕꯅꯦꯕ, ꯐꯣꯟꯗꯤ ꯀꯌꯥ ꯇꯣꯏꯅ ꯇꯧꯖꯗ꯭ꯔꯦ꯫ ꯈꯨꯠꯁꯤ ꯁꯪꯗꯕ, ꯐꯤ ꯁꯥꯔ ꯁꯥꯔ ꯇꯥꯕꯅꯤꯅ꯫ Thank you, thank you. ꯀꯩꯁꯨ ꯀꯥꯏꯕ ꯂꯩꯇꯦ꯫ ꯌꯥꯝ ꯅꯨꯡꯉꯥꯏꯖꯩ꯫ ꯁꯥꯔ, ꯊꯝꯖꯔꯒꯦ ꯑꯗꯨ ꯍꯣꯏ, ꯍꯥꯏꯖꯒꯦ ꯍꯣꯏ꯫ ꯇꯧꯕ꯫ ꯐꯅꯤ, ꯐꯅꯤ, ꯐꯅꯤ꯫ Thank you so much. ꯊꯥꯒꯠꯆꯔꯤ꯫ ꯃꯃꯤ ꯈꯔ ꯉꯁꯤ ꯑꯌꯨꯛꯀꯤ ꯂꯥꯛꯄ ꯍꯥꯏꯕ ꯇꯥꯔꯦ, ꯃꯦꯗꯥꯝ ꯑꯩꯈꯣꯏ ꯔꯣꯍꯤꯅꯤꯗꯤ ꯅꯝꯖꯍꯧꯗ꯭ꯔꯦ ꯉꯁꯤꯁꯦ꯫ ꯃꯦꯗꯥꯝ ꯔꯣꯍꯤꯅꯤ ꯁꯤꯡꯖꯃꯩꯗꯒꯤ ꯂꯥꯛꯄꯤꯔꯝꯕ ꯐꯣꯇꯣ ꯑꯝꯇ ꯅꯝꯒꯦ ꯇꯧꯕꯗ ꯑꯗꯨꯝ ꯀꯥꯎꯍꯧꯗꯅ ꯍꯥꯏꯇꯥꯔꯦ꯫ ꯑꯗꯨꯒ ꯁꯤ ꯂꯦꯡꯕꯤꯔꯛꯄ ꯑꯩꯈꯣꯏ ꯃꯦꯗꯥꯝ, ꯑꯗꯨꯒ ꯁꯣꯝꯒꯤꯁꯤꯅ ꯏꯆꯜ ꯑꯩꯈꯣꯏꯒꯤ ꯃꯦꯗꯥꯝ ꯅꯟꯗꯤꯅꯤꯒꯤ ꯃꯅꯥꯎꯅꯨꯄꯤ ꯍꯥꯏꯇꯥꯔꯦ꯫ ꯑꯗꯨꯒ ꯃꯇꯦꯡ ꯄꯥꯡꯕꯤꯔꯛꯄꯁꯤꯡ ꯑꯩ ꯍꯣꯔꯦꯟ ꯂꯥꯎꯊꯣꯛꯆꯒꯦ꯫ ꯃꯃꯤꯅꯤ ꯑꯩꯈꯣꯏ ꯗꯥꯏꯃꯟꯗ ꯂꯥꯛꯄꯤꯔꯝꯕꯒꯤ ꯍꯥꯏꯕ ꯇꯥꯏ꯫ ꯁꯤꯁꯨ ꯐꯦꯃꯤꯂꯤ ꯂꯥꯛꯄꯤꯔꯝꯕꯅꯤ꯫ ꯃꯁꯤꯅꯤ ꯑꯩꯈꯣꯏꯒꯤ ꯑꯌꯨꯛꯇ ꯂꯥꯛꯄꯤꯕ ꯍꯥꯏꯕ ꯇꯥꯏ꯫ ꯑꯩꯈꯣꯏꯅ ꯎꯠꯆꯔꯤꯁꯤ ꯀꯩꯒꯤꯅꯣ? ꯑꯩꯈꯣꯏꯗ ꯏꯃꯥ ꯏꯕꯦꯟꯁꯤꯡ ꯃꯌꯥꯝ ꯑꯃ, ꯑꯗꯩ ꯏꯆꯜ ꯏꯆꯦ ꯃꯌꯥꯝ ꯑꯃ ꯁꯞꯄꯣꯔꯠ ꯇꯧꯕ ꯂꯥꯛꯏꯕ ꯈꯣꯠꯂꯤꯕ ꯃꯌꯥꯝꯁꯦ ꯑꯩꯈꯣꯏꯅ ꯆꯤꯟꯅ ꯁꯨꯝ ꯍꯥꯏꯕꯗꯣ, ꯑꯗ ꯁꯨꯝ ꯎꯍꯟꯖꯕꯅꯤ ꯃꯌꯥꯝꯗ꯫ ꯑꯗ ꯀꯔꯤꯒꯤꯗꯃꯛꯇꯅꯣ ꯃꯌꯥꯝꯒꯤ ꯁꯞꯄꯣꯔꯠ ꯂꯩꯔꯤꯁꯤ ꯀꯔꯤꯒꯤꯅꯣ? ꯑꯗꯨ ꯅꯨꯡꯁꯤꯕꯤꯕ ꯂꯩꯕꯥꯛ ꯃꯤꯌꯥꯝꯅꯀꯣ, ꯑꯩꯈꯣꯏꯅ ꯇꯧꯖꯔꯤꯕ ꯊꯕꯛ ꯊꯧꯔꯝꯁꯤꯡꯗ ꯃꯁꯤꯡ ꯊꯥꯕꯤꯕ ꯍꯥꯏꯕ ꯇꯥꯔꯦ꯫ ꯑꯗꯨꯅ ꯃꯌꯥꯝꯗ ꯑꯩꯅ ꯎꯍꯟꯖꯕꯅꯤ꯫ ꯑꯗꯣ thank you so much ꯂꯥꯛꯄꯤꯕ ꯃꯌꯥꯝ꯫ ꯉꯥꯏꯍꯥꯛ ꯑꯌꯨꯛꯀꯤ ꯃꯇꯝꯗ ꯑꯩꯅ ꯁꯪꯉꯤ ꯃꯇꯝ ꯍꯥꯏꯖꯕ ꯇꯥꯏꯀꯣ꯫ ꯁꯣ, ꯃꯊꯪꯒꯤ ꯀꯣꯂꯔ ꯑꯃ ꯂꯧꯈꯠꯆꯒꯦ꯫ Hello. Good afternoon, sir. ꯇꯔꯥꯝ ꯑꯣꯛꯆꯔꯤ, ꯁꯔꯠ꯫ ꯑꯩ ꯅꯥꯄꯤꯠꯄꯜꯂꯤꯗꯒꯤ ꯁꯥꯔ꯫ ꯑꯩ ꯃꯇꯝ ꯀꯨꯏꯅ ꯐꯣꯟ ꯇꯧꯗ꯭ꯔ ꯃꯇꯨꯡꯗ ꯑꯩ ꯐꯣꯟ ꯇꯧꯖꯔꯛꯄꯅꯤ꯫ ꯄ꯭ꯔꯣꯒ꯭ꯔꯥꯝꯗꯤ ꯑꯗꯨꯝ ꯇꯥꯖꯔꯤ ꯁꯥꯔ, ꯑꯗꯨꯕꯨ ꯉꯔꯥꯡꯁꯦ ꯁꯥꯔꯒꯤ ꯕꯔꯊꯗꯦꯒꯤ ꯑꯩ ꯋꯤꯁ ꯌꯥꯝ ꯇꯧꯖꯅꯤꯡꯉꯦ, ꯑꯗꯨꯕꯨ ꯀꯣꯜ ꯐꯪꯈꯤꯗꯦ ꯁꯥꯔ꯫ ꯊꯦꯡꯁꯨ ꯊꯦꯡꯅ, ꯍꯦꯄꯤ ꯕꯔꯊꯗꯦ ꯁꯥꯔ꯫ Thank you, thank you. ꯁꯥꯔ, ꯍꯧꯖꯤꯛꯁꯦ ꯑꯩ ꯁꯨꯝ ꯋꯥꯐꯝ, ꯄꯨꯛꯅꯤꯡꯒꯤ ꯑꯣꯏꯕ ꯋꯥꯐꯝꯇꯪ ꯐꯣꯡꯗꯣꯛꯆꯅꯤꯡꯕ꯫ ꯍꯥꯏꯕꯤꯌꯨ, ꯍꯥꯏꯕꯤꯌꯨ꯫ ꯍꯧꯖꯤꯛꯁꯦ ꯃꯅꯤꯄꯨꯔ ꯒꯚꯔꯟꯃꯦꯟꯠꯀꯤ, ꯒꯚꯔꯟꯃꯦꯟꯠꯇ ꯅꯠꯇꯅ ꯃꯅꯤꯄꯨꯔꯒꯤ ꯄ꯭ꯔꯖꯥ ꯑꯄꯨꯟꯕꯁꯤꯡꯒꯤ ꯑꯣꯏꯅ ꯍꯧꯖꯤꯛ ꯋꯥꯔ ꯑꯣꯟ ꯗ꯭ꯔꯒ ꯌꯥꯝ ꯀꯟꯅ ꯆꯪꯁꯤꯟꯕꯤꯔꯤ꯫ ꯑꯗꯣ ꯑꯩ ꯏꯁꯥꯃꯛꯁꯨ ꯑꯗꯨꯝ ꯄꯨꯛꯅꯤꯡ ꯍꯛꯆꯥꯡ ꯌꯥꯎꯅ ꯁꯞꯄꯣꯔꯠ ꯇꯧꯖꯔꯤ꯫ ꯑꯗꯨꯕꯨ ꯄꯣꯄꯤꯕꯨ ꯄꯥꯝꯖꯕ ꯁꯦꯛꯁꯟ ꯑꯃꯅ ꯀꯟꯅ ꯄꯣꯄꯤ ꯊꯥꯕꯤꯔꯤ꯫ ꯃꯥꯅꯤ꯫ ꯑꯗꯨꯕꯨ ꯊꯥꯗꯅꯕ ꯑꯩꯈꯣꯏ ꯀꯟꯅ ꯍꯥꯏꯖꯔꯤ, ꯑꯗꯨ ꯃꯈꯣꯏꯁꯨ ꯊꯥꯗꯦ꯫ ꯋꯥꯁꯛ ꯃꯌꯥꯝ ꯑꯃ ꯋꯥꯁꯛꯃꯤꯟꯅꯈꯤ, ꯑꯗꯨꯕꯨ ꯈꯣꯡꯕꯥꯜ ꯑꯃꯒ ꯆꯣꯡꯉ ꯀꯣꯛꯑꯦꯅ ꯑꯗꯨꯝ ꯀꯣꯛꯑꯒ ꯂꯣꯟꯅ ꯑꯗꯨꯝ ꯊꯥꯔꯝꯃꯤ꯫ ꯑꯗꯨꯕꯨ ꯑꯩꯈꯣꯏꯒꯤ ꯄꯨꯂꯤꯁꯅꯁꯨ ꯄꯨꯂꯤꯁ ꯗ꯭ꯔꯒ ꯐꯥꯕꯤꯔꯤ꯫ ꯑꯗ ꯑꯩꯅ ꯂꯥꯛꯆꯅꯤꯡꯉꯤꯕ ꯄꯣꯏꯟꯗꯤ ꯁꯥꯔ, ꯑꯩꯈꯣꯏ ꯍꯧꯖꯤꯛ ꯕꯟ ꯕ꯭ꯂꯣꯀꯦꯠꯄꯨꯗꯤ ꯈꯔ ꯍꯟꯊꯈ꯭ꯔꯦ ꯁꯥꯔ ꯀꯣ꯫ ꯑꯗꯒꯤ ꯂꯣꯛꯗꯥꯎꯟꯒꯤ ꯑꯀꯟꯕ ꯆꯩꯐꯨ ꯑꯃꯁꯨ ꯑꯩꯈꯣꯏ ꯅꯪꯃꯤꯟꯅꯔꯝꯃꯦ꯫ ꯑꯗꯨꯕꯨ ꯃꯄꯨꯡ ꯑꯣꯏꯅ ꯅꯤꯁꯥꯒ ꯃꯔꯤ ꯂꯩꯅꯕ ꯄꯣꯠꯁꯦ ꯁꯥꯔ, ꯐꯪꯉꯛꯇꯕ ꯃꯇꯝꯗ ꯑꯩꯈꯣꯏꯒꯤ ꯂꯣꯛꯗꯥꯎꯟꯒꯤ ꯑꯀꯟꯕ ꯃꯇꯝ ꯑꯣꯏꯒꯦꯔꯥ, ꯑꯗꯒꯤ ꯕ꯭ꯂꯣꯀꯦꯠꯀꯤ ꯆꯩꯊꯦꯡꯅꯉꯩ ꯃꯇꯝ ꯑꯣꯏꯒꯦꯔꯥ, ꯄꯨꯂꯤꯁꯇ ꯍꯪꯉꯨ, ꯄꯨꯂꯤꯁꯇꯒꯤ ꯂꯧ ꯍꯥꯏꯕꯁꯤ ꯌꯥꯝꯅ ꯍꯥꯏꯌꯦꯕ꯫ ꯑꯦꯕ꯭ꯔꯤ ꯄꯦꯇ꯭ꯔꯣꯜ ꯐꯪꯗꯕ ꯑꯣꯏꯁꯅꯨ, ꯇꯂꯕ ꯐꯪꯗꯕ ꯑꯣꯏꯁꯅꯨ, ꯖꯔꯗꯥ ꯐꯪꯗꯕ ꯑꯣꯏꯁꯅꯨ, ꯌꯨꯉꯥꯡ ꯐꯪꯗꯕ ꯑꯣꯏꯁꯅꯨ, ꯍꯦꯛ ꯐꯪꯗꯕꯁꯦ ꯄꯨꯂꯤꯁꯇꯒꯤ ꯂꯧꯕꯁꯦ ꯍꯦꯛꯇ ꯍꯥꯏꯕ, ꯄꯨꯂꯤꯁ ꯍꯥꯏꯕꯁꯤ ꯍꯦꯛꯇ ꯄꯛꯑꯦꯕ꯫ ꯑꯗꯨꯗꯩꯗ ꯁꯥꯔ, ꯃꯁꯤ ꯁ꯭ꯇꯦꯁꯟ ꯑꯃꯗ ꯂꯩꯔꯤꯕ ꯄꯨꯂꯤꯁ ꯂꯣꯏꯅꯃꯛꯇꯤ ꯅꯠꯇꯦꯀꯣ꯫ ꯍꯣꯏ, ꯍꯣꯏ꯫ ꯄꯥꯔꯇꯤꯀꯨꯂꯔ ꯑꯃ ꯑꯅꯤꯗꯨꯅꯦꯕ꯫ ꯑꯗꯣ ꯍꯧꯖꯤꯛꯁꯨ ꯑꯩꯈꯣꯏꯒꯤ ꯃꯣꯔꯦ ꯀꯃꯥꯟꯗꯣꯗ ꯂꯩꯕ ꯑꯩꯈꯣꯏꯒꯤ ꯏꯆꯤꯜ ꯏꯅꯥꯎ ꯃꯉꯥ ꯑꯃꯁꯨ ꯂꯥꯏꯕꯛ ꯊꯤꯕ, ꯃꯈꯣꯏꯒꯤ ꯂꯥꯏꯕꯛ ꯊꯤꯕ ꯍꯥꯏꯒꯗ꯭ꯔꯥ, ꯍꯩꯁꯤꯡꯂꯕ ꯑꯩꯈꯣꯏ ꯀꯛꯆꯤꯡ ꯄꯨꯂꯤꯁꯀꯤ ꯍꯩꯁꯤꯡꯂꯕ ꯇꯤꯝꯅ ꯐꯥꯕꯅꯦ ꯍꯥꯏꯒꯗ꯭ꯔꯥ, ꯃꯈꯣꯏ ꯌꯥꯝ ꯁꯤꯡꯅ ꯇꯧꯕꯤꯈ꯭ꯔꯦ꯫ ꯑꯗꯨꯕꯨ ꯍꯧꯖꯤꯛꯁꯨ ꯁꯥꯔ, ꯃꯁꯤ ꯍꯥꯏ ꯍꯥꯏꯔꯒ ꯑꯩ ꯐꯥꯒꯦ ꯍꯥꯏꯕꯤꯒꯗ꯭ꯔꯗꯤ ꯈꯪꯗꯦ, ꯌꯥꯝ ꯐꯥꯒꯟꯕꯅꯤꯅ꯫ ꯍꯧꯖꯤꯛꯁꯨ ꯄꯨꯂꯤꯁꯅ ꯌꯨꯉꯥꯡ ꯑꯣꯏꯒꯦꯔꯥ, ꯇꯂꯕ ꯑꯣꯏꯒꯦꯔꯥ, ꯖꯔꯗꯥ ꯑꯣꯏꯒꯦꯔꯥ, ꯀ꯭ꯋꯥ, ꯀꯔꯤ, ꯑꯦꯕ꯭ꯔꯤꯊꯤꯡ ꯅꯤꯁꯥꯒꯤ ꯑꯣꯏꯕ ꯄꯣꯠꯁꯦ ꯄꯨꯂꯤꯁꯅ ꯂꯣꯏꯅꯃꯛ ꯀꯔꯕꯥꯔ ꯇꯧꯕ ꯉꯥꯛꯇꯅꯦꯕ꯫ ꯃꯁꯤ ꯀꯅꯥꯅꯣ ꯍꯥꯏ ꯇꯥꯔꯗꯤ ꯑꯩ ꯐꯥꯒꯦꯁꯨ ꯐꯥꯕꯤꯌꯨ, ꯃꯥꯅ ꯇꯧꯏ ꯍꯥꯏꯁꯦ, ꯃꯥꯅ ꯇꯧꯔꯤꯕ ꯅꯨꯃꯤꯠꯇꯨꯗ ꯑꯩ ꯍꯦꯛꯇ ꯄꯨꯊꯣꯛꯄꯤꯒꯦꯕ꯫ ꯌꯥꯝ ꯆꯥꯎꯅ ꯀꯔꯕꯥꯔ ꯇꯧꯕꯗꯤ ꯄꯨꯂꯤꯁꯅ ꯇꯧꯋꯦꯕ꯫ ꯃꯁꯤ ꯑꯩ ꯃꯁꯤ ꯍꯥꯏ, ꯑꯩꯈꯣꯏꯒꯤ ꯗꯥꯏꯃꯟ ꯇꯤꯚꯤ ꯆꯦꯅꯦꯜꯗ ꯑꯩ ꯍꯥꯏꯈ꯭ꯔꯦ ꯍꯥꯏꯅ ꯑꯩ ꯐꯥꯒꯦꯁꯨ ꯐꯥꯕꯤꯌꯨ, ꯑꯗꯨꯒ ꯐꯥꯔꯤꯕꯗꯣ ꯑꯩꯅ ꯁꯤ ꯃꯤꯁꯤꯅ ꯇꯧꯕꯗꯒꯤ ꯑꯩ ꯈꯪꯕꯅꯤ ꯍꯥꯏꯗꯅ ꯍꯦꯛꯇ ꯆꯞ ꯆꯥꯕ ꯄ꯭ꯔꯨꯐ ꯄꯤꯕꯤꯒꯦꯕ ꯁꯥꯔ꯫ ꯑꯗꯨꯕꯨ ꯅꯨꯡꯉꯥꯏꯖꯗꯦ ꯁꯨꯃꯥꯏꯅ ꯇꯧꯕꯤꯕꯁꯤ꯫ ꯑꯩꯈꯣꯏꯒꯤ ꯋꯥꯔ ꯑꯣꯟ ꯗ꯭ꯔꯒꯁꯤ ꯆꯪꯁꯤꯟꯕꯤꯔꯤꯁꯤꯗꯩꯗ ꯋꯥꯔꯤꯌꯔ ꯑꯣꯏꯕꯤꯔꯒ, ꯐ꯭ꯔꯟꯠ ꯂꯥꯏꯟꯗꯁꯨ ꯂꯩꯕꯤꯔꯒ, ꯑꯗꯨꯒꯨꯝꯕ ꯃꯈꯣꯏꯅ ꯑꯣꯏꯅ ꯁꯨꯃꯥꯏꯅ ꯇꯧꯕꯤꯕꯁꯤꯗꯤ ꯅꯨꯡꯉꯥꯏꯖꯗꯦ ꯍꯥꯏꯅ ꯑꯩꯒꯤ ꯄꯨꯛꯅꯤꯡꯗ ꯐꯣꯡꯗꯣꯛꯆꯕꯅꯤ ꯁꯥꯔ꯫ ꯑꯗꯨꯗ ꯄꯨꯂꯤꯁ ꯂꯣꯏꯅꯃꯛꯇꯤ ꯅꯠꯆꯗꯦꯀꯣ ꯁꯥꯔ꯫ ꯍꯣꯏ, ꯍꯣꯏ꯫ ꯑꯗꯨꯕꯨ ꯈꯔꯗꯤ ꯇꯧꯔꯤꯕꯁꯤ ꯂꯩꯔꯦꯕ꯫ ꯀꯅꯥꯅ ꯇꯧꯏ ꯍꯥꯏꯔꯒ ꯑꯩ ꯄꯨꯊꯣꯛꯑꯣ ꯍꯥꯏꯇꯥꯔꯁꯨ ꯑꯩ ꯐꯥꯒꯦꯁꯨ ꯐꯥꯕꯤꯌꯨ, ꯑꯩ ꯄꯨꯊꯣꯛꯆꯒꯦꯕ꯫ ꯑꯗꯨꯒ ꯁꯥꯔ, ꯑꯩꯅ ꯈꯪꯖꯅꯤꯡꯕ ꯑꯃꯅ, ꯑꯩꯈꯣꯏꯅ ꯃꯤꯆꯝ, ꯂꯦꯃꯦꯟ ꯄꯤꯄꯜ ꯑꯃꯅ ꯑꯩꯈꯣꯏꯒꯤ ꯌꯨ ꯑꯣꯏꯔꯣ, ꯇꯂꯕ ꯑꯣꯏꯔꯣ, ꯅꯤꯁꯥ ꯑꯣꯏꯔꯣ, ꯄꯣꯔꯛ ꯂꯥꯛꯄꯗꯤ ꯄꯨꯂꯤꯁꯅ ꯐꯥꯏꯌꯦꯕꯀꯣ꯫ ꯄꯨꯂꯤꯁꯅ ꯄꯣꯔꯛꯄꯗ ꯃꯤꯆꯝꯅ ꯐꯥꯕ ꯃꯇꯝꯗꯗꯤ ꯃꯈꯣꯏꯁꯤ ꯀꯔꯤ ꯆꯩꯔꯥꯛ ꯄꯤꯕ ꯌꯥꯏ? ꯁꯥꯔꯒꯤ ꯅꯣꯂꯦꯖꯇ ꯀꯔꯤ ꯁꯤ ꯂꯩꯕꯤꯒꯦ, ꯁꯥꯔ? ꯑꯣꯟꯊꯣꯛꯅ ꯐꯖꯈ꯭ꯔꯕ ꯋꯥꯅꯤ, ꯁꯔꯠ꯫ ꯑꯗꯨ ꯐꯥꯕ ꯌꯥꯏ꯫ ꯑꯩꯈꯣꯏ ꯃꯤꯆꯝꯅꯁꯨ ꯐꯥꯕ ꯌꯥꯏ꯫ ꯐꯥꯔꯒ ꯑꯩꯈꯣꯏꯅ ꯃꯊꯛ ꯊꯣꯡꯕ ꯄꯨꯂꯤꯁ ꯀꯧ ꯇꯥꯔꯦ꯫ ꯃꯈꯣꯏ ꯃꯌꯥꯝ ꯌꯥꯎꯔꯤꯗꯨꯗꯤ ꯑꯩꯈꯣꯏꯅ ꯑꯇꯩ ꯑꯇꯩ ꯃꯆꯥ ꯃꯅꯥꯎ ꯍꯥꯏꯇꯥꯔꯦꯀꯣ, ꯑꯇꯩ ꯑꯇꯩ ꯔꯥꯏꯐꯜꯃꯦꯟ ꯍꯥꯏꯇꯥꯔꯦꯅꯦ꯫ ꯃꯈꯣꯏꯁꯤꯡꯅ ꯇꯧꯕ ꯊꯕꯛꯇ ꯒꯨꯂꯤ ꯆꯥꯔꯝꯕꯒꯤ ꯑꯩꯈꯣꯏ ꯐꯥꯔꯒ ꯇꯧꯕ ꯌꯥꯎꯏ꯫ ꯑꯗꯨꯒ ꯑꯇꯣꯞꯄ ꯐꯣꯔꯁꯇ ꯇꯧꯕꯗ ꯅꯨꯃꯤꯗꯥꯡ ꯃꯤꯒꯤ ꯃꯌꯨꯝꯗ ꯕꯦꯇ꯭ꯔꯤ ꯊꯥꯡꯉꯝꯕ, ꯗ꯭ꯔꯦꯁ ꯁꯦꯠꯂꯒ ꯍꯥꯏꯇꯥꯔꯦ, ꯑꯗꯨꯒꯨꯝꯕꯁꯨ ꯑꯗꯨꯝ ꯌꯥꯎꯏ꯫ ꯑꯗꯨꯒ ꯑꯦꯛꯇꯤꯚ ꯐꯣꯔꯁꯇ ꯊꯕꯛꯇꯤ ꯇꯧꯕ, ꯑꯗꯨ ꯃꯁꯥꯃꯛꯅ ꯒꯨꯂꯤ ꯆꯥꯕ, ꯅꯤꯁꯥ ꯆꯥꯕꯗꯒꯤ ꯆꯥꯅꯤꯡꯉꯥꯏ ꯊꯛꯅꯤꯡꯉꯥꯏ ꯂꯩꯇꯕꯗꯒꯤ ꯃꯤꯒꯤ ꯃꯄꯣꯠ ꯃꯆꯩ ꯍꯨꯔꯥꯜꯂꯝꯕꯁꯨ ꯌꯥꯎꯏ꯫ ꯑꯗꯨꯒ ꯕꯗꯅꯥꯝ ꯑꯣꯏꯕꯗꯤ ꯀꯔꯤꯗ ꯑꯣꯏ? ꯄꯨꯝꯅꯃꯛ ꯃꯗꯨꯗꯩꯗ ꯅꯤꯌꯣꯝ ꯆꯨꯝꯅ ꯂꯩꯖꯕ ꯈꯔꯗꯁꯨ ꯑꯗꯨꯝ ꯃꯤꯋꯥ ꯇꯥꯖꯕ ꯖꯥꯠꯅꯤ꯫ ꯂꯣꯏꯅꯃꯛ ꯅꯠꯇ꯭ꯔꯁꯨ꯫ ꯑꯗꯨꯒ ꯁꯔꯠꯅ ꯍꯥꯏꯗꯨ ꯌꯥꯝ ꯆꯨꯝꯕ ꯌꯥꯎꯏ꯫ ꯀꯣꯔꯣꯅꯥꯒꯤ ꯃꯇꯝꯗ ꯀ꯭ꯋꯥ ꯃꯅꯥ ꯀꯅꯥꯗꯒꯤ ꯂꯩꯈꯤ ꯍꯥꯏꯕꯁꯦ ꯃꯌꯥꯝꯅ ꯑꯗꯨꯝ ꯈꯪꯉꯤ꯫ ꯄꯨꯂꯤꯁ ꯂꯣꯏꯅꯃꯛ ꯅꯠꯇ꯭ꯔꯁꯨ ꯄꯨꯂꯤꯁ ꯈꯔꯗꯤ ꯀ꯭ꯋꯥ ꯃꯅꯥ ꯂꯂꯣꯟꯕ ꯌꯥꯎꯏ ꯍꯥꯏꯕꯁꯦ ꯃꯤꯅ ꯍꯥꯏꯅꯈꯤꯕ ꯂꯩ꯫ ꯂꯣꯏꯅꯃꯛ ꯅꯠꯇꯦ, ꯑꯗꯨꯕꯨ ꯉꯁꯥꯏꯒꯤ ꯇꯂꯕ ꯐꯥꯕ ꯈꯣꯠꯄ ꯇꯧꯕ, ꯑꯗꯩ ꯀꯔꯤ ꯀꯔꯤꯗꯨꯁꯨ ꯃꯣꯏ ꯃꯔꯛꯇ ꯌꯥꯎꯏ ꯍꯥꯏꯁꯦ ꯃꯌꯥꯝꯅ ꯑꯗꯨꯝ ꯍꯥꯏꯅꯩ꯫ ꯁꯔꯠꯅ ꯍꯥꯏꯔꯤ ꯁꯨꯃꯥꯏꯅ, ꯄꯨꯂꯤꯁ ꯂꯣꯏꯅꯃꯛ ꯅꯠꯇꯦ, ꯑꯆꯧ ꯑꯁꯥꯡ ꯅꯠꯇ꯭ꯔꯁꯨ ꯃꯔꯛꯇ ꯈꯔꯗꯤ ꯍꯥꯏꯕ ꯋꯥꯐꯝꯁꯤ ꯂꯩ꯫ ꯑꯗꯨꯅ ꯃꯁꯤ ꯃꯔꯤ ꯂꯩꯅꯕꯅ ꯍꯥꯏ ꯇꯥꯏ, ꯃꯁꯤ ꯁꯤꯡꯅꯕ ꯑꯣꯏꯅ ꯂꯧꯗ꯭ꯔꯀꯥꯟꯗ, ꯃꯔꯤ ꯂꯩꯅꯕ ꯃꯀꯣꯛ ꯊꯣꯡꯕꯁꯤꯡꯅ ꯋꯥꯐꯝꯁꯤꯡꯁꯤ ꯇꯥꯕꯤꯔꯀꯥꯟꯗ, ꯃꯤꯅ ꯍꯥꯏꯅꯔꯤꯕ ꯋꯥꯐꯝꯁꯤ ꯃꯁꯤ ꯆꯨꯝꯕ ꯖꯥꯠꯂꯥ ꯀꯥꯏꯅ ꯊꯤꯗꯣꯛꯑꯀꯥꯟꯗ, ꯃꯣꯏ ꯃꯔꯛꯇ ꯍꯥꯏꯇꯥꯔꯦ, ꯇꯣꯉꯥꯟꯅ ꯏꯅꯤꯁꯤꯌꯦꯇꯤꯞ, ꯏꯟꯁꯦꯟꯇꯤꯞ ꯃꯣꯏ ꯄꯤꯔꯒ, ꯅꯈꯣꯏ ꯀꯅꯥ ꯀꯅꯥ ꯈꯪꯉꯤ, ꯑꯩꯈꯣꯏ ꯃꯔꯛꯁꯤꯗ ꯖꯔꯗꯥ ꯂꯂꯣꯟꯕ, ꯇꯂꯕ ꯂꯂꯣꯟꯕ ꯌꯥꯎꯏ ꯍꯥꯏꯔꯤ, ꯃꯁꯤ ꯅꯈꯣꯏ ꯍꯥꯏꯕ ꯉꯝꯃꯗꯤ ꯅꯣꯏ ꯔꯦꯡ ꯑꯃ ꯍꯥꯏꯒꯠꯅꯤ, ꯑꯝꯇ ꯍꯥꯏꯗꯣꯛꯑꯣ ꯀꯥꯏꯅ ꯃꯔꯛꯇ ꯑꯝꯇꯪ ꯍꯥꯏꯗꯣꯔꯛꯑꯗꯤ ꯃꯔꯤꯛ ꯃꯔꯤꯛꯀ ꯍꯥꯏꯗꯣꯔꯛꯇꯧ ꯃꯥꯜꯂꯦꯕ ꯋꯥꯔꯤꯕꯣꯕꯀꯣ꯫ ꯃꯁꯤ ꯑꯩꯈꯣꯏ ꯏꯊꯧꯗꯤ ꯅꯠꯇꯦ, ꯑꯗꯨꯕꯨ ꯑꯩꯈꯣꯏ ꯀ꯭ꯔꯤꯇꯤꯁꯥꯏꯁ ꯇꯧꯕꯅꯤ ꯑꯩꯈꯣꯏꯅ ꯇꯧꯔꯤꯁꯦ꯫ ꯀ꯭ꯔꯤꯇꯤꯁꯥꯏꯁꯁꯤ ꯑꯐꯕ ꯀ꯭ꯔꯤꯇꯤꯁꯥꯏꯁꯅꯦ ꯍꯥꯏꯕ ꯇꯥꯏ꯫ ꯄꯨꯛꯅꯤꯡ ꯂꯧꯁꯤꯡ ꯑꯣꯏꯅꯕ ꯑꯃꯗꯤ ꯁꯦꯝꯗꯣꯛꯅꯕꯒꯤ ꯀ꯭ꯔꯤꯇꯤꯁꯥꯏꯁꯅꯤ꯫ ꯑꯩꯈꯣꯏ ꯃꯔꯥꯜ ꯁꯤꯖꯟꯕ ꯅꯠꯇꯕ꯫ ꯑꯗꯨꯅ ꯁꯔꯠ, ꯑꯩꯈꯣꯏ ꯃꯔꯥꯜ ꯁꯤꯔꯒ ꯍꯥꯏꯗꯕꯤꯗꯀꯣ, ꯑꯗꯨꯝ ꯍꯥꯏꯁꯦꯕ꯫ ꯁꯝꯅ ꯍꯥꯏꯔꯕꯗ ꯁꯤꯒꯨꯝꯕ ꯌꯥꯎꯕ ꯃꯥꯜꯂꯦ, ꯃꯁꯤꯒꯨꯝꯕ ꯇꯧꯕ ꯃꯥꯜꯂꯦ, ꯃꯁꯤ ꯌꯦꯡꯁꯤꯟꯕꯤꯔꯒ ꯁꯤꯒꯨꯝꯕꯁꯤ ꯇꯧꯍꯟꯗ꯭ꯔꯒꯗꯤ ꯍꯦꯟꯅ ꯐꯖꯕ ꯄꯨꯂꯤꯁꯇ, ꯀꯔꯤ ꯍꯥꯏꯇꯥꯔꯦ, ꯄꯨꯂꯤꯁ ꯃꯣꯗꯔꯅꯥꯏꯖꯦꯁꯟ ꯇꯧꯊꯣꯛꯄ ꯗꯔꯀꯥꯔ ꯂꯩ꯫ ꯂꯩꯕꯥꯛ ꯑꯃ ꯆꯥꯎꯈꯠꯄ ꯍꯥꯏꯕꯁꯤ ꯂꯝꯗꯝ ꯑꯗꯨꯗ ꯂꯩꯔꯤꯕ ꯄꯨꯂꯤꯁ ꯌꯦꯡꯉꯨ ꯍꯥꯏ꯫ ꯑꯗꯨꯅ ꯄꯨꯂꯤꯁ ꯐꯔꯒꯗꯤ ꯑꯩꯈꯣꯏ ꯃꯤꯌꯥꯝ ꯍꯦꯟꯅ ꯐꯒꯗꯕꯅꯤ꯫ ꯑꯗꯨ ꯄꯨꯂꯤꯁ ꯉꯥꯛꯇꯁꯨ ꯌꯥꯗꯦ, ꯑꯩꯈꯣꯏꯁꯨ ꯀꯣꯑꯣꯄꯔꯦꯁꯟ ꯄꯤꯒꯗꯕꯅꯤ꯫ ꯁꯨꯃꯥꯏꯅ ꯂꯩꯕꯅꯤꯅ ꯁꯔꯠꯀꯣ꯫ ꯑꯦꯅꯤꯋꯦ, ꯁꯔꯠ, ꯀꯔꯤ ꯆꯤꯊꯕ ꯂꯩ? ꯍꯥꯏꯕꯤꯌꯨ꯫ ꯀꯩꯁꯨ ꯆꯤꯊꯕ, ꯑꯗꯨꯕꯨ ꯁꯥꯔ, ꯑꯩꯅ ꯍꯥꯏꯕꯗꯤ, ꯍꯣꯏ, ꯑꯩꯅ ꯍꯥꯏꯕꯗ ꯋꯥꯍꯩ ꯈꯤꯇꯪ ꯍꯦꯟꯖꯟꯈꯤꯕ ꯈꯣꯠꯆꯟꯈꯤꯕꯁꯨ ꯉꯥꯛꯄꯤꯒꯅꯤ꯫ ꯑꯗꯨꯕꯨ ꯁꯥꯔ, ꯑꯩꯈꯣꯏꯒꯤ ꯁ꯭ꯇꯦꯁꯟ ꯑꯃꯗ ꯂꯩꯕ ꯄꯨꯂꯤꯁꯅ ꯀꯔꯕꯥꯔ ꯇꯧꯕ ꯍꯥꯏꯕꯁꯤ ꯁ꯭ꯇꯦꯁꯟꯗꯨꯒꯤ ꯑꯩꯈꯣꯏ ꯃꯀꯣꯛꯁꯤ OC ꯑꯃ ꯑꯣꯏꯗꯣꯏꯅꯦꯕꯀꯣ꯫ ꯌꯦꯁ, ꯌꯦꯁ꯫ OCꯅ ꯈꯪꯗꯕ ꯌꯥꯔꯣꯏ, ꯖꯁ ꯃꯥ ꯈꯪꯉꯤꯅꯦꯕ꯫ ꯑꯩꯈꯣꯏꯒꯤ ꯂꯤꯗꯔꯅ ꯈꯪꯉꯒ ꯇꯧꯕꯅꯦ꯫ ꯑꯩ OCꯕꯨ ꯃꯔꯥꯜ ꯁꯤꯕ ꯑꯃ ꯑꯃꯒꯤꯗꯤ ꯅꯠꯆꯗꯦ ꯁꯥꯔꯀꯣ꯫ ꯃꯥꯅꯤ, ꯃꯥꯅꯤ꯫ ꯑꯩꯈꯣꯏꯒꯤ ꯄꯨꯂꯤꯁ ꯃꯣꯗꯔꯅꯥꯏꯖꯦꯁꯟ ꯇꯧꯕ ꯍꯥꯏꯕꯁꯤꯗꯩꯗ ꯑꯩꯈꯣꯏꯒꯤ ꯌꯥꯝꯅ, ꯑꯩꯅ ꯌꯥꯝꯅ ꯗꯤꯇꯦꯜꯁ ꯈꯪꯖꯗ꯭ꯔꯁꯨ ꯔꯣꯜꯗꯤ ꯄꯨꯂꯤꯁꯅ ꯂꯧꯔꯤꯕꯁꯦ ꯁꯥꯔ, ꯄꯨꯂꯤꯁꯀꯤ ꯑꯥꯔꯊꯁꯦ ꯍꯟꯕ ꯇꯥꯔꯗꯤ ꯃꯥꯅꯤ꯫ ꯑꯣꯟꯊꯣꯛꯅ ꯐꯖꯈ꯭ꯔꯕ ꯋꯥꯍꯩꯅꯦꯕ ꯁꯥꯔ꯫ ꯃꯥꯅꯤ꯫ ꯑꯗꯨꯕꯨ ꯃꯁꯤꯗꯩꯗ ꯃꯈꯣꯏꯅ ꯆꯦꯟꯊꯍꯟꯕꯁꯤꯗꯩꯗ ꯑꯩꯒꯤ ꯏꯆꯤꯜ ꯏꯅꯥꯎꯗꯁꯨ ꯄꯨꯂꯤꯁ ꯑꯣꯏꯕ ꯃꯌꯥꯝ ꯂꯩ, ꯑꯗꯨꯕꯨ ꯃꯈꯣꯏ ꯑꯁꯤꯒꯨꯝꯅꯗꯤ ꯇꯧꯗꯦꯅ ꯑꯩꯒꯤ ꯋꯥꯈꯜꯗ ꯂꯩ꯫ ꯌꯦꯁ꯫ ꯑꯗꯨꯕꯨ ꯇꯧꯔꯤꯕ ꯃꯈꯣꯏ ꯑꯅꯤ ꯑꯍꯨꯝꯗꯨꯅ ꯄꯨꯂꯤꯁꯀꯤ ꯐꯖꯈ꯭ꯔꯕ ꯃꯃꯤꯡꯁꯤꯗ ꯃꯥꯏꯊꯤꯍꯟꯕꯁꯦ, ꯃꯁꯤꯒꯤ ꯅꯨꯡꯉꯥꯏꯖꯗꯕꯒꯤ ꯁꯨꯝ ꯍꯥꯏꯖꯕꯅꯤ ꯁꯥꯔ꯫ ꯑꯗꯨꯒ ꯃꯥꯡꯉꯦ ꯂꯣꯏꯔꯦ ꯍꯧꯖꯤꯛ ꯆꯍꯤ, ꯁꯥꯔ, ꯑꯩꯒꯤ ꯂꯩꯖꯔꯤꯕ ꯃꯥꯏꯀꯩꯁꯦ ꯄꯤꯛꯅꯤꯛ ꯁ꯭ꯄꯣꯠ ꯑꯣꯏꯅꯁꯨ ꯑꯅꯝꯕ ꯃꯌꯥꯝꯅꯁꯨ ꯌꯥꯝ ꯂꯥꯛꯅꯩꯌꯦꯕꯀꯣ꯫ ꯍꯧꯖꯤꯛꯁꯦ ꯆꯍꯤ 15, 6 ꯁꯨꯔꯕ ꯅꯨꯄꯥ ꯃꯆꯥ ꯑꯣꯏꯒꯦꯔꯥ, ꯅꯨꯄꯤ ꯃꯆꯥ ꯑꯣꯏꯒꯦꯔꯥ, ꯁꯥꯔ, ꯌꯨ ꯊꯛꯇꯕꯁꯦ ꯂꯩꯁꯜꯂꯛꯇ꯭ꯔꯦꯕ꯫ ꯌꯥꯝ ꯆꯨꯝꯃꯤ꯫ ꯅꯨꯄꯤ ꯃꯆꯥꯁꯤꯡꯁꯦ, ꯁꯥꯔ, ꯒꯥꯔꯤ ꯃꯆꯥꯗ ꯅꯨꯄꯤꯁꯤꯡꯁꯤꯅ ꯂꯝꯕꯤꯁꯤꯗ ꯑꯉꯥꯡ ꯄꯤꯛꯈ꯭ꯔꯕ ꯆꯍꯤ 16, 7ꯀꯤ ꯅꯨꯄꯤ ꯃꯆꯥꯁꯤꯡꯁꯤ ꯌꯨ ꯉꯥꯎꯔꯒ ꯂꯝꯕꯤꯁꯤꯗ ꯍꯥꯏꯔꯒ ꯏꯁꯩꯒ ꯁꯛꯀꯥꯏꯔꯒ ꯆꯠꯈꯠꯂꯛꯏꯅꯦꯕ, ꯁꯥꯔ꯫ ꯃꯁꯤ ꯃꯈꯣꯏꯁꯨ ꯑꯗꯨꯝ ꯌꯦꯡꯉꯒ ꯂꯩ꯫ ꯑꯩꯈꯣꯏꯅꯗꯤ ꯆꯩꯔꯨꯕꯗ ꯅꯣꯏ ꯅꯊꯧ ꯅꯠꯇꯦ, ꯑꯩꯈꯣꯏꯅ ꯂꯥꯡꯖꯕꯅꯤ ꯍꯥꯏꯔꯛꯀꯅꯤ꯫ ꯑꯗꯨꯒ ꯄꯤꯛꯅꯤꯛ ꯁ꯭ꯄꯣꯠꯀꯤ ꯑꯦꯔꯤꯌꯥꯗꯨꯗꯩꯗ ꯐꯪꯉꯤꯕ ꯌꯨꯉꯥꯡꯁꯤꯡ, ꯕꯤꯌꯔꯁꯤꯡ ꯑꯃꯁꯤꯡꯁꯤꯗꯤ ꯀꯅꯥꯅ ꯁꯄ꯭ꯂꯥꯏ ꯇꯧꯒꯦ ꯍꯥꯏꯕꯁꯤꯗꯤ ꯑꯗꯨꯝ ꯏꯈꯪꯗ ꯈꯪꯅꯩ ꯍꯥꯏꯕ, ꯁꯥꯔ꯫ ꯌꯥꯝ ꯆꯨꯝꯃꯤ꯫ ꯉꯁꯥꯏꯒꯤ ꯃꯔꯛꯇꯨꯗꯒꯤ ꯃꯈꯣꯏꯅ ꯁꯄ꯭ꯂꯥꯏ ꯇꯧꯕꯅꯤꯅ ꯃꯈꯣꯏꯅ ꯐꯥꯕꯤꯒꯗ꯭ꯔꯥ ꯄꯨꯟꯕꯤꯒꯗ꯭ꯔꯥ ꯍꯥꯏꯔꯒ ꯃꯈꯣꯏꯅ ꯑꯣꯏꯅ ꯁꯄ꯭ꯂꯥꯏ ꯄꯤꯁꯟꯕꯤꯔꯦ꯫ ꯑꯗꯨꯅ ꯂꯩꯕꯥꯛꯁꯤ ꯃꯈꯣꯏ ꯈꯛꯀꯤ, ꯑꯩꯒꯤ ꯁꯥꯔ ꯍꯥꯏꯁꯤꯅ ꯑꯦꯔꯤꯌꯥ ꯑꯄꯤꯛꯄ ꯑꯃꯈꯛꯀꯤ ꯍꯥꯏꯖꯕꯅꯤ ꯁꯥꯔ ꯀꯣ꯫ ꯍꯧꯖꯤꯛꯀꯤ ꯃꯅꯤꯄꯨꯔꯒꯤ ꯃꯐꯝ ꯑꯌꯥꯝꯕꯗꯁꯨ ꯍꯧꯖꯤꯛꯁꯦ ꯂꯣꯏꯅ ꯇꯧꯔꯛꯄꯁꯤꯗ ꯅꯨꯡꯉꯥꯏꯖꯗꯦ ꯁꯥꯔ꯫ ꯑꯗꯨꯅ ꯌꯥꯔꯒꯗꯤ ꯈꯔ ꯈꯔ ꯊꯤꯡꯕꯗꯁꯨ ꯄꯨꯂꯤꯁꯀꯩꯁꯨ ꯑꯆꯧꯕ ꯔꯣꯜ ꯂꯧꯕꯤꯌꯨ, ꯑꯗꯒꯤ ꯂꯩꯀꯥꯏ ꯀ꯭ꯂꯕ ꯃꯌꯥꯝꯅꯁꯨ ꯑꯆꯧꯕ ꯔꯣꯜ ꯂꯧꯃꯤꯟꯅꯔꯒ ꯑꯩꯈꯣꯏ ꯋꯥꯔ ꯑꯣꯟ ꯗ꯭ꯔꯒꯁꯤꯗꯁꯨ ꯃꯇꯦꯡ ꯄꯥꯡꯁꯤꯟꯃꯤꯟꯅꯁꯤ ꯍꯥꯏꯅ ꯁꯥꯔ ꯑꯩꯅ ꯑꯄꯤꯜ ꯇꯧꯖꯅꯤꯡꯕ ꯁꯥꯔ꯫ Thank you, ꯊꯥꯒꯠꯆꯔꯤ ꯁꯥꯔ, ꯌꯥꯝ ꯅꯨꯡꯉꯥꯏꯖꯩ ꯍꯥꯏꯕꯤꯕ ꯋꯥꯐꯝꯁꯤꯡ꯫ ꯀꯩꯁꯨ ꯀꯥꯏꯕ ꯂꯩꯇꯦ, ꯑꯩꯈꯣꯏ ꯁꯖꯦꯁꯟ ꯇꯧꯕꯅꯤ꯫ ꯑꯗꯨꯒ ꯄꯨꯂꯤꯁꯇ ꯀꯩꯅꯣ, ꯄꯨꯂꯤꯁꯁꯤ ꯀꯩꯅꯣ, ꯄꯨꯂꯤꯁꯀꯤ ꯔꯣꯜ ꯀꯩꯅꯣ, ꯑꯩꯈꯣꯏꯅ ꯃꯌꯥꯝꯅ ꯍꯥꯏꯔꯗꯤ ꯄꯨꯂꯤꯁ ꯍꯥꯏꯁꯤꯅꯦꯕ, ꯑꯆꯨꯝꯕꯅꯦꯕ ꯍꯥꯏꯕꯤꯔꯤꯗꯣ꯫ ꯄꯨꯂꯤꯁꯀꯤꯗꯤ, the prime duty of the police is to prevent crime and disorder. And the police must recognize that the test of their efficiency in the absence of both and not live visible evidence. ꯁꯤꯒꯨꯝꯕ ꯃꯌꯥꯝ ꯂꯩꯈ꯭ꯔꯦ꯫ ꯄꯨꯂꯤꯁꯀꯤꯗꯤ ꯑꯗꯨ ꯈꯛꯇꯒꯤ ꯋꯥꯁꯨ ꯅꯠꯇꯅ, ꯉꯔꯥꯡ ꯅꯍꯥꯟ ꯏꯅꯥꯎ ꯑꯃꯅ ꯁꯨꯃꯥꯏꯅ ꯍꯥꯏꯔꯛꯑꯦꯕ, ꯁꯥꯔ, ꯃꯈꯣꯏꯒꯤ ꯃꯤ ꯑꯃꯈꯛ ꯒꯥꯔꯤꯅ ꯊꯦꯡꯖꯤꯜꯂꯤ ꯍꯥꯏ꯫ ꯒꯥꯔꯤ ꯊꯦꯡꯕꯗ ꯃꯤꯗꯨ ꯂꯩꯈꯤꯗꯦ ꯍꯥꯏ꯫ ꯒꯥꯔꯤ ꯊꯦꯡꯉꯤꯕ ꯏꯃꯨꯡꯗꯨꯒ ꯁꯤꯔꯤꯕ ꯂꯩꯇ꯭ꯔꯤꯕ ꯏꯃꯨꯡꯗꯨꯒ ꯌꯥꯅꯩ ꯍꯥꯏ꯫ ꯌꯥꯅꯕꯗꯨꯗ ꯂꯨꯄꯥ ꯂꯥꯈ 6 ꯍꯥꯏꯕ꯭ꯔꯥ ꯀꯩꯅꯣ, ꯑꯗꯩꯗꯤ ꯌꯥꯅꯩ ꯍꯥꯏ꯫ ꯂꯥꯈ 6ꯂ 5.5ꯔ ꯀꯩꯅꯣ ꯑꯗꯨ ꯌꯥꯅꯩꯌꯦ꯫ ꯑꯗꯨꯒ ꯑꯩꯈꯣꯏ ꯁꯤꯗꯗꯤ ꯑꯉꯛꯄꯅꯤꯀꯣ, ꯑꯗꯨꯝ ꯄꯩꯁꯥꯅ ꯌꯥꯅꯔꯗꯤ ꯒꯥꯔꯤ ꯊꯦꯡꯉꯤ ꯃꯤꯗꯣ ꯑꯗꯨꯝ ꯖꯦꯜꯗ ꯂꯩꯇꯦꯕ, ꯃꯔꯥꯜꯗꯣ꯫ ꯑꯗꯨ ꯄꯨꯝꯅꯃꯛꯇꯨ ꯀꯣꯛꯅꯅꯕ, ꯀꯦꯁ ꯃꯌꯥꯝꯗꯣ ꯄꯥꯅꯅꯕ, ꯑꯗꯨꯒ ꯑꯩꯈꯣꯏ ꯀꯔꯤ ꯍꯥꯏꯇꯥꯔꯦ, ꯆꯥꯔꯖ ꯁꯤꯠꯇꯨ ꯁꯦꯝꯗꯣꯛꯅꯅꯕ ꯍꯥꯏꯒꯗ꯭ꯔꯥ, ꯄꯨꯂꯤꯁꯀꯤ ꯔꯨꯜꯗ ꯍꯤꯠ ꯑꯦꯟ ꯔꯟ ꯑꯁꯤ ꯄꯩꯁꯥꯅ ꯌꯥꯗꯦ꯫ ꯋꯥꯔꯤꯕꯣꯕ, ꯁꯜꯃꯥꯟ ꯈꯥꯟ ꯍꯤꯠ ꯑꯦꯟ ꯔꯟꯗ ꯆꯍꯤ ꯀꯌꯥꯅꯣ ꯅꯨꯄꯤꯐꯧ ꯊꯤꯗ꯭ꯔꯤꯕꯅꯦꯕ꯫ ꯁꯣ, ꯁꯨꯃꯥꯏꯅ ꯇꯧꯗꯅ ꯂꯩꯕꯁꯦ, ꯑꯗꯣ ꯏꯃꯨꯡꯗꯨꯅ ꯇꯝꯃꯛꯄꯅꯤꯀꯣ ꯑꯩꯉꯣꯟꯗ, ꯂꯨꯄꯥ ꯂꯥꯈ 1.5ꯗꯤ ꯄꯨꯂꯤꯁꯅ ꯂꯧꯍꯧꯔꯦꯅ ꯍꯥꯏꯕ ꯍꯥꯏꯇꯥꯔꯦ꯫ ꯁꯥꯔ, ꯃꯁꯤꯕꯨ ꯂꯧꯐꯝ ꯊꯣꯛꯄ꯭ꯔꯥꯅ ꯑꯩꯉꯣꯟꯗ ꯍꯪꯉꯛꯄ ꯍꯥꯏꯇꯥꯔꯦ꯫ ꯋꯥꯍꯪꯁꯤꯒꯤ ꯄꯥꯎꯈꯨꯝꯁꯤ ꯁꯥꯔ ꯌꯥꯝ ꯂꯨꯏ꯫ ꯑꯗꯨꯅ ꯄꯨꯂꯤꯁꯅ ꯂꯧꯔꯤꯕ ꯃꯔꯝꯗꯨ ꯄꯩꯁꯥꯗꯣꯅ, ꯑꯗ ꯂꯧꯋꯦꯅ ꯍꯥꯏꯕ ꯄꯣꯠꯇꯨ ꯀꯗꯥꯏ ꯂꯧꯔꯤꯅꯣ ꯀꯔꯤꯅꯣ ꯑꯩ ꯑꯗꯨꯕꯨꯗꯤ ꯍꯥꯏꯖꯔꯔꯣꯏꯀꯣ꯫ ꯑꯗ ꯏꯃꯨꯡ ꯑꯃꯈꯛꯅ ꯑꯩꯉꯣꯟꯗ ꯀꯝꯄ꯭ꯂꯦꯟ ꯇꯧꯔꯛꯄ ꯍꯥꯏꯇꯥꯔꯦ꯫ ꯃꯣꯏꯅ ꯑꯩꯁꯦ ꯄꯨꯂꯤꯁ ꯑꯃ ꯑꯣꯏꯅ ꯂꯧꯖꯩ ꯍꯥꯏꯇꯥꯔꯦ꯫ ꯑꯩꯅ ꯏꯟꯁꯄꯦꯛꯇꯔ ꯇꯌꯥꯏ ꯑꯣꯏꯕꯁꯦ ꯑꯩꯗꯤ ꯀꯩꯁꯨ ꯑꯣꯏꯖꯕ ꯅꯠꯆꯗꯦ, ꯃꯤꯆꯝꯅꯤ꯫ ꯑꯗꯨꯕꯨ ꯄꯨꯂꯤꯁꯀꯤ ꯔꯨꯜ ꯑꯃꯗꯤ duties and right and duties responsibilitiesꯗꯤ ꯃꯌꯥꯝꯅꯁꯨ ꯑꯩꯈꯣꯏꯅꯁꯨ ꯑꯗꯨꯝ ꯇꯥꯛꯄ ꯈꯔ ꯂꯩ ꯍꯥꯏꯖꯔꯤꯕ, ꯀꯔꯤ ꯍꯥꯏꯇꯥꯔꯦ, ꯑꯦꯋꯥꯔꯅꯦꯁ ꯍꯥꯏꯇꯥꯔꯦꯀꯣ꯫ ꯁꯣ ꯁꯥꯔ, thank you so much, ꯌꯥꯝ ꯅꯨꯡꯉꯥꯏꯖꯩ꯫ ꯀꯣꯜ ꯑꯃ ꯂꯥꯛꯑꯝꯕꯅꯤ, ꯀꯣꯜꯁꯤ ꯊꯝꯈ꯭ꯔꯦ꯫ ꯋꯥꯠꯁꯑꯞ ꯚꯤꯗꯤꯑꯣ ꯀꯣꯜꯗ ꯀꯣꯜ ꯂꯥꯛꯄꯤꯔꯝꯃꯤ, ꯑꯗꯨ ꯀꯣꯜꯗꯤ ꯊꯝꯈ꯭ꯔꯦ꯫ ꯑꯗꯨꯕꯨ ꯃꯊꯪꯒꯤ ꯀꯣꯂꯔꯗ ꯑꯃꯨꯛ ꯈꯨꯗꯣꯡꯆꯥꯕ ꯑꯃꯨꯛ ꯄꯤꯖꯒꯦ꯫ ꯁꯔꯨꯛ ꯌꯥꯕꯤꯌꯨ, ꯐꯣꯡꯗꯣꯛꯄꯤꯌꯨ ꯑꯗꯣꯝꯁꯨ ꯑꯗꯣꯝꯒꯤ ꯄꯨꯛꯅꯤꯡꯒꯤ ꯋꯥꯔꯣꯜꯗ꯫ ꯉꯁꯤꯒꯤ ꯂꯩꯖꯔꯤꯕ ꯃꯤꯅꯤꯠ ꯈꯔ ꯍꯥꯏꯖꯕ ꯇꯥꯔꯦ, ꯃꯤꯅꯤꯠ 20ꯒꯨꯝꯕ ꯂꯩꯖꯔꯤ꯫ ꯐꯣꯡꯗꯣꯛꯄꯤꯌꯨ, ꯁꯔꯨꯛ ꯌꯥꯕꯤꯌꯨ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯩ ꯏꯕꯣꯌꯥꯏꯃ ꯃꯉꯥꯡ, ꯄꯔꯤꯡꯗꯒꯤꯅꯤ꯫ ꯇꯥꯛꯄꯤꯁꯤ ꯑꯣꯖꯥ, ꯀꯔꯤ ꯍꯥꯏꯕꯤꯅꯤꯡꯉꯤ? ꯑꯍꯥꯟꯕꯃꯛꯇꯗ ꯊꯦꯡꯕꯨꯗꯤ ꯊꯦꯡꯉꯁꯨ ꯊꯦꯡꯅ ꯑꯩꯈꯣꯏ ꯑꯣꯖꯥꯒꯤ ꯁꯥꯔꯒꯤ ꯕꯥꯔꯗꯦꯒ ꯃꯔꯤ ꯂꯩꯅꯅ ꯌꯥꯏꯐ ꯄꯥꯎꯖꯦꯜ ꯄꯤꯖꯔꯤ꯫ Thank you, thank you. ꯌꯥꯝꯅ ꯐꯖꯕ ꯍꯥꯏꯒꯗ꯭ꯔꯥ, ꯑꯩꯅ ꯅꯨꯡꯉꯥꯏꯕ ꯐꯣꯡꯗꯣꯛꯆꯅꯤꯡꯕ ꯍꯥꯏꯇꯥꯔꯦ, ꯗꯥꯏꯃꯟ ꯔꯦꯗꯤꯑꯣꯒꯤ ꯑꯩꯈꯣꯏꯒꯤ ꯅꯨꯡꯗꯥꯡ ꯅꯨꯡꯗꯥꯡꯗ ꯂꯥꯏꯚꯇ ꯁꯟꯗꯣꯛꯏꯕ ꯏꯟꯁꯄꯦꯛꯇꯔ ꯇꯌꯥꯏꯁꯦ꯫ ꯗꯥꯏꯃꯟ ꯇꯤꯚꯤ ꯍꯥꯏꯔꯁꯤ ꯑꯣꯖꯥ꯫ ꯗꯥꯏꯃꯟ ꯇꯤꯚꯤ ꯍꯥꯏꯔꯁꯤꯔꯥ? ꯍꯣꯏ, ꯍꯣꯏ, ꯍꯣꯏ꯫ ꯏꯟꯁꯄꯦꯛꯇꯔ ꯇꯌꯥꯏꯒꯤ ꯁꯦꯔꯤꯌꯦꯜ ꯑꯃ ꯃꯇꯝ ꯌꯥꯝ ꯄꯪꯀꯨꯏꯗꯤ ꯀꯨꯏꯈꯤꯗ꯭ꯔꯤꯀꯣ꯫ ꯃꯃꯤꯡꯗꯨꯗꯤ ꯑꯩ ꯁꯦꯔꯤꯌꯦꯜꯗꯨ ꯀꯌꯥꯅꯣꯗꯤ ꯀꯥꯎꯖꯈ꯭ꯔꯦ꯫ ꯍꯣꯏ, ꯍꯣꯏ꯫ ꯃꯗꯨꯗꯩꯗ ꯃꯇꯩ ꯃꯅꯥꯎꯁꯤꯒꯤ ꯅꯨꯄꯥꯁꯤꯅ ꯃꯄꯥꯟ ꯂꯝꯗ ꯊꯕꯛ ꯑꯃ ꯆꯠꯈꯤꯕ, ꯃꯥꯏ ꯅꯨꯄꯤꯁꯤꯅ ꯃꯌꯨꯝꯗ ꯂꯩꯍꯧꯕ꯫ ꯑꯗꯨꯒ ꯄꯨꯂꯤꯁ ꯑꯣꯐꯤꯁꯥꯔ ꯑꯃꯒ ꯃꯥꯒꯤ ꯏꯁꯀꯣꯔꯠ ꯑꯃꯒꯅ ꯃꯥꯏ ꯅꯨꯄꯤꯁꯤꯗꯩꯗ ꯐꯣꯟ ꯇꯧꯁꯜꯂꯛꯑꯒ ꯑꯦꯌꯥꯔꯄꯣꯔꯠꯀꯤ ꯖꯒꯥ ꯑꯃꯗ ꯀꯧꯔꯒ ꯄꯩꯁꯥꯁꯨ ꯂꯧꯊꯣꯛꯈꯤꯕ, ꯏꯖꯠꯁꯨ ꯃꯥꯡꯍꯟꯕ꯫ ꯑꯗꯨꯒꯤ ꯁꯦꯔꯤꯌꯦꯜ ꯑꯃꯈꯛ, ꯏꯄꯤꯁꯣꯗ ꯑꯃꯈꯛ ꯑꯩ ꯇꯥꯖꯈꯤꯕ꯫ ꯀꯔꯝꯍꯥꯏꯅ ꯇꯧꯒꯦꯗ, ꯁꯥꯔ, ꯉꯔꯥꯡꯒꯤ ꯅ꯭ꯌꯨꯁꯄꯦꯄꯔ, ꯂꯣꯀꯦꯜ ꯅ꯭ꯌꯨꯁꯄꯦꯄꯔ ꯑꯃꯈꯛꯇꯪꯗ ꯑꯩꯅ ꯁꯨꯝ ꯄꯥꯖꯔꯨꯕꯗ, ꯄꯨꯂꯤꯁꯀꯤ ꯃꯤꯑꯣꯏ ꯑꯅꯤꯈꯛꯅ, ꯍꯧꯖꯤꯛꯇꯁꯨ ꯄꯨꯂꯤꯁꯀꯤ ꯑꯃ ꯅꯩꯅꯕꯤꯈ꯭ꯔꯦꯀꯣ꯫ ꯍꯣꯏ, ꯍꯣꯏ꯫ ꯄꯦꯄꯔꯗ ꯌꯥꯎꯔꯛꯄꯅꯤꯀꯣ ꯃꯁꯦ꯫ ꯍꯣꯏ, ꯍꯣꯏ, ꯍꯥꯏꯕꯤꯌꯨ꯫ ꯄꯨꯂꯤꯁꯀꯤ ꯃꯤꯑꯣꯏ ꯑꯅꯤꯈꯛꯅ ꯅꯨꯄꯤ ꯑꯃ ꯏꯖꯠ ꯃꯥꯡꯍꯟꯈ꯭ꯔꯦꯅ꯫ ꯑꯗꯩꯗ ꯑꯗꯨꯒꯤꯗꯨ ꯄꯥꯔꯨꯕ ꯃꯇꯝꯗ ꯍꯧꯖꯤꯛꯀꯤ ꯃꯃꯥꯡꯒꯤ ꯑꯦꯄꯤꯁꯣꯗꯇꯣ ꯈꯪꯅꯤꯡ ꯅꯤꯡꯁꯤꯡꯉꯛꯄ ꯍꯥꯏꯇꯥꯔꯦ꯫ ꯍꯣꯏ, ꯍꯣꯏ, ꯑꯣꯖꯥ꯫ ꯑꯗꯩꯗ ꯊꯣꯛꯀꯗꯕ ꯊꯧꯗꯣꯛ ꯑꯃ ꯍꯥꯟꯅ ꯑꯦꯄꯤꯁꯣꯗ ꯁꯦꯝꯃꯒ ꯍꯥꯟꯅ ꯑꯦꯄꯤꯁꯣꯗ ꯑꯃ ꯄꯨꯊꯣꯔꯛꯄꯗꯧꯅꯀꯣ꯫ ꯐꯖꯕ ꯀꯩꯅꯣ ꯑꯃꯈꯛ ꯑꯩ ꯉꯔꯥꯡꯗꯣ ꯈꯪꯅꯤꯡ ꯅꯤꯡꯁꯤꯡꯉꯛꯇꯅ ꯃꯁꯤ ꯑꯩ ꯂꯥꯏꯂꯟ ꯇꯤꯚꯤꯒꯤ ꯈꯨꯗꯣꯡꯆꯥꯕ ꯁꯨꯃꯥꯏꯅ ꯊꯃꯣꯏꯒꯤ ꯃꯄꯥꯎꯗ ꯀꯩꯒꯨꯝꯕꯗ ꯑꯝꯇꯪꯗꯤ ꯐꯣꯟ ꯇꯧꯔꯒ ꯊꯥꯒꯠ ꯋꯥꯍꯩ ꯑꯝꯇꯪꯗꯤ ꯄꯤꯒꯦꯅ ꯈꯜꯂꯒ ꯂꯩꯔꯝꯕꯅꯦ꯫ ꯍꯣꯏ, ꯑꯗꯣ ꯉꯁꯤ ꯐꯪꯕꯁꯤ ꯌꯥꯝ ꯅꯨꯡꯉꯥꯏꯖꯔꯦ꯫ ꯍꯣꯏ, ꯍꯣꯏ꯫ ꯑꯗꯨꯃꯥꯏꯅ ꯁꯨꯝ ꯑꯩꯈꯣꯏꯒꯤ ꯅꯨꯡꯉꯥꯏꯕ ꯑꯣꯏꯅ ꯄꯨꯊꯣꯛꯏꯕ ꯑꯩꯈꯣꯏꯒꯤ ꯗꯥꯏꯃꯟ ꯇꯤꯚꯤꯅ ꯄꯨꯊꯣꯛꯄꯤꯔꯤꯕ ꯊꯧꯔꯝ ꯃꯌꯥꯝꯁꯤꯡꯁꯤꯗꯩꯗꯁꯨ ꯑꯁꯦꯡꯕ ꯊꯣꯛꯄ ꯊꯧꯗꯣꯛ ꯃꯌꯥꯝ ꯑꯃ, ꯆꯥꯟꯅꯕ ꯃꯌꯥꯝ ꯑꯃꯁꯨ ꯌꯥꯎꯔꯛꯑꯦ ꯍꯥꯏꯇꯥꯔꯦ꯫ ꯌꯥꯝ ꯆꯨꯝꯃꯤ, ꯑꯣꯖꯥ꯫ ꯑꯗꯨꯅ ꯍꯥꯏꯔꯤꯕ ꯄꯣꯠꯁꯤ, ꯃꯁꯤꯒꯨꯝꯕ ꯃꯌꯥꯝꯁꯦ ꯇꯥꯁꯤꯟꯕꯤꯔꯒ, ꯏꯃꯨꯡ ꯃꯅꯨꯡꯒꯤ ꯂꯣꯏꯅꯔꯤꯕ ꯀꯩꯔꯣꯜ ꯂꯩꯀꯥꯏꯒꯤ ꯂꯩꯕꯥꯛꯀꯤ ꯑꯣꯏꯕ, ꯑꯗꯩ ꯑꯉꯥꯡ ꯁꯦꯝꯕꯗꯅꯤ ꯈꯪꯗꯦ, ꯑꯃꯅꯤ ꯈꯪꯗꯦ, ꯑꯉꯥꯡꯒꯤ ꯑꯣꯏꯕ ꯀꯩꯅꯣꯁꯨ ꯃꯌꯥꯝ, ꯇꯥꯡꯀꯛꯁꯨ ꯃꯌꯥꯝ ꯌꯥꯎꯋꯤꯗꯅ꯫ ꯁꯤꯒꯤ ꯆꯠꯅ ꯀꯥꯡꯂꯣꯟꯁꯤꯡꯁꯦ ꯁꯨꯃꯥꯏꯅ ꯇꯥꯔꯒ ꯏꯃꯨꯡ ꯃꯅꯨꯡ ꯑꯩꯈꯣꯏꯒꯤ ꯂꯩꯔꯤꯕ ꯁꯣꯁꯥꯏꯇꯤꯁꯤꯅ ꯃꯇꯧ ꯈꯤꯇꯪ ꯇꯝꯃꯒꯗꯤ, ꯁꯤꯈꯩꯁꯤꯗꯤ ꯇꯧꯔꯨꯔꯒ ꯁꯨꯃꯥꯏꯅ ꯁꯤꯒꯤ ꯗꯟꯗꯤ ꯐꯪꯅꯤ, ꯁꯤ ꯌꯥꯗꯦ, ꯁꯤꯈꯩ ꯇꯧꯔꯒ ꯁꯤ ꯐꯩ, ꯁꯤꯈꯩ ꯇꯧꯔꯒꯅ ꯃꯌꯥꯝꯅ ꯑꯩꯈꯣꯏꯒꯤ ꯏꯖꯠ ꯇꯧꯕꯤ ꯈꯣꯠꯄꯤ ꯍꯥꯏꯕ ꯃꯌꯥꯝ ꯑꯃ ꯏꯟꯁꯄꯦꯛꯇꯔ ꯇꯌꯥꯏꯗ ꯃꯌꯥꯝ ꯑꯃ ꯌꯥꯎꯔꯤ ꯍꯥꯏꯇꯥꯔꯦ꯫ ꯍꯣꯏ, ꯍꯣꯏ꯫ ꯑꯗꯨꯅ ꯃꯁꯤ ꯄꯨꯝꯅꯃꯛ ꯅꯠꯇ꯭ꯔꯒꯁꯨ ꯈꯔ ꯈꯔ ꯃꯌꯥꯝꯅ ꯑꯦꯄ꯭ꯂꯥꯏ ꯇꯧꯅꯕ ꯃꯇꯝꯗ ꯁꯣꯁꯥꯏꯇꯤꯗꯤ ꯈꯤꯇꯪ ꯆꯦꯟꯖ ꯂꯥꯛꯀꯗ꯭ꯔꯥꯅ ꯈꯟꯖꯕ꯫ ꯑꯗꯨꯒꯤ ꯑꯣꯏꯕ ꯋꯥꯐꯝꯅꯤꯗ ꯑꯩꯅ ꯁꯨꯝ ꯉꯁꯤ ꯐꯣꯟ ꯇꯧꯖꯔꯛꯑꯒ ꯈꯪꯍꯟꯖꯔꯤ꯫ Thank you, thank you, ꯑꯣꯖꯥ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ꯫ ꯑꯁꯦꯡꯕꯅꯤ, ꯏꯟꯁꯄꯦꯛꯇꯔ ꯇꯌꯥꯏꯒꯤ ꯋꯥꯔꯤꯁꯤꯡ, ꯄꯨꯟꯁꯤꯗ ꯊꯣꯛꯄ ꯊꯧꯗꯣꯛ ꯋꯥꯊꯣꯛꯃꯛ ꯍꯥꯏꯕ ꯇꯥꯔꯦ, ꯑꯣꯖꯥꯅ ꯍꯥꯏꯕꯤꯔꯤꯗꯣ, ꯇꯥꯛꯈꯤꯕꯗꯨꯒ ꯑꯣꯏꯔꯛꯏꯁꯤꯒ ꯌꯥꯝꯅ ꯃꯥꯟꯅꯕ, ꯅꯛꯅꯕꯒꯤ ꯋꯥꯐꯝ ꯑꯃꯁꯨ ꯇꯝꯕꯤꯔꯦ ꯍꯥꯏꯇꯥꯔꯦ꯫ Thank you, ꯑꯣꯖꯥ, ꯊꯥꯒꯠꯆꯔꯤ꯫ ꯍꯥꯟꯅ ꯑꯣꯖꯥꯒꯤ ꯌꯥꯝ ꯃꯔꯨ ꯑꯣꯏꯕ ꯋꯥꯐꯝ ꯑꯃ ꯇꯥꯛꯄꯤꯔꯛꯄ, ꯇꯝꯕꯤꯔꯛꯄꯁꯤꯒꯤꯗꯃꯛ꯫ ꯑꯗꯨꯒ ꯃꯊꯪꯒꯤ ꯀꯣꯂꯔ ꯑꯃ ꯋꯥꯠꯁꯑꯦꯞ ꯀꯣꯜꯗ ꯂꯩꯔꯦ꯫ ꯊꯥꯒꯠꯆꯔꯤ ꯑꯣꯖꯥꯕꯨꯁꯨ꯫ ꯍꯜꯂꯣ꯫ ꯈꯨꯔꯨꯝꯖꯔꯤ ꯁꯥꯔꯕꯨ ꯑꯍꯥꯟꯕꯃꯛꯇꯗ꯫ ꯌꯥꯝ ꯅꯨꯡꯉꯥꯏꯖꯩ꯫ ꯃꯦꯗꯥꯝ, ꯃꯌꯥꯝꯗ ꯑꯝꯇ ꯁꯛ ꯇꯥꯛꯁꯤ꯫ ꯁꯥꯔ, ꯑꯩꯒꯤ ꯃꯤꯡ ꯕꯤꯅꯣꯗꯤꯅꯤ ꯈꯣꯝꯗ꯭ꯔꯥꯝꯅꯤꯀꯣ, ꯁꯤꯐꯥꯏꯗꯒꯤ꯫ ꯑꯩꯈꯣꯏ ꯍꯧꯖꯤꯛ ꯍꯧꯖꯤꯛ ꯍꯋꯥꯏ ꯍꯦꯛꯑꯒ ꯈꯨꯂꯪ ꯑꯩꯈꯣꯏ ꯅꯨꯄꯤ ꯇꯔꯨꯛ ꯁꯨꯖꯕ, ꯑꯗ ꯃꯌꯥꯝꯁꯤꯅ ꯁꯥꯔꯗ ꯑꯃꯨꯛꯇ ꯐꯣꯟ ꯇꯧ ꯇꯧꯑꯅ ꯑꯗꯨ ꯇꯧꯖꯔꯛꯏꯅꯤ ꯁꯥꯔ꯫ ꯃꯌꯥꯝꯁꯨ ꯑꯗꯨꯝ ꯎꯍꯟꯕꯤꯔꯗꯤ ꯅꯨꯡꯉꯥꯏꯅꯤꯌꯦ, ꯐꯣꯟꯗꯨꯅ ꯐꯠ ꯑꯣ, ꯃꯌꯥꯝ ꯎꯍꯟꯖꯔꯛꯀꯦ ꯇꯨ ꯁꯥꯔ꯫ ꯑꯧ꯫ ꯎꯕꯤꯔꯕ ꯁꯥꯔ? ꯑꯩꯈꯣꯏ ꯍꯋꯥꯏ ꯍꯦꯛꯆꯔꯤꯌꯦ ꯁꯥꯔ꯫ ꯑꯣ, ꯍꯋꯥꯏꯕꯨꯗꯤ ꯎꯔꯦ꯫ ꯑꯣ, ꯎꯕꯤꯕ꯭ꯔꯥ ꯁꯥꯔ? ꯑꯣ, ꯃꯤ ꯈꯔꯁꯨ ꯎꯔꯦ꯫ ꯍꯣꯏ, ꯍꯣꯏ꯫ ꯑꯣ, ꯑꯩꯈꯣꯏ ꯈꯨꯂꯪ ꯁꯨꯖꯔꯒ ꯍꯦꯛ ꯍꯦꯛ ꯇꯌꯥꯏꯁꯨ ꯇꯥꯏꯌꯦꯕ, ꯑꯌꯨꯛꯁꯨ ꯍꯦꯛꯑꯦꯕ ꯉꯁꯥꯏ꯫ ꯑꯗꯨ ꯃꯌꯥꯝꯅ, "ꯏꯆꯦ, ꯅꯪ ꯌꯥꯎꯔꯤꯉꯩꯗ, ꯏꯅꯝꯃ ꯅꯪ ꯌꯥꯎꯔꯤꯉꯩꯗ ꯑꯝꯇ ꯐꯣꯟ ꯇꯧ, ꯐꯣꯟ ꯇꯧ" ꯍꯥꯏꯌꯦ꯫ ꯑꯗꯨ ꯑꯩꯅ ꯇꯧꯒꯦꯅ꯫ ꯍꯣꯏ, ꯍꯣꯏ꯫ ꯌꯥꯝ ꯅꯨꯡꯉꯥꯏꯖꯩ꯫ ꯁꯥꯔ, ꯑꯩꯈꯣꯏ ꯃꯌꯥꯝꯁꯤꯗꯤ ꯎꯕꯤꯔꯕꯣ? ꯎꯗꯤ ꯈꯔ ꯈꯔ ꯎꯔꯦ, ꯑꯗꯣ ꯐꯣꯟꯗꯣ ꯐꯦꯔꯦ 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 ꯍꯥꯏꯕꯅꯤꯅꯀꯣ꯫ ꯐꯣꯟꯁꯦ ꯂꯦꯡꯉꯦ ꯍꯥꯏꯔ ꯁꯥꯔ? ꯑꯣ, ꯌꯥꯅꯤ, ꯈꯔ ꯑꯗꯨꯝ ꯃꯌꯥꯝ ꯈꯔ ꯈꯔ ꯎꯍꯟꯕꯤꯔꯛꯄ ꯑꯗꯨꯝ ꯌꯥꯏ, ꯀꯩꯁꯨ ꯀꯥꯏꯗꯦ꯫ ꯑꯣ꯫ ꯍꯋꯥꯏ ꯍꯦꯛꯄꯤꯕ, ꯉꯔꯥꯡ ꯒꯣꯕꯤꯟ ꯈꯨꯃꯟꯗ ꯍꯥꯞꯄꯤꯔꯛꯄ ꯍꯋꯥꯏꯗꯨ ꯌꯥꯎꯕ꯭ꯔꯣ? ꯑꯗꯨ ꯍꯦꯛꯐꯝ? ꯑꯗꯨꯅ ꯁꯥꯔ ꯃꯈ꯭ꯌꯥꯠ ꯃꯨꯕꯤꯑꯅ ꯆꯩ ꯌꯨꯡꯉꯒ ꯋꯥꯡꯅ ꯄꯥꯜꯂꯦꯕꯀꯣ꯫ ꯁꯤꯅ ꯑꯃꯦꯔꯤꯀꯥꯟ ꯄꯤ ꯀꯧꯕ꯫ ꯃꯈ꯭ꯌꯥꯠ ꯃꯨꯕꯤꯗꯨꯁꯨ ꯂꯧꯐꯝ ꯁ꯭ꯋꯥꯏꯗꯩꯅꯤ ꯁꯨꯝ꯫ ꯑꯣ, ꯑꯣ, ꯉꯁꯤ ꯑꯌꯨꯛ꯫ ꯑꯗꯨꯅ ꯑꯃꯨꯛ ꯑꯩꯈꯣꯏꯒꯤ ꯃꯩꯇꯩꯒꯤ ꯍꯋꯥꯏ, ꯑꯗꯨꯅ ꯑꯃꯨꯛ ꯍꯦꯟꯅ ꯇꯥꯡꯉꯤꯅꯤ ꯁꯥꯔ꯫ ꯑꯗꯨ ꯑꯁ, ꯑꯗꯨꯅ ꯑꯣꯏꯕ ꯇꯥꯏ꯫ ꯃꯈ꯭ꯌꯥꯠ ꯃꯨꯕꯤ, ꯃꯩꯇꯩꯒꯤꯁꯤꯅ ꯑꯃꯦꯔꯤꯀꯥꯟ ꯄꯤ ꯍꯥꯏꯅꯕꯗꯨꯅꯤ ꯁꯥꯔ꯫ ꯑꯗꯨꯅ ꯑꯣꯏꯕ ꯇꯥꯏ, ꯉꯁꯤ ꯀꯥꯡꯁꯣꯏ ꯆꯥꯖꯩꯌꯦ ꯃꯦꯗꯥꯝ, ꯑꯣꯟꯊꯣꯛꯅ ꯍꯥꯎꯈ꯭ꯔꯦ꯫ ꯑꯣ, ꯍꯦꯛꯇ ꯑꯗꯨ ꯑꯃꯦꯔꯤꯀꯥꯟ ꯄꯤ, ꯀꯩꯅꯣ, ꯍꯧꯖꯤꯛꯀꯤ ꯃꯈ꯭ꯌꯥꯠ ꯃꯨꯕꯤꯗꯨꯗꯤ ꯑꯩꯈꯣꯏ ꯏꯄꯥ ꯏꯄꯨꯒꯤ ꯑꯍꯥꯎꯕ ꯑꯇꯥꯡꯕꯅꯤ ꯁꯥꯔ꯫ ꯍꯣꯏ꯫ ꯁꯤꯅ ꯑꯃꯦꯔꯤꯀꯥꯟ ꯄꯤꯌꯦꯅ ꯆꯥꯕꯨꯗꯤ ꯁꯨꯝ ꯆꯥꯅꯩ, ꯈꯔ ꯊꯨꯝꯕ꯫ ꯍꯣꯏ, ꯍꯣꯏ꯫ ꯑꯗ ꯁꯥꯔ ꯖꯦꯝꯁꯔꯣ? ꯎꯔꯣꯏ ꯁꯤꯗꯗꯤ꯫ ꯍꯣꯔꯦꯟ ꯀꯣꯟꯅ ꯐꯣꯟꯗ ꯌꯦꯡꯉꯣ, ꯆꯤꯡꯈꯠꯂ ꯇꯥ ꯌꯥꯅꯤ꯫ ꯑꯣ, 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 ꯑꯩꯅ ꯑꯣ, ꯈꯨꯂꯪ ꯅꯨꯄꯤ ꯃꯌꯥꯝꯅ ꯊꯥꯒꯠꯆꯔꯤꯌꯦ ꯁꯥꯔ, ꯌꯥꯝꯅ ꯃꯣꯏꯅ ꯌꯥꯝ ꯅꯨꯡꯉꯥꯏ ꯊꯕꯛ ꯁꯨ ꯁꯨ ꯇꯥꯕ꯫ ꯑꯗꯣ ꯑꯩꯈꯣꯏꯅ ꯍꯋꯥꯏ ꯍꯦꯛꯏꯁꯤꯁꯨ ꯑꯃꯨꯛꯇ ꯍꯥꯏꯕꯤꯌꯨ, ꯑꯩꯈꯣꯏ ꯁꯨ ꯁꯨꯅ ꯇꯥꯖꯩ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯃꯌꯥꯝ ꯁꯨꯕ ꯀꯟꯕ, ꯑꯗꯨꯒ ꯀ꯭ꯋꯥꯁꯤꯐꯥꯏꯒꯤ ꯃꯐꯝꯁꯤ ꯑꯌꯥꯝꯕꯅꯁꯨ ꯃꯅꯥ ꯃꯁꯤꯡ ꯄꯨꯊꯣꯛꯄ, ꯃꯅꯤꯄꯨꯔꯒꯤ ꯀꯩꯊꯦꯜꯗ ꯐꯪꯉꯤꯕ ꯃꯅꯥ ꯃꯁꯤꯡꯁꯦ ꯑꯌꯥꯝꯕ ꯑꯩꯈꯣꯏ ꯀ꯭ꯋꯥꯁꯤꯐꯥꯏꯔꯣꯝꯗꯒꯤ ꯑꯌꯥꯝꯕꯅꯤ ꯍꯥꯏꯕ ꯇꯥꯏ꯫ ꯌꯥꯝ ꯅꯨꯡꯉꯥꯏꯖꯩ꯫ ꯑꯧ ꯁꯥꯔ, ꯑꯩꯈꯣꯏ ꯀ꯭ꯋꯥꯁꯤꯐꯥꯏ ꯈꯣꯏꯖꯨꯃꯥꯟ ꯁ꯭ꯋꯥꯏ ꯄꯣꯠꯁꯪꯕꯝꯗꯤ ꯑꯗꯨꯝ ꯍꯤꯡꯒꯣꯜ ꯀꯣꯏꯕꯩ ꯊꯕꯛꯁꯦ ꯌꯥꯝ ꯇꯧꯖꯩꯌꯦ ꯁꯥꯔ꯫ ꯑꯣ ꯁꯥꯔ, ꯑꯁꯤꯒꯤ ꯑꯩꯈꯣꯏ ꯈꯨꯂꯪ ꯅꯨꯄꯤ ꯃꯌꯥꯝꯁꯦ ꯗꯣꯅꯔ ꯒ꯭ꯔꯨꯞ ꯑꯅꯧꯕ ꯑꯃꯁꯨ ꯌꯥꯎꯈ꯭ꯔꯕꯅꯦ, ꯑꯗꯣ ꯂꯤꯁꯅꯔ ꯃꯤꯁꯇꯁꯨ ꯃꯣꯏ ꯃꯌꯥꯝꯅ ꯆꯠꯂꯨꯁꯤ ꯆꯠꯂꯨꯁꯤ ꯍꯥꯏꯔꯤꯌꯦ ꯁꯥꯔ꯫ ꯌꯥꯝ ꯅꯨꯡꯉꯥꯏꯖꯩ, ꯃꯌꯥꯝ ꯂꯥꯛꯄꯤꯒꯗꯕꯅꯤ, ꯃꯌꯥꯝꯒꯤꯗꯃꯛꯇꯅꯤ ꯑꯩꯈꯣꯏꯅ ꯁꯤꯟꯖꯔꯤꯕꯀꯣ꯫ ꯌꯥꯝ ꯅꯨꯡꯉꯥꯏꯖꯈ꯭ꯔꯦ꯫ ꯑꯣ, ꯂꯥꯛꯆꯒꯦ ꯁꯥꯔ, ꯂꯥꯛꯀꯅꯤ ꯑꯩꯈꯣꯏ꯫ ꯌꯥꯝ ꯅꯨꯡꯉꯥꯏꯖꯔꯦ, ꯃꯇꯝ ꯆꯨꯞꯄꯗ ꯁꯥꯔ ꯈꯨꯂꯪ ꯑꯩꯈꯣꯏ ꯏꯆꯤꯟ ꯏꯅꯥꯎ ꯃꯌꯥꯝꯅ ꯁꯥꯔ ꯅꯥꯗ ꯌꯦꯛꯇꯅ ꯃꯇꯝ ꯁꯥꯡꯅ ꯁꯦꯕꯥ ꯇꯧꯕꯤꯌꯣ꯫ ꯑꯩꯈꯣꯏꯁꯨ ꯁꯨꯃꯥꯏꯅ ꯁꯨꯖ ꯅꯣꯝꯖꯒ ꯗꯣꯅꯔ ꯒ꯭ꯔꯨꯞ ꯂꯣꯏ ꯌꯥꯎꯖꯔꯛꯄ ꯉꯝꯕ ꯑꯣꯏꯒꯦꯅ ꯍꯥꯏꯔꯤ ꯁꯥꯔ꯫ Thank you, thank you, thank you. ꯊꯥꯒꯠꯆꯔꯤ ꯏꯆꯜ ꯁꯦꯁꯤꯡ ꯃꯌꯥꯝ꯫ ꯊꯥꯒꯠꯆꯔꯤ ꯁꯥꯔ꯫ ꯌꯥꯝ ꯅꯨꯡꯉꯥꯏꯖꯩ꯫ ꯊꯝꯖꯔꯒꯦ ꯁꯥꯔ꯫ Thank you, thank you. ꯍꯋꯥꯏ ꯄꯨꯔꯛꯀꯅꯦꯌꯦ ꯁꯥꯔꯒꯤ ꯇꯨꯕ ꯏꯇꯣ ꯀꯥꯡꯃꯩ ꯆꯥꯅꯕ꯫ ꯐꯅꯤ, ꯐꯅꯤ, ꯐꯅꯤ꯫ Thank you, thank you. ꯌꯥꯝ ꯅꯨꯡꯉꯥꯏꯖꯩ꯫ ꯏꯆꯜ ꯏꯆꯦꯁꯤꯡ ꯂꯧꯐꯝꯗ ꯊꯕꯛ ꯁꯨꯐꯝꯗꯒꯤ ꯃꯣꯃꯣꯟ ꯅꯣꯛꯆꯕ ꯃꯤꯅꯣꯛ ꯌꯦꯡꯕꯤꯌꯨ ꯃꯌꯥꯝ꯫ ꯁꯤ ꯄꯨꯟꯁꯤꯗ ꯍꯥꯏꯕ ꯇꯥꯏ, ꯄꯨꯟꯁꯤꯒꯤ ꯑꯁꯦꯡꯕ ꯊꯃꯣꯏꯒꯤ ꯄꯥꯎꯗꯝ ꯍꯥꯏꯕ ꯇꯥꯏꯀꯣ꯫ ꯁꯤ ꯔꯤꯌꯦꯜꯅꯦꯕ, ꯔꯤꯌꯦꯂꯤꯇꯤꯅꯦ ꯍꯥꯏꯇꯥꯔꯦ, ꯑꯁꯦꯡꯕꯅꯦꯕ, ꯇꯧꯁꯤꯟꯅꯕ ꯅꯠꯇꯦ, ꯗ꯭ꯔꯃꯥ ꯅꯠꯇꯦꯕ ꯁꯤꯗꯤ꯫ ꯑꯗꯨꯅ ꯄꯨꯟꯁꯤꯒꯤ ꯍꯤꯡꯃꯤꯟꯅꯔꯤꯕ ꯃꯌꯥꯝ ꯄꯨꯝꯅꯃꯛꯁꯤꯅ ꯇꯧꯔꯤꯕ ꯃꯌꯥꯝꯁꯦ꯫ ꯁꯣ, ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯣ, ꯁꯥꯔ ꯖꯦꯝꯁ, ꯑꯩ ꯊꯧꯕꯥꯜ ꯑꯊꯣꯛꯄꯝꯗꯒꯤꯅꯦ꯫ ꯃꯤꯡ ꯍꯥꯏꯕꯤꯁꯤ, ꯑꯣꯖꯥ꯫ ꯑꯩꯒꯤ ꯃꯤꯡ ꯕꯁꯟꯇ ꯑꯊꯣꯛꯄꯝ꯫ ꯑꯩ ꯀꯩꯅꯣꯅꯤ, ꯁꯥꯔ ꯖꯦꯝꯁꯀꯤ ꯏꯟꯁꯄꯦꯛꯇꯔ ꯇꯌꯥꯏꯗꯣ ꯑꯩꯈꯣꯏ ꯐꯦꯃꯤꯂꯤ ꯍꯣꯏ ꯀꯩꯍꯣꯏꯅ ꯌꯥꯝ ꯇꯣꯏꯅ ꯑꯗꯨꯝ ꯇꯥꯕ ꯍꯥꯏꯇꯥꯔꯦ꯫ ꯌꯥꯝ ꯅꯨꯡꯉꯥꯏꯖꯩ, ꯁꯥꯔ꯫ ꯑꯗꯨꯗ ꯑꯩꯁꯨ ꯅꯝꯕꯔꯁꯦ ꯃꯥꯅ ꯄꯤꯕꯅꯦ, ꯁꯥꯔꯒꯤ ꯅꯝꯕꯔꯁꯦ꯫ ꯑꯩꯈꯣꯏꯅ ꯗꯥꯏꯃꯟ ꯇꯤꯚꯤꯗ ꯁꯥꯔꯒꯤꯁꯦ ꯑꯩꯅ ꯌꯨꯝꯗ ꯍꯧꯖꯤꯛꯁꯦ ꯑꯩꯅ ꯕꯖꯥꯔ ꯆꯠꯂꯨ ꯍꯜꯂꯛꯑꯒ ꯂꯥꯏꯚ ꯊꯥꯔ ꯌꯦꯡꯕ ꯌꯨꯇꯨꯕꯇꯩ ꯇꯧꯔꯀꯥꯟꯗ ꯄꯤꯛꯆꯔꯗꯤ ꯊꯣꯛꯇꯕ꯫ ꯍꯣꯏ꯫ ꯑꯩꯅ ꯑꯩꯈꯣꯏ ꯁꯥꯔ ꯖꯦꯝꯁꯀꯤ ꯁꯛꯐꯝꯁꯤꯁꯨ ꯌꯦꯡꯅꯤꯡꯕ ꯍꯥꯏꯇꯥꯔꯦ꯫ ꯑꯗ ꯑꯍꯥꯟꯕ ꯑꯣꯏꯅ ꯁꯥꯔꯗ ꯑꯩꯅ ꯂꯥꯏꯟ ꯂꯧꯖꯕꯅꯤ꯫ ꯌꯥꯝ ꯅꯨꯡꯉꯥꯏꯔꯦ ꯁꯥꯔꯅ ꯔꯤꯁꯤꯞ ꯇꯧꯕꯤꯔꯛꯄ꯫ ꯑꯩ ꯃꯇꯨꯡꯗꯁꯨ ꯑꯗꯨꯝ ꯇꯧꯖꯔꯛꯀꯦ꯫ ꯑꯗꯨꯒ ꯃꯣꯠ ꯈꯤꯇꯪ ꯊꯝꯖꯔꯝꯒꯦ꯫ ꯍꯥꯏꯕꯤꯁꯤ, ꯑꯣꯖꯥ꯫ ꯑꯩꯈꯣꯏ ꯍꯧꯖꯤꯛ ꯃꯅꯤꯄꯨꯔꯗ ꯆꯠꯅꯔꯤꯕ, ꯁꯥꯔ, ꯃꯤꯔꯝꯒꯤ ꯃꯇꯧ ꯇꯝꯕ ꯍꯥꯏꯇꯥꯔꯦ꯫ ꯍꯥꯟꯅ ꯑꯩꯈꯣꯏꯒꯤ ꯑꯍꯜ ꯂꯃꯟꯁꯤꯡꯅꯗꯤ ꯀꯌꯥ ꯀꯟꯅ ꯇꯧꯔꯛꯇꯕ꯫ ꯑꯗꯣ ꯍꯧꯖꯤꯛꯇꯤ, ꯀꯔꯤ ꯍꯥꯏꯇꯥꯔꯦ, ꯌꯨꯝꯊꯣꯡꯒꯤ ꯏꯃꯨꯡ ꯑꯃꯒꯤ ꯃꯤꯄꯨꯝ ꯈꯨꯗꯤꯡꯃꯛꯅ ꯑꯩꯈꯣꯏꯒꯤ ꯕꯔꯊꯗꯦ ꯄ꯭ꯔꯣꯒ꯭ꯔꯥꯝ ꯄꯥꯡꯊꯣꯛꯄ ꯍꯥꯏꯅ ꯇꯧꯕꯁꯤ ꯌꯥꯝꯅ ꯈꯔ ꯄꯣꯄꯨꯂꯔ ꯑꯣꯏꯔꯦ ꯍꯥꯏꯇꯥꯔꯦ꯫ ꯑꯗꯨ ꯇꯁꯦꯡ ꯇꯁꯦꯡꯅ ꯍꯥꯏꯔꯕꯗ, ꯑꯩꯈꯣꯏꯅ ꯈꯟꯖꯕ ꯍꯥꯏꯇꯥꯔꯦ, ꯃꯁꯤꯁꯨ ꯌꯥꯝꯅ ꯐꯕ ꯄꯣꯠꯇꯤ ꯑꯣꯏ꯫ ꯇꯧꯏꯃꯁꯨꯡ ꯑꯩꯈꯣꯏꯅ ꯃꯇꯧ ꯇꯝꯕꯗ ꯑꯩꯈꯣꯏꯒꯤ ꯏꯆꯥ ꯏꯁꯨꯁꯤꯡꯁꯤꯅ ꯑꯐꯕ ꯑꯃꯒꯤ ꯃꯇꯧ ꯇꯝꯃꯛꯄ꯫ ꯈꯨꯗꯝ ꯑꯣꯏꯅ ꯑꯩꯈꯣꯏꯅ ꯀ꯭ꯂꯥꯁ 10ꯗ, 12ꯇ, ꯑꯗꯒꯤ ꯃꯦꯗꯤꯀꯦꯜ ꯑꯦꯛꯖꯥꯝꯗ ꯁꯨꯃꯥꯏꯅ ꯇꯧꯔꯛꯄ ꯃꯇꯝꯗ ꯃꯀꯣꯛ ꯇꯥꯔꯛꯄ, ꯃꯀꯣꯛ ꯃꯊꯪ ꯃꯅꯥꯎ ꯇꯥꯔꯛꯄ, ꯁꯤꯒꯨꯝꯕꯒꯤ ꯃꯇꯧ ꯇꯝꯕ ꯀꯥꯟꯗ ꯃꯈꯣꯏꯕꯨ ꯏꯟꯀꯔꯦꯖ ꯇꯧꯕ ꯑꯣꯏꯅ ꯃꯈꯣꯏꯕꯨ ꯑꯣꯛꯄꯤꯕ, ꯔꯤꯁꯤꯞꯁꯟ ꯇꯧꯕꯤꯕ, ꯁꯤꯒꯨꯝꯕꯁꯤꯡꯁꯦ ꯁꯤꯗꯁꯨ ꯈꯔ ꯍꯦꯟꯅ ꯇꯧꯍꯟꯅꯤꯡꯕ ꯍꯥꯏꯇꯥꯔꯦ꯫ ꯃꯔꯝꯗꯤ ꯀꯩꯅꯣꯕꯨ, ꯑꯩꯈꯣꯏꯒꯤ ꯏꯆꯥ ꯏꯅꯥꯎꯁꯤꯡꯁꯦ, ꯀꯔꯤ ꯍꯥꯏꯇꯥꯔꯦ, ꯃꯔꯝ ꯆꯥꯕ ꯍꯥꯏꯒꯗ꯭ꯔꯥ, ꯆꯥꯗꯕ ꯍꯥꯏꯒꯗ꯭ꯔꯥ, ꯑꯩꯈꯣꯏꯒꯤ ꯅꯨꯡꯉꯥꯏꯊꯣꯛꯄ, ꯑꯩꯈꯣꯏꯒꯤ ꯃꯩꯇꯩ ꯖꯥꯇꯤ ꯃꯅꯤꯄꯨꯔꯤꯁꯤꯡꯒꯤ ꯍꯦꯟꯅ ꯅꯨꯡꯉꯥꯏꯊꯣꯛꯄꯗ ꯄꯥꯝꯕ꯫ ꯑꯗꯨꯒ ꯑꯩꯈꯣꯏꯅ ꯍꯧꯖꯤꯛ ꯍꯣꯠꯅꯍꯧꯕ ꯅꯍꯥ ꯑꯣꯏꯔꯤꯉꯩꯗ, ꯁꯥꯇ꯭ꯔꯒꯤ ꯄꯨꯟꯁꯤ ꯑꯣꯏꯔꯤꯉꯩꯗ ꯌꯥꯝꯅ ꯀꯟꯅ, ꯌꯥꯝꯅ ꯋꯥꯅ ꯃꯥꯒꯤ ꯅꯨꯡꯉꯥꯏꯔꯕ ꯄꯨꯟꯁꯤꯗꯨ ꯀꯥꯎꯊꯣꯛꯑꯒ ꯍꯧꯖꯤꯛ ꯍꯣꯠꯅꯍꯧꯕꯗꯨꯅ ꯍꯌꯦꯡ ꯀꯣꯟꯅ ꯅꯨꯡꯉꯥꯏꯗꯣꯏꯅꯦꯕ꯫ ꯁꯥꯔ, ꯆꯨꯝꯃꯤꯀꯣ? ꯌꯥꯝ ꯆꯨꯝꯃꯤ꯫ ꯑꯗꯨꯒ ꯍꯧꯖꯤꯛ ꯅꯨꯡꯉꯥꯏꯊꯣꯛꯄꯁꯤꯅ ꯍꯌꯦꯡ ꯀꯣꯟꯅ ꯋꯥꯗꯣꯏꯅꯦꯕ꯫ ꯑꯗꯨꯅ ꯑꯩꯈꯣꯏꯅ ꯄꯥꯝꯖꯕꯗꯤ ꯍꯧꯖꯤꯛ ꯋꯥꯔꯒ ꯇꯨꯡꯒꯤ ꯄꯨꯟꯁꯤꯗ ꯅꯨꯡꯉꯥꯏꯕꯗꯨꯅꯦꯕ꯫ ꯌꯥꯝ ꯆꯨꯝꯃꯤ꯫ ꯑꯉꯥꯡ ꯑꯣꯏꯔꯤꯉꯩꯗ ꯍꯧꯖꯤꯛ ꯋꯥꯍꯧꯔꯒ ꯀꯣꯟꯅ ꯅꯨꯡꯉꯥꯏꯔꯛꯄꯗꯨꯗꯤ ꯃꯥꯕꯨ ꯄꯣꯛꯄꯤꯔꯤꯕ, ꯃꯥꯕꯨ ꯁꯦꯝꯕꯤꯔꯤꯕ ꯃꯥꯒꯤ ꯒꯥꯔꯖꯤꯌꯥꯟ, ꯃꯥꯒꯤ ꯃꯃꯥ ꯃꯄꯥꯁꯤꯡꯗꯨꯁꯨ ꯃꯥꯅ ꯃꯇꯤꯛ ꯆꯥꯕ ꯄꯩꯁꯥ ꯄꯥꯏꯕ ꯃꯤ ꯑꯃ ꯑꯣꯏꯇꯥꯔꯒꯗꯤ ꯃꯃꯥ ꯃꯄꯥꯗꯨꯁꯨ ꯅꯨꯡꯉꯥꯏꯅ ꯊꯝꯕꯤꯕ ꯉꯝꯗꯣꯔꯤꯅꯦꯕ꯫ ꯑꯩꯅ ꯏꯃꯥ ꯅꯨꯡꯁꯤ, ꯕꯕꯥ ꯅꯨꯡꯁꯤ ꯍꯥꯏꯗꯅ ꯑꯩꯒꯤ ꯈꯨꯠꯇ ꯄꯩꯁꯥ ꯂꯩꯇ꯭ꯔꯕ, ꯑꯩꯉꯣꯟꯗ ꯏꯃꯥ ꯏꯄꯥꯒꯤ ꯃꯇꯦꯡ ꯄꯥꯡꯕ ꯉꯝꯅꯅꯕꯒꯤ ꯂꯩꯇ꯭ꯔꯒꯗꯤ, ꯑꯩ ꯏꯃꯥ ꯅꯨꯡꯁꯤꯔꯒꯁꯨ ꯏꯃꯥꯒꯤ ꯅꯨꯡꯉꯥꯏꯅꯕ, ꯃꯥꯒꯤ ꯅꯨꯡꯉꯥꯏꯕ ꯀꯩꯅꯣꯝꯃ ꯇꯧꯕꯤꯕ, ꯑꯣꯔ ꯅꯠꯇ꯭ꯔꯒ ꯑꯅꯥ ꯑꯌꯦꯛ ꯊꯣꯛꯂꯛꯑꯒꯁꯨ ꯍꯣꯁꯄꯤꯇꯥꯜꯗ ꯄꯨꯕꯤꯗꯅ, ꯃꯄꯥꯟ ꯂꯝꯗ ꯄꯨꯕꯤꯗꯅ, ꯕꯕꯥꯒꯤ ꯏꯃꯥꯒꯤ ꯍꯥꯏꯅ ꯃꯥꯅ ꯍꯣꯠꯅꯅꯤꯡꯕꯗꯨ ꯄꯩꯁꯥ ꯂꯩꯇ꯭ꯔꯒꯗꯤ ꯉꯝꯃꯣꯏꯗꯣꯏꯅꯦ꯫ ꯑꯗꯨꯅ, ꯁꯥꯔ ꯖꯦꯝꯁ, ꯇꯁꯦꯡ ꯇꯁꯦꯡꯅ ꯍꯥꯏꯕꯗ ꯑꯩꯅ ꯁꯥꯔꯒꯤ ꯃꯥꯏꯀꯩꯗꯒꯤ ꯃꯦꯁꯦꯖ ꯑꯃ ꯄꯤꯍꯟꯅꯤꯡꯉꯤꯁꯦ, ꯅꯍꯥꯔꯣꯜꯁꯤꯡꯁꯦ ꯍꯧꯖꯤꯛ ꯃꯇꯝꯗꯒꯤ ꯀꯥ ꯍꯦꯟꯅ ꯅꯨꯡꯉꯥꯏꯊꯣꯛꯄꯔꯣꯝꯗ ꯅꯠꯇꯕꯗ, ꯍꯧꯖꯤꯛꯇꯒꯤ ꯀꯟꯅ ꯍꯣꯠꯅꯔꯒ, ꯍꯧꯖꯤꯛꯇꯒꯤ ꯑꯋꯥꯕ ꯈꯥꯡꯉꯒ ꯀꯣꯟꯅ ꯅꯨꯡꯉꯥꯏꯔꯛꯀꯗꯕꯁꯤꯡꯗꯨ ꯌꯦꯡꯕꯤꯔꯒ, ꯑꯩꯈꯣꯏ ꯃꯅꯤꯄꯨꯔ ꯈꯨꯟꯅꯥꯏꯒꯤ ꯅꯍꯥ ꯍꯧꯒꯠꯂꯛꯏꯕꯁꯤꯡꯁꯤꯗ ꯃꯦꯁꯦꯖ ꯑꯝꯇꯪ ꯄꯤꯍꯟꯖꯅꯤꯡꯕ ꯍꯥꯏꯇꯥꯔꯦ, ꯁꯥꯔ꯫ Thank you, thank you. ꯌꯥꯝ ꯆꯨꯝꯕ ꯋꯥꯐꯝꯅꯤ ꯍꯥꯏꯕꯤꯔꯤꯕ ꯋꯥꯐꯝꯁꯤ꯫ ꯍꯣꯏ, ꯁꯥꯔ꯫ ꯑꯐꯕ, ꯑꯗꯨꯒꯤꯗꯤ ꯍꯥꯏꯕꯤꯌꯨ, ꯍꯥꯏꯕꯤꯌꯨ꯫ ꯉꯁꯤꯒꯤꯗꯤ ꯑꯍꯥꯟꯕ ꯇꯧꯖꯕꯅꯤ, ꯁꯥꯔ꯫ ꯃꯈꯥ ꯇꯥꯔꯛꯄꯗꯕꯨꯗꯤ ꯀꯩ ꯀꯩꯅꯣ ꯁꯥꯔꯒ ꯇꯥꯟꯅꯕ ꯌꯥꯕ, ꯁꯥꯔꯅ ꯑꯩꯅ ꯄꯥꯝꯖꯕꯁꯤ ꯗꯥꯏꯃꯟ ꯇꯤꯚꯤꯒꯤ ꯃꯥꯏꯀꯩꯗꯒꯤ ꯐꯣꯡꯗꯣꯛꯄꯤꯕ ꯌꯥꯕ ꯈꯨꯗꯣꯡꯆꯥꯕꯗꯨ ꯂꯧꯖꯔꯛꯀꯦ꯫ ꯉꯁꯤꯗꯤ ꯑꯍꯥꯟꯕ ꯇꯧꯕꯅꯤꯅ ꯑꯩꯈꯣꯏ ꯐꯦꯃꯤꯂꯤꯅꯁꯨ ꯏꯟꯁꯄꯦꯛꯇꯔ ꯇꯌꯥꯏꯗꯤ ꯌꯥꯝ ꯇꯣꯏꯅ ꯇꯥꯕ, ꯑꯩꯒ ꯉꯁꯤ ꯍꯟꯃꯤꯟꯅꯔꯛꯄꯗ ꯑꯩ ꯒꯥꯔꯤ ꯃꯅꯨꯡꯁꯤꯗ ꯃꯥꯅ ꯁꯨꯝ ꯊꯥꯕ ꯍꯥꯏꯇꯥꯔꯦ꯫ ꯍꯣꯏ, ꯍꯣꯏ꯫ ꯕ꯭ꯂꯨꯇꯨꯠꯇꯒ ꯇꯥꯔꯒ ꯑꯩꯁꯨ ꯁꯥꯔꯒꯤ ꯄꯨꯛꯅꯤꯡꯒꯤ ꯋꯥꯔꯣꯜꯁꯤ ꯇꯥꯕ ꯀꯥꯟꯗ ꯑꯗꯨꯝ ꯅꯨꯡꯉꯥꯏꯌꯦꯕ꯫ Thank you, thank you. ꯌꯥꯝ ꯅꯨꯡꯉꯥꯏꯖꯩ꯫ ꯑꯩꯁꯨ ꯌꯨꯝ ꯌꯧꯕꯒ ꯑꯗꯨꯗꯤ ꯑꯩ ꯁꯥꯔꯗ ꯀꯣꯜ ꯇꯧꯔꯒ ꯑꯝꯇꯪ ꯌꯦꯡꯒꯦ, ꯆꯠꯄ꯭ꯔꯥ ꯌꯦꯡꯒꯦꯅ ꯁꯥꯔ ꯇꯧꯖꯔꯛꯄꯅꯤ꯫ Thank you, thank you. ꯀꯔꯤꯃꯠꯇ ꯋꯥꯔꯧꯕ ꯂꯩꯇꯦ꯫ ꯌꯥꯝ ꯐꯖꯕ ꯋꯥꯐꯝꯅꯤ꯫ ꯑꯗꯨꯒ ꯑꯩꯈꯣꯏꯅꯁꯨ ꯌꯥꯝ ꯂꯥꯎꯖꯕ ꯍꯥꯏꯕ ꯇꯥꯏ꯫ ꯑꯣꯖꯥ ꯃꯌꯥꯝ ꯑꯃ ꯂꯩ, ꯑꯈꯪ ꯑꯍꯩ ꯃꯌꯥꯝ ꯑꯃ ꯂꯩ, ꯃꯈꯣꯏꯁꯨ ꯌꯥꯎꯁꯟꯕꯤꯔꯀꯥꯟꯗ ꯃꯈꯣꯏꯗ ꯂꯩꯔꯤꯕ, ꯁꯝꯅ ꯍꯥꯏꯔꯕꯗ ꯑꯣꯖꯥꯒꯤ ꯋꯥꯈꯜꯗ ꯐꯖꯕ ꯋꯥꯈꯜ ꯃꯌꯥꯝ ꯂꯩꯔꯝꯃꯤꯁꯦ, ꯑꯣꯖꯥ ꯅꯍꯥꯟꯃꯈꯩ ꯑꯣꯖꯥꯒꯤ ꯄꯨꯛꯅꯤꯡꯗ ꯈꯛꯇꯪ ꯊꯝꯃꯤꯅꯦꯕ꯫ ꯑꯐꯕ ꯃꯌꯥꯝ ꯑꯣꯖꯥꯒꯤ ꯀꯣꯛꯇ ꯌꯥꯎꯔꯒ ꯂꯩꯔꯤ ꯍꯥꯏꯕꯁꯦ ꯑꯣꯖꯥꯅ ꯑꯣꯖꯥꯒꯤ ꯏꯃꯨꯡꯗ, ꯑꯣꯖꯥꯒꯤ ꯏꯆꯥꯗ, ꯑꯣꯖꯥꯒꯤ ꯏꯅꯥꯎꯗ, ꯍꯥꯏꯔꯕꯗ ꯑꯣꯖꯥꯒꯤ ꯁꯥꯒꯩꯗ, ꯑꯣꯖꯥꯒꯤ ꯂꯩꯀꯥꯏꯗꯒꯨꯝꯕ ꯑꯣꯖꯥꯅ ꯍꯥꯏꯕꯤꯔꯝꯕ ꯌꯥꯏ꯫ ꯃꯗꯨ ꯑꯣꯖꯥꯒꯤ ꯑꯐꯕ ꯄꯥꯎꯇꯥꯛꯁꯤ ꯅꯍꯥꯟꯈꯩ ꯂꯣꯠꯂꯒ ꯂꯩꯕꯒ ꯃꯥꯟꯅꯩ꯫ ꯉꯁꯤ ꯑꯣꯖꯥꯅ ꯌꯥꯎꯕꯤꯔꯛꯄ ꯍꯥꯏꯁꯤ ꯍꯧꯖꯤꯛ ꯍꯧꯖꯤꯛ ꯅꯍꯥ ꯃꯌꯥꯝ ꯑꯃ, ꯏꯃꯥ ꯏꯕꯦꯟ ꯃꯌꯥꯝ 1000ꯒ ꯈꯔ ꯍꯦꯟꯅ ꯌꯨꯇ꯭ꯌꯨꯕꯇ ꯂꯩꯔꯤ, ꯐꯦꯁꯕꯨꯛ ꯄꯦꯖꯇ ꯌꯥꯝꯗ꯭ꯔꯁꯨ ꯃꯤ ꯈꯔ ꯂꯩꯔꯤ, 5-10꯫ ꯑꯗꯨꯒ ꯇꯤꯚꯤ ꯆꯦꯅꯦꯜꯁꯤꯗ ꯃꯤꯑꯣꯏ ꯑꯩꯈꯣꯏ ꯁꯦꯅꯥꯄꯇꯤꯗꯒꯤ ꯍꯧꯔꯀꯥꯟꯗ ꯑꯩꯈꯣꯏ ꯄꯥꯠꯁꯣꯏ ꯑꯁꯣꯝ ꯁꯥꯏꯠꯇꯒꯤ ꯍꯧꯔꯒ ꯊꯧꯕꯥꯜ ꯗꯤꯁꯇ꯭ꯔꯤꯛ, ꯏꯝꯐꯥꯜ ꯑꯃꯗꯤ ꯀꯛꯆꯤꯡ ꯗꯤꯁꯇ꯭ꯔꯤꯛ ꯐꯥꯎꯕꯗ ꯑꯩꯈꯣꯏ ꯆꯦꯅꯦꯜꯁꯤꯅ ꯍꯥꯏꯇꯥꯔꯦ ꯀꯚꯔ ꯇꯧꯔꯒ ꯂꯩꯅꯤ꯫ ꯑꯣꯖꯥꯅ ꯉꯥꯡꯉꯤꯁꯤ ꯌꯨꯝꯊꯣꯡ ꯈꯨꯗꯤꯡꯒꯤ ꯇꯤꯚꯤꯗ ꯂꯣꯏ ꯐꯥꯎꯗꯣꯛꯈ꯭ꯔꯕꯅꯤ꯫ ꯐꯖꯈ꯭ꯔꯕ ꯑꯣꯖꯥꯒꯤ ꯋꯥꯐꯝꯗꯨꯗ ꯀꯔꯤꯒꯨꯝꯕ ꯍꯦꯟꯅ ꯐꯖꯕ ꯋꯥꯐꯝ ꯀꯌꯥ ꯃꯇꯨꯡꯗ ꯂꯥꯛꯄ ꯃꯇꯝꯗ ꯏꯟꯈꯠꯂꯛꯂꯤꯕꯁꯤꯡꯒꯤ ꯄꯨꯛꯅꯤꯡꯗ ꯍꯥꯏꯕ ꯇꯥꯏ, ꯑꯩꯈꯣꯏꯅ ꯍꯥꯏꯕ ꯉꯥꯛꯇ ꯅꯠꯇꯕ, ꯑꯣꯖꯥꯒꯤ ꯐꯖꯕ ꯋꯥꯐꯝ ꯑꯃꯅ ꯃꯈꯣꯏꯒꯤ ꯄꯨꯛꯅꯤꯡꯗ ꯆꯦꯟꯖ ꯇꯧꯈꯤ ꯇꯥꯔꯗꯤ ꯑꯐꯕ ꯑꯣꯏꯗꯣꯔꯤꯕꯅꯦꯕ꯫ ꯑꯗꯨꯅ ꯍꯦꯗꯃꯥꯁꯇꯔ ꯑꯣꯏꯕ, ꯔꯤꯇꯥꯌꯔ ꯑꯣꯏꯔꯕ, ꯊꯕꯛ ꯊꯧꯔꯝ ꯇꯧꯕꯁꯤꯡ ꯌꯥꯎꯕꯤꯔꯛꯇꯅ ꯌꯥꯎꯕꯤꯔꯛꯎ ꯀꯥꯏꯅ ꯑꯩꯅ ꯍꯥꯏꯖꯩꯁꯦ ꯑꯇꯩꯒꯤ ꯅꯠꯇꯦꯕ꯫ ꯗꯤꯁꯀꯁꯟ ꯇꯧꯔꯁꯨ ꯑꯩꯈꯣꯏ ꯑꯣꯖꯥꯒ ꯑꯩꯈꯣꯏꯒ ꯗꯤꯁꯀꯁꯟ ꯇꯧꯕ ꯌꯥꯏ, ꯃꯔꯝꯗꯤ ꯑꯣꯖꯥꯒꯤ ꯋꯥꯈꯜꯂꯣꯟꯗ ꯀꯔꯤꯒꯨꯝꯕ ꯈꯔ ꯌꯥꯎꯋꯦ ꯑꯩ ꯉꯁꯤ ꯈꯪꯖꯔꯤꯅꯤꯀꯣ, ꯋꯥꯔꯤꯅꯤ꯫ ꯑꯗꯨ ꯑꯣꯏꯔꯗꯤ ꯑꯣꯖꯥꯒꯤ ꯂꯩꯕꯤꯔꯤꯕ ꯅꯣꯂꯦꯖ ꯃꯌꯥꯝꯁꯦ ꯑꯩꯈꯣꯏꯅ ꯉꯥꯡꯕ ꯅꯠꯇꯕ, ꯑꯣꯖꯥ ꯍꯣꯏꯅ ꯉꯥꯡꯕꯁꯨ ꯑꯗꯨꯝ ꯈꯔ ꯍꯥꯏꯀꯥꯟꯗ ꯆꯨꯝꯃꯤꯅ ꯃꯁꯤꯗꯤ ꯍꯥꯏꯗꯅ ꯅꯍꯥ ꯑꯃꯅ ꯑꯣꯟꯊꯣꯛꯈꯤ ꯇꯥꯔꯗꯤ ꯑꯣꯖꯥꯒꯤ ꯋꯥꯐꯝꯗꯨ ꯑꯣꯟꯊꯣꯛꯅ ꯐꯖꯕ ꯑꯣꯏꯗꯣꯔꯤꯕꯅꯦꯕ, ꯃꯥꯡꯉꯣꯏꯗꯣꯔꯤꯕꯅꯦ ꯍꯥꯏꯇꯥꯔꯦ꯫ ꯑꯗꯨꯅ ꯑꯩꯅ ꯍꯥꯏꯖꯔꯤꯁꯤ, ꯄꯨꯝꯅꯃꯛ ꯂꯩꯔꯤꯕ ꯃꯌꯥꯝ, ꯂꯧꯁꯤꯡ ꯂꯩꯔꯕ, ꯕꯨꯙꯤ ꯂꯧꯁꯤꯡ ꯂꯩꯔꯕ ꯃꯌꯥꯝ ꯌꯥꯎꯁꯤꯟꯕꯤꯔꯛꯎ ꯍꯥꯏꯗꯅ, ꯃꯁꯤꯅꯦꯕ ꯑꯩꯈꯣꯏꯅ ꯅꯣꯜꯂꯨꯛꯆꯕ꯫ ꯑꯗꯨ ꯌꯥꯝ ꯅꯨꯡꯉꯥꯏꯖꯩ ꯑꯣꯖꯥ, ꯉꯁꯤ ꯁꯔꯨꯛ ꯌꯥꯕꯤꯔꯛꯄ ꯌꯥꯝ ꯅꯨꯡꯉꯥꯏ꯫ ꯆꯨꯝꯃꯤ, ꯕꯔꯊꯗꯦ ꯄꯥꯡꯊꯣꯛꯄ ꯀꯩꯁꯨ ꯀꯥꯏꯕꯗꯤ ꯂꯩꯇꯦ, ꯑꯗꯣ ꯕꯥꯔꯗꯦ ꯄꯥꯡꯊꯣꯛꯄꯗ ꯕꯥꯔꯗꯦꯒꯤ ꯃꯄꯣꯛ ꯅꯨꯃꯤꯠꯇ ꯏꯀꯥꯏ ꯈꯨꯝꯅꯕ ꯍꯥꯏꯕꯁꯤ ꯑꯣꯟꯊꯣꯛꯅ ꯐꯖꯈ꯭ꯔꯕ ꯋꯥꯅꯤ꯫ ꯐꯖꯕꯗꯤ ꯃꯇꯧ ꯇꯝꯕ ꯌꯥꯏ, ꯕꯠ ꯐꯖꯗꯕ ꯈꯔ ꯂꯩ꯫ ꯑꯔꯦꯝꯕꯗ ꯄꯩꯁꯥ ꯃꯥꯡꯍꯟꯕ, ꯀꯦꯛ ꯀꯛꯄꯅꯆꯤꯡꯕ, ꯑꯗꯒꯤꯗꯤ ꯇꯣꯉꯥꯟꯕ ꯑꯃ ꯙꯨꯝ ꯙꯥꯝ ꯇꯧꯗꯅ ꯃꯥꯡꯍꯟꯗꯅ ꯇꯧꯕꯀꯣ꯫ ꯍꯣꯏ, ꯑꯔꯩꯕꯅ ꯇꯧꯕ ꯌꯥꯏ, ꯀꯩꯁꯨ ꯀꯥꯏꯕ ꯂꯩꯇꯦ꯫ ꯑꯗꯨ ꯃꯥꯒꯤꯗꯨ ꯃꯇꯧ ꯇꯝꯅꯤꯡꯉꯗꯤ ꯂꯩꯇꯕꯗꯨꯅ ꯃꯥꯡꯖꯕ ꯑꯗꯨꯋꯥꯏꯗ ꯑꯣꯏ꯫ ꯍꯤꯖꯝ ꯏꯔꯥꯕꯣꯠ ꯂꯩꯈꯤꯗꯕ ꯅꯨꯃꯤꯠꯁꯦ ꯁꯦꯞꯇꯦꯝꯕꯔꯒꯤ, ꯃꯥꯒꯤ ꯇꯣꯉꯥꯟꯕ ꯅꯨꯃꯤꯠ ꯂꯩꯔꯦꯀꯣ꯫ ꯑꯗꯨꯅ ꯄꯣꯛꯄ ꯅꯨꯃꯤꯠ, ꯃꯥꯏ ꯃꯄꯣꯛ ꯅꯨꯃꯤꯠꯁꯦ ꯑꯩꯈꯣꯏ ꯑꯗꯨꯝ ꯇꯧꯋꯦ, ꯁꯦꯞꯇꯦꯝꯕꯔ 30꯫ ꯑꯗꯨꯝ ꯑꯩꯈꯣꯏ ꯇꯧꯋꯤꯗꯅ ꯊꯕꯛ ꯊꯧꯔꯝꯁꯦ ꯑꯗꯨꯝ꯫ ꯑꯐꯕꯁꯤꯡꯒꯤ, ꯑꯣꯖꯥ ꯒꯨꯔꯨꯒꯤꯁꯤꯡꯗ ꯑꯩꯈꯣꯏꯅ ꯕꯥꯔꯗꯦꯁꯤꯗꯤ ꯑꯩꯈꯣꯏꯅ ꯃꯤ ꯃꯇꯧ ꯇꯝꯕꯅꯦ ꯂꯧꯕ ꯌꯥꯗꯦꯕ꯫ ꯑꯐꯕꯁꯤꯡ, ꯂꯩꯕꯥꯛꯀꯤ ꯑꯣꯏꯕꯁꯤꯡ ꯇꯧꯕꯗ ꯀꯩꯁꯨꯝ ꯀꯥꯏꯕ ꯂꯩꯇꯦ꯫ ꯁꯦꯟ ꯃꯥꯡꯍꯟꯗ꯭ꯔꯗꯤ ꯀꯩꯁꯨ ꯀꯥꯏꯗꯦ ꯍꯥꯏꯇꯥꯔꯦ꯫ ꯑꯗꯨꯅ thank you so much, ꯊꯥꯒꯠꯆꯔꯤ ꯑꯣꯖꯥꯒꯤ ꯐꯖꯕ ꯋꯥꯈꯜꯂꯣꯟ ꯀꯌꯥꯝ ꯐꯖꯩ ꯉꯁꯤ ꯍꯥꯏꯕꯤꯔꯛꯄꯗꯣ, ꯌꯥꯝ ꯅꯨꯡꯉꯥꯏ꯫ ꯉꯁꯤ ꯑꯍꯥꯟꯕ ꯑꯣꯏꯔꯁꯨ ꯃꯇꯨꯡꯗ ꯌꯥꯎꯕꯤꯔꯛꯀꯅꯤ꯫ ꯐꯖꯕ ꯄꯥꯎꯇꯥꯛꯁꯤꯡ ꯅꯍꯥꯁꯤꯡꯗ ꯄꯤꯕ ꯌꯥꯕ ꯋꯥꯐꯝꯁꯤꯡꯗꯣ ꯑꯣꯖꯥ ꯌꯥꯎꯕꯤꯔꯛꯎ꯫ ꯍꯟꯅ ꯍꯟꯅ ꯑꯣꯖꯥꯕꯨ ꯏꯀꯥꯏ ꯈꯨꯝꯅꯖꯔꯤ꯫ Thank you so much. ꯌꯥꯝ ꯅꯨꯡꯉꯥꯏꯖꯩ꯫ ꯑꯗꯨꯅ ꯃꯔꯛ ꯃꯔꯛꯇ ꯏꯃꯥ ꯏꯕꯦꯟꯁꯤꯡꯅ ꯁꯤꯅꯤ, ꯃꯣꯏꯗꯤ ꯀꯩꯁꯨ ꯈꯪꯖ ꯄꯣꯟꯇꯦ, ꯃꯆꯥ ꯅꯨꯡꯁꯤꯕ, ꯑꯩꯅ ꯇꯧꯕ ꯊꯕꯛꯇꯨꯗ ꯈꯔ ꯊꯥꯒꯠꯆꯕ, ꯀꯞꯆꯕ, ꯅꯣꯛꯆꯕ, ꯁꯤꯅ ꯏꯃꯥ ꯏꯕꯦꯟꯁꯤꯡꯒꯤ ꯅꯨꯡꯉꯥꯏꯕꯅꯤ꯫ ꯃꯈꯣꯏ ꯃꯇꯣꯟ ꯂꯣꯝꯖꯕꯅꯤ꯫ ꯃꯈꯣꯏꯗ ꯋꯥꯔꯧꯐꯝꯁꯨ ꯂꯩꯇꯦ꯫ ꯉꯥ ꯑꯍꯥꯎꯕ ꯆꯥꯒꯅꯤ ꯍꯥꯏꯕꯒꯤ, ꯏꯟꯁꯥꯡ ꯑꯍꯥꯎꯕ ꯆꯥꯒꯅꯤ ꯍꯥꯏꯕꯒꯤ, ꯊꯥꯕꯜ ꯆꯣꯡꯒꯅꯤ, ꯍꯣꯔꯦꯟ ꯐꯤꯂꯝ ꯑꯃ ꯌꯦꯡꯉꯨꯅꯤ ꯍꯥꯏꯕꯒꯤ ꯅꯨꯡꯉꯥꯏꯕꯗꯤ ꯏꯃꯥ ꯏꯕꯦꯟꯗ ꯂꯩꯇꯦꯕ꯫ ꯃꯣꯏꯒꯤ ꯅꯨꯡꯉꯥꯏꯖꯕꯗꯤ ꯋꯥꯍꯩ ꯑꯃꯇꯪ ꯐꯣꯡꯗꯣꯛꯆꯕ, ꯉꯔꯥꯡ ꯅꯍꯥꯟꯒꯤꯗꯣ ꯅꯨꯡꯉꯥꯏꯅ ꯐꯣꯡꯗꯣꯛꯆꯕꯁꯦ, ꯃꯁꯤ ꯃꯈꯣꯏꯒꯤꯗ ꯑꯔꯣꯏꯕꯅꯤ꯫ ꯑꯗꯣ ꯑꯗꯨꯗꯤ ꯍꯧꯖꯤꯛ ꯑꯣꯖꯥ ꯏꯕꯣꯌꯥꯏꯃꯅ ꯍꯧꯖꯤꯛ ꯁꯔꯨꯛ ꯌꯥꯕꯤꯔꯝꯕ ꯑꯗꯨꯃꯥꯏꯅ ꯐꯖꯕ ꯋꯥꯈꯜꯂꯣꯟꯁꯤꯡ ꯏꯟꯈꯠꯂꯛꯂꯤꯕ ꯅꯍꯥꯁꯤꯡꯗ ꯄꯤꯕ ꯌꯥꯕ, ꯃꯈꯣꯏꯗ ꯀꯔꯤ ꯍꯥꯏꯅꯤ, ꯃꯈꯣꯏꯕꯨ ꯃꯣꯗꯔꯦꯠ ꯇꯧꯕ ꯌꯥꯕ, ꯍꯣꯡꯗꯣꯛꯍꯟꯕ ꯌꯥꯕ, ꯏꯟꯁꯄꯤꯔꯦꯁꯟ ꯄꯤꯕ ꯌꯥꯕ, ꯑꯗꯨ ꯁꯤꯒꯨꯝꯕ ꯃꯌꯥꯝꯁꯤꯡ ꯑꯁꯤ ꯌꯥꯝꯅ ꯇꯉꯥꯏ ꯐꯗꯦꯕ꯫ ꯑꯗꯨꯅ ꯑꯩꯈꯣꯏꯒꯤ ꯁꯤꯗꯩꯗ ꯑꯗꯨꯝ ꯌꯥꯎꯕꯤꯔꯤꯕ ꯏꯆꯤꯟ ꯏꯅꯥꯎꯁꯤꯡꯗꯁꯨ ꯃꯌꯥꯝꯅ ꯍꯦꯟꯅ ꯁꯔꯨꯛ, ꯍꯦꯟꯅ ꯊꯥꯒꯠꯄꯤꯕ ꯀꯌꯥ ꯃꯔꯨꯝ ꯂꯩ ꯍꯥꯏꯇꯥꯔꯦ꯫ ꯃꯇꯝꯗꯤ ꯂꯣꯏꯁꯤꯜꯂꯦ, ꯑꯗꯨꯕꯨ ꯉꯁꯤꯁꯨ ꯀꯣꯂꯔ ꯑꯃ ꯂꯥꯛꯑꯦ꯫ ꯏꯅꯥꯎ ꯆꯥꯟ ꯈꯔꯤꯕꯝ ꯐꯥꯎꯒꯠꯂꯛꯈ꯭ꯔꯦ꯫ ꯍꯜꯂꯣ, ꯆꯥꯟ ꯈꯔꯤꯕꯝ꯫ ꯏꯌꯥꯝꯕ ꯁꯥꯔ ꯖꯦꯝꯁ, ꯅꯅꯥꯎꯅ ꯑꯍꯥꯟꯕꯃꯛꯇꯗ ꯏꯌꯥꯝꯕꯕꯨ ꯈꯨꯔꯨꯝꯖꯔꯤ ꯑꯃꯗꯤ ꯇꯥꯕꯤꯔꯤꯕ ꯄꯨꯝꯅꯃꯛꯁꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯏꯌꯥꯝꯕ, ꯉꯁꯤꯁꯦ ꯃꯣꯠ ꯑꯝꯇꯪ ꯐꯣꯡꯗꯣꯛꯆꯒꯦ ꯍꯥꯏꯗꯨꯅ ꯐꯣꯟ ꯇꯧꯔꯛꯄꯅꯤ, ꯐꯪꯁꯨ ꯐꯪꯉꯦ꯫ ꯑꯩꯈꯣꯏꯒꯤ, ꯑꯩꯁꯦ ꯉꯔꯥꯡꯁꯦ ꯑꯩꯈꯣꯏꯒꯤ ꯌꯨ ꯉꯥꯎꯔꯒ ꯑꯩꯈꯣꯏꯒꯤ ꯃꯤꯁꯦ ꯈꯔ ꯊꯦꯡꯅꯕ ꯍꯥꯏꯇꯥꯔꯦꯀꯣ, ꯑꯩꯈꯣꯏꯒꯤ ꯗꯦꯕ ꯀꯔꯃ, ꯑꯩꯈꯣꯏꯒꯤ ꯆꯥꯛꯆꯥꯟ ꯍꯩꯖꯥꯟꯅꯕ ꯁꯨꯝ ꯃꯣꯏ ꯁꯨꯝ ꯇꯧꯕꯗ꯫ ꯃꯁꯤꯗ ꯁꯨꯝ ꯍꯥꯏꯖꯅꯤꯡꯕꯁꯦ, ꯏꯌꯥꯝꯕ, ꯑꯩꯈꯣꯏꯒꯤ ꯄꯣꯠ ꯈꯨꯗꯤꯡꯃꯛ ꯁꯤꯖꯤꯟꯅꯕꯒꯤ ꯃꯇꯨꯡ ꯏꯟꯅ ꯑꯐꯕ ꯑꯃꯗꯤ ꯐꯠꯇꯕ ꯃꯒꯨꯟꯁꯤꯡꯁꯦ ꯂꯣꯏ ꯂꯩꯒꯅꯤ ꯍꯥꯏꯗꯅ ꯑꯩ ꯊꯝꯖꯒꯦ꯫ ꯁꯨꯝ ꯃꯌꯥꯝꯅ ꯁꯨꯝ ꯍꯥꯏꯅꯩ, ꯑꯗꯨꯝ ꯑꯌꯥꯝꯕꯅ ꯑꯩꯈꯣꯏꯒꯤ ꯑꯃꯤꯇꯅꯤ ꯍꯥꯏꯅꯔꯤꯕ ꯈꯣꯏꯍꯤ ꯑꯁꯤꯁꯨ ꯑꯩꯈꯣꯏꯒꯤ ꯄꯋꯥꯃꯨꯛ ꯍꯥꯏꯇꯥꯔꯦꯀꯣ, ꯏꯌꯥꯝꯕꯀꯣ꯫ ꯑꯃꯨꯛꯇꯗ ꯊꯛꯆꯤꯜꯂꯕꯗꯤ ꯃꯤꯗꯣ ꯁꯤꯃꯛ ꯁꯤꯗ꯭ꯔꯕꯁꯨ ꯑꯩꯈꯣꯏ ꯈꯨꯗꯣꯡꯊꯤꯕ ꯈꯔꯗꯤ ꯊꯣꯛꯀꯅꯤ ꯍꯥꯏꯕꯁꯦ ꯑꯩ ꯃꯁꯤ ꯑꯩ ꯍꯥꯏꯖꯒꯦ꯫ ꯑꯗꯨꯒ ꯌꯨ ꯊꯛꯄ ꯀꯔꯤꯁꯨ ꯀꯥꯏꯗꯦ, ꯏꯌꯥꯝꯕꯀꯣ꯫ ꯃꯁꯤ ꯑꯩ ꯃꯁꯤꯁꯨ ꯊꯝꯖꯒꯦ꯫ ꯑꯗꯨꯕꯨ ꯉꯥꯎꯅꯕ, ꯑꯩꯈꯣꯏ ꯌꯥꯝ ꯍꯦꯟꯖꯤꯟꯅ ꯊꯛꯄꯗꯤ ꯃꯁꯤ ꯐꯠꯇꯕ꯭ꯔꯥꯅ ꯈꯟꯖꯩ꯫ ꯑꯗꯨ ꯉꯥꯎꯅꯕꯕꯨ ꯊꯛꯂꯕꯗꯤ ꯑꯩꯈꯣꯏꯒꯤ ꯔꯁꯤꯌꯥꯒꯤ ꯌꯥꯝꯅ ꯐꯥꯎꯕ ꯑꯩꯈꯣꯏꯒꯤ ꯇꯣꯜꯁꯇꯣꯏꯅ ꯍꯥꯏꯔꯝꯕ ꯂꯩ, ꯏꯌꯥꯝꯕꯀꯣ꯫ ꯑꯩꯈꯣꯏ ꯉꯥꯎꯔꯛꯄꯒꯤ ꯑꯍꯥꯟꯕ ꯁ꯭ꯇꯦꯖꯇ ꯑꯩꯈꯣꯏ ꯊꯛꯃꯤꯟꯅꯔꯤꯕꯁꯤꯡꯗꯣ ꯂꯧꯃꯤꯒꯨꯝꯅ ꯃꯇꯧꯒꯨꯝꯅ ꯆꯤꯔꯣꯟ ꯇꯧꯅꯔꯛꯀꯅꯤ ꯍꯥꯏꯕꯁꯤꯁꯨ ꯑꯩ ꯆꯨꯝꯕ꯭ꯔꯥ ꯈꯜꯂꯤ꯫ ꯑꯗꯨꯒ ꯑꯅꯤꯁꯨꯕꯗ ꯑꯩꯈꯣꯏꯒꯤ ꯁ꯭ꯇꯦꯖꯇ ꯍꯥꯏꯇꯥꯔꯦ, ꯀꯩꯁꯥꯟꯒꯤ ꯃꯇꯧꯒꯨꯝꯅ ꯉꯥꯡꯅꯔꯛꯀꯅꯤ ꯍꯥꯏꯕꯁꯤꯁꯨ ꯑꯩ ꯌꯥꯝ ꯆꯨꯝꯕ꯭ꯔꯥꯅ ꯈꯜꯂꯤ꯫ ꯑꯗꯨꯒ ꯑꯍꯨꯝꯁꯨꯕ ꯁ꯭ꯇꯦꯖꯇ ꯑꯣꯛꯀꯨꯝꯅ ꯐꯠꯇ ꯍꯥꯎꯗꯤ ꯃꯔꯛꯇ ꯑꯣꯟꯒꯅꯤ ꯍꯥꯏꯕꯁꯤꯁꯨ ꯌꯥꯝꯅ ꯆꯨꯝꯕ ꯋꯥꯐꯝ ꯑꯣꯏꯒꯗ꯭ꯔꯥꯅ ꯑꯩ ꯈꯟꯖꯩ꯫ ꯑꯗꯣ ꯑꯁꯤꯒꯨꯝꯕ ꯍꯥꯏꯇꯥꯔꯦ, ꯏꯌꯥꯝꯕꯀꯣ, ꯃꯁꯤ ꯑꯩꯈꯣꯏ ꯌꯥꯝꯅ ꯑꯩꯈꯣꯏꯒꯤ ꯁꯣꯁꯥꯏꯇꯤꯅ ꯑꯩꯈꯣꯏ ꯁꯃꯥꯖ ꯑꯁꯤꯗ ꯑꯩꯈꯣꯏꯒꯤ ꯁꯝꯅ ꯍꯥꯏꯔꯕꯗ ꯌꯥꯝꯅ ꯄꯥꯝꯅꯖꯕ ꯍꯥꯏꯇꯥꯔꯦꯀꯣ, ꯌꯨ ꯊꯛꯆꯤꯜꯂꯒ ꯑꯩꯈꯣꯏꯒꯤ ꯈꯠꯅ ꯆꯩꯅꯕ, ꯑꯩꯈꯣꯏꯒꯤ ꯎꯔꯥꯎ ꯈꯣꯔꯥꯎ ꯇꯧꯔꯗꯨꯅ ꯑꯩꯈꯣꯏꯒꯤ ꯃꯤꯁꯤꯡꯗ ꯑꯩꯈꯣꯏꯒꯤ ꯌꯥꯝꯅ ꯑꯩꯈꯣꯏꯒꯤ ꯐꯖꯗꯕ ꯋꯥꯍꯩꯁꯤꯡ ꯁꯤꯖꯤꯟꯅꯕꯁꯦ ꯑꯁꯤ ꯇꯧꯍꯟꯖꯅꯤꯡꯗꯕ ꯍꯥꯏꯇꯥꯔꯦꯀꯣ꯫ ꯑꯗꯨꯒ ꯉꯥꯎꯅꯕ ꯌꯨ ꯊꯛꯄꯅ ꯑꯗꯨ ꯃꯁꯥ ꯃꯁꯨꯁꯨ ꯑꯩꯈꯣꯏꯒꯤ ꯃꯁꯥ, ꯑꯩꯈꯣꯏꯒꯤ ꯍꯥꯏꯇꯥꯔꯦ, ꯏꯁꯥ ꯍꯥꯏꯇꯥꯔꯦ, ꯂꯟ ꯊꯨꯝ ꯑꯃꯗꯤ ꯑꯩꯈꯣꯏ ꯂꯝꯆꯠ ꯁꯥꯖꯠꯇ ꯃꯥꯡꯍꯟꯕꯇ ꯅꯠꯇꯅ ꯀꯩꯔꯣꯜ ꯂꯩꯀꯥꯏ, ꯑꯩꯈꯣꯏ ꯃꯔꯨꯞ ꯃꯄꯥꯡ ꯑꯃꯗꯤ ꯏꯃꯨꯡ ꯃꯅꯨꯡꯗ ꯈꯨꯗꯣꯡꯊꯤꯕ ꯀꯌꯥꯁꯤꯁꯨ ꯑꯩꯈꯣꯏ ꯊꯣꯛꯄꯁꯨ ꯑꯗꯨꯝ ꯇꯣꯏꯅ ꯑꯗꯨꯝ ꯊꯦꯡꯅꯁꯤ, ꯏꯌꯥꯝꯕ꯫ ꯃꯁꯤꯗ ꯂꯥꯛꯆꯅꯤꯡꯕ ꯄꯣꯏꯟꯠꯗꯤ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯃꯤꯌꯥꯝ ꯍꯥꯏꯕ ꯇꯥꯔꯦ, ꯌꯨ ꯊꯛꯄ, ꯑꯩꯈꯣꯏꯒꯤ ꯀꯩꯅꯣ ꯊꯛꯄꯁꯤꯡ ꯍꯥꯏꯇꯥꯔꯦꯀꯣ, ꯂꯣꯏꯅꯃꯛ ꯌꯨ ꯊꯛꯄꯗ ꯌꯥꯝꯅ ꯍꯦꯟꯖꯤꯟꯅ ꯊꯛꯏ ꯍꯥꯏꯕꯗꯤ ꯅꯠꯆꯗꯦ, ꯑꯗꯨꯕꯨ ꯒ꯭ꯌꯥꯟ ꯇꯥꯅ ꯊꯛꯄꯁꯨ ꯑꯗꯨꯝ ꯂꯩ꯫ ꯑꯗꯨꯕꯨ ꯑꯩꯈꯣꯏꯒꯤ ꯉꯔꯥꯡ ꯑꯩꯅ ꯊꯦꯡꯅꯈꯤꯕ ꯊꯧꯗꯣꯛꯇꯨꯗ ꯌꯥꯝ ꯅꯨꯡꯉꯥꯏꯖꯗꯕ ꯍꯥꯏꯇꯥꯔꯦ꯫ ꯃꯈꯣꯏꯗ ꯁꯨꯝ ꯍꯥꯏꯖꯅꯤꯡꯕꯗꯤ, ꯑꯩꯈꯣꯏꯁꯨ ꯀꯩ ꯍꯥꯏꯇꯥꯔꯦ, ꯖꯄꯥꯟꯒꯤ ꯑꯩꯈꯣꯏꯒꯤ ꯌꯨ ꯈꯨꯊꯛ ꯍꯥꯏꯕ ꯇꯥꯔꯦꯀꯣ, ꯃꯈꯣꯏꯒꯤ ꯃꯇꯧ ꯈꯖꯤꯛ ꯇꯝꯃꯒꯗꯤ ꯌꯥꯝ ꯐꯒꯗ꯭ꯔꯥ ꯈꯜꯂꯦꯕ꯫ ꯑꯩꯅ ꯁꯨꯝ ꯀꯩꯅꯣ ꯈꯟꯖꯕꯗꯤ, ꯏꯌꯥꯝꯕ, ꯑꯩꯈꯣꯏꯒꯤ ꯖꯄꯥꯟꯒꯤ ꯃꯤꯁꯤꯡꯁꯦ ꯆꯥꯗ ꯑꯩꯈꯣꯏꯒꯤ 90ꯃꯨꯛꯇꯤ ꯌꯨꯁꯦ ꯑꯗꯨꯝ ꯊꯛꯏ ꯍꯥꯏꯗꯅ ꯑꯩꯈꯣꯏ ꯑꯗꯨꯝ ꯊꯦꯡꯅꯖꯩꯕ꯫ ꯑꯩꯈꯣꯏ ꯔꯤꯁꯔꯆ ꯇꯧꯕ ꯍꯥꯏꯗꯤ ꯁꯨꯝ ꯑꯩꯈꯣꯏꯅ ꯀꯔꯤꯒꯨꯝꯕ ꯖꯄꯥꯟꯒꯤ ꯃꯈꯣꯏꯒꯤ ꯀꯔꯤꯒꯨꯝꯕ ꯃꯈꯣꯏꯒꯤ ꯆꯥꯛꯆꯥ, ꯑꯩꯈꯣꯏꯒꯤ ꯃꯈꯣꯏꯒꯤ ꯀꯔꯤ ꯍꯥꯏꯇꯥꯔꯦ, ꯃꯈꯣꯏꯒꯤ ꯍꯦꯕꯤꯠꯁꯦ ꯑꯩꯈꯣꯏꯅ ꯁꯨꯝ ꯊꯤꯖꯕꯗꯀꯣ, ꯌꯥꯝꯅ ꯈꯪꯖꯕꯗꯤ ꯅꯠꯇꯦ, ꯑꯗꯨꯕꯨ ꯖꯄꯥꯟꯒꯤ ꯃꯇꯧꯁꯦ ꯃꯈꯣꯏꯅ ꯇꯝꯅꯤꯡꯉꯥꯏ ꯑꯣꯏꯕ꯭ꯔꯥꯅ ꯈꯜꯂꯤ꯫ ꯑꯗꯨꯒ ꯖꯄꯥꯟꯗ ꯂꯩꯔꯤꯕ ꯃꯈꯣꯏꯁꯤꯡꯁꯦ ꯑꯌꯥꯝꯕꯅ ꯑꯌꯨꯛ ꯅꯨꯡꯊꯤꯟ ꯑꯃꯗꯤ ꯑꯣꯐꯤꯁ ꯑꯋꯥꯔꯗ ꯀꯅꯥꯅꯁꯨ ꯌꯨ ꯊꯛꯅꯁꯦ ꯍꯥꯏꯕꯁꯤꯁꯨ ꯌꯥꯝ ꯆꯨꯝꯃꯦ꯫ ꯑꯗꯨꯒ ꯀꯅꯥꯒꯨꯝꯕꯅ ꯊꯛꯀꯦ ꯍꯥꯏꯅ ꯊꯤꯔꯕꯁꯨ ꯐꯪꯗꯦ ꯍꯥꯏꯕꯁꯤ ꯃꯁꯤ ꯌꯥꯝ ꯆꯨꯝꯃꯦ꯫ ꯃꯔꯝꯗꯤ ꯃꯇꯝ ꯆꯥꯗꯅ ꯌꯨ ꯂꯩꯕ ꯂꯥꯛꯄꯗ ꯌꯨ ꯌꯣꯟꯕ ꯑꯃꯠꯇꯅ ꯍꯥꯏꯇꯥꯔꯦꯀꯣ, ꯏꯌꯥꯝꯕꯀꯣ, ꯌꯨ ꯗ꯭ꯔꯣꯞ ꯑꯃꯗ ꯂꯨꯄꯥ ꯂꯤꯁꯤꯡ ꯀꯌꯥ ꯀꯌꯥ ꯄꯤꯒꯦ ꯍꯥꯏꯕꯁꯨ ꯌꯨ ꯌꯣꯜꯂꯤꯕ ꯃꯤꯗꯨꯅ ꯌꯨꯁꯦ ꯌꯣꯟꯗꯦꯕ ꯃꯈꯣꯏꯗꯤ꯫ ꯑꯗꯣ ꯃꯁꯤꯅ ꯃꯔꯝ ꯑꯣꯏꯔꯒ ꯑꯩꯈꯣꯏꯒꯤ ꯑꯣꯐꯤꯁ ꯁꯨꯇꯤ ꯊꯥꯔꯛꯄ ꯃꯇꯝꯗꯁꯨꯀꯣ, ꯄꯨꯂꯤꯁꯁꯤꯡꯅ ꯌꯥꯝ ꯇꯣꯏꯅ ꯑꯗꯨꯝ ꯁ꯭ꯇ꯭ꯔꯤꯠ ꯈꯨꯗꯤꯡꯗ ꯑꯗꯨꯝ ꯖꯄꯥꯟꯗ ꯑꯗꯨꯝ ꯄꯦꯇ꯭ꯔꯣꯂꯤꯡ ꯑꯗꯨꯝ ꯆꯠꯂꯤ꯫ ꯑꯗꯨꯒ ꯄꯦꯇ꯭ꯔꯣꯂꯤꯡ ꯆꯠꯂꯤꯕ ꯄꯨꯂꯤꯁꯁꯤꯡ ꯑꯗꯨꯅꯁꯨꯀꯣ, ꯄꯣꯊꯥꯗꯨꯅ ꯂꯩꯕ ꯌꯨ ꯊꯛꯄ, ꯑꯩꯈꯣꯏꯒꯤ ꯃꯇꯝ ꯆꯥꯅ ꯌꯨ ꯊꯛꯄ ꯍꯥꯏꯇꯥꯔꯦ, ꯃꯤꯁꯤꯡꯗꯨꯅ ꯒ꯭ꯌꯥꯟ ꯇꯥꯗꯅ ꯑꯩꯈꯣꯏꯒꯤ ꯂꯝꯕꯤ ꯁꯣꯔꯣꯛꯇ ꯂꯩꯔꯝ ꯇꯥꯔꯒꯁꯨ, ꯃꯇꯝ ꯆꯥꯗ꯭ꯔꯒꯁꯨ ꯃꯈꯣꯏꯒꯤ ꯑꯥꯏ ꯀꯥꯔꯗ ꯅꯠꯇ꯭ꯔꯒ ꯀꯔꯤꯒꯨꯝꯕ ꯃꯈꯣꯏꯒꯤ ꯑꯥꯏꯗꯦꯟꯇꯤꯇꯤ ꯑꯃ ꯈꯪꯉꯒꯗꯤ ꯃꯌꯨꯝ ꯇꯥꯟꯅꯒ ꯑꯗꯨꯝ ꯊꯤꯟꯕꯤꯕꯒꯤ ꯑꯗꯨꯒꯨꯝꯕ ꯑꯩꯈꯣꯏꯒꯤ ꯑꯗꯨꯝ ꯊꯦꯡꯅꯖꯩ꯫ ꯑꯩꯈꯣꯏꯅ ꯀꯩꯅꯣ ꯇꯧꯔꯛꯄꯗ, ꯑꯩꯈꯣꯏꯅ ꯊꯤꯖꯤꯜꯂꯛꯄꯗ, ꯔꯤꯁꯔꯆ ꯇꯧꯔꯛꯄꯗꯀꯣ꯫ ꯃꯔꯝ ꯑꯗꯨꯅ ꯃꯁꯤꯗ ꯏꯌꯥꯝꯕ ꯑꯩꯅ ꯂꯥꯛꯆꯅꯤꯡꯕ ꯄꯣꯏꯟꯠꯇꯤ, ꯑꯩꯈꯣꯏꯒꯤ ꯂꯝꯗꯝꯁꯤꯒꯤ ꯅꯨꯡꯁꯤꯖꯔꯕ ꯏꯔꯩꯆꯥ ꯍꯥꯏꯕ ꯇꯥꯔꯦ, ꯌꯨ ꯊꯛꯄ, ꯌꯣꯟꯕ, ꯁꯨꯡꯕ ꯑꯃꯗꯤ ꯑꯩꯈꯣꯏꯒꯤ ꯄꯨꯂꯤꯁꯀꯤ ꯗꯤꯄꯥꯔꯠꯃꯦꯟꯇ ꯂꯩꯕ ꯑꯩꯈꯣꯏꯒꯤ ꯃꯊꯛ ꯊꯣꯡꯕꯁꯤꯡ, ꯑꯗꯨꯗꯒꯤ ꯃꯈꯥ ꯊꯪꯕꯁꯤꯡꯁꯨ ꯍꯥꯏꯕ ꯇꯥꯔꯦ, ꯈꯨꯗꯤꯡꯃꯛꯅ ꯑꯩꯍꯥꯛꯅ ꯅꯣꯡꯂꯨꯛꯅ ꯍꯥꯏꯖꯔꯤꯕꯗꯤ, ꯑꯗꯨꯗꯤ ꯑꯩꯈꯣꯏꯁꯨ ꯍꯥꯏꯇꯥꯔꯦ, ꯑꯩꯈꯣꯏꯒꯤ ꯆꯥꯎꯈꯠꯄ ꯃꯇꯧꯅ ꯃꯈꯣꯏꯒꯤ ꯆꯥꯛꯆꯥ ꯐꯤꯖꯦꯠ ꯍꯥꯏꯗꯤ ꯃꯈꯣꯏ ꯐꯤꯖꯦꯠ ꯍꯥꯏꯗꯤ ꯌꯥꯝꯅ ꯍꯩꯁꯤꯡꯅ ꯌꯥꯝꯅ ꯃꯇꯥꯡ ꯆꯥꯅ ꯊꯛꯄ ꯌꯨ ꯊꯛꯄꯁꯦ, ꯃꯁꯤꯁꯦ ꯑꯩꯈꯣꯏ ꯇꯧꯍꯟꯅꯤꯡꯕ ꯍꯥꯏꯇꯥꯔꯦ ꯏꯌꯥꯝꯕꯀꯣ, ꯑꯩꯒꯤ ꯁꯥꯏꯠꯇꯒꯤ꯫ ꯑꯁꯨꯝꯅ ꯂꯝꯗꯝꯁꯤꯒꯤ ꯃꯤꯑꯣꯏ ꯈꯨꯗꯤꯡꯃꯛꯅꯁꯨ ꯀꯩ ꯍꯥꯏꯇꯥꯔꯦ, ꯑꯉꯝꯕ ꯊꯥꯛꯇ ꯍꯥꯏꯇꯥꯔꯦ, ꯊꯃꯣꯏ ꯁꯦꯡꯅ ꯍꯥꯏꯇꯥꯔꯦꯀꯣ ꯏꯌꯥꯝꯕꯀꯣ, ꯃꯁꯥ ꯃꯁꯥꯒꯤ ꯃꯊꯧꯁꯤꯡ ꯄꯥꯡꯊꯣꯛꯅꯗꯨꯅ ꯂꯝꯗꯝ ꯑꯁꯤ ꯍꯤꯔꯝ ꯈꯨꯗꯤꯡꯃꯛꯇ ꯃꯥꯡꯖꯤꯟ ꯊꯥꯕ, ꯆꯥꯎꯈꯠꯄ, ꯃꯥꯂꯦꯝꯁꯤꯒꯤ ꯐꯤꯗꯅꯤꯡꯉꯥꯏ ꯑꯣꯏꯕ ꯂꯝꯗꯝ ꯍꯥꯏꯕꯗꯨ ꯑꯣꯏꯍꯟꯅꯕ ꯍꯣꯠꯅꯃꯤꯟꯅꯁꯤ ꯍꯥꯏꯕꯁꯦ ꯑꯩꯁꯦ ꯂꯣꯏꯅ ꯃꯌꯥꯝꯕꯨꯁꯨ ꯈꯨꯔꯨꯝꯖꯔꯤ꯫ ꯑꯗꯨꯒ ꯉꯔꯥꯡꯒꯤ ꯑꯩꯈꯣꯏꯒꯤ ꯗꯤꯁꯀꯁꯟ ꯑꯋꯥꯔꯗ ꯍꯥꯏꯈꯤꯕ ꯑꯩꯈꯣꯏ ꯋꯥꯔ ꯑꯣꯟ ꯗ꯭ꯔꯒꯁ ꯍꯥꯏꯅ ꯍꯥꯏꯈꯤꯕꯗꯣ, ꯑꯩꯈꯣꯏꯒꯤ ꯋꯥꯔ ꯑꯦꯒꯦꯟꯁ ꯑꯩꯈꯣꯏꯒꯤ ꯗ꯭ꯔꯒ ꯂꯣꯁ ꯍꯥꯏꯗꯅꯀꯣ, ꯑꯗꯨꯃꯥꯏꯅꯒ ꯐꯣꯡꯗꯣꯛꯄ ꯀꯌꯥ ꯑꯃ ꯑꯩꯈꯣꯏꯒꯤ ꯑꯦꯛꯁꯄꯥꯔꯠꯁꯤꯡꯗꯒꯤ ꯁꯨꯝ ꯇꯥꯖꯩ꯫ ꯌꯥꯝ ꯆꯨꯝꯃꯤ꯫ ꯗ꯭ꯔꯒꯇꯤ ꯐꯥꯏ ꯐꯥꯏ ꯍꯥꯏꯕ, ꯑꯗꯨꯒ ꯗ꯭ꯔꯒ ꯐꯥꯔꯤꯕꯁꯤꯡ ꯄꯨꯂꯤꯁ ꯉꯁꯥꯏꯁꯨ ꯍꯥꯏꯖꯈꯤꯕꯗ ꯄꯨꯂꯤꯁ ꯄꯥꯔꯁꯣꯅꯦꯜ ꯃꯉꯥ ꯑꯃ ꯇꯔꯃꯤꯅꯦꯁꯟ ꯇꯧꯈꯤꯕꯒꯤ ꯑꯗꯨꯒꯨꯝꯕ ꯃꯌꯥꯝ ꯑꯃ ꯄꯥꯎ ꯇꯥꯏꯌꯦꯕ꯫ ꯌꯥꯝ ꯅꯨꯡꯉꯥꯏ ꯇꯥꯕꯗ꯫ ꯑꯗꯨꯒ ꯒꯣꯔꯃꯦꯟꯒꯤ ꯁꯥꯏꯠꯇ ꯂꯧꯈꯠꯄꯤꯕ ꯑꯩꯈꯣꯏꯒꯤ ꯁ꯭ꯇꯦꯞꯁ ꯃꯌꯥꯝ ꯑꯃꯁꯨ ꯑꯩꯈꯣꯏ ꯌꯥꯝ ꯊꯥꯒꯠꯂꯤ, ꯑꯦꯄ꯭ꯔꯤꯁꯤꯌꯦꯠ ꯇꯧꯖꯩ꯫ ꯑꯗꯨꯕꯨ ꯗ꯭ꯔꯒꯁꯤꯡ ꯑꯗꯣ ꯃꯗꯨꯒꯤ ꯈ꯭ꯋꯥꯏꯗꯒꯤ ꯃꯔꯨꯑꯣꯏꯅ ꯑꯣꯅꯔꯁꯤꯡ ꯑꯗꯣ ꯀꯅꯥꯅꯣ ꯍꯥꯏꯕꯗꯨ ꯑꯗꯨꯝ ꯑꯝꯇꯪꯒ ꯊꯤꯒꯠꯄꯤꯔꯒ ꯐꯥꯕ ꯉꯝꯕꯤꯕ ꯇꯥꯔꯒꯗꯤꯀꯣ, ꯑꯃꯨꯛ ꯍꯦꯟꯅꯀꯣ ꯐꯨꯜꯂꯤ ꯑꯩ ꯑꯦꯄ꯭ꯔꯤꯁꯤꯌꯦꯠ ꯇꯧꯖꯒꯦ ꯍꯥꯏꯗꯅꯁꯨ ꯃꯁꯤꯃꯗꯤ ꯊꯝꯖꯒꯦ꯫ ꯑꯗꯨꯒ ꯏꯌꯥꯝꯕ ꯁꯥꯔ ꯖꯦꯝꯁ, ꯏꯌꯥꯝꯕ ꯁꯥꯔ ꯖꯦꯝꯁꯀꯤ ꯄꯨꯛꯅꯤꯡꯒꯤ ꯋꯥꯔꯣꯜ ꯑꯗꯨꯛꯀꯤ ꯃꯇꯤꯛ ꯌꯥꯝꯅ ꯅꯨꯡꯉꯥꯏꯅ ꯅꯅꯥꯎꯅ ꯇꯥꯖꯔꯤ ꯍꯥꯏꯕꯁꯤꯕꯨ ꯑꯩ ꯊꯝꯖꯒꯦ, ꯏꯌꯥꯝꯕ꯫ Thank you, thank you, sir. ꯊꯥꯒꯠꯆꯔꯤ ꯏꯅꯥꯎ ꯆꯥꯟ꯫ ꯃꯤ ꯑꯃ ꯃꯁꯛ ꯈꯪꯕ, ꯃꯤ ꯑꯃ ꯃꯁꯛ ꯇꯥꯛꯄ, ꯃꯤ ꯑꯃꯅ ꯃꯤ ꯑꯃꯒꯤ ꯊꯃꯣꯏꯗ ꯃꯐꯝ ꯄꯤꯕ ꯉꯝꯕ ꯍꯥꯏꯕꯁꯦ ꯄꯨꯛꯅꯤꯡꯒꯤ ꯋꯥꯔꯣꯜꯁꯨ ꯑꯃꯅꯤ, ꯋꯥꯟ ꯑꯣꯐ ꯗꯦꯝ꯫ ꯄꯨꯛꯅꯤꯡꯒꯤ ꯋꯥꯔꯣꯜꯅ ꯃꯅꯤꯄꯨꯔ ꯃꯤꯌꯥꯝꯕꯨ ꯂꯣꯏꯅꯃꯛ ꯆꯨꯝꯊꯣꯛ ꯄꯨꯔꯒ ꯆꯠꯀꯅꯤ ꯍꯥꯏꯕ ꯋꯥ ꯂꯩꯇꯦ꯫ ꯑꯗꯨꯕꯨ ꯄꯨꯛꯅꯤꯡꯒꯤ ꯋꯥꯔꯣꯜꯅ ꯃꯤꯌꯥꯝ ꯃꯥꯡꯍꯟꯒꯅꯤ ꯍꯥꯏꯕꯗꯤ ꯁꯨꯡꯂꯩ ꯂꯩꯇꯦ꯫ ꯄꯨꯝꯅꯃꯛꯁꯤꯡ ꯑꯁꯦ ꯃꯌꯥꯝ ꯌꯥꯎꯕꯤꯔꯤꯕ ꯃꯌꯥꯝ ꯍꯥꯏꯇꯥꯔꯦ, ꯏꯅꯥꯎ ꯆꯥꯟ ꯍꯣꯏ, ꯏꯅꯥꯎ ꯁꯦꯛꯁꯄꯤꯌꯔ ꯍꯣꯏ, ꯃꯁꯛ ꯁꯨꯡꯎ ꯎꯗꯅ, ꯃꯁꯛ ꯁꯨꯡꯈꯪ ꯈꯪꯗꯅ ꯃꯅꯤꯄꯨꯔ ꯃꯤꯌꯥꯝꯅ ꯃꯁꯛ ꯈꯪꯂꯤꯁꯤ ꯀꯔꯤꯒꯤꯅꯣ? ꯊꯧꯔꯝ ꯇꯤꯚꯤ ꯆꯦꯅꯦꯜꯁꯤꯗ ꯊꯕꯛ ꯇꯧꯕꯁꯨ ꯅꯠꯇꯦ, ꯌꯨꯝꯗ ꯂꯩꯕꯤꯕ ꯏꯆꯝ ꯆꯝꯕ ꯉꯥꯛꯇꯅꯤ, ꯇꯧꯁꯤꯟꯅꯕꯁꯨ ꯅꯠꯇꯦ꯫ ꯄꯨꯛꯅꯤꯡꯗ ꯂꯩꯕ ꯑꯁꯦꯡꯕ ꯔꯤꯌꯦꯂꯤꯇꯤ ꯑꯣꯏꯕ ꯋꯥꯐꯝ ꯈꯔ ꯈꯔ ꯐꯣꯡꯗꯣꯛꯄꯗꯒꯤ ꯉꯁꯤꯗꯤ ꯏꯅꯥꯎꯈꯣꯏ ꯃꯌꯥꯝꯁꯦ ꯁꯦꯂꯦꯕ꯭ꯔꯤꯇꯤ ꯑꯃ ꯑꯣꯏꯁꯜꯂꯛꯑꯕꯅꯤ ꯍꯥꯏꯇꯥꯏ꯫ ꯃꯁꯤ ꯀꯔꯤꯅꯅꯣ? ꯗꯥꯏꯃꯟ ꯇꯤꯚꯤꯅ ꯄꯤꯕ ꯈꯨꯗꯣꯜ ꯑꯃꯅꯤ ꯍꯥꯏꯕ ꯇꯥꯏ꯫ ꯃꯁꯤ ꯈꯛꯇ ꯅꯠꯇꯦ, ꯃꯤꯑꯣꯏ ꯀꯌꯥ ꯃꯔꯨꯝ ꯂꯩ꯫ ꯊꯧꯔꯝꯗ ꯇꯣꯏꯅ ꯌꯥꯎꯕ, ꯑꯗꯨꯒ ꯃꯔꯛ ꯃꯔꯛꯇ ꯑꯣꯏꯔꯁꯨ ꯌꯥꯎꯕ, ꯑꯃꯨꯛꯃꯨꯛ ꯌꯥꯎꯔꯛꯄꯗ ꯐꯖꯕ ꯋꯥꯍꯩ ꯋꯥꯇꯥ ꯍꯥꯏꯔꯛꯄ, "ꯑꯁꯤ ꯅꯨꯄꯥꯁꯤꯃ, ꯑꯁꯤ ꯅꯨꯄꯤꯁꯤꯃ ꯀꯣꯜ ꯇꯧꯔꯛꯑꯦ, ꯃꯥꯒꯤ ꯐꯖꯕ ꯋꯥꯐꯝ ꯂꯩꯕꯅꯤ" ꯍꯥꯏꯔꯛꯀꯗꯧꯔꯤꯕꯅꯤ꯫ ꯑꯁꯨꯃꯥꯏꯅ ꯇꯧꯗꯅ ꯍꯥꯏꯇꯥꯔꯦ, ꯃꯁꯤꯅꯤ ꯑꯩꯈꯣꯏꯅ ꯄꯥꯝꯖꯔꯤꯁꯤ꯫ Thank you, ꯊꯥꯒꯠꯆꯔꯤ꯫ ꯄꯨꯝꯅꯃꯛ ꯑꯐꯕ ꯂꯧꯁꯤꯟꯃꯤꯟꯅꯁꯤ, ꯐꯠꯇꯕꯗꯤ ꯅꯥꯀꯟꯗ ꯑꯗꯨꯝ ꯊꯝꯁꯤ꯫ ꯑꯐꯕ ꯐꯠꯇꯕ ꯍꯥꯏꯕꯁꯦ ꯑꯩꯈꯣꯏ ꯅꯩꯅꯗꯕ ꯌꯥꯗꯦꯕ꯫ ꯉꯁꯤ ꯑꯩꯅ ꯊꯕꯛ ꯑꯃꯈꯛ ꯇꯧꯈ꯭ꯔꯀꯥꯟꯗ, "ꯑꯦ, ꯑꯩ ꯊꯕꯛꯇꯨ ꯇꯧꯈ꯭ꯔꯦ, ꯂꯣꯏꯔꯦ" ꯍꯥꯏꯕꯗꯨ ꯅꯠꯇꯕ, ꯅꯩꯅꯕ ꯍꯥꯏꯕ ꯇꯥꯏ꯫ ꯑꯃꯨꯛ ꯍꯟꯅ ꯑꯣꯟꯁꯤꯜꯂꯒ, "ꯑꯩ ꯉꯁꯤꯒꯤ ꯀꯔꯤ ꯇꯧꯈꯤꯒꯦ? ꯑꯩꯈꯣꯏ ꯀꯔꯤ ꯇꯧꯈꯤ?" ꯀꯥꯏꯅ ꯍꯥꯏꯕꯁꯦ ꯑꯗꯨꯝ ꯇꯨꯝꯃꯝꯗꯥꯏꯗꯁꯨ, "ꯉꯁꯤ ꯅꯣꯡꯃꯒꯤ ꯑꯩ ꯀꯔꯤ ꯑꯐꯕ ꯊꯕꯛ ꯇꯧꯈꯤꯒꯦ? ꯀꯔꯤ ꯐꯠꯇꯕ ꯊꯕꯛ ꯇꯧꯈꯤꯒꯦ?" ꯃꯌꯥꯝ ꯑꯣꯏꯗꯕ ꯉꯥꯡꯕꯤꯒꯅꯣꯕꯀꯣ꯫ ꯑꯩꯈꯣꯏꯁꯤ ꯇꯥꯏꯕꯪ ꯃꯤꯑꯣꯏꯕꯅꯤ, ꯑꯩꯁꯨ ꯉꯥꯏ, ꯃꯌꯥꯝꯁꯨ ꯉꯥꯏꯀꯣ꯫ ꯑꯩꯈꯣꯏ ꯋꯥꯈꯜꯁꯦ ꯖꯥꯠ ꯖꯥꯠ ꯂꯣꯏꯅ ꯈꯜꯂꯦꯕ꯫ ꯑꯩꯈꯣꯏꯅ ꯈꯜꯂꯤꯕ ꯋꯥꯈꯜꯁꯦ ꯐꯣꯡꯗꯣꯛꯄ ꯌꯥꯕꯁꯨ ꯌꯥꯎꯋꯦꯕ, ꯐꯣꯡꯗꯣꯛꯄ ꯌꯥꯗꯕꯁꯨ ꯌꯥꯎꯋꯦꯕ꯫ ꯑꯗꯨ ꯑꯣꯏꯔꯒꯗꯤ ꯑꯩꯈꯣꯏ ꯇꯥꯏꯕꯪ ꯃꯤꯑꯣꯏꯕꯁꯦ ꯑꯗꯨꯝ ꯏꯁꯥꯒꯤ ꯑꯣꯏꯖꯕꯁꯨ ꯑꯗꯨꯝ ꯈꯜꯂꯦꯕ꯫ ꯃꯇꯝ ꯄꯨꯝꯅꯃꯛꯇ, ꯍꯣꯏ, ꯑꯩꯈꯣꯏ ꯇꯧꯒꯗꯕꯅꯤ, ꯃꯤꯒꯤ ꯃꯇꯦꯡꯁꯨ ꯈꯔ ꯄꯥꯡꯒꯗꯕꯅꯤ, ꯑꯩꯒꯤꯁꯨ, ꯑꯩꯒꯤ ꯍꯤꯡꯅꯕ, ꯑꯩꯒꯤ ꯂꯝꯗꯝꯁꯤꯒꯤ ꯑꯣꯏꯕ, ꯑꯩꯒꯤ ꯏꯃꯨꯡꯒꯤ ꯑꯣꯏꯕ, ꯑꯩ ꯏꯁꯥꯒꯤ ꯄꯔꯁꯅꯦꯜ ꯑꯣꯏꯕ ꯂꯣꯏ ꯈꯟꯅꯔꯤꯕ ꯉꯥꯛꯇꯅꯤ꯫ ꯄꯨꯝꯅꯃꯛ ꯑꯩꯈꯣꯏ ꯂꯣꯏ ꯗꯣꯝ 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 ꯇꯨꯔꯒ ꯂꯣꯏꯅ ꯁꯤꯔꯒ ꯃꯌꯥꯝ ꯂꯣꯏ ꯅꯨꯡꯉꯥꯏꯔꯣꯅ ꯀꯅꯥ ꯆꯣꯡꯊꯣꯛꯄ ꯂꯩꯒꯗꯧꯔꯤꯒꯦ? ꯑꯗꯣ ꯄꯨꯝꯅꯃꯛꯁꯤꯡ ꯑꯁꯤꯗꯒꯤ ꯑꯐꯕ ꯑꯩꯈꯣꯏ ꯂꯧꯁꯤꯟꯃꯤꯟꯅꯔꯀꯥꯟꯗ ꯈꯔ ꯁꯦꯝꯗꯣꯛ ꯁꯦꯝꯖꯤꯟ ꯇꯧꯕ, ꯋꯥꯈꯜ ꯈꯔ ꯄꯤꯛꯁꯟꯕꯗꯨ ꯈꯔ ꯆꯥꯎꯊꯣꯛꯅꯕ ꯍꯣꯠꯅꯕ, ꯈꯔ ꯅꯨꯡꯁꯤꯅꯕ ꯃꯌꯥꯝ ꯄꯨꯝꯅꯃꯛꯁꯦ ꯀꯔꯤꯅꯣ ꯀꯔꯤꯅꯣꯅ ꯁꯨꯃꯥꯏꯅ ꯇꯧꯕ ꯍꯥꯏꯕ ꯇꯥꯏ꯫ ꯌꯥꯝ ꯊꯥꯒꯠꯆꯩ, ꯇꯦꯟꯁꯤꯟꯖꯒꯦ꯫ ꯃꯌꯥꯝꯅ ꯍꯦꯟꯅ ꯂꯣꯏꯅ ꯈꯪꯉꯕ ꯉꯥꯛꯇꯅꯤ, ꯑꯩꯈꯣꯏꯅ ꯀꯩꯁꯨ ꯇꯥꯛꯆꯕ ꯉꯝꯕ ꯂꯩꯖꯗꯦ꯫ ꯑꯩꯈꯣꯏꯅ ꯇꯧꯖꯕ ꯍꯥꯏꯕꯕꯨ ꯃꯌꯥꯝꯒꯤ ꯊꯃꯣꯏꯒꯤ ꯃꯈꯣꯜ ꯃꯤꯌꯥꯝꯗ ꯌꯧꯍꯟꯖꯕꯅꯤ꯫ ꯑꯩꯈꯣꯏꯗꯤ ꯒꯣꯗ ꯃꯦꯁꯦꯟꯖꯔ ꯍꯥꯏꯕ ꯇꯥꯏ, ꯏꯁꯣꯔꯅ ꯊꯥꯔꯛꯄ ꯃꯌꯥꯝꯗ ꯄꯤꯅꯅꯕ ꯃꯦꯁꯦꯖ ꯄꯤꯅꯅꯕ ꯃꯦꯁꯦꯟꯖꯔ ꯍꯥꯏꯕ ꯇꯥꯏ꯫ ꯑꯦꯞ ꯑꯃꯒꯨꯝꯕꯅꯤ ꯍꯥꯏꯒꯦ꯫ ꯉꯁꯤꯒꯤ ꯂꯥꯁ ꯀꯣꯜ ꯂꯧꯈꯠꯆꯔꯀꯥꯟꯗ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯁꯨꯅꯤ ꯁꯒꯣꯜꯁꯦꯝ, ꯋꯥꯉꯨ ꯂꯝꯈꯥꯏꯗꯒꯤ꯫ ꯇꯔꯥꯝꯅ ꯑꯣꯛꯆꯔꯤ, ꯍꯥꯏꯕꯤꯌꯨ ꯁꯨꯅꯤ, ꯋꯥꯉꯨ ꯂꯝꯈꯥꯏꯗꯒꯤ꯫ ꯁꯥꯔꯕꯨ ꯑꯍꯥꯟꯕꯃꯛꯇꯗ ꯈꯨꯔꯨꯝꯖꯔꯤ꯫ ꯊꯥꯒꯠꯆꯔꯤ꯫ ꯑꯗꯨ ꯁꯥꯔꯒꯤ ꯏꯟꯁꯄꯦꯛꯇꯔ ꯇꯌꯥꯏ ꯄꯨꯛꯅꯤꯡꯒꯤ ꯋꯥꯔꯣꯜ ꯑꯩ ꯑꯗꯨꯝ ꯇꯥꯖꯩ, ꯂꯥꯏꯚ ꯆꯦꯠꯁꯨ ꯑꯗꯨꯝ ꯌꯥꯎꯖꯩ꯫ ꯑꯗꯨ ꯁꯥꯔꯒꯤ ꯏꯟꯁꯄꯦꯛꯇꯔ ꯇꯌꯥꯏꯁꯤꯅ ꯑꯩꯉꯣꯟꯗ, ꯍꯥꯏꯗꯤ ꯑꯩꯒꯤ ꯏꯃꯨꯡꯗ, ꯍꯥꯏꯗꯤ ꯑꯩꯅ ꯈꯪꯉꯝꯗꯕ, ꯇꯧꯔꯝꯗꯕ, ꯍꯥꯏꯗꯤ ꯑꯩꯅ ꯁꯥꯔꯅ ꯃꯌꯥꯝ, ꯍꯥꯏꯗꯤ ꯇꯥꯛꯄꯤꯕꯗꯧꯅ ꯑꯩꯉꯣꯟꯗ ꯊꯣꯛꯑꯦ꯫ ꯌꯥꯝ ꯅꯨꯡꯉꯥꯏꯖꯩ꯫ ꯑꯗꯣ ꯑꯩꯒꯤ ꯏꯆꯥꯈꯩꯅꯁꯨ ꯑꯗꯨꯝ ꯑꯩꯒꯤ ꯏꯟꯁꯄꯦꯛꯇꯔ ꯇꯌꯥꯏꯒꯤ ꯃꯇꯝ, ꯑꯗꯒꯤ ꯄꯨꯛꯅꯤꯡꯒꯤ ꯋꯥꯔꯣꯜ ꯃꯇꯝ, ꯏꯆꯥꯈꯩꯅ ꯐꯣꯟ ꯉꯥꯏꯍꯥꯛ ꯄꯥꯏꯔꯨꯔꯒꯁꯨ, "ꯃꯃꯥ, ꯃꯃꯥꯒꯤ ꯏꯟꯁꯄꯦꯛꯇꯔ ꯇꯌꯥꯏꯅ, ꯍꯥꯏꯗꯤ ꯇꯌꯥꯏꯗꯣ ꯂꯥꯛꯑꯦ, ꯑꯗꯨ ꯃꯇꯝ ꯌꯧꯔꯦ" ꯍꯥꯏꯔꯒ ꯏꯆꯥꯈꯩꯅꯁꯨ ꯑꯗꯨꯝ ꯅꯤꯡꯁꯤꯡꯕꯤꯔꯦ꯫ ꯏꯆꯥꯈꯩꯅꯁꯨ ꯑꯗꯨꯝ ꯍꯥꯏꯗꯤ ꯂꯧꯁꯤꯟꯕ ꯌꯥꯕꯈꯩꯗꯣ, ꯍꯥꯏꯗꯤ ꯀꯥꯟꯅꯕꯁꯤꯡꯗꯣ ꯁꯥꯔꯗꯒꯤ ꯑꯗꯨꯝ ꯏꯆꯥꯈꯩꯅꯁꯨ ꯑꯗꯨꯝ ꯂꯧꯁꯤꯟꯕꯤ꯫ ꯑꯗꯒꯤ ꯑꯩꯅꯁꯨ ꯁꯤ ꯇꯧꯔꯤꯕ ꯈꯣꯠꯂꯤꯕꯁꯤꯡꯁꯦ, ꯍꯥꯏꯗꯤ ꯏꯆꯥꯁꯤꯡꯗ ꯑꯗꯨꯝ ꯑꯩꯅꯁꯨ ꯃꯁꯤ ꯏꯟꯁꯄꯦꯛꯇꯔ ꯇꯌꯥꯏꯅ ꯄꯤꯔꯤꯕ ꯃꯦꯁꯦꯖꯁꯦ ꯑꯩꯈꯣꯏꯗ ꯌꯥꯝ ꯐꯕꯅꯤ, ꯁꯤ ꯂꯧꯁꯤꯟꯗꯕ ꯌꯥꯗꯦ, ꯑꯗꯨ ꯇꯧꯗꯕ ꯌꯥꯗꯦ ꯍꯥꯏꯅ ꯑꯩ ꯏꯆꯥꯁꯤꯡꯗ ꯑꯗꯨꯝ ꯁꯥꯖꯩ꯫ ꯑꯗꯨꯒ ꯁꯥꯔ, ꯑꯩꯒꯤ ꯄꯨꯛꯅꯤꯡꯗ, ꯍꯥꯏꯗꯤ ꯑꯩꯒꯤ ꯏꯆꯥꯁꯤꯡꯒꯤ ꯍꯣꯠꯅꯖꯕꯗ, ꯑꯩꯅ ꯂꯥꯏꯔꯤꯛ ꯇꯝꯍꯟꯕꯗ ꯏꯆꯥꯁꯤꯡꯗ ꯑꯩꯅ, ꯍꯥꯏꯕꯗꯤ ꯑꯣꯖꯥ ꯑꯃꯗꯤ ꯁꯥꯇ꯭ꯔꯁꯤꯡꯁꯦ, ꯁꯤꯗꯩꯁꯤꯗ ꯍꯥꯏꯗꯤ ꯑꯩꯈꯣꯏꯅ ꯏꯆꯥꯁꯤꯡꯁꯦ ꯕꯣꯔꯗꯤꯡꯗ ꯊꯝꯃꯦꯀꯣ꯫ ꯕꯣꯔꯗꯤꯡꯗ ꯊꯝꯕ ꯃꯇꯝꯁꯤꯗ ꯑꯩꯈꯣꯏꯅ ꯑꯣꯖꯥꯗ ꯁꯤꯟꯅꯈꯔꯦ ꯍꯥꯏꯗꯅ ꯑꯩꯈꯣꯏ ꯃꯃꯥ ꯃꯄꯥ ꯑꯩꯈꯣꯏꯅ ꯍꯥꯏꯗꯤ ꯑꯣꯖꯥ ꯑꯃꯗꯤ ꯑꯩꯒꯤ ꯏꯆꯥꯁꯤꯡꯗ ꯋꯥꯔꯤ ꯋꯥꯇꯥꯏ ꯁꯥꯕꯤꯕꯒꯤ ꯃꯊꯧ ꯇꯥꯕ꯭ꯔꯥ, ꯅꯠꯇ꯭ꯔꯒꯅ ꯑꯣꯖꯥꯗ ꯈꯛꯇ ꯁꯤꯟꯅꯈꯔꯦ ꯍꯥꯏꯗꯅ ꯊꯥꯗꯣꯛꯑꯒ ꯌꯥꯕ꯭ꯔꯥ? ꯑꯩꯒꯤ ꯄꯨꯛꯅꯤꯡꯗꯒꯤ, ꯑꯩꯒꯤ ꯄꯨꯛꯅꯤꯡꯒꯤ ꯈꯟꯖꯕꯗꯨꯅꯤꯀꯣ, ꯑꯩꯒꯤ ꯐꯥꯎꯖꯔꯛꯄꯗꯨꯅꯦꯕ ꯁꯥꯔꯗ ꯑꯩꯅ ꯍꯥꯏꯖꯔꯤꯁꯦ꯫ ꯑꯗꯣ ꯃꯃꯥ ꯃꯄꯥ ꯈꯔ ꯑꯃꯅ ꯍꯥꯏꯗꯤ ꯑꯣꯖꯥꯗ ꯁꯤꯟꯅꯈꯔꯦ ꯍꯥꯏꯗꯅ, ꯑꯩꯒꯤ ꯋꯥꯈꯜꯗꯗꯤ ꯑꯣꯖꯥꯗ ꯁꯤꯟꯅꯈꯔꯦ ꯍꯥꯏꯗꯅ ꯃꯃꯥ ꯃꯄꯥ ꯑꯩꯈꯣꯏꯅ ꯏꯆꯥꯁꯤꯡꯁꯦ ꯊꯥꯗꯣꯛꯄꯤꯗꯕ꯫ ꯌꯥꯝ ꯆꯨꯝꯃꯤ꯫ ꯑꯗꯨ ꯑꯣꯖꯥꯗꯁꯨ ꯍꯥꯏꯕꯗꯤ ꯑꯩꯒꯤ ꯏꯆꯥꯗꯨꯅ ꯀꯔꯤꯒꯨꯝꯕ ꯑꯣꯖꯥꯅ ꯐꯅ ꯍꯣꯠꯅꯔꯒꯁꯨ ꯑꯩ ꯏꯆꯥꯁꯤꯡꯗꯨꯅ ꯂꯧꯁꯤꯟꯗꯕ ꯇꯥꯔꯒꯗꯤ, ꯍꯥꯏꯕꯗꯤ ꯏꯆꯥꯁꯤꯡꯗꯨꯅ ꯑꯣꯖꯥꯁꯤꯡ ꯇꯥꯛꯄ ꯃꯇꯝꯗ ꯂꯧꯁꯤꯟꯗꯕ ꯇꯥꯔꯒꯗꯤ, ꯃꯈꯣꯏ ꯀꯔꯤꯝꯇ ꯍꯥꯏꯗꯤ ꯀꯥꯟꯅꯔꯣꯏꯕ, ꯑꯣꯖꯥꯅ ꯐꯅ ꯍꯣꯠꯅꯔꯒꯁꯨ, ꯑꯍꯤꯡ ꯇꯥꯏꯕꯪ ꯍꯣꯠꯅꯔꯒꯁꯨꯀꯣ꯫ ꯑꯗꯨꯒ ꯃꯃꯥ ꯃꯄꯥ ꯈꯔꯅ ꯑꯣꯖꯥꯗ ꯇꯥꯏꯅꯕꯁꯨ ꯂꯩꯌꯦꯕ꯫ ꯑꯣꯖꯥꯁꯤꯡꯅ ꯁꯥꯇ꯭ꯔ ꯑꯃꯗꯅ ꯍꯦꯟꯅ ꯍꯣꯠꯅꯔꯦ, ꯑꯃꯗꯅ ꯋꯥꯅ ꯍꯣꯠꯅꯔꯦ ꯍꯥꯏꯕꯒꯤ ꯋꯥꯐꯝ ꯊꯝꯃꯦꯕ꯫ ꯑꯩ ꯉꯔꯥꯡ ꯅꯍꯥꯟ ꯈꯛꯇ ꯊꯦꯡꯅꯖꯕꯅꯦꯕ ꯃꯁꯤꯁꯦ꯫ ꯑꯩꯅ ꯑꯩꯈꯣꯏ ꯄꯦꯔꯦꯟꯁ ꯃꯤꯇꯤꯡ ꯇꯧꯏ ꯉꯔꯥꯡꯗꯣ, ꯑꯗꯨ ꯑꯩꯅ ꯊꯥꯡꯒꯠꯆꯩꯌꯦꯕ꯫ ꯃꯃꯥ ꯃꯄꯥ ꯑꯩꯈꯣꯏꯅ ꯑꯣꯖꯥꯗ ꯁꯤꯟꯅꯈ꯭ꯔꯦ ꯍꯥꯏꯗꯅ ꯑꯣꯖꯥꯗ ꯈꯛꯇ ꯇꯥꯏꯅꯕꯤꯒꯅꯨ꯫ ꯃꯃꯥ ꯃꯄꯥ ꯑꯩꯈꯣꯏꯒꯤꯁꯨ ꯃꯊꯧ ꯌꯥꯝꯅ ꯇꯥꯏ꯫ ꯑꯗꯨ ꯃꯃꯥ ꯃꯄꯥ ꯑꯩꯈꯣꯏꯅꯁꯨ ꯏꯆꯥꯁꯤꯡꯒꯤ ꯀꯦꯌꯔꯗꯣ ꯐꯖꯅ ꯂꯧꯃꯤꯟꯅꯁꯤ, ꯑꯣꯖꯥꯗ ꯈꯛꯇ ꯇꯥꯏꯅꯕꯗꯣ ꯇꯥꯏꯅꯕꯤꯒꯅꯨ ꯍꯥꯏꯅ ꯑꯩꯅ ꯊꯝꯖꯩꯕ, ꯁꯥꯔ꯫ ꯆꯨꯝꯃꯦ, ꯆꯨꯝꯃꯦ, ꯑꯗꯨꯁꯨ ꯆꯨꯝꯃꯦ꯫ ꯊꯥꯒꯠꯆꯩꯌꯦ꯫ ꯃꯃꯥ ꯃꯄꯥꯒꯤ ꯗꯥꯏꯇ, ꯔꯦꯁꯄꯣꯟꯁꯤꯕꯤꯂꯤꯇꯤꯗꯤ ꯌꯥꯝ ꯆꯥꯎꯋꯦ ꯍꯥꯏꯕ ꯇꯥꯏ꯫ ꯆꯨꯝꯃꯦ, ꯁ꯭ꯀꯨꯜꯗꯁꯨ ꯁꯨꯃꯥꯏꯅ ꯇꯧꯕ ꯌꯥꯎꯋꯤ꯫ ꯉꯁꯤꯃꯛꯇꯁꯨ ꯍꯧꯖꯤꯛ ꯍꯥꯏꯕꯤꯔꯤꯕ ꯋꯥꯐꯝꯁꯤꯒ ꯆꯥꯟꯅꯕꯗ ꯑꯗꯣꯝ ꯑꯗꯣꯝꯗꯁꯨ ꯊꯣꯛꯄ ꯌꯥꯎꯕꯤꯔꯝꯒꯅꯤ꯫ ꯄꯤꯛꯂꯤꯕ ꯑꯉꯥꯡ, ꯀ꯭ꯂꯥꯁ 1 ꯐꯥꯎꯕ ꯇꯝꯗ꯭ꯔꯤꯕ ꯑꯉꯥꯡ ꯃꯆꯥꯗ ꯁ꯭ꯀꯨꯜꯒꯤ ꯑꯣꯖꯥꯅ, ꯑꯗꯨꯁꯨ ꯄ꯭ꯔꯥꯏꯚꯦꯠ ꯁ꯭ꯀꯨꯜꯒꯤ ꯑꯣꯖꯥꯅ, ꯑꯉꯥꯡꯗꯨ ꯂꯥꯏꯔꯤꯛ ꯍꯣꯝꯋꯥꯔꯛ ꯇꯧꯔꯛꯇꯦ ꯍꯥꯏꯗꯅ ꯃꯈꯣꯡ ꯀꯝꯂꯥꯛꯇꯨꯗꯒꯤꯅ ꯃꯐꯩꯒꯟ ꯐꯥꯎꯕ ꯆꯩꯅ ꯆꯩꯔꯝ ꯃꯔꯤ, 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 ꯃꯔꯤ ꯇꯥꯕ ꯃꯈꯩ ꯀꯜꯂꯛꯑꯦ꯫ ꯃꯗꯣ ꯈ꯭ꯋꯥꯏꯗꯒꯤ ꯑꯔꯥꯟꯕ ꯑꯉꯥꯡꯗ ꯂꯥꯏꯔꯤꯛ ꯇꯝꯕꯤꯕꯒꯤ ꯃꯑꯣꯡꯅꯦꯕ꯫ ꯅꯝꯕꯔ 1꯫ ꯅꯝꯕꯔ 2, ꯃꯃꯥ ꯃꯄꯥꯁꯤꯡꯅ ꯃꯆꯥ ꯐꯨꯔꯛꯏꯕꯗꯨ ꯀꯔꯤꯒꯤꯅꯣ ꯍꯥꯏꯅ ꯌꯦꯡꯁꯤꯟꯕ ꯆꯪꯉꯦꯕ꯫ ꯑꯣꯖꯥꯅ ꯐꯨꯔꯛꯑꯦ, ꯑꯩꯒꯤ ꯏꯆꯥꯗꯨ ꯐꯨꯔꯛꯑꯦꯅ ꯑꯣꯖꯥꯗꯨ ꯆꯠꯂ ꯈꯟꯅꯔꯨꯆꯣ ꯍꯥꯏꯕꯗꯤ ꯅꯠꯇꯦꯕ꯫ ꯌꯨꯝꯗ ꯂꯩꯕꯤꯔꯤꯕ ꯃꯃꯥ ꯃꯄꯥꯒꯤ ꯊꯧꯗꯥꯡꯁꯨ ꯑꯗꯨꯛꯀꯤ ꯃꯇꯤꯛ ꯆꯥꯎꯏ, ꯑꯣꯖꯥꯒꯤꯁꯨ ꯆꯥꯎꯏ꯫ ꯑꯣꯖꯥꯅ ꯀꯔꯤꯒꯤ ꯍꯔꯥꯎꯔꯣꯏ? ꯑꯐꯕ ꯁꯥꯇ꯭ꯔ ꯌꯥꯎꯔꯛꯄꯗ ꯑꯣꯖꯥ ꯌꯥꯝ ꯍꯔꯥꯎꯕꯅꯤ꯫ ꯐꯠꯂꯛꯇꯕ ꯑꯣꯖꯥꯁꯤꯡꯅ ꯁꯥꯇ꯭ꯔꯁꯤꯡ ꯍꯥꯏꯕ ꯇꯥꯏ, ꯃꯌꯥꯝ ꯃꯔꯛꯇꯨꯗ ꯐꯠꯇꯕ ꯌꯥꯎꯕꯗꯨ ꯌꯥꯝ ꯊꯤꯟ ꯊꯤꯟ ꯇꯧꯕ ꯌꯥꯎꯏ, ꯐꯨꯕ ꯌꯥꯎꯏ, ꯈꯨꯠꯇ ꯆꯩꯅ ꯀꯟꯕꯗ ꯈꯨꯠ ꯇꯦꯛꯄ ꯐꯥꯎ ꯌꯥꯎꯔꯤꯕꯅꯤ꯫ ꯑꯗꯨꯕꯨ ꯇꯤꯆꯤꯡ ꯁ꯭ꯇꯥꯏꯜ, ꯇꯤꯆꯤꯡ ꯃꯦꯊꯣꯗ ꯍꯥꯏꯕ ꯇꯥꯏ, ꯃꯇꯝꯒꯤ ꯃꯇꯨꯡ ꯏꯟꯅ ꯌꯥꯝꯅ ꯍꯣꯡꯉꯦ ꯍꯧꯖꯤꯛꯇꯤ꯫ ꯃꯁꯤ ꯄꯨꯝꯅꯃꯛꯁꯤꯡꯁꯤ ꯑꯁꯤꯗꯅꯤ ꯑꯩꯈꯣꯏꯅ ꯑꯣꯖꯥꯁꯤꯡ ꯇꯣꯉꯥꯟꯅ ꯕꯤꯑꯦꯗꯀꯤ, ꯗꯥꯏꯠꯀꯤ, ꯑꯩꯈꯣꯏꯅ ꯇꯤꯆꯤꯡ ꯀꯩꯅꯣꯒꯤ ꯃꯌꯥꯝ ꯑꯃ ꯑꯩꯈꯣꯏ ꯆꯠꯅꯔꯤꯕ ꯃꯌꯥꯝꯁꯦ ꯑꯗꯨꯒꯤꯗꯃꯛꯇꯅꯤ꯫ ꯑꯗꯨꯅ ꯑꯣꯖꯥꯒꯤ ꯁꯤꯟꯐꯝꯗ ꯂꯩꯕ ꯑꯣꯖꯥꯁꯤꯡꯅ ꯀꯩꯗꯧꯅꯨꯡꯗ ꯃꯥꯒꯤ ꯁꯥꯇ꯭ꯔꯗꯣ ꯆꯩ ꯑꯃ ꯄꯥꯏꯔ ꯃꯀ꯭ꯂꯥꯛꯇꯒꯤꯅ ꯃꯉꯛꯁꯝꯐꯥꯎꯗ ꯃꯔꯤ, ꯃꯔꯤ, ꯃꯔꯤ ꯅꯥꯏꯅ ꯀꯩꯗꯧꯉꯩꯗ ꯐꯨꯕꯤꯔꯣꯏꯗꯕꯅꯤ꯫ ꯃꯥꯒꯤ ꯊꯃꯣꯏꯕꯨ ꯍꯦꯔꯥꯁꯃꯦꯟ ꯄꯤꯕꯤꯔꯣꯏꯗꯕꯅꯤ꯫ ꯂꯥꯏꯔꯤꯛ ꯇꯝꯅꯤꯡꯕꯒꯤ ꯆꯥꯡ ꯋꯥꯠꯂꯛꯑꯒ ꯑꯣꯖꯥꯗꯨꯗ ꯂꯃꯟ ꯈꯨꯝꯅꯤꯡꯕꯒꯤ ꯅꯠꯇ꯭ꯔꯒ ꯑꯣꯖꯥꯗꯨꯗ ꯁꯤꯡꯅꯕ ꯑꯣꯏꯅ ꯊꯣꯛꯂꯛꯀꯅꯤ꯫ ꯄꯦꯟꯗꯗꯨꯅ ꯃꯃꯥ ꯃꯄꯥꯗ ꯇꯥꯏꯅꯕ ꯊꯣꯛꯂꯛꯀꯅꯤ, ꯃꯆꯥ ꯃꯥꯡꯅꯕꯒꯤ ꯃꯆꯥꯛ ꯑꯃ ꯑꯣꯏꯔꯛꯀꯅꯤ꯫ ꯁꯥꯎꯅꯤꯡꯕꯗꯒꯤ ꯑꯉꯥꯡꯗꯨ ꯀꯔꯤꯒꯨꯝꯕ ꯃꯇꯝꯗ ꯅꯤꯁꯥ ꯄꯨꯁꯥ ꯆꯥꯕ ꯌꯥꯕ ꯃꯇꯥꯡ ꯑꯣꯏꯔꯗꯤ, ꯑꯣꯖꯥꯗꯨꯅ ꯇꯧꯔꯛꯈꯤꯕ ꯁꯥꯇ꯭ꯔ ꯃꯌꯥꯝꯒꯤ ꯃꯃꯥꯡꯗ ꯄꯤꯔꯛꯈꯤꯕ ꯏꯀꯥꯏꯕꯗꯨꯅ ꯃꯔꯝ ꯑꯣꯏꯔꯀꯥꯟꯗ ꯅꯤꯁꯥ ꯆꯥꯅꯕꯒꯤ ꯃꯆꯥꯛ ꯑꯃ ꯑꯣꯏꯔꯛꯀꯅꯤ꯫ ꯑꯗꯨꯅ ꯃꯃꯥ ꯃꯄꯥꯒꯤꯁꯨ ꯔꯦꯁꯄꯣꯟꯁ ꯌꯥꯝ ꯆꯥꯎꯏ, ꯌꯦꯡꯁꯤꯟꯕ ꯆꯪꯉꯤ꯫ ꯐꯨꯔꯛꯑꯁꯨ ꯆꯩꯔꯛꯑꯁꯨ, "ꯑꯣꯖꯥ, ꯂꯥꯏꯔꯤꯛ ꯍꯩꯅꯕꯗꯪ ꯇꯝꯕꯤꯌꯨ"꯫ ꯑꯗꯨꯒ ꯌꯥꯝꯅ ꯉꯥꯎꯁꯤꯟꯅꯔꯕ, ꯀ꯭ꯂꯥꯁ 11, 12 ꯑꯣꯏꯔꯕ, ꯍꯣꯏ, ꯑꯗꯨꯒꯤ ꯃꯇꯥꯡꯗꯒ ꯈꯤꯇꯪ ꯐꯨꯔꯛꯄ ꯆꯩꯔꯛꯄ ꯍꯥꯏꯗꯨꯗꯤ ꯑꯃꯅꯤꯀꯣ꯫ ꯑꯗꯨꯁꯨ ꯉꯥꯏꯔꯦ, ꯂꯩꯁꯥꯕꯤ ꯐꯥꯔꯕ, ꯄꯥꯈꯪ ꯐꯥꯔꯛꯄ ꯃꯌꯥꯝ ꯃꯥꯡꯗꯨꯗ ꯅꯪꯅ ꯀꯔꯤꯒꯤꯅꯣ ꯅꯪ ꯁꯤ ꯂꯥꯏꯔꯤꯛ ꯐꯥꯔꯛꯇ꯭ꯔꯤꯕꯁꯨ?" ꯃꯃꯥꯏꯗꯨꯗ ꯈꯨꯄꯥꯛꯇꯨꯅ ꯑꯉꯥꯡ ꯄꯥꯈꯪ ꯃꯆꯥꯗꯨ ꯊꯥꯖꯤꯟꯕꯤꯔꯗꯤ, ꯑꯉꯥꯡꯗꯨ ꯅꯣꯡꯃ ꯊꯥꯡ ꯌꯦꯞꯄ ꯑꯣꯖꯥꯗꯨ ꯊꯥꯡ ꯊꯤꯟꯒꯦ ꯍꯥꯏꯔꯛꯀꯅꯦꯕ꯫ ꯑꯗꯨ ꯑꯣꯏꯔꯒꯗꯤ ꯍꯧꯖꯤꯛꯇꯤ ꯑꯉꯥꯡꯁꯤꯡꯕꯨ ꯏꯁꯩ ꯁꯛꯆꯟꯗꯅ, ꯆꯥꯛ ꯄꯤꯖꯗꯅ, ꯌꯨꯅꯤꯐꯣꯔꯝ ꯂꯩꯕꯤꯗꯅ, ꯑꯉꯥꯡꯁꯤꯡꯗꯨ ꯂꯨꯅ, "Come on, boys and girls, come on, come on, come on, ꯅꯪ ꯉꯁꯤꯗꯤ ꯌꯥꯝꯅ ꯁꯣꯜꯂꯦ, ꯅꯪ ꯃꯊꯪꯗꯤ ꯅꯪ ꯁꯤ ꯇꯧꯒꯗꯕꯅꯤꯀꯣ, ꯃꯌꯥꯝꯁꯤꯗꯤ ꯌꯦꯡꯉꯨ, ꯅꯣꯡꯃꯗ ꯄꯨꯡ 1 ꯂꯥꯏꯔꯤꯛ ꯄꯥꯕ ꯃꯇꯝꯗ ꯃꯈꯣꯏꯗꯤ ꯍꯩꯔꯕꯅꯤꯅ ꯐꯔꯦ, ꯅꯪꯒꯤꯗꯤ ꯄꯅꯤꯁꯃꯦꯟ ꯑꯣꯏꯅ ꯄꯨꯡ 2 ꯄꯥꯒꯗꯕꯅꯤꯀꯣ, ꯅꯪ ꯁꯤ ꯂꯣꯏꯗꯕ ꯌꯥꯗꯦ" ꯍꯥꯏꯗꯅ ꯑꯉꯥꯡꯁꯤꯡ ꯖꯒꯣꯏ ꯁꯥꯔꯒ, ꯏꯁꯩ ꯁꯛꯑꯒ, ꯑꯉꯥꯡꯁꯤꯡ ꯑꯗꯨ ꯃꯥꯒꯤ ꯃꯆꯥꯗꯧꯅ ꯈꯜꯂꯒ ꯂꯥꯏꯔꯤꯛ ꯇꯝꯕꯤꯕꯒꯤꯁꯨ ꯆꯪꯉꯦꯕ꯫ ꯃꯗꯨ ꯇꯧꯔꯤꯕ꯭ꯔꯥ ꯇꯧꯗ꯭ꯔꯤꯕ꯭ꯔꯥ ꯍꯥꯏꯕꯗꯨ ꯃꯃꯥ ꯃꯄꯥꯅꯁꯨ ꯆꯪꯉꯦꯕ ꯌꯦꯡꯁꯤꯟꯕ ꯑꯃ꯫ ꯑꯩꯒꯤ ꯏꯆꯥꯁꯤ ꯀꯔꯤ ꯇꯧꯔꯤꯒꯦ? ꯁ꯭ꯀꯨꯜ ꯑꯐꯕꯗ ꯑꯩ ꯊꯥꯒꯤ ꯂꯨꯄꯥ 10,000 ꯍꯨꯜꯂꯤꯅ ꯑꯗꯨꯝ ꯇꯧꯔꯤ, ꯃꯣꯏ ꯑꯗꯨꯝ ꯊꯣꯛꯄ ꯇꯧꯔꯝꯅꯤ ꯍꯥꯏꯔꯗꯤ ꯑꯩ ꯏꯆꯥꯗꯨ ꯀꯔꯤ ꯇꯧꯔꯤ ꯈꯪꯗꯕ ꯌꯥꯏꯕ꯫ ꯁꯣ, ꯕꯣꯠ ꯑꯅꯤꯃꯛ ꯍꯥꯏꯖꯕ ꯇꯥꯏ, ꯏꯆꯟꯅ ꯍꯥꯏꯕꯤꯔꯛꯄ ꯋꯥꯐꯝꯗ ꯑꯣꯖꯥ ꯈꯛꯇꯒꯤꯁꯨ ꯅꯠꯇꯦ, ꯃꯃꯥ ꯃꯄꯥꯒꯤꯁꯨ ꯂꯣꯏꯅꯃꯛ ꯔꯦꯁꯄꯣꯟꯁꯤꯕꯤꯂꯤꯇꯤ ꯂꯣꯏꯅ ꯆꯥꯎꯏ꯫ ꯄ꯭ꯔꯥꯏꯚꯦꯠ ꯁ꯭ꯀꯨꯜꯗ ꯇꯝꯃꯤ ꯍꯥꯏꯔꯀꯥꯟꯗ ꯑꯉꯥꯡꯁꯤꯡꯗꯣ ꯑꯩꯈꯣꯏ ꯌꯦꯡꯁꯤꯟꯒꯗꯕꯅꯤ, ꯃꯈꯣꯏ ꯊꯤꯟꯕꯤꯒꯗꯕꯅꯤ, ꯀꯦꯞ ꯑꯩꯈꯣꯏ ꯄꯤꯕꯤꯒꯗꯕꯅꯤ, ꯁꯤ ꯀꯦꯞꯇ ꯍꯥꯞꯄ ꯆꯥꯛ ꯍꯥꯞꯄ ꯄꯤꯕ꯫ ꯁꯔꯀꯥꯔꯒꯤ ꯁ꯭ꯀꯨꯜꯗ ꯆꯠꯂꯤꯕ ꯑꯉꯥꯡꯁꯤꯡꯗꯨꯗꯤ ꯀꯗꯥꯏꯗꯒꯤ ꯀꯦꯛꯇꯤ ꯀꯩꯅꯣꯗꯤ ꯍꯥꯏꯔꯨꯅꯨ, ꯆꯥꯅꯕꯗꯤ ꯍꯥꯏꯔꯨꯅꯣꯕ, ꯆꯥꯛ ꯅꯪꯅꯕꯧ ꯊꯣꯡꯕꯤꯗꯦꯕ꯫ ꯑꯗ ꯁꯦꯟꯗꯜ ꯑꯃ ꯇꯣꯡꯉ, ꯍꯥꯄꯦꯟ ꯑꯃ ꯁꯦꯠꯂꯒ, ꯂꯥꯏꯔꯤꯛ ꯈꯥꯎ ꯑꯃꯗ ꯐ꯭ꯔꯤꯒꯤ ꯐꯨꯔꯤꯠ ꯑꯃ ꯌꯦꯜꯂ ꯆꯠꯂꯒ, ꯍꯣꯔꯦꯟ ꯑꯗꯩꯗ ꯈꯔ ꯇꯥꯛꯄꯤꯕꯣꯏ ꯇꯥꯛꯄꯤꯗꯕꯣꯏ ꯇꯧꯔ, ꯑꯗꯨꯅ ꯀꯗꯥꯏꯗꯒꯤ ꯃꯥꯏ ꯄꯥꯛꯄ ꯄꯨꯔꯛꯇꯣꯏꯅꯣ? ꯃꯗꯨ ꯄꯥꯝꯃꯛꯇ꯭ꯔꯕꯅꯤꯗ, ꯇꯝꯗ ꯌꯥꯗꯦꯅ ꯇꯧꯕꯗꯨꯅ ꯑꯉꯥꯡꯗꯨ ꯂꯥꯏꯔꯤꯛ ꯈꯔ ꯈꯔ ꯇꯝꯃꯀꯥꯟꯗ ꯃꯥꯒꯤ ꯄꯨꯟꯁꯤꯗꯣ ꯃꯌꯥꯝꯒꯤ ꯅꯨꯡꯉꯥꯏꯕꯁꯨ ꯌꯥꯎꯅꯤꯡ, ꯃꯌꯥꯝ ꯃꯔꯛꯇꯁꯨ ꯇꯤꯟꯅꯤꯡ, ꯑꯗꯨꯅꯗꯤ ꯃꯍꯥꯛ ꯐꯠꯇꯕ ꯃꯍꯥꯛꯀꯤ ꯁꯣꯁꯥꯏꯇꯤ ꯑꯃꯗ ꯆꯠꯈ꯭ꯔꯀꯥꯟꯗ ꯃꯥ ꯊꯥꯡ ꯌꯦꯞꯂꯛꯀꯅꯦꯕ꯫ ꯃꯥꯒꯤ ꯊꯥꯡꯗꯣ ꯀꯅꯥꯗ ꯍꯌꯦꯡ ꯃꯇꯣꯟ ꯑꯣꯟꯁꯤꯜꯂꯛꯀꯅꯤ ꯈꯪꯕ ꯉꯝꯃꯣꯏꯕ꯫ ꯅꯨꯡꯉꯥꯏ ꯌꯥꯏꯐꯔꯕ ꯏꯃꯨꯡ ꯑꯃꯒꯤ ꯃꯆꯥ ꯑꯃꯗ ꯑꯣꯟꯁꯤꯜꯂꯛꯄꯁꯨ ꯌꯥꯏꯕ꯫ ꯑꯩ ꯏꯁꯥꯃꯛꯇ ꯑꯣꯟꯁꯤꯜꯂꯛꯄ ꯌꯥꯏ, ꯑꯗꯣꯝꯗ ꯑꯣꯟꯁꯤꯜꯂꯛꯄꯁꯨ ꯌꯥꯏ꯫ ꯇꯦꯟꯁꯤꯟꯖꯒꯦ, ꯌꯥꯝ ꯁꯥꯡꯅ ꯉꯥꯡꯈ꯭ꯔꯦ꯫ ꯑꯗꯨꯅ ꯔꯦꯁꯄꯣꯟꯁꯤꯕꯤꯂꯤꯇꯤꯁꯦ ꯁ꯭ꯀꯨꯜ ꯈꯛꯇ ꯅꯠꯇꯦ, ꯃꯃꯥ ꯃꯄꯥꯁꯨꯅꯤ꯫ But thank you so much. ꯃꯇꯝ ꯁꯨꯡꯂꯩ ꯂꯩꯇ꯭ꯔꯦ ꯉꯁꯤꯗꯤ, ꯄꯉꯥꯡꯗ ꯉꯥꯡꯈ꯭ꯔꯦ꯫ Thank you so much. ꯃꯇꯦꯡ ꯄꯥꯡꯕꯤꯔꯛꯄ ꯈꯔꯁꯨ ꯂꯥꯎꯊꯣꯛꯆꯒꯦ, ꯑꯗꯨꯒ ꯏꯆꯟꯅ ꯍꯥꯏꯕꯤꯔꯛꯄꯒꯤ ꯃꯇꯨꯡ ꯏꯟꯅ ꯌꯥꯝ ꯅꯨꯡꯉꯥꯏꯖꯩ꯫ ꯑꯗꯣ ꯔꯥꯏꯠ ꯑꯦꯟ ꯔꯦꯁꯄꯣꯟꯁꯤꯕꯤꯂꯤꯇꯤꯁꯦ ꯑꯩꯈꯣꯏ ꯄꯨꯝꯅꯃꯛ ꯈꯪꯅ ꯆꯠꯄꯒꯤ ꯃꯊꯧ ꯇꯥꯏ꯫ ꯁꯤꯗꯤ ꯃꯌꯥꯝ ꯄꯨꯝꯅꯃꯛꯅ ꯍꯦꯟꯅ ꯈꯪꯉꯤ꯫ ꯑꯩꯅ ꯃꯌꯥꯝꯗ ꯇꯥꯛꯆꯕ ꯅꯠꯆꯗꯦ, ꯈꯤꯇꯪ ꯃꯣꯗꯔꯦꯠ ꯇꯧꯖꯕꯅꯦ ꯍꯥꯏꯇꯥꯔꯦ꯫ ꯁꯣ, ꯔꯣꯍꯤꯅꯤ ꯑꯣꯏꯅꯥꯝ ꯁꯤꯡꯖꯃꯩꯗꯒꯤꯅ ꯂꯤꯁꯅꯔꯁ ꯃꯤꯠꯀꯤꯗꯃꯛ ꯑꯃꯗꯤ ꯑꯋꯥ ꯑꯅꯥꯗ ꯁꯤꯖꯤꯟꯅꯕꯤꯌꯨ ꯍꯥꯏꯗꯅ 5000 ꯔꯨꯄꯤꯁ ꯃꯐꯝꯁꯤꯗ ꯄꯤꯕꯤꯔꯝꯃꯤ, ꯂꯥꯛꯄꯤꯔꯝꯃꯤ꯫ ꯃꯁꯤꯒꯤꯗꯃꯛ ꯃꯦꯗꯥꯝꯕꯨ ꯍꯟꯅ ꯍꯟꯅ ꯊꯥꯒꯠꯆꯔꯤ꯫ ꯊꯥꯡꯃꯩꯕꯟ ꯃꯩꯁꯅꯥꯝ ꯂꯩꯀꯥꯏꯗ ꯂꯩꯔꯝꯕ ꯂꯩꯈꯤꯗ꯭ꯔꯕ ꯄꯣꯠꯁꯪꯕꯝ ꯏꯕꯣꯕꯤꯁꯛ ꯑꯃꯗꯤ ꯃꯆꯥꯅꯨꯄꯥ ꯁꯨꯔꯖ, ꯂꯩꯈꯤꯗ꯭ꯔꯕ ꯑꯅꯤꯒꯤ ꯃꯤꯡꯗ ꯀꯨꯃꯣꯟꯒꯤ ꯑꯩꯈꯣꯏꯒꯤ ꯎꯁꯣꯞ ꯑꯃ ꯀꯠꯆꯒꯗꯕꯗ ꯏꯕꯣꯛ ꯕꯩꯁꯥꯈꯤ ꯂꯣꯏꯅꯕꯤ ꯃꯤꯡ ꯄꯟꯖꯔꯦ, ꯑꯃꯗꯤ ꯁꯨꯔꯖꯀꯤ ꯃꯃꯥ ꯏꯕꯦꯝꯃ ꯔꯣꯃꯥꯅꯥ꯫ ꯍꯌꯦꯡ ꯑꯁꯤ ꯀꯨꯃꯣꯟ ꯅꯨꯃꯤꯠ ꯇꯥꯏ, ꯑꯗꯨꯅ ꯗꯥꯏꯃꯟ ꯇꯤꯚꯤꯗ ꯍꯥꯏꯔꯤꯕ ꯁꯦꯟꯐꯝ ꯑꯁꯤ ꯀꯠꯆꯔꯒꯦ ꯍꯥꯏꯗꯅ ꯁꯦꯟꯐꯝ ꯀꯠꯄꯤꯔꯝꯃꯤ꯫ ꯃꯁꯤꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯁꯅꯥꯍꯟꯕꯤ ꯑꯣꯏꯅꯥꯝ ꯁꯦꯝꯒꯠ ꯁꯥꯒꯠꯄꯒꯤꯗꯃꯛ ꯂꯨꯄꯥ 500ꯁꯨ ꯄꯤꯕꯤꯔꯝꯃꯤ꯫ ꯃꯦꯗꯥꯝ ꯅꯤꯃꯤ ꯂꯩꯃ, MB ꯀꯣꯂꯦꯖꯀꯤ ꯂꯦꯛꯆꯔꯔ ꯑꯣꯖꯥ ꯑꯁꯤꯅ ꯂꯨꯄꯥ 10,000 ꯄꯤꯕꯤꯔꯝꯃꯤ꯫ ꯑꯋꯥ ꯑꯅꯥꯒꯤ ꯗꯥꯏꯃꯟꯒꯤ ꯂꯩꯖꯔꯤꯕꯁꯤꯗ ꯁꯤꯖꯤꯟꯅꯕꯤꯌꯨ, ꯂꯣꯏꯅꯅ ꯂꯨꯄꯥ 5,000 ꯑꯃꯗꯤ SP ꯏꯉꯣꯆꯥꯒꯤ ꯃꯇꯦꯡ ꯄꯥꯡꯕꯗ ꯁꯤꯖꯤꯟꯅꯕꯤꯌꯨ ꯍꯥꯏꯗꯅ ꯄꯤꯕꯤꯔꯛꯏ꯫ Thank you so much, madam, ꯃꯁꯤꯒꯤꯗꯃꯛ꯫ ꯊꯥꯡꯒꯄꯥꯠ ꯃꯄꯥꯜꯗꯒꯤ ꯃꯅꯤ ꯇꯣꯝꯕꯤ ꯌꯨꯝꯅꯥꯝ ꯂꯨꯄꯥ 800, ꯑꯗꯨꯒ ꯑꯅꯥꯕꯒꯤ 400, ꯑꯗꯨꯒ ꯃꯆꯥꯅꯨꯄꯤꯒꯤ ꯕꯔꯊꯗꯦꯒꯤ 400 ꯍꯥꯏꯗꯅ ꯄꯤꯕꯤꯔꯝꯃꯤ꯫ ꯃꯁꯤꯒꯤꯗꯃꯛꯇꯁꯨ ꯍꯥꯏꯅꯤꯡꯉꯥꯏ ꯂꯩꯇꯅ ꯊꯥꯒꯠꯆꯔꯤ꯫ ꯃꯇꯦꯡ ꯄꯥꯡꯕꯤꯕꯁꯤꯡ ꯆꯤꯊꯕ ꯈꯣꯠꯈꯤꯕ ꯌꯥꯎꯔꯒꯁꯨ ꯑꯩꯈꯣꯏꯗ ꯁꯣꯏꯗꯅꯃꯛꯀꯤ ꯄꯟꯕꯤꯔꯛꯇ꯭ꯔꯦ ꯍꯥꯏꯗꯅ ꯇꯦꯛꯁ ꯑꯃ ꯇꯧꯕꯤꯔꯛꯑꯣ꯫ ꯑꯃꯨꯛ ꯍꯟꯅ ꯑꯗꯨꯝ ꯃꯊꯪꯗ ꯑꯃꯨꯛ ꯂꯥꯎꯖꯒꯦ꯫ ꯀꯔꯤꯒꯨꯝꯕ ꯃꯇꯝꯗ ꯆꯤꯊꯕ ꯅꯥꯟꯗꯕ ꯌꯥꯎꯕꯁꯤꯡ, ꯑꯁꯤꯒꯨꯝꯕꯁꯤꯡ ꯑꯁꯤ ꯍꯦꯛ ꯍꯦꯛ ꯊꯣꯛꯄꯁꯨ ꯌꯥꯎꯏ꯫ ꯑꯗꯨꯒ ꯍꯧꯖꯤꯛ ꯍꯧꯖꯤꯛ ꯑꯩꯈꯣꯏꯅ ꯈꯥꯏꯖꯔꯤꯕ ꯖꯤꯇꯦꯟ ꯀꯨꯃꯥꯔ ꯑꯃꯗꯤ SP ꯉꯣꯆꯥꯒꯤ ꯉꯝꯖꯕ ꯃꯇꯦꯡ ꯈꯔ ꯄꯥꯡꯅꯅꯕꯒꯤ ꯄꯨꯂꯞ ꯄꯨꯟꯁꯤꯜꯂꯀꯥꯟꯗ ꯑꯩꯈꯣꯏꯅ ꯇꯥꯖꯔꯤꯕ ꯑꯦꯃꯥꯎꯟꯁꯤ ꯂꯥꯎꯊꯣꯛꯆꯔꯒ ꯑꯩꯈꯣꯏꯒꯤ ꯗꯣꯅꯔꯁꯀꯤ ꯃꯥꯏꯀꯩꯗꯒꯤ ꯑꯃꯨꯛ ꯃꯊꯛꯇ ꯁꯦꯜ ꯍꯥꯞꯆꯤꯜꯂꯒ, ꯑꯩꯈꯣꯏꯒꯤ ꯃꯥꯏꯀꯩꯗꯒꯤ ꯁꯦꯜ ꯍꯥꯞꯀꯠꯂꯒ ꯍꯥꯏꯕ ꯇꯥꯏ, ꯃꯇꯦꯡ ꯄꯥꯡꯖꯕꯅꯤ꯫ ꯍꯥꯏꯔꯤꯕꯁꯤꯁꯨ ꯅꯨꯃꯤꯠ ꯑꯃ ꯈꯥꯏꯗꯣꯛꯑꯒ ꯑꯩꯈꯣꯏ ꯗꯣꯅꯔꯁ ꯃꯌꯥꯝ ꯄꯨꯟꯅ ꯆꯠꯃꯤꯟꯅꯁꯤ, ꯇꯦꯡꯕꯥꯡꯃꯤꯟꯅꯁꯤ꯫ ꯍꯟꯅ ꯍꯟꯅ ꯊꯥꯒꯠꯆꯔꯤ꯫ ꯉꯁꯤꯒꯤ ꯊꯧꯔꯝ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯀꯌꯥꯃꯔꯨꯝ ꯌꯥꯎꯈ꯭ꯔꯕꯁꯨ ꯃꯤꯌꯥꯝꯅ ꯇꯥꯛꯄꯤꯌꯨ, ꯍꯥꯏꯕꯤꯌꯨ, ꯏꯟꯕꯣꯛꯁꯇ ꯑꯗꯨꯃꯛ ꯍꯥꯏꯕꯤꯔꯛꯎ꯫ ꯑꯐꯕꯗꯤ ꯑꯣꯏꯅꯕꯒꯤ ꯑꯗꯨꯃꯛ ꯆꯠꯃꯤꯟꯅꯁꯦ, ꯍꯣꯠꯅꯃꯤꯟꯅꯁꯦ ꯑꯗꯨꯝ꯫ ꯑꯗꯨꯒ ꯑꯁꯣꯏꯕꯗ ꯊꯤꯔꯒ ꯃꯤꯑꯣꯏꯕꯒꯤ ꯑꯁꯣꯏꯕꯗ ꯀ꯭ꯔꯤꯇꯤꯁꯥꯏꯖ ꯇꯧꯕꯤꯗꯕ, ꯑꯁꯣꯏꯕꯗꯨ ꯆꯨꯝꯊꯣꯛꯅꯅꯕꯒꯤ ꯇꯥꯟꯖꯥ ꯄꯤꯕꯤꯕ, ꯑꯃꯗꯤ ꯑꯩꯈꯣꯏ ꯃꯁꯦꯟ ꯑꯃꯒ ꯑꯃꯒ ꯈꯔ ꯄꯣꯖꯤꯇꯤꯚ ꯑꯣꯏꯅ ꯑꯗꯨꯝ ꯆꯠꯃꯤꯟꯅꯕ꯫ Be polite and be positive. ꯆꯪꯁꯤꯟꯃꯤꯟꯅꯁꯦ ꯄꯨꯟꯅ꯫ Thank you so much. ꯊꯥꯒꯠꯆꯔꯤ꯫ ꯄꯨꯝꯅꯃꯛꯄꯨ ꯏꯀꯥꯏ ꯈꯨꯝꯅꯖꯔꯤ꯫ ꯃꯈꯥ ꯇꯥꯕ ꯊꯧꯔꯝꯁꯤꯡ ꯃꯤꯠꯌꯦꯡ ꯇꯥꯃꯤꯟꯅꯁꯤ꯫ ꯉꯁꯤꯒꯤꯗꯃꯛꯇꯗꯤ ꯄꯨꯛꯅꯤꯡꯒꯤ ꯋꯥꯔꯣꯜ ꯊꯧꯔꯝ ꯃꯇꯥꯡ ꯑꯁꯤ ꯂꯣꯏꯁꯤꯟꯖꯔꯦ꯫ ꯄꯨꯝꯅꯃꯛꯄꯨ ꯖꯦꯝꯁ ꯍꯩꯒ꯭ꯔꯨꯖꯝꯅ ꯑꯃꯨꯛ ꯍꯟꯅ ꯈꯨꯔꯨꯝꯖꯔꯤ꯫ ꯁ꯭ꯇꯦꯠ ꯑꯦꯋꯥꯔꯗꯤ MD ꯖꯤꯌꯥ ꯎꯜ ꯍꯛ ꯀꯨꯁꯝꯅ ꯃꯈꯥꯗ ꯄꯤꯖꯔꯤꯕ ꯂꯥꯏꯑꯣꯡꯁꯤꯡ ꯑꯁꯤ ꯂꯥꯌꯦꯡꯖꯔꯤ꯫ ꯃꯅꯨꯡ ꯆꯪꯕ ꯌꯥꯗꯕ, ꯃꯅꯨꯡ ꯆꯪꯕꯗ ꯆꯥꯡ ꯅꯥꯏꯗꯕ, ꯃꯅꯨꯡ ꯆꯪꯕꯗ ꯃꯇꯝ ꯀꯨꯏꯅ ꯆꯪꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡ ꯃꯅꯨꯡꯗ ꯄꯣꯝꯕ, ꯑꯃꯥꯡꯊꯣꯡꯗ ꯃꯈꯨꯟ ꯍꯨꯠꯂꯒ ꯅꯥꯏ ꯆꯥꯕ, ꯐꯤꯁꯇꯨꯂꯥ, ꯑꯃꯥꯡꯊꯣꯡꯒꯤ ꯑꯀꯣꯏꯕꯗ ꯃꯔꯦꯡ ꯃꯔꯦꯡ ꯆꯠꯂꯒ ꯍꯥꯒꯠꯆꯕ, ꯄꯨꯛ ꯅꯨꯡꯁꯤꯠ ꯀꯥꯕ, ꯒ꯭ꯌꯥꯁꯇ꯭ꯔꯤꯛ ꯄ꯭ꯔꯣꯕ꯭ꯂꯦꯝ ꯂꯩꯕ, ꯏ ꯇꯥꯕ, ꯆꯤꯛꯄ ꯅꯥꯕ, ꯇꯣꯟꯁꯤꯜ, ꯁꯥꯏꯅꯁ, ꯑꯁꯃꯥ, ꯈ꯭ꯋꯥꯡ ꯅꯥꯕ, ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯁꯤꯡꯂꯤ ꯅꯥꯎꯔꯤ ꯁꯣꯟꯊꯕ ꯑꯁꯤꯅꯆꯤꯡꯕꯁꯤꯡ ꯂꯥꯌꯦꯡꯖꯔꯤ꯫ ꯂꯥꯌꯦꯡꯖꯔꯤꯕ ꯃꯐꯝꯁꯤꯡꯗꯤ ꯀꯦꯀ꯭ꯔꯨ ꯚꯤꯂꯥ, ꯅꯣꯔꯠ AOC, opposite ꯀꯦꯀ꯭ꯔꯨ ꯄꯥꯠ, ꯏꯝꯐꯥꯜ, ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 5 ꯐꯥꯎꯕ, ꯃꯌꯥꯡ ꯏꯝꯐꯥꯜ ꯀꯣꯆꯥꯛ ꯕꯖꯥꯔꯗ ꯑꯌꯨꯛꯀꯤ ꯄꯨꯡ 6ꯇꯒꯤ ꯑꯌꯨꯛꯀꯤ ꯄꯨꯡ 9 ꯐꯥꯎꯕ, ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗ, ꯊꯥꯡꯖ ꯅꯨꯃꯤꯠ ꯑꯃꯁꯨꯡ ꯌꯨꯝꯁꯀꯩꯁ ꯈꯨꯗꯤꯡꯒꯤ ꯑꯌꯨꯛꯀꯤ ꯄꯨꯡ 10ꯗꯒꯤ ꯅꯨꯡꯊꯤꯜꯒꯤ ꯄꯨꯡ 4 ꯐꯥꯎꯕ, ꯖꯨꯃꯤ ꯀꯣꯂꯣꯅꯤ, ꯑꯣꯜ ꯕꯖꯥꯔ, ꯅꯤꯌꯔ ꯃꯨꯁꯂꯤꯝ ꯃꯁꯖꯤꯗ, ꯁꯤꯁꯤꯄꯨꯔ꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, MD ꯖꯤꯌꯥ ꯎꯜ ꯍꯛ ꯄꯨꯁꯝ, 8414825323꯫ ꯑꯃꯨꯛꯇꯪ ꯍꯟꯅ, 8414825323꯫ ꯅꯨꯡꯉꯥꯏꯔꯕ ꯄꯥꯎꯖꯦꯜ꯫ ꯍꯧꯒꯠꯂꯛꯂꯤꯕ ꯑꯉꯥꯡꯁꯤꯡꯕꯨ ꯃꯁꯥ ꯃꯎ ꯐꯅ ꯊꯝꯅꯕꯒꯤ ꯄꯥꯟꯗꯝꯗ ꯐꯨꯠꯕꯣꯜ ꯀ꯭ꯂꯕ ꯑꯦꯀꯥꯗꯃꯤ ꯂꯝꯖꯥꯎꯒꯤ ꯃꯥꯏꯀꯩꯗꯒꯤ ꯆꯠꯂꯤꯕ ꯆꯍꯤ ꯑꯁꯤꯒꯤ 2023 ꯑꯃꯗꯤ 2024ꯒꯤ ꯁꯤꯖꯟ ꯑꯁꯤꯒꯤ ꯑꯣꯏꯅ ꯂꯥꯛꯂꯤꯕ ꯐꯦꯕ꯭ꯔꯨꯋꯥꯔꯤꯒꯤ ꯇꯥꯡ 2, ꯏꯪ 2023ꯗꯒꯤ ꯑꯦꯀꯥꯗꯃꯤꯒꯤ ꯁꯦꯁꯟ ꯍꯧꯖꯔꯒꯅꯤ ꯑꯃꯗꯤ ꯐꯣꯔꯝ ꯄꯤꯁꯤꯟꯕꯒꯤ ꯑꯔꯣꯏꯕ ꯃꯇꯝ ꯖꯅꯋꯥꯔꯤꯒꯤ ꯇꯥꯡ 29, ꯏꯪ 2023꯫ ꯐꯣꯔꯝ ꯐꯪꯐꯝꯁꯤꯡꯗꯤ ꯐꯨꯠꯕꯣꯜ ꯀ꯭ꯂꯕ ꯑꯦꯀꯥꯗꯃꯤ ꯂꯝꯖꯥꯎ, LMCC ꯂꯥꯡꯃꯩꯗꯣꯡ, ꯑꯛꯁꯥ ꯀꯛꯆꯤꯡ ꯈꯨꯅꯧ, KYWAC ꯀꯗꯥꯖꯤꯠ, DYA Elang ꯈꯥꯡꯄꯣꯛꯄꯤ, ꯍꯣꯇꯦꯜ ꯄꯥꯛꯄ ꯋꯥꯕꯒꯥꯏ, ꯁꯅꯥꯖꯥꯎꯕ ꯕꯣꯔꯗꯤꯡ ꯀꯛꯆꯤꯡ꯫ ꯃꯐꯝꯅ ꯂꯝꯖꯥꯎ ꯃꯈꯥ ꯂꯩꯀꯥꯏ high school. Football club academy ꯑꯁꯤꯒꯤ ꯑꯦꯗꯃꯤꯁꯟ ꯐꯤ ꯂꯨꯄꯥ 1000, ꯂꯣꯏꯅꯅ ꯗ꯭ꯔꯦꯁ, ꯀꯣꯆꯤꯡ ꯐꯤ ꯊꯥꯒꯤ ꯂꯨꯄꯥ 500꯫ ꯊꯥ 6ꯀꯤ ꯐꯨꯠꯕꯣꯜ ꯀꯣꯆꯤꯡ ꯄ꯭ꯔꯣꯒ꯭ꯔꯥꯝ ꯑꯁꯤ ꯕꯣꯏꯁ ꯑꯃꯗꯤ ꯒꯔꯜꯁꯀꯤ ꯀꯦꯇꯥꯒꯣꯔꯤꯗ ꯆꯍꯤ 6ꯇꯒꯤꯅ ꯆꯍꯤ 8, ꯆꯍꯤ 9ꯗꯒꯤ ꯆꯍꯤ 12, ꯆꯍꯤ 13ꯗꯒꯤ ꯆꯍꯤ 15 ꯑꯃꯗꯤ ꯆꯍꯤ 16ꯀꯤ ꯃꯊꯛ꯫ ꯐꯨꯠꯕꯣꯜ ꯀ꯭ꯂꯕ ꯑꯦꯀꯥꯗꯃꯤ ꯂꯝꯖꯥꯎ ꯃꯟꯠꯂꯤ ꯕꯣꯔꯗꯤꯡ ꯐꯤꯅ ꯂꯨꯄꯥ 4000 ꯑꯣꯏꯒꯅꯤ꯫ ꯕꯣꯔꯗꯤꯡ ꯐꯦꯁꯤꯂꯤꯇꯤꯁꯇ ꯅꯨꯄꯥ ꯃꯆꯥ 20 ꯈꯛꯇꯪ ꯑꯣꯏꯒꯅꯤ꯫ ꯀ꯭ꯂꯥꯁ 1ꯗꯒꯤꯅ ꯀ꯭ꯂꯥꯁ 8 ꯐꯥꯎꯕꯒꯤ ꯐꯥꯔꯁ ꯀꯝ ꯐꯥꯔꯁ ꯁꯔꯚ꯫ ꯍꯦꯟꯅ ꯈꯨꯗꯣꯡꯆꯥꯕꯗꯤ ꯐ꯭ꯔꯤ ꯁ꯭ꯀꯨꯂꯤꯡ, ꯂꯥꯏꯔꯤꯛ ꯑꯃꯗꯤ ꯗ꯭ꯔꯦꯁ ꯑꯃꯗꯤ ꯐꯤꯗ ꯀꯣꯝꯊꯣꯛꯆꯒꯅꯤ꯫ ꯐ꯭ꯔꯤ ꯑꯦꯀꯣꯃꯣꯗꯦꯁꯟ ꯂꯣꯏꯅꯅ ꯐ꯭ꯔꯤ ꯇ꯭ꯌꯨꯁꯟ ꯀ꯭ꯂꯥꯁ, ꯀ꯭ꯂꯥꯁ 1ꯗꯒꯤꯅ ꯀ꯭ꯂꯥꯁ 8 ꯐꯥꯎꯕ, ꯑꯣꯟꯂꯤ ꯐꯣꯔ ꯕꯣꯔꯗꯤꯡ꯫ ꯇꯥꯛꯄꯤ ꯇꯝꯕꯤꯒꯗꯕ ꯀꯣꯆꯁꯤꯡꯗꯤ ꯃꯣꯏꯔꯥꯡꯊꯦꯝ ꯒꯣꯕꯤꯟ ꯁꯤꯡ, AIFF E license, former international football player, Churchill Brother, Goa, East Bengal, Kolkata, Shillong Lajong, Shillong, Delhi Dynamos, Delhi, Pune City FC, Pune, Aizawl FC, Mizoram, NEROCA FC, Manipur. Goal keeping ꯀꯣꯆꯀꯤ ꯁꯅꯁꯝ ꯕꯁꯟ ꯁꯤꯡ, AIFF E licence, ꯂꯣꯏꯅꯅ former national football player, Shillong Lajong, Shillong, Sikkim United, Sikkim, Royal Wahingdoh, Shillong, NEROCA FC Manipur, ꯂꯣꯏꯅꯅ AIM Manipur, ꯅꯤꯁꯥ ꯃꯅꯤꯄꯨꯔ, ꯂꯣꯏꯅꯅ ꯁꯔꯥꯡꯊꯦꯝ ꯔꯕꯤꯆꯟꯗ꯭ꯔ ꯃꯩꯇꯩ, AIFF E license, former national football player, Delhi United, Delhi, TRAU Manipur, AIM Manipur, DM Rao Manipur, NACO Manipur. ꯑꯀꯨꯞꯄ ꯃꯔꯣꯜꯒꯤꯗꯃꯛꯇ ꯀꯣꯜ ꯇꯧꯕꯤꯌꯨ 7005460171 ꯑꯃꯗꯤ 9366354134, ꯂꯣꯏꯅꯅ 8974354346, ꯃꯔꯤꯁꯨꯕꯗ 7005521303꯫ ꯉꯁꯤ ꯉꯁꯤꯃꯛ ꯐꯨꯠꯕꯣꯜ ꯃꯁꯥꯟꯅꯕꯨ ꯄꯥꯝꯕꯤꯕ ꯏꯟꯈꯠꯂꯛꯂꯤꯕ ꯅꯍꯥꯁꯤꯡꯅ ꯈꯨꯗꯣꯡꯆꯥꯕꯁꯤ ꯂꯧꯕꯤꯌꯨ꯫ ꯐꯨꯠꯕꯣꯜ ꯀ꯭ꯂꯕ ꯑꯦꯀꯥꯗꯃꯤ ꯂꯝꯖꯥꯎ꯫